ST zone ꯆꯥꯡ ꯁ꯭ꯀꯨꯜꯒꯤ ꯄꯦꯔꯥꯃꯦꯗꯤꯀꯦꯜ ꯁꯦꯛꯁꯟꯒꯤ ꯈꯨꯗꯣꯡꯆꯥꯕꯁꯨ ꯂꯩꯖꯔꯤ꯫ ꯆꯍꯤ 2ꯒꯤ ꯗꯤꯄ꯭ꯂꯣꯃꯥ ꯀꯣꯔꯁ, ꯂꯣꯏꯅꯅ ꯅꯔꯁꯤꯡ, MLT, OTT, X-ray technician, physiotherapy, pharmacy ꯍꯥꯏꯔꯤꯕꯁꯤꯡ ꯑꯁꯤꯒꯤ ꯑꯦꯗꯃꯤꯁꯟꯒꯤꯗꯃꯛ ꯃꯥꯔꯆꯀꯤ ꯇꯥꯡ 15 ꯐꯥꯎꯕ ꯈꯨꯗꯣꯡꯆꯥꯕ ꯄꯤꯖꯔꯤ꯫ ꯃꯁꯤ ꯈꯛꯇ ꯅꯠꯇꯅ ꯇꯦꯛꯅꯤꯀꯦꯜ ꯁꯦꯛꯁꯟꯒꯤ ꯑꯣꯏꯅ ꯁ꯭ꯄꯣꯀꯟ ꯏꯪꯂꯤꯁ ꯂꯦꯚꯦꯜ 1ꯗꯒꯤꯅ 3 ꯐꯥꯎꯕꯒꯤ, ꯂꯣꯏꯅꯅ ꯇꯣꯉꯥꯟ ꯇꯣꯉꯥꯟꯕ ꯀꯝꯄ꯭ꯌꯨꯇꯔ ꯀꯣꯔꯁꯀꯤ ꯈꯨꯗꯣꯡꯆꯥꯕ BCC, DTP, CCA, DCA, ADCA ꯍꯥꯏꯔꯤꯕꯁꯤꯡ ꯑꯁꯤꯒꯤ ꯈꯨꯗꯣꯡꯆꯥꯕꯁꯨ ꯄꯤꯖꯔꯤ꯫ ꯃꯁꯤꯒꯤꯗꯃꯛꯇ ꯂꯥꯛꯂꯤꯕ ꯏꯪ 2024꯫ ꯁꯦꯁꯟ ꯍꯧꯖꯒꯗꯕ ꯂꯥꯛꯂꯤꯕ ꯃꯥꯔꯆꯀꯤ ꯇꯥꯡ 4, ꯏꯪ 2024꯫ ꯇꯥꯟꯅꯕꯤꯌꯨ, ꯎꯅꯕꯤꯌꯨ, ST zone ꯆꯥꯡ ꯁ꯭ꯀꯨꯜ, ꯇꯧꯕꯨꯜ ꯈꯨꯅꯧ PS, ꯅꯣꯡꯄꯣꯛ ꯁꯦꯛꯃꯥꯏ PO, ꯌꯥꯏꯔꯤꯄꯣꯛ, ꯊꯧꯕꯥꯜ ꯗꯤꯁꯇ꯭ꯔꯤꯛ, ꯃꯅꯤꯄꯨꯔ꯫ ꯊꯧꯔꯝ ꯁꯟꯗꯣꯛꯇꯨꯅ ꯇꯥꯍꯟꯖꯔꯤꯕ ꯑꯁꯤ 90.0 ꯃꯦꯒꯥꯍꯔꯠꯖꯇ ꯁꯟꯗꯣꯛꯆꯔꯤꯕ ꯋꯥꯍꯣꯡ ꯔꯦꯗꯤꯑꯣ ꯆꯦꯅꯦꯜ ꯑꯁꯤꯒꯤ ꯃꯈꯜ ꯃꯊꯦꯜ ꯀꯌꯥꯒꯤ ꯊꯧꯔꯝꯁꯤꯡꯅꯤ꯫ ꯍꯧꯖꯤꯛ ꯑꯃꯨꯛ ꯃꯈꯥ ꯇꯥꯔꯛꯄꯗ ꯂꯥꯟꯊꯣꯛꯆꯔꯤ ꯁꯨꯃꯥꯡ ꯂꯤꯂꯥ ꯑꯃꯨꯟꯕ ꯎꯍꯩ꯫ ꯂꯤꯂꯥ ꯁꯥꯟꯅꯕꯤꯔꯤꯕ ꯄꯤꯁꯃꯦꯀꯔ ꯑꯥꯔꯇꯤꯁ ꯑꯦꯁꯣꯁꯤꯌꯦꯁꯟ꯫ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯁꯤ꯫ ꯏꯃꯥ, ꯅꯣꯏ ꯂꯣꯏꯁꯤꯜꯂꯕ꯭ꯔꯅꯦ? ꯍꯩ, ꯁ꯭ꯀꯨꯜꯒꯤ ꯚꯦꯟ ꯂꯥꯛꯑꯅꯤꯅꯦ꯫ ꯆꯤꯡꯂꯦꯝꯕꯤ! ꯍꯩ, ꯆꯤꯡꯂꯦꯝꯕꯤ! ꯂꯣꯏꯔꯦ, ꯄꯥꯕꯨꯡ꯫ ꯍꯩ, ꯍꯩ, ꯂꯣꯏꯁꯤꯜꯂꯣ, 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 ꯁ꯭ꯀꯨꯜꯒꯤ ꯚꯦꯟ ꯂꯥꯛꯑꯅꯤ꯫ ꯑꯃꯗꯨꯅ ꯀꯝꯗꯧꯔꯤꯕꯖꯥꯠꯅꯣ? ꯍꯩ, ꯌꯥꯏꯐꯕꯤ! ꯍꯩ, ꯅꯪꯗꯤ ꯂꯣꯏꯗ꯭ꯔꯤꯕ꯭ꯔꯥ? ꯂꯣꯏꯗꯣꯔꯦ, ꯄꯥꯕꯨꯡ꯫ ꯍꯩ, ꯅꯪꯒꯤ ꯁ꯭ꯀꯨꯜ ꯒꯥꯔꯤ ꯅꯪꯍꯧꯗꯕꯗꯣ ꯇꯧꯅꯨꯀꯣ꯫ ꯅꯪ ꯑꯃ ꯑꯊꯨ ꯑꯀꯥꯏ ꯁꯨꯡꯅꯪ ꯅꯪꯗꯦ꯫ ꯍꯩ, ꯀꯔꯤ ꯑꯉꯥꯡꯅꯣ ꯃꯁꯤ? ꯃꯁꯤ ꯁꯨꯃꯥꯟ ꯃꯥꯟꯗꯦ꯫ ꯀꯔꯝꯕ ꯂꯥꯏꯅ ꯁꯥ ꯇꯥꯃꯣ, ꯅꯅꯥꯎ ꯂꯥꯛꯆꯔꯤ, ꯇꯥꯃꯣ꯫ ꯑꯩ, ꯁꯦꯂꯨꯡꯕ, ꯀꯗꯣꯝꯗꯅꯣ ꯏꯊꯥ ꯊꯥꯖꯗꯅ? ꯍꯩ, ꯂꯥꯎ, ꯂꯥꯎ, ꯆꯪ ꯂꯥꯎ꯫ ꯌꯥꯅꯤ, ꯌꯥꯅꯤ, ꯇꯥꯃꯣ꯫ ꯂꯥꯎ, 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 ꯂꯥꯎ꯫ ꯇꯥꯃꯣ, ꯑꯌꯨꯛ ꯇꯥꯂꯛ ꯅꯠꯇ꯭ꯔꯕꯗꯤ ꯁꯪꯗꯦ ꯍꯥꯏꯕꯗꯨꯗ ꯑꯩ ꯁꯤ ꯃꯇꯝꯁꯤ ꯆꯞ ꯆꯥꯅ ꯍꯦꯛ ꯂꯥꯛꯆꯔꯝꯃꯤ, ꯇꯥꯃꯣ꯫ ꯑꯁ, ꯁꯦꯂꯨꯡꯕ, ꯏꯌꯥꯝꯕꯁꯤ ꯏꯆꯥ ꯅꯨꯄꯤ ꯑꯅꯤꯁꯤꯒꯤ ꯍꯣꯠꯅꯕꯗ ꯉꯥꯏꯍꯥꯛꯇꯐꯥꯎ ꯁꯪꯗ꯭ꯔꯦꯅꯦꯍꯦ꯫ ꯅꯣꯡꯉꯥꯜꯂꯝꯗꯥꯏ ꯄꯨꯡ 3:30ꯗ ꯍꯧꯔꯦ꯫ ꯄꯨꯡ 4 ꯅꯪꯅꯕ ꯍꯩꯔꯥꯡꯒꯣꯏ ꯊꯣꯡꯗ ꯏꯆꯥ ꯅꯨꯄꯤ ꯍꯥꯟꯅꯁꯦ ꯇ꯭ꯌꯨꯁꯟ ꯊꯤꯜꯂꯤꯕꯅꯤ꯫ ꯍꯦꯛ ꯍꯜꯂꯛꯄꯒ ꯄꯨꯡ 6 ꯅꯪꯅꯕ ꯑꯃꯨꯛ ꯀ꯭ꯋꯥꯀꯩꯊꯦꯜ ꯑꯃꯨꯛ ꯊꯤꯜꯂꯤꯕꯅꯤ꯫ ꯄꯨꯡ 8ꯗ ꯌꯨꯝꯗ ꯍꯜꯂꯛꯑꯦ꯫ ꯃꯆꯤꯟ ꯃꯅꯥꯎ ꯑꯅꯤꯁꯦ ꯁ꯭ꯀꯨꯜꯗ ꯍꯦꯛ ꯊꯥꯗꯣꯛꯈꯤꯕꯒ ꯑꯩꯁꯨ ꯑꯣꯐꯤꯁ ꯆꯠꯅꯕ ꯍꯣꯠꯅꯔꯦ꯫ ꯑꯣꯐꯤꯁꯇ ꯍꯦꯛ ꯍꯜꯂꯛꯄꯒ ꯅꯨꯡꯗꯥꯡꯋꯥꯏꯔꯝ ꯄꯨꯡ 5 ꯅꯪꯅꯕ ꯈꯨꯔꯥꯏꯗ ꯑꯃꯨꯛ ꯏꯆꯥꯅꯨꯄꯤꯁꯦ ꯇ꯭ꯌꯨꯁꯟ ꯊꯤꯜꯂꯤ꯫ ꯑꯔꯣꯏꯕ ꯇ꯭ꯌꯨꯁꯟꯁꯤꯅ ꯎꯔꯤꯄꯣꯛꯇ ꯅꯨꯡꯗꯥꯡ ꯄꯨꯡ 7ꯇ ꯑꯃꯨꯛ ꯊꯤꯜꯂꯤ꯫ ꯃꯌꯥꯝꯁꯤ ꯅꯪꯅꯕ ꯆꯦꯟꯕꯗ ꯏꯌꯥꯝꯕꯁꯤ ꯉꯥꯏꯍꯥꯛꯇꯐꯥꯎ ꯁꯪꯗ꯭ꯔꯕꯅꯤꯅꯦ꯫ ꯑꯩꯅ ꯁꯪꯉꯤꯕ ꯍꯥꯏꯕꯨ ꯅꯨꯡꯗꯥꯡꯗ ꯉꯥꯏꯍꯥꯛꯇꯪ ꯇꯨꯝꯃꯤꯕꯁꯦ ꯃꯁꯤ ꯃꯉꯥꯏꯔꯦ꯫ ꯑꯗꯨꯒꯤ ꯋꯥꯕꯨꯗꯤ ꯇꯥꯃꯣ, ꯇꯥꯃꯣꯅ ꯀꯟꯅ ꯍꯣꯠꯅꯕꯤꯗꯨꯅ ꯇꯥꯃꯣꯒꯤ ꯏꯆꯥꯅꯨꯄꯤ ꯑꯍꯜ ꯆꯤꯡꯂꯦꯝꯕꯤꯁꯤ ꯃꯦꯇ꯭ꯔꯤꯛ ꯄꯔꯤꯈ꯭ꯌꯥꯗ ꯄꯣꯖꯤꯁꯟ ꯍꯣꯜꯗꯔ ꯑꯣꯏꯕ ꯉꯝꯂꯤꯕꯅꯤ ꯀꯩꯅꯣ꯫ ꯍꯣꯏ, ꯍꯣꯏ, ꯍꯣꯏ꯫ ꯇꯥꯃꯣꯅ ꯋꯥꯕꯤꯔꯤꯕ, ꯇꯥꯃꯣꯅ ꯍꯣꯠꯅꯕꯤꯔꯤꯕꯁꯤꯒꯤ ꯃꯍꯩꯗꯤ ꯁꯣꯏꯗꯅ ꯇꯥꯃꯣꯅ ꯐꯪꯗꯣꯔꯤꯃꯤꯅꯦ ꯇꯥꯃꯣ꯫ ꯏꯆꯥꯅꯨꯄꯤꯁꯤꯅ ꯃꯁꯛ ꯊꯣꯛꯄ ꯃꯤ ꯑꯃ ꯑꯣꯏꯔꯛꯄ ꯍꯥꯏꯕꯁꯤꯗꯤ ꯇꯥꯃꯣ ꯁꯣꯏꯗ꯭ꯔꯕꯅꯤ ꯇꯥꯃꯣ꯫ ꯈꯪꯗ꯭ꯔꯦ ꯁꯦꯂꯨꯡꯕ, ꯏꯆꯥꯅꯨꯄꯤ ꯑꯅꯤꯁꯦ ꯃꯃꯥ ꯌꯥꯎꯗꯅ ꯅꯥꯎꯀꯣꯟꯕꯅꯤꯅ ꯃꯅꯤꯡ ꯊꯨꯡꯗꯕ ꯄꯦꯟꯗꯕ ꯀꯌꯥꯃꯨꯛ ꯂꯩꯔꯝꯕꯗꯤ ꯌꯥꯏ꯫ ꯑꯗꯨꯕꯨ ꯑꯩꯅ ꯍꯦꯛ ꯉꯝꯃꯤꯈꯩ ꯍꯣꯠꯅꯗꯅ ꯃꯆꯤꯟ ꯃꯅꯥꯎ ꯑꯅꯤꯁꯦ ꯃꯇꯤꯛ ꯆꯥꯕ ꯃꯤ ꯑꯃ ꯑꯣꯏꯅꯕ ꯁꯦꯝꯒꯦꯅ ꯈꯜꯂꯤ꯫ ꯍꯣꯏ, ꯍꯣꯏ, ꯇꯥꯃꯣ꯫ ꯏꯃꯥꯟꯅꯕ ꯃꯔꯨꯞ ꯃꯄꯥꯡ ꯃꯌꯥꯝꯁꯤꯅ ꯑꯩꯉꯣꯟꯗ ꯄꯤꯔꯤꯕ ꯋꯤꯁꯁꯦ ꯑꯩ ꯂꯦꯝꯅ ꯃꯥꯡꯍꯜꯂꯣꯏ ꯍꯥꯏꯕꯁꯦ ꯑꯩꯒꯤ ꯑꯔꯦꯞꯄ ꯐꯤꯔꯦꯞ꯫ ꯇꯥꯃꯣ, ꯇꯥꯃꯣꯒꯤ ꯏꯆꯥꯅꯨꯄꯤ ꯑꯍꯜ ꯆꯤꯡꯂꯦꯝꯕꯤꯅ ꯏꯔꯝꯗꯝ ꯑꯁꯤꯒꯤ ꯃꯁꯛ ꯊꯣꯛꯄ, ꯆꯪ ꯊꯣꯛꯄ ꯃꯤ ꯑꯃ ꯑꯣꯏꯔꯛꯄ ꯍꯥꯏꯕꯁꯤꯗꯤ ꯇꯥꯃꯣ, ꯐꯂꯥꯡꯗ ꯂꯩꯇꯨꯝꯅ ꯊꯣꯝꯕꯒꯨꯝꯕꯅꯤ ꯀꯩꯅꯣ ꯇꯥꯃꯣ꯫ ꯇꯥꯃꯣꯅꯒ ꯊꯋꯥꯏ ꯌꯥꯎꯔꯦ, ꯏꯕꯦꯝꯃ ꯃꯁꯥꯅꯒ ꯐꯔꯦ, ꯁꯤꯗꯕꯨ ꯀꯔꯤ ꯆꯦꯟꯅꯤꯡꯉꯥꯏ ꯂꯩꯒꯦꯅꯦ ꯇꯥꯃꯣ? ꯍꯣꯏ, ꯍꯣꯏ, ꯍꯣꯏ꯫ ꯑꯩꯁꯨ ꯏꯆꯥꯁꯤꯡꯁꯦ ꯑꯐꯕ ꯑꯃꯗꯤ ꯑꯣꯏꯍꯟꯅꯤꯡꯉꯤ, ꯑꯗꯨꯕꯨ ꯂꯥꯏꯅ ꯀꯔꯤ ꯍꯥꯏꯅ ꯇꯝꯃꯝꯒꯗꯕꯅꯣ ꯍꯥꯏꯕꯗꯤ ꯈꯪꯗ꯭ꯔꯦ꯫ ꯑꯗꯨꯒꯤ ꯋꯥꯕꯨꯗꯤ ꯇꯥꯃꯣ, ꯑꯩꯈꯣꯏ ꯑꯣꯐꯤꯁꯇꯁꯨ, ꯂꯩꯀꯥꯏꯁꯤꯗꯁꯨ ꯇꯥꯃꯣ ꯂꯩꯔꯦꯟꯖꯥꯎꯒꯤ ꯃꯆꯥꯅꯕꯨ ꯁꯣꯏꯕ ꯍꯧꯅꯕ꯭ꯔꯥ ꯍꯥꯏꯅ ꯍꯥꯏꯅꯔꯤꯕꯅꯤ ꯇꯥꯃꯣ꯫ ꯑꯗꯨꯕꯨꯅꯦ ꯁꯦꯂꯨꯡꯕ, ꯇꯥꯃꯣ꯫ ꯃꯅꯥꯎꯅꯨꯄꯤꯁꯤꯃꯗꯤ ꯑꯊꯨ ꯑꯀꯥꯏ ꯀꯌꯥ ꯅꯪꯗꯦꯅꯦ꯫ ꯑꯉꯥꯡ ꯃꯁꯤꯃꯗꯤ ꯃꯆꯦꯒ ꯁꯨꯡꯃꯥꯟ ꯍꯦꯛ ꯃꯥꯟꯅꯗꯦ꯫ ꯄꯥꯕꯨꯡ꯫ ꯍꯩ, ꯕꯦꯝꯃ, ꯅꯅꯥꯎꯄꯤꯗꯤ ꯍꯩ ꯃꯥꯗꯤ ꯂꯣꯏꯍꯧꯗ꯭ꯔꯤꯕꯅꯦ ꯍꯦ? ꯂꯣꯏꯁꯤꯜꯍꯧꯔꯤꯌꯦ, ꯄꯥꯕꯨꯡ꯫ ꯃꯁꯤ ꯑꯉꯥꯡ ꯏꯆꯥꯗꯤ ꯂꯥꯏꯔꯤꯛ ꯐꯕꯅꯤꯅ ꯑꯐꯕ ꯁ꯭ꯀꯨꯜꯗ ꯇꯝꯃꯝꯒꯅꯤꯅꯦ ꯍꯥ? ꯑꯗꯨꯅꯤ, ꯑꯗꯨꯅꯤ, ꯍꯣꯠꯅꯕ ꯂꯦꯞꯄ ꯌꯥꯕ ꯅꯠꯇꯦ꯫ ꯏꯆꯥꯁꯤꯡꯅ ꯃꯥꯏ ꯄꯥꯛꯄ ꯃꯤ ꯑꯣꯏꯔꯛꯄꯗꯨꯅꯤꯅꯦ ꯅꯪ ꯀꯀꯥ ꯑꯣꯏꯅ ꯑꯣꯛꯇꯣꯏ ꯉꯥꯏꯔꯤꯁꯦ꯫ ꯍꯣꯠꯅꯕ ꯂꯦꯞꯄ ꯌꯥꯗꯦꯀꯣ꯫ ꯍꯩ, ꯕꯦꯝꯃ, ꯌꯦꯡꯉꯣ, ꯅꯪꯒꯤ ꯃꯅꯤꯄꯨꯔ ꯁꯕꯖꯦꯛꯀꯤ ꯑꯣꯖꯥ ꯑꯃ ꯍꯥꯏꯕꯗꯣ, ꯏꯄꯥꯒꯤ ꯍꯣꯔꯦꯟ ꯂꯟꯆ ꯑꯋꯥꯔꯗ ꯏꯄꯥ ꯎꯅꯔꯨꯔꯒꯦ꯫ ꯉꯁꯤꯗꯤ ꯏꯄꯥ ꯁꯣꯏꯗꯅ ꯎꯅꯔꯨꯔꯒꯦ, ꯁꯣꯏꯗꯅ ꯎꯅꯔꯨꯔꯒꯦ꯫ ꯇꯥꯃꯣ, ꯑꯗꯨꯕꯨ ꯏꯆꯥꯒꯤ ꯇ꯭ꯌꯨꯁꯟ ꯃꯌꯥꯝꯁꯤ ꯍꯣꯠꯅꯕꯗ ꯏꯆꯥꯕꯨ ꯂꯥꯏꯔꯤꯛ ꯄꯥꯅꯕ ꯃꯇꯝꯕꯨ ꯂꯩꯕꯨ ꯂꯩꯔꯝꯃꯔꯣꯏꯅꯦ꯫ ꯐꯪꯉꯦ ꯀꯀꯥ꯫ ꯇꯨꯝꯗ꯭ꯔꯤꯉꯩ, ꯆꯥꯛ ꯆꯥꯗ꯭ꯔꯤꯉꯩꯗ ꯂꯥꯏꯔꯤꯛ ꯄꯥꯏ꯫ ꯑꯦꯛꯖꯥꯝ ꯃꯌꯥ ꯅꯛꯁꯤꯜꯂꯛꯂꯕꯗꯤ ꯇ꯭ꯌꯨꯁꯟꯁꯤꯡꯁꯦ ꯑꯃꯠꯇ ꯆꯠꯂꯔꯣꯏ꯫ ꯑꯗꯨꯅꯤ, ꯑꯗꯨꯅꯤ ꯏꯕꯦꯝꯃ, ꯍꯣꯠꯅꯕ ꯂꯦꯞꯄ ꯌꯥꯕ ꯅꯠꯇꯦ꯫ ꯏꯁꯥꯒꯤ ꯆꯥꯡ ꯅꯥꯏꯕ ꯔꯨꯇꯤꯟꯅ ꯅꯣꯡꯃꯗꯤ ꯏꯆꯥꯅ ꯃꯤꯄꯨꯝ ꯈꯨꯗꯤꯡꯃꯛꯇꯒꯤ ꯃꯥꯏ ꯄꯥꯛꯄ ꯍꯥꯏꯗꯣ, ꯃꯀꯣꯛ ꯊꯣꯡꯕ ꯍꯥꯏꯕꯗꯣ ꯁꯣꯏꯗꯅ ꯑꯣꯏꯒꯗꯧꯔꯤꯕꯅꯤ꯫ ꯃꯇꯝꯗꯨꯗ ꯏꯆꯥꯒꯤꯗꯃꯛ ꯅꯪ ꯄꯥꯕꯨꯡꯅ ꯁꯥꯒꯠꯆꯔꯕ ꯃꯪꯂꯥꯟꯁꯤꯡꯗꯣ ꯃꯪꯐꯥꯎꯅꯒꯗꯧꯔꯤꯃꯤꯅꯦ꯫ ꯏꯕꯦꯝꯃ, ꯅꯪꯒꯤ ꯇꯤꯐꯤꯟꯒ ꯍꯥꯞꯆꯤꯜꯂꯕ꯭ꯔꯥ, ꯍꯥ? ꯍꯥꯞꯄꯦ, ꯄꯥꯕꯨꯡ꯫ ꯑꯣ, ꯐꯔꯦ, ꯐꯔꯦ, ꯐꯔꯦ꯫ ꯏꯆꯥ ꯏꯕꯦꯟ ꯂꯥꯛꯑ ꯃꯥꯜꯂꯦ꯫ ꯂꯥꯛꯑꯦ, ꯂꯥꯛꯑꯦ, ꯂꯥꯛꯑꯦ꯫ ꯃꯤ ꯉꯥꯏꯍꯟꯒꯅꯨ, ꯆꯣ, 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 ꯆꯣ꯫ ꯅꯆꯥ ꯆꯠꯆꯔꯨꯒꯦ꯫ ꯌꯥꯔꯦ, ꯌꯥꯔꯦ, ꯌꯥꯔꯦ꯫ ꯌꯦꯡꯉꯣꯏ, ꯀ꯭ꯂꯥꯁꯇ ꯑꯣꯖꯥꯁꯤꯡꯅ ꯇꯥꯛꯄꯗꯣ ꯄꯨꯛꯅꯤꯡ ꯆꯪꯅ ꯇꯥꯒꯗꯕꯅꯤꯀꯣ꯫ ꯆꯣ, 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 ꯒꯥꯔꯤ ꯉꯥꯏꯔꯦ꯫ ꯆꯣ, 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 ꯆꯣ꯫ ꯀꯀꯥ, ꯆꯠꯆꯔꯨꯈꯤꯒꯦ꯫ ꯍꯣꯏ, ꯍꯣꯏ, ꯆꯠꯂꯣ, ꯆꯠꯂꯣ꯫ ꯑꯁ, ꯇꯥꯃꯣ, ꯑꯐꯕ ꯑꯉꯥꯡ ꯀꯥꯏꯗꯣ ꯇꯥꯃꯣ ꯑꯁꯤꯅꯤ ꯇꯥꯃꯣ꯫ ꯑꯐꯕ ꯑꯉꯥꯡ ꯍꯥꯏꯁꯤꯗꯤ ꯋꯥꯉꯥꯡ ꯐꯖꯩ, ꯂꯝꯆꯠ ꯐꯖꯩ, ꯃꯁꯛꯁꯨ ꯐꯖꯩ꯫ ꯄꯨꯝꯅꯃꯛꯁꯤꯅ ꯍꯌꯦꯡ ꯃꯃꯥꯟ ꯃꯃꯥꯟꯅꯕ ꯃꯌꯥꯝꯒ ꯂꯝꯕꯥ ꯊꯦꯡꯅꯕꯗ ꯃꯥꯏ ꯄꯥꯛꯇꯣꯔꯤꯕꯅꯤ ꯇꯥꯃꯣ꯫ ꯁꯂꯨꯡꯕ, ꯇꯥꯃꯣ꯫ ꯅꯨꯄꯤ ꯌꯥꯎꯗꯅ ꯌꯨꯝ ꯄꯥꯟꯕꯁꯤ ꯋꯥꯏꯅꯦ꯫ ꯍꯣꯏ, ꯍꯣꯏ꯫ ꯋꯥꯏ꯫ ꯑꯩ ꯏꯆꯥ ꯑꯅꯤꯁꯤꯒꯤ ꯈꯜꯂꯒꯅꯦ, ꯑꯩ ꯈꯥꯡꯒꯦꯅ ꯈꯥꯡꯉꯕꯅꯤ꯫ ꯇꯥꯃꯣꯅ ꯈꯥꯡꯕꯤꯔꯛꯄꯗꯨꯅꯕꯨ ꯉꯁꯤ ꯏꯆꯥꯁꯤꯡꯁꯤꯅ ꯁꯤꯒꯤ ꯊꯥꯛꯁꯤ ꯌꯧꯔꯝꯃꯤ ꯀꯩꯅꯣ, ꯇꯥꯃꯣ꯫ ꯍꯣꯏ, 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 ꯑꯗꯨꯃꯥꯏꯅ ꯍꯥꯏꯇꯥꯔꯦ꯫ ꯑꯩ, ꯇꯧꯔꯤꯁꯦ ꯌꯦꯡꯉꯨꯅꯦ꯫ ꯑꯉꯥꯡ ꯑꯇꯣꯝꯕꯤꯗꯨꯅ ꯑꯣꯟꯊꯣꯛꯄ ꯑꯉꯥꯡꯗꯣ, ꯃꯁꯤ ꯑꯉꯥꯡꯁꯦ ꯀꯃꯥꯏ ꯉꯥꯡꯅꯅꯤ ꯇꯧꯔꯤꯁꯦ? ꯄꯥꯕꯨꯡꯉꯥ, ꯉꯁꯤꯁꯤꯕꯨ ꯕꯟ ꯅꯠꯇ꯭ꯔꯣ? ꯍꯩ, ꯁ꯭ꯀꯨꯜꯒꯤ ꯚꯦꯟ ꯂꯥꯛꯇꯅ ꯅꯆꯦ ꯁ꯭ꯀꯨꯜ ꯆꯠꯈꯤꯕꯁꯤꯗꯤ꯫ ꯅꯪ ꯀꯀꯥꯁꯦ ꯀꯩꯁꯥꯝꯄꯥꯠꯇꯒꯤꯅꯤ꯫ ꯃꯥꯁꯨ ꯌꯨꯝꯁꯦ ꯂꯥꯛꯏꯁꯤꯗꯤ꯫ ꯀꯅꯥꯏ ꯕꯟꯅꯣ? ꯍꯥ? ꯀꯅꯥꯏ ꯕꯟꯅꯣ? ꯂꯥꯏꯔꯤꯛ ꯈꯒꯣ ꯌꯥꯎꯔꯛꯇꯦꯅꯦ꯫ ꯍꯩ, ꯆꯠ, ꯆꯠ, ꯆꯠ꯫ ꯑꯁ! ꯀꯀꯥ, ꯍꯥꯏꯌꯣ꯫ ꯉꯁꯤꯁꯤꯕꯨ ꯕꯟꯅꯦꯅ ꯍꯥꯏꯅꯗꯥꯏꯅꯦ? ꯏꯕꯦꯝꯃ, ꯕꯟꯁꯦ ꯂꯩꯔꯝꯕꯅꯦ, ꯑꯗꯨꯕꯨꯅꯦ, ꯕꯟ ꯀꯧꯔꯤꯕ ꯀꯥꯡꯕꯨꯗꯨꯒ ꯒꯚꯔꯟꯃꯦꯟꯠꯒ ꯌꯥꯁꯟꯅꯈ꯭ꯔꯦ꯫ ꯕꯟ ꯇꯣꯛꯈ꯭ꯔꯦ, ꯏꯕꯦꯝꯃ, ꯕꯟ ꯇꯣꯛꯈ꯭ꯔꯦ꯫ ꯕꯟꯅꯦꯅ ꯃꯔꯣꯜ ꯑꯃ ꯑꯗꯨꯝ ꯇꯧꯒꯦꯗꯤ ꯂꯩꯇꯦ, ꯑꯋꯣꯏꯕ꯫ ꯕꯤꯠꯁꯤ ꯊꯣꯛꯅ ꯂꯩꯔꯣꯏꯗꯧꯔꯤ, ꯑꯁꯦꯡꯕ ꯑꯩꯗꯤ꯫ ꯃꯁꯤ ꯑꯉꯥꯡꯁꯤꯗꯤ ꯕꯟꯒ ꯁꯨꯇꯤꯒ ꯄꯥꯝꯕ ꯑꯣꯏꯅ ꯇꯧꯔꯗꯅ꯫ ꯍꯥꯏꯌꯦ, ꯆꯣ, ꯂꯥꯏꯔꯤꯛ ꯈꯔ ꯂꯧꯊꯣꯛ, ꯆꯣ, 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 ꯊꯣꯛꯇ꯭ꯔꯤꯉꯩ ꯆꯠꯂꯣ, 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 ꯆꯠꯂꯣ꯫ ꯑꯩꯗꯤ ꯉꯁꯤꯁꯦ ꯕꯟꯅꯤ ꯁ꯭ꯀꯨꯜ ꯆꯠꯆꯔꯔꯣꯏꯅ ꯂꯩꯔꯕꯅꯦ꯫ ꯑꯩꯈꯣꯏ ꯆꯦꯁꯤꯅ ꯃꯔꯣꯜ ꯑꯃ ꯁ꯭ꯀꯨꯜ ꯆꯠꯆꯅꯤꯡꯕꯤ ꯑꯣꯏꯅ ꯍꯦꯛ ꯇꯧꯔꯗꯅ ꯍꯥꯏꯔꯤꯁꯤꯅꯤ꯫ ꯌꯥꯏꯐꯕꯤ, ꯏꯄꯥꯕꯨ ꯋꯥ ꯌꯥꯝ ꯉꯥꯡꯍꯟꯒꯅꯨ꯫ ꯏꯄꯥ ꯁꯥꯎꯔꯛꯀꯅꯤ, ꯏꯄꯥ ꯁꯥꯎꯔꯛꯀꯅꯤꯀꯣ꯫ ꯑꯩ ꯅꯪ ꯀꯀꯥꯁꯤ ꯃꯉꯣꯟ ꯏꯀꯥꯏꯖꯗ꯭ꯔꯣ? ꯍꯥ? ꯆꯣ, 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 ꯂꯥꯏꯔꯤꯛ ꯈꯔ ꯂꯧꯊꯣꯛ, ꯆꯣ, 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 ꯆꯣ꯫ ꯄꯥꯕꯨꯡ, ꯑꯩꯁꯦ ꯉꯁꯤ ꯂꯣꯛꯁꯨ ꯌꯥꯝ ꯊꯨꯡꯉꯦꯕ, ꯀꯣꯛꯁꯤꯁꯨ ꯌꯥꯝ ꯆꯤꯛꯑꯦ ꯍꯥꯏꯕ꯫ ꯑꯗꯨꯅ ꯄꯥꯕꯨꯡ, ꯑꯩ ꯁ꯭ꯀꯨꯜ ꯆꯠꯂꯔꯣꯏꯒꯦ ꯍꯥꯏꯕ ꯉꯁꯤ꯫ ꯍꯦ! ꯀ꯭ꯂꯥꯁꯇ ꯑꯣꯖꯥꯅ ꯄꯤꯔꯛꯄ ꯅꯪ ꯉꯁꯤ ꯀꯩ ꯇꯧꯗ꯭ꯔꯦ? ꯍꯥ? ꯅꯪ ꯉꯁꯤ ꯀꯩ ꯇꯧꯗ꯭ꯔꯦ? ꯑꯗꯨꯒꯤ ꯋꯥ ꯅꯠꯇꯦ, ꯀꯩꯗꯧꯔꯒꯦ ꯄꯥꯕꯨꯡ? ꯑꯩ ꯁꯤꯕꯨ ꯌꯥꯝ ꯇꯟꯕ ꯃꯤꯗꯧꯅ꯫ ꯍꯦ! ꯅꯪꯒꯤ ꯅꯇꯥꯗꯣ ꯑꯩ ꯈꯪꯉꯤꯅꯦꯍꯦ꯫ ꯆꯣ, ꯂꯥꯏꯔꯤꯛ ꯂꯧꯊꯣꯛ, ꯆꯣ, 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 ꯆꯣ꯫ ꯑꯩꯈꯣꯏ ꯄꯥꯕꯨꯡꯁꯤ ꯌꯦꯡꯉꯨ꯫ ꯃꯤꯅ ꯑꯁꯦꯡꯕ ꯋꯥ ꯍꯥꯏꯔꯁꯨ ꯑꯃꯠꯇ ꯊꯥꯖꯕꯤꯗꯦ꯫ ꯑꯩꯈꯣꯏ ꯄꯥꯕꯨꯡꯁꯦ ꯄꯨꯔꯥ ꯕꯦꯒꯅꯦ ꯍꯥꯏꯔꯤꯁꯤꯅꯤ꯫ ꯑꯗꯨ ꯑꯉꯥꯡꯗꯣ, ꯃꯁꯤ ꯑꯉꯥꯡꯗꯣ꯫ ꯑꯣ, ꯂꯧꯊꯣꯛꯆꯔꯨꯈꯤꯒꯦ, ꯕꯦꯒꯇꯣ ꯂꯧꯊꯣꯛꯆꯔꯨꯈꯤꯒꯦ꯫ ꯌꯥꯗꯣꯔꯤ ꯑꯉꯥꯡꯁꯦ꯫ ꯃꯁꯤ ꯑꯉꯥꯡꯁꯤꯗꯤ ꯏꯆꯥ ꯀꯧꯕꯅꯤꯅ ꯅꯨꯡꯁꯤꯗꯕꯁꯨ ꯉꯝꯗꯦ꯫ ꯍꯣꯏ, ꯍꯣꯏ, ꯑꯉꯥꯡ ꯑꯣꯏꯔꯤꯕꯅꯤꯅ ꯈꯔ ꯂꯩꯔꯒ ꯑꯗꯨꯝ ꯐꯔꯛꯀꯅꯤ, ꯇꯥꯃꯣ꯫ ꯆꯦꯂꯣꯡꯕ, ꯍꯣꯏ꯫ ꯃꯁꯤꯃꯗꯤ ꯃꯆꯦꯒ ꯁꯨꯃꯥꯏ ꯃꯥꯟꯅꯗꯦ꯫ ꯇꯟꯕꯅ ꯃꯔꯣꯝ ꯇꯜꯂꯤꯕ, ꯑꯍꯥꯎꯕꯅ ꯃꯔꯣꯝ ꯆꯥꯅꯤꯡꯒꯜꯂꯤꯕ, ꯉꯟꯇꯥꯅ ꯃꯔꯣꯟ ꯑꯃ ꯇꯨꯝꯅꯤꯡꯒꯜꯂꯤꯕ꯫ ꯀꯔꯤ, ꯍꯦ, ꯍꯦ꯫ ꯑꯉꯥꯡꯒꯤ ꯍꯧꯅꯁꯥꯅꯤ, ꯇꯥꯃꯣ꯫ ꯑꯩꯗꯤ ꯑꯩꯒꯤ ꯋꯥꯔꯤ ꯁꯥꯗꯅ ꯂꯩꯔꯦꯅꯦꯀꯣ꯫ ꯅꯪꯅ ꯂꯥꯛꯄꯨ ꯀꯩ ꯂꯩꯕ, ꯀꯩ ꯇꯥꯟꯁꯦꯕ, ꯍꯥ? ꯇꯥꯃꯣ, ꯑꯩꯒꯤ ꯆꯦꯗꯨ ꯑꯝꯇꯪ ꯂꯣꯏꯁꯤꯟꯕꯤꯌꯨ ꯍꯥꯏꯖꯒꯦꯗꯅ, ꯇꯥꯃꯣꯗ꯫ ꯅꯪꯒꯤ ꯆꯦꯗꯨꯗꯤ ꯑꯩ ꯉꯥꯡꯗꯩꯗꯣ ꯊꯥꯒꯠꯂꯝꯃꯅꯤꯅꯦ, ꯍꯦ꯫ ꯍꯦ, ꯌꯥꯝ ꯐꯖꯩ, ꯌꯥꯝ ꯐꯖꯩ꯫ ꯑꯁ, ꯌꯥꯝ ꯅꯨꯡꯉꯥꯏꯖꯔꯦ, ꯇꯥꯃꯣ꯫ ꯁꯨꯃꯥꯏꯅ ꯇꯧꯔꯣ꯫ ꯅꯪ ꯍꯌꯦꯡꯁꯦ ꯗꯥꯏꯔꯦꯛꯇꯔ ꯑꯝꯇ ꯎꯅꯧ꯫ ꯍꯦ, ꯁꯣꯏꯗꯅ ꯎꯅꯖꯔꯒꯦ, ꯇꯥꯃꯣ꯫ ꯁꯣꯏꯗꯅ ꯎꯅꯖꯔꯒꯦ, ꯇꯥꯃꯣ꯫ ꯇꯥꯃꯣꯒꯤ ꯉꯥ ꯆꯥꯅꯕ ꯀꯩꯅꯣ ꯈꯔꯇꯪ꯫ ꯆꯦꯂꯣꯡꯕ, ꯀꯩꯅꯣ ꯅꯪ ꯇꯧꯔꯤꯗꯣ? ꯍꯥ? ꯇꯥꯃꯣ, ꯉꯥ ꯆꯥꯅꯕ꯫ ꯍꯦ, ꯗꯤꯄꯥꯔꯠꯃꯦꯟ ꯑꯃꯗ ꯂꯩꯃꯤꯟꯅꯕ ꯍꯥꯏꯕꯁꯤꯗꯤ ꯏꯃꯨꯡ ꯑꯃꯇ ꯂꯩꯃꯤꯟꯅꯕ ꯆꯞ ꯃꯥꯟꯅꯩ꯫ ꯑꯩꯈꯣꯏ ꯃꯁꯦꯟ ꯑꯃꯅ ꯑꯃꯒꯤ ꯃꯇꯦꯡ ꯄꯥꯡꯅꯕꯗ ꯑꯗꯨꯃꯥꯏꯅ ꯇꯧꯕ ꯈꯪꯗꯦꯀꯣ꯫ ꯍꯥꯞꯆꯤꯜꯂꯣ, ꯍꯥꯞꯆꯤꯜꯂꯣ, ꯍꯥꯞꯆꯤꯜꯂꯣ꯫ ꯍꯥꯞꯆꯤꯜꯂꯣ, ꯍꯥꯞꯆꯤꯜꯂꯣ꯫ ꯅꯣꯡꯃꯗꯤ ꯑꯩꯁꯨ ꯅꯪ ꯃꯇꯦꯡ ꯌꯦꯛꯄ ꯌꯥꯏꯗꯅ, ꯍꯥ? ꯏꯍꯦ, ꯑꯩ ꯁꯤꯔꯨꯝꯕ, ꯏꯌꯥꯝꯕ ꯅꯪꯕꯨ ꯇꯥꯟꯕ ꯅꯠꯇꯦ, ꯅꯪ ꯁꯥꯎꯕ ꯌꯥꯗꯦ꯫ ꯅꯪ ꯌꯧꯔꯣ, ꯅꯪ ꯌꯧꯔꯣ꯫ ꯍꯣꯏ, ꯅꯪ ꯍꯧꯖꯤꯛ ꯎꯔꯦꯗꯅ ꯑꯉꯥꯡꯗꯣ, ꯍꯧꯖꯤꯛ ꯑꯉꯥꯡꯗꯣ꯫ ꯍꯣꯏ, ꯍꯣꯏ꯫ ꯃꯁꯦ ꯀꯤꯍꯟꯗ꯭ꯔꯗꯤ ꯅꯪ ꯉꯁꯤ ꯁꯤꯡꯖꯔꯣꯏꯗꯣꯏꯅꯤ꯫ ꯅꯪ ꯌꯧꯔꯣ, ꯅꯪ ꯌꯧꯔꯣ꯫ ꯇꯥꯃꯣ, ꯅꯅꯥꯎ꯫ ꯐꯔꯦ, ꯍꯥꯏ, ꯏꯌꯥꯝꯕ ꯅꯪ ꯊꯤꯟꯗꯣꯛꯇ꯭ꯔꯦꯀꯣ꯫ ꯌꯥꯏꯐꯕꯤ! ꯃꯁꯤ ꯑꯉꯥꯡꯁꯤ ꯐꯨꯗ꯭ꯔꯗꯤ ꯌꯥꯔꯣꯏꯗ꯫ ꯑꯁ, ꯑꯩꯗꯤ ꯍꯥꯞ ꯊꯥꯕꯁꯤ ꯌꯥꯝ ꯊꯤꯅ ꯅꯨꯡꯉꯥꯏꯉꯣ꯫ ꯁꯨꯇꯤ ꯊꯥꯔꯗꯤ ꯌꯨꯝ ꯌꯨꯝꯗ ꯍꯟꯅꯔꯦ, ꯏꯕꯥꯅꯤ ꯎꯅꯗ꯭ꯔꯦꯗꯅ꯫ ꯍꯥꯞ ꯊꯥꯔꯗꯤ ꯏꯕꯥꯅꯤꯁꯦ ꯍꯟꯖꯟ ꯍꯟꯖꯟ ꯎꯅꯔꯦ꯫ ꯑꯗꯨꯅꯅꯦ ꯑꯩꯅ ꯍꯥꯞꯇ ꯌꯥꯝ ꯉꯥꯎꯖꯔꯤꯁꯦ꯫ ꯍꯧꯖꯤꯛꯇ ꯑꯣꯖꯥ ꯃꯦꯟꯊꯣꯏꯅ ꯍꯥꯏꯕꯗꯣ ꯇꯥꯍꯧꯗ꯭ꯔꯣ? ꯑꯣꯖꯥ ꯃꯦꯟꯊꯣꯏꯅ ꯀꯩ ꯍꯥꯏꯕ? ꯁ꯭ꯀꯨꯜ ꯍꯥꯞ ꯃꯇꯝꯗ ꯀꯦꯟꯇꯤꯟꯗ ꯀꯩꯗ ꯄꯨꯂꯞ ꯄꯨꯂꯞ ꯂꯩꯕꯗꯤ ꯂꯩꯌꯨ꯫ ꯑꯗꯨꯒꯅꯦ ꯅꯣꯏ ꯇꯣꯉꯥꯟ ꯇꯣꯉꯥꯟ ꯄꯤꯌꯔ ꯄꯤꯌꯔ ꯁꯦꯝꯒ ꯂꯩꯕꯗꯣ ꯃꯤꯠ ꯌꯥꯝꯅ ꯅꯥꯏ, ꯌꯦꯡꯅꯤꯡꯗꯦ ꯍꯥꯏꯔꯝꯕꯅꯦ꯫ ꯑꯣ, ꯃꯣꯏ ꯀꯜꯂꯛꯄꯤꯔꯅꯨꯌꯣ꯫ ꯃꯣꯏꯅꯅꯦ ꯑꯩꯈꯣꯏ ꯁ꯭ꯇꯦꯖꯁꯤꯗꯅꯦ ꯑꯃꯨꯛ ꯍꯟꯖꯤꯜꯂꯛꯄ ꯌꯥꯔꯣꯏꯗꯕꯅꯤ꯫ ꯍꯅꯨ ꯍꯅꯨꯕꯤ ꯃꯣꯏ ꯀꯜꯂꯛꯄꯤꯔꯅꯨ꯫ ꯑꯗꯣ ꯑꯩ ꯇꯤꯐꯤꯟꯁꯨ ꯌꯥꯎꯔꯛꯇꯦ, ꯀꯦꯟꯇꯤꯟ ꯆꯪꯉꯨꯁꯦ꯫ ꯍꯣꯏꯅꯦ, ꯑꯩꯁꯨ ꯆꯥꯛ ꯂꯥꯝꯕꯅ ꯂꯣꯏꯔꯕꯅꯦ꯫ ꯆꯥꯛ ꯂꯥꯝꯃꯦ? ꯂꯩꯊꯒꯦ ꯀꯩꯅꯣ꯫ ꯅꯪꯅ ꯆꯥꯅꯤꯡꯕ ꯍꯥꯏꯌꯣ, ꯀꯦꯟꯇꯤꯟꯁꯤꯕꯨ ꯄꯨꯂꯞ ꯂꯩꯌꯣꯁꯨ ꯂꯩꯔꯗꯕꯅꯤ꯫ ꯑꯩꯅ ꯀꯦꯟꯇꯤꯟ ꯆꯠꯂꯕꯗꯤ ꯏꯃꯥꯟꯅꯕꯤ 10ꯃꯨꯛꯇꯤ ꯆꯪꯉꯛꯀꯅꯤ꯫ 10ꯗ ꯅꯠꯇꯦ, ꯅꯪꯒꯤ ꯈꯪꯅ ꯆꯥꯟꯅꯕ ꯂꯣꯏ ꯄꯨꯁꯜꯂꯣ꯫ ꯀꯅꯥꯒꯤ ꯆꯧꯀꯤꯗꯥꯔ ꯄꯤꯌꯣꯟꯒ ꯂꯣꯏ ꯄꯨꯁꯜꯂꯣ꯫ ꯃꯅꯤꯇꯣꯝꯕ ꯏꯔꯟꯕꯨ ꯀꯅꯥꯅ ꯆꯥ ꯂꯣꯏ ꯉꯝꯗꯣꯏꯅꯣ, ꯍꯥ? ꯁꯦꯜ ꯌꯥꯝꯅ ꯄꯥꯏꯀꯣ꯫ ꯁꯦꯟꯒꯤꯗꯤ ꯌꯥꯝ ꯄꯥꯏꯕ ꯅꯠꯇꯦꯗ, ꯑꯩꯈꯣꯏꯅ ꯄꯥꯏꯔꯤꯁꯤꯗꯤ ꯂꯨꯄꯥ ꯍꯥꯏꯇꯥꯔꯦ꯫ ꯑꯩꯒꯤ ꯃꯅꯤ ꯕꯦꯒꯇꯒ ꯌꯥꯎꯔꯤꯁꯤ 500 ꯆꯠꯄꯤ, 2000 ꯆꯠꯄꯤ꯫ ꯑꯩꯒꯤ ꯑꯦꯀꯥꯎꯟꯗꯒ ꯌꯥꯎꯔꯤꯁꯤꯗꯤ ꯅꯪ ꯊꯤꯕ ꯉꯝꯃꯣꯏꯗ꯫ ꯑꯦ, ꯉꯥꯏꯈꯣꯅꯦ꯫ ꯅꯣꯏ ꯏꯃꯥ ꯄꯥꯕꯨꯡꯗꯨꯕꯨ ꯃꯍꯩꯔꯣꯏ ꯑꯣꯏꯔꯕꯁꯨ ꯑꯗꯨꯒꯨꯝꯕꯒ ꯄꯥꯏꯍꯟꯕ꯭ꯔꯣ? ꯑꯩꯈꯣꯏ ꯄꯥꯕꯨꯡꯗꯤ ꯁ꯭ꯄꯦꯁꯦꯜ ꯀꯣꯟꯇ꯭ꯔꯦꯛꯇꯔꯅꯦ꯫ ꯁꯔꯀꯥꯔꯅ ꯁꯥꯕ ꯉꯝꯗꯕ ꯌꯨꯝ, ꯁꯔꯀꯥꯔꯅ ꯁꯥꯕ ꯉꯝꯗꯕ ꯊꯣꯡ, ꯁꯔꯀꯥꯔꯅ ꯁꯦꯝꯕ ꯉꯝꯗꯕ ꯂꯝꯕꯤ, ꯑꯩꯈꯣꯏ ꯄꯥꯕꯨꯡꯅ ꯂꯨꯄꯥ ꯀ꯭ꯔꯣꯔ ꯀ꯭ꯔꯣꯔ ꯄꯨꯊꯣꯛꯑ ꯁꯦꯝꯃꯤ꯫ ꯑꯩꯒꯤ ꯑꯦꯀꯥꯎꯟꯗꯒ ꯌꯥꯎꯔꯤꯁꯤ ꯂꯥꯛ ꯅꯠꯇꯦ, ꯀ꯭ꯔꯣꯔꯅꯤ꯫ ꯑꯦ, ꯑꯗꯨꯗꯤ ꯌꯥꯝ ꯌꯥꯝꯃꯤꯅ꯫ ꯑꯩꯗꯤ ꯂꯥꯏꯔꯤꯛꯀꯁꯤ ꯇꯝꯗ꯭ꯔꯁꯨ ꯌꯥꯔ ꯄꯣꯠꯅꯤꯗ꯫ ꯑꯗꯨꯒꯤꯔ ꯅꯪꯅ ꯀ꯭ꯂꯥꯁ ꯃꯅꯨꯡꯗ ꯎꯏꯔꯤꯗꯣ? ꯈꯪꯗꯦ, ꯎꯏꯕꯒꯤ ꯋꯥꯗꯤ ꯑꯩꯁꯨ ꯌꯥꯝ ꯎꯏꯒꯜꯂꯤ꯫ ꯆꯥꯛ ꯆꯥꯅ ꯆꯥꯅꯁꯨ ꯍꯦꯛꯇ ꯎꯏ, ꯂꯝꯕꯤ ꯆꯠꯅ ꯆꯠꯅꯁꯨ ꯍꯦꯛꯇ ꯎꯏ꯫ ꯑꯗꯨꯒ ꯁꯥꯎꯕ ꯌꯥꯗꯦ꯫ ꯁꯥꯎꯕꯨ ꯁꯥꯎꯔꯕ ꯁꯣꯔꯣꯛ ꯈꯪꯗꯦ, ꯂꯝꯕꯤ ꯈꯪꯗꯦ, ꯏꯃꯨꯡ ꯈꯪꯗꯦ, ꯑꯗꯨꯝ ꯇꯨꯝꯃꯦ꯫ ꯒꯥꯔꯤ ꯇꯛ ꯁꯤꯔꯅꯤꯍꯦ ꯅꯪ꯫ ꯑꯩꯗꯤꯅꯦ, ꯅꯪꯒ ꯆꯠꯃꯤꯟꯅꯗꯕ ꯀꯤꯕꯨ ꯀꯤꯁꯜꯂꯛꯑꯦ꯫ ꯀꯩꯅꯣ, ꯑꯩꯒꯤꯗꯤ ꯑꯩꯅ ꯊꯧꯕꯁꯨ ꯅꯠꯇꯅ ꯅꯨꯡꯇꯤꯒꯤ ꯗ꯭ꯔꯥꯏꯚꯔꯅ ꯊꯤꯟꯗꯣꯛ ꯊꯤꯟꯖꯤꯟ ꯇꯧꯕꯗꯨꯕꯣ? ꯍꯣꯏ ꯏꯕꯨꯡꯉꯣ, ꯑꯗꯨꯗꯤ ꯊꯧꯕ ꯅꯠꯇꯤꯌꯦ, ꯇꯣꯡꯕꯅꯦ ꯇꯣꯡꯕ꯫ ꯑꯁ, ꯈꯪꯗꯦꯗ, ꯅꯣꯏ ꯃꯩꯇꯩꯂꯣꯟꯁꯦ ꯑꯩ ꯚꯥꯞ ꯃꯦꯟ ꯇꯥꯗꯦꯕ꯫ ꯇꯥ ꯃꯅꯤꯇꯣꯝꯕꯗꯤ ꯑꯉꯥꯡ ꯑꯣꯏꯔꯤꯉꯩꯗꯒꯤ ꯃꯄꯥꯟ ꯂꯝꯗ ꯂꯩꯔꯛꯏꯀꯣ? ꯑꯉꯥꯡ ꯑꯣꯏꯕꯕꯨ ꯑꯩꯗꯤ ꯈꯣꯡ ꯊꯥꯡꯕ ꯍꯦꯛ ꯍꯩꯔꯛꯄꯗꯒꯤ ꯑꯩꯗꯤ ꯑꯥꯎꯠꯁꯥꯏꯗꯇ ꯂꯩꯔꯛꯄꯅꯦ꯫ ꯐꯦꯜ ꯑꯣꯏꯃꯟꯗꯅ ꯊꯣꯔꯛꯏꯅꯦ꯫ ꯑꯩꯈꯣꯏ ꯄꯥꯕꯨꯡꯁꯦ ꯅꯨꯄꯤ ꯌꯥꯝ ꯂꯣꯜꯂꯦ꯫ ꯑꯩꯈꯣꯏ ꯄꯥꯕꯨꯡꯅ ꯂꯣꯜꯂꯤꯁꯤ ꯄꯨꯟꯅ ꯅꯨꯄꯤ 25ꯅꯦ꯫ ꯍꯥ? 25? ꯏꯁ, ꯌꯥꯝꯃꯤꯍꯦ꯫ ꯑꯗꯨ ꯉꯥꯏꯈꯣꯅꯦ, ꯇꯥ ꯃꯅꯤꯇꯣꯝꯕꯗꯤ ꯏꯃꯥ ꯀꯌꯥ ꯁꯨꯕꯒꯤ ꯃꯆꯥꯅꯣ? 12 ꯁꯨꯕꯒꯤ꯫ ꯀꯩꯅꯣꯅꯦ? ꯅꯣꯏ ꯏꯃꯥ ꯃꯌꯥꯝꯗꯨꯕꯨ ꯄꯨꯟꯅ ꯂꯩꯃꯤꯟꯅꯕ꯭ꯔꯣ? ꯑꯩꯈꯣꯏ ꯄꯥꯕꯨꯡꯒ ꯈꯔ ꯍꯦꯟꯅ ꯅꯨꯡꯁꯤꯖꯕꯤ ꯑꯩꯈꯣꯏ ꯃꯥꯒꯨꯝꯕꯤ 13ꯒ ꯂꯩꯃꯤꯟꯅꯩ꯫ ꯑꯇꯩꯗꯤ ꯇꯣꯉꯥꯟ ꯇꯣꯉꯥꯟ ꯂꯣꯏ ꯂꯩꯗ꯫ ꯑꯩꯅ ꯐꯦꯁꯕꯨꯛꯇ ꯐ꯭ꯔꯦꯟꯒ ꯑꯣꯏꯔꯒ ꯃꯦꯁꯦꯖꯀ ꯀꯥꯞꯊꯅꯔꯨꯔꯀꯥꯟꯗ ꯑꯩꯈꯣꯏ ꯏꯃꯥꯇꯣꯟ ꯑꯣꯏꯔꯝꯗꯅ ꯀꯨꯝꯍꯩ ꯑꯣꯏꯅꯈ꯭ꯔ ꯄꯣꯠꯅꯤꯗ꯫ ꯑꯁ, ꯇꯜꯂꯦꯍꯦ ꯅꯪ ꯋꯥꯔꯤꯁꯤꯗꯤ꯫ ꯅꯪꯁꯨ ꯅꯨꯄꯤꯒ ꯂꯣꯜꯂꯛꯇꯧ ꯃꯥꯜꯂꯤꯀꯣ꯫ ꯍꯦ, ꯑꯩꯗꯤ ꯂꯣꯜꯂꯣꯏꯍꯦ꯫ ꯑꯩꯗꯤ ꯅꯪ ꯅꯊꯟꯗꯅꯤ ꯀꯣꯏꯔꯤꯁꯦ, ꯅꯪꯉꯣꯟꯗ ꯍꯦꯜꯂꯣꯏ꯫ ꯑꯗꯨꯃꯥꯏꯅꯒ ꯍꯥꯏꯖꯔꯛꯀꯅꯨ꯫ ꯑꯩ ꯑꯉꯥꯡ ꯌꯥꯝ ꯑꯣꯏꯔꯤ꯫ ꯑꯩ ꯁꯥꯎꯖꯔꯛꯀꯅꯤ꯫ ꯑꯩꯗꯤ ꯑꯉꯥꯡ ꯑꯣꯏꯗ꯭ꯔꯦ꯫ ꯏꯃꯥꯟꯅꯕꯁꯤꯡ ꯑꯩꯉꯣꯟꯗꯒꯤ ꯀ꯭ꯂꯥꯁ ꯑꯍꯨꯝ ꯃꯔꯤ ꯂꯣꯏ ꯍꯦꯟꯅꯈ꯭ꯔꯦ꯫ ꯑꯦ, ꯑꯗꯨꯗꯤ ꯃꯦꯇ꯭ꯔꯤꯛ ꯍꯜꯂꯤꯁꯤ ꯀꯌꯥꯔꯛ ꯁꯨꯔꯒꯦ? ꯃꯦꯇ꯭ꯔꯤꯛꯇ ꯅꯠꯇꯦꯗ, ꯑꯩꯗꯤ ꯃꯔꯛꯇꯁꯨ ꯄꯥꯍꯟꯗ ꯍꯜꯂꯦꯗ ꯑꯩꯗꯤ꯫ ꯑꯩꯗꯤ ꯑꯦꯛꯖꯥꯝꯗ ꯀꯣꯏꯁꯟ ꯄꯦꯄꯔ ꯎꯕ ꯌꯥꯗꯦ꯫ ꯈꯪꯗꯕꯩ ꯈꯪꯗꯕ ꯉꯥꯛꯇ꯫ ꯈꯪꯕꯨ ꯈꯪꯗ꯭ꯔꯕ ꯑꯗꯨꯝ ꯁꯥꯎꯔꯦ, ꯁꯥꯎꯕꯨ ꯁꯥꯎꯔꯕ ꯑꯗꯨꯝ ꯇꯨꯝꯃꯦ, ꯐꯦꯜ ꯑꯗꯨꯝ ꯑꯣꯏꯔꯦ ꯑꯗꯣ꯫ ꯑꯁ, ꯑꯗꯨꯛ ꯌꯥꯝ ꯇꯨꯝꯒꯜꯂꯗꯤ ꯅꯪꯕꯨ ꯀꯃꯥꯏꯅ ꯃꯤ ꯑꯣꯏꯗꯣꯏꯅꯣ? ꯈꯪꯗꯦ, ꯑꯩꯁꯦ ꯀꯨꯝꯚꯀꯔꯅꯒꯤ ꯃꯔꯤ ꯃꯇꯥꯒꯗꯣ ꯊꯣꯛꯑꯕ꯭ꯔꯥ ꯀꯩꯅꯣ꯫ ꯑꯩꯁꯦ ꯁꯥꯎꯕ ꯌꯥꯗꯦ, ꯃꯐꯝ ꯃꯇꯝ ꯅꯥꯏꯗꯦ, ꯑꯩ ꯑꯗꯨꯝ ꯇꯨꯝꯃꯦ, ꯑꯗꯨꯅꯅꯦ ꯑꯩꯅ ꯁꯣꯏꯔꯤꯁꯦ꯫ ꯑꯗꯨꯗꯅꯦ ꯑꯩ ꯁꯥꯎꯕꯁꯦ ꯑꯩꯅ ꯅꯪ ꯀꯤꯖꯩ ꯍꯥꯏꯁꯦ꯫ ꯇꯥ ꯃꯅꯤꯇꯣꯝꯕ, ꯀꯩꯗꯧꯔꯝꯃꯤꯅꯣ? ꯍꯥꯞ ꯇꯥꯏꯝꯅꯤ ꯀꯩꯅꯣ, ꯍꯥꯞ ꯇꯥꯏꯝ꯫ ꯅꯪ ꯇꯥꯈꯠꯄꯁꯦ ꯍꯜꯂꯝꯗꯦ꯫ ꯑꯩ ꯀꯦꯟꯇꯤꯟꯗ ꯂꯩꯔꯝꯃꯒꯦ꯫ ꯀꯩꯅꯣ ꯅꯪ ꯇꯧꯏꯁꯦ? ꯀꯩꯅꯣ ꯅꯪ ꯇꯧꯏꯁꯦ? ꯀꯩꯗꯧꯔꯒꯦ? ꯅꯪ ꯑꯩ ꯂꯩꯀꯥꯏ ꯑꯃꯗ ꯂꯩꯃꯤꯟꯅꯔꯁꯨ, ꯑꯩꯅ ꯅꯉꯣꯟꯗꯒꯤ ꯆꯍꯤ ꯍꯜꯂꯁꯨ ꯀ꯭ꯂꯥꯁꯇ ꯅꯪꯅ ꯑꯩꯉꯣꯟꯗ ꯍꯦꯜꯂꯤꯅꯤ꯫ ꯑꯗꯨ ꯀꯩꯗꯧꯔꯒꯦ? ꯅꯪꯅ ꯇꯥ ꯃꯅꯤꯇꯣꯝꯕ ꯀꯥꯏꯗꯤ ꯀꯩꯅꯣ? ꯅꯪ ꯃꯤ ꯏꯀꯥꯏ ꯆꯠꯈ꯭ꯔꯦ ꯌꯦꯡꯉꯣ꯫ ꯑꯩ, ꯅꯪ ꯁꯤ ꯀꯣꯏꯁꯤ ꯈꯜꯂꯤꯔꯣ? ꯅꯪꯕꯨ ꯀꯗꯥꯏꯗꯩꯅꯣ ꯋꯥꯡꯈꯩꯗꯩ ꯑꯃ ꯀꯣꯏ ꯍꯥꯏꯗꯥꯏꯅꯦ? ꯑꯁꯤꯅ ꯐꯩ꯫ ꯋꯥꯡꯈꯩꯒꯤꯗꯨꯗꯤ ꯁꯣꯅꯣ ꯆꯨꯏꯗ꯫ ꯑꯗꯨ ꯉꯥꯏꯈꯣꯅꯦ, ꯇꯥ ꯃꯅꯤꯇꯣꯝꯕ꯫ ꯅꯪꯒꯤ ꯃꯇꯦꯡ ꯑꯝꯇ ꯄꯥꯡꯗ ꯌꯥꯗ꯭ꯔꯦ꯫ ꯀꯔꯤ ꯃꯇꯦꯡꯅꯣ? ꯁꯦꯟꯒꯤ ꯑꯣꯏꯔꯗꯤ ꯀꯌꯥꯅꯣ ꯍꯥꯏꯌꯣ, ꯍꯦꯛꯇ ꯄꯥꯡꯖꯔꯗꯕꯅꯤ꯫ ꯑꯗꯣ ꯁꯦꯟ ꯅꯠꯇꯕ ꯑꯇꯩ ꯃꯔꯝꯗꯤ ꯍꯥꯏꯔꯛꯀꯅꯨꯀꯣ꯫ ꯑꯁ, ꯁꯦꯟꯒꯤ ꯋꯥ ꯅꯠꯇꯦꯗ꯫ ꯑꯗꯨꯗꯤ ꯑꯩꯈꯣꯏ ꯏꯟꯈꯠꯂꯛꯄ ꯃꯇꯝꯗꯨ ꯁꯦꯟꯅ ꯀꯩꯗꯧꯗꯣꯏꯅꯣ? ꯁꯦꯟ ꯅꯠꯇꯗꯤ ꯀꯔꯤ ꯑꯣꯏꯗꯣꯏꯕ? ꯅꯣꯏꯗꯤ ꯀꯥꯁꯨ ꯈꯔ ꯃꯔꯥꯡ ꯀꯥꯏꯗꯅ꯫ ꯑꯩ ꯅꯣꯏꯗ ꯅꯨꯄꯤ ꯑꯝꯇ ꯄꯨꯔ ꯂꯥꯛꯇꯥꯔꯦ꯫ ꯀꯔꯤ ꯅꯨꯄꯤ? ꯍꯣꯏ꯫ ꯀꯩꯅꯣ, ꯅꯪꯒ ꯀꯣꯏꯅꯕ꯭ꯔꯣ? ꯑꯁ, ꯀꯣꯏꯅꯕ ꯅꯠꯇꯦ꯫ ꯀꯣꯏꯅꯕ ꯅꯠꯇ꯭ꯔꯗꯤ ꯑꯗꯨꯗꯤ ꯀꯔꯤ? ꯍꯣ, ꯅꯨꯡꯁꯤꯅꯕ꯫ ꯀꯩꯅꯣ, ꯅꯨꯡꯁꯤꯅꯕꯁꯤꯅ ꯀꯩꯅꯣ, ꯀꯣꯏꯅꯕꯁꯤꯅ ꯀꯔꯤ? ꯑꯁ, ꯀꯣꯏꯅꯕ ꯍꯥꯏꯕꯁꯤꯅ ꯃꯁꯥ ꯃꯁꯥ ꯌꯥꯅꯔꯒ ꯂꯝꯕꯤ ꯁꯣꯔꯣꯛꯇ, ꯔꯦꯁꯇꯨꯔꯦꯟꯗ, ꯒꯥꯔꯗꯦꯟꯗ ꯄꯪꯆꯠ ꯆꯠꯃꯤꯟꯅꯕꯗꯣ꯫ ꯑꯗꯨꯒ ꯅꯨꯡꯁꯤꯅꯕ ꯍꯥꯏꯕꯁꯤꯅ ꯋꯥꯒ ꯀꯌꯥ ꯉꯥꯡꯅꯗꯕ, ꯎꯅꯕꯗꯒ ꯅꯣꯛꯐꯦꯠ ꯅꯣꯛꯐꯦꯠꯀ ꯇꯧꯅꯕ꯫ ꯈꯪꯗꯦꯗ, ꯄꯨꯛꯅꯤꯡꯁꯤꯗ ꯃꯥꯏ ꯋꯥꯈꯜꯗ ꯑꯗꯨꯝ ꯈꯜ ꯂꯩꯕꯗꯣ, ꯑꯗꯨꯅꯦꯃꯤ꯫ ꯅꯪ ꯅꯨꯡꯁꯤꯅꯕꯗ ꯔꯤꯁꯔꯆꯀ ꯇꯧꯔꯗꯤ ꯗꯣꯛꯇꯔꯦꯠ ꯐꯪꯅꯤ꯫ ꯑꯆꯨꯝꯕꯅꯦ, ꯇꯥ ꯃꯅꯤꯇꯣꯝꯕ꯫ ꯐꯔꯦ, ꯑꯗꯣ ꯅꯨꯄꯤꯗꯣ ꯀꯅꯥꯅꯣ, ꯀꯥꯏꯗꯩꯅꯣ? ꯑꯦꯔꯥ, ꯑꯩꯒ ꯀ꯭ꯂꯥꯁ ꯑꯃꯗ ꯇꯝꯃꯤꯟꯅꯔꯤꯕꯤ ꯆꯤꯡꯂꯦꯝꯕꯤꯅꯤ꯫ ꯀꯔꯤ, ꯆꯤꯡꯂꯦꯝꯕꯤ? ꯍꯣꯏ꯫ ꯃꯦꯇ꯭ꯔꯤꯛꯇ ꯄꯣꯖꯤꯁꯟ ꯂꯦꯞꯄꯤꯁꯦ? ꯑꯧ꯫ 12ꯇ ꯁ꯭ꯀꯨꯜꯁꯤꯒꯤ ꯃꯥꯏ ꯄꯨꯔꯛꯀꯅꯤ ꯂꯩꯔꯤꯕ ꯅꯨꯄꯤꯁꯦ? ꯍꯣꯏ, ꯆꯤꯡꯂꯦꯝꯕꯤꯅꯦꯃꯤ꯫ ꯑꯦꯔꯥ, ꯑꯁꯤꯅꯕꯨ ꯅꯨꯄꯥꯒꯤ ꯋꯥꯈꯜ ꯈꯟꯕ ꯍꯧꯅꯗꯦ꯫ ꯑꯩ, ꯇꯥ ꯃꯅꯤꯇꯣꯝꯕ, ꯃꯥꯒ ꯑꯩꯒꯗꯤ ꯌꯥꯅꯩꯀꯣ꯫ ꯀꯔꯤ, ꯅꯪꯒ ꯌꯥꯅꯩꯌꯦ? ꯍꯣꯏ꯫ ꯑꯁ, ꯃꯥꯅ ꯅꯨꯄꯥ ꯀꯣꯏꯅꯤ ꯈꯪꯖꯔꯝꯃꯗꯤ ꯑꯩ ꯅꯍꯥꯟꯅ ꯍꯥꯏꯖꯔꯝꯒꯗꯕꯅꯤ꯫ ꯑꯁ, ꯅꯪꯁꯤꯗꯤꯕ꯫ ꯑꯗꯨꯕꯨꯅꯦ, ꯇꯤꯟ ꯑꯣꯏꯔꯨꯅꯨ꯫ ꯂꯩ ꯐꯖꯅ ꯁꯥꯠꯄ, ꯎꯍꯩ ꯐꯖꯅ ꯄꯥꯟꯕꯗꯅꯦ ꯇꯤꯟ ꯑꯣꯏꯔꯨꯅꯨ꯫ ꯀꯩꯅꯣ ꯍꯥꯏꯁꯦ? ꯑꯗꯨꯝ ꯌꯦꯡꯉ ꯂꯩꯌꯨ, ꯅꯨꯡꯁꯤꯔꯨꯅꯨ꯫ ꯑꯁ, ꯑꯩ ꯃꯥꯒ ꯅꯨꯡꯁꯤꯅꯅ ꯋꯥꯔꯤ ꯁꯥꯗ꯭ꯔꯗꯤ ꯑꯩ ꯁꯤꯗꯧ ꯃꯥꯜꯂꯦꯗ꯫ ꯁꯤꯕ ꯀꯥꯏꯅ꯫ ꯑꯩꯅ ꯍꯥꯏꯁꯤꯅꯤ, ꯑꯐꯕ ꯃꯤꯗꯅꯦ ꯑꯩꯈꯣꯏꯅ ꯀꯩꯝꯇꯁꯨ ꯌꯦꯠꯂꯣꯏꯗꯕꯅꯤ, ꯈꯪꯉꯕ? ꯑꯐꯕ ꯃꯤꯁꯤꯅꯦ ꯑꯗꯨꯝ꯫ ꯑꯣ, ꯑꯥꯗ ꯂꯥꯛꯏꯁꯤꯕꯨ ꯆꯤꯡꯂꯦꯝꯕꯤ ꯅꯠꯇ꯭ꯔꯣ? ꯑꯦ, ꯃꯥꯅꯤꯅꯦ꯫ ꯑꯁ, ꯍꯥꯏꯁꯨ ꯍꯥꯏꯃꯤ, ꯆꯤꯡꯂꯦꯝꯕꯤꯁꯤ ꯃꯁꯛꯇꯤ ꯐꯗꯤ ꯐꯖꯩꯀꯣ ꯑꯣꯏꯕ꯫ ꯑꯦ, ꯐꯔꯦ, ꯅꯪꯅꯦ ꯑꯩꯈꯣꯏ ꯌꯨꯝꯗ ꯄꯣꯔꯛꯑꯣ꯫ ꯅꯪ ꯑꯦꯅꯤ ꯇꯥꯏꯝ ꯄꯣꯔꯛꯑꯣ꯫ ꯑꯗꯣ ꯅꯪ ꯃꯤꯅꯤꯠ 5 10ꯗꯤ ꯋꯥꯔꯤ ꯁꯥꯕ ꯌꯥꯔꯣꯏꯀꯣ꯫ ꯑꯗꯨꯒꯅꯦ ꯐꯠ ꯂꯥꯎ ꯍꯟꯈꯣ꯫ ꯑꯩꯅ ꯑꯩꯈꯣꯏ ꯌꯨꯝꯗ ꯀꯥ ꯑꯃ ꯁꯤꯜꯂꯝꯃꯗꯕꯅꯤꯀꯣ꯫ ꯍꯣꯏ, ꯅꯪ ꯑꯩ ꯁꯣꯏ ꯂꯥꯛꯇꯣꯏꯅꯤꯀꯣ꯫ ꯑꯩ ꯁꯤꯜꯂꯝꯃꯗꯕꯅꯤ, ꯑꯦꯅꯤ ꯇꯥꯏꯝ ꯄꯣꯔꯛꯑꯣ꯫ ꯀꯥꯏ ꯆꯠꯇꯣꯏꯅꯣ? ꯀꯦꯟꯇꯤꯟꯗꯒꯤ ꯏꯁꯤꯡ ꯕꯣꯇꯜ ꯑꯝꯇ ꯂꯩꯒꯦ ꯂꯥꯛꯄꯅꯦ꯫ ꯀꯩꯗꯧꯔꯝꯃꯤꯅꯣ? ꯑꯩꯁꯨ ꯀꯦꯟꯇꯤꯟ ꯂꯥꯛꯑꯝꯕꯅꯦ꯫ ꯉꯁꯥꯏ ꯑꯣꯖꯥ ꯂꯩꯃꯅ ꯇꯥꯛꯄ ꯄꯔꯥꯗꯨ ꯂꯧꯁꯤꯟꯕ ꯉꯝꯍꯧꯕ꯭ꯔꯥ? ꯍꯣꯏ꯫ ꯃꯗꯣ ꯆꯍꯤ ꯈꯨꯗꯤꯡꯒꯤ ꯑꯦꯛꯖꯥꯝꯗ ꯍꯪꯒꯟꯕꯅꯤ꯫ ꯑꯧ꯫ ꯌꯨꯝ ꯌꯧꯔ ꯑꯃꯨꯛ ꯄꯥꯊꯣꯛꯑꯣ꯫ ꯑꯗꯣ ꯑꯩ ꯋꯥ ꯑꯝꯇ꯫ ꯀꯩꯅꯣ? ꯑꯩ ꯅꯪꯕꯨ ꯌꯥꯝ ꯅꯨꯡꯁꯤ, ꯆꯤꯡꯂꯦꯝꯕꯤ꯫ ꯑꯉꯥꯡꯆꯥ, ꯑꯩꯗꯤ ꯅꯪꯁꯤ ꯏꯆꯝ ꯆꯝꯅ ꯃꯔꯨꯞ ꯑꯃ ꯑꯣꯏꯅ ꯈꯜꯂꯤ꯫ ꯅꯨꯡꯁꯤꯕꯩ ꯋꯥꯁꯤ ꯇꯣꯛꯁꯤ꯫ ꯑꯩꯈꯣꯏ ꯍꯧꯖꯤꯛ ꯂꯥꯏꯔꯤꯛ ꯇꯝꯂꯤꯉꯩ ꯃꯇꯝꯅꯤ꯫ ꯑꯗꯨꯕꯨ ꯑꯩꯈꯣꯏ ꯅꯍꯥꯅꯤ꯫ ꯑꯩ ꯌꯥꯝ ꯋꯥꯔꯦ꯫ ꯅꯪ ꯎꯅꯗ꯭ꯔꯗꯤ ꯑꯩ ꯁꯤꯗꯧ ꯃꯥꯜꯂꯦ꯫ ꯁ꯭ꯀꯨꯜꯗ, ꯀ꯭ꯂꯥꯁꯇ ꯅꯨꯃꯤꯠ ꯈꯨꯗꯤꯡꯒꯤ ꯎꯅꯔꯤꯕꯁꯤꯗꯤ꯫ ꯌꯥꯝ ꯁꯤꯔꯤꯌꯁ ꯑꯣꯏꯁꯟꯒꯅꯨ꯫ ꯍꯟꯗꯛ ꯆꯍꯤꯁꯦ ꯌꯥꯝꯅ ꯀꯝꯄꯤꯇꯤꯇꯤꯚ ꯑꯣꯏꯕ ꯆꯍꯤꯅꯤ꯫ ꯑꯩꯈꯣꯏ 12 ꯑꯦꯛꯖꯥꯝ ꯊꯥꯒꯗꯣꯔꯤꯕꯅꯤ꯫ ꯑꯩ ꯈꯨꯗꯤꯡꯃꯛ ꯈꯪꯉꯤ꯫ ꯂꯣꯏꯅꯃꯛ ꯃꯥꯏ ꯄꯥꯛꯅ ꯍꯣꯠꯅꯒꯦ꯫ ꯑꯗꯣ ꯑꯩꯒꯤ ꯋꯥꯐꯝꯁꯤꯁꯨ ꯅꯪꯅ ꯌꯥꯕꯤꯌꯨ꯫ ꯑꯩꯉꯣꯟꯗ ꯑꯁꯪꯕ ꯃꯇꯝ ꯂꯩꯇꯦ꯫ ꯆꯤꯡꯂꯦꯝꯕꯤ꯫ ꯑꯌꯨꯛꯇꯒꯤ ꯅꯨꯃꯤꯗꯥꯡ ꯐꯥꯎꯕ ꯑꯁꯪꯕ ꯃꯇꯝ ꯀꯥꯏꯊꯣꯛꯅꯕ ꯑꯩꯉꯣꯟꯗ ꯂꯩꯇꯦ꯫ ꯃꯤꯅꯤꯠ 5ꯗꯪ ꯑꯣꯏꯁꯨ ꯎꯅꯁꯤ꯫ ꯑꯩ ꯅꯪꯅ ꯂꯥꯏꯔꯤꯛ ꯄꯥꯒꯗꯕ ꯃꯇꯝꯗ ꯀꯔꯤꯒꯨꯝꯕ ꯃꯈꯜ ꯑꯃꯗꯒꯤ ꯗꯤꯁꯇꯔꯕ ꯇꯧꯔꯣꯏ꯫ ꯑꯩ ꯅꯪꯕꯨ ꯊꯃꯣꯏ ꯁꯦꯡꯅ ꯅꯨꯡꯁꯤꯕ ꯑꯁꯦꯡꯕꯅꯤ꯫ ꯃꯤꯅ ꯎꯔꯒ ꯑꯩꯕꯨ ꯂꯥꯟꯅ ꯈꯟꯈ꯭ꯔꯅꯤ꯫ ꯑꯩ ꯆꯠꯂꯒꯦ꯫ ꯆꯤꯡꯂꯦꯝꯕꯤ, ꯂꯥꯟꯅ ꯈꯟꯅꯔꯣꯏꯗꯕ ꯃꯐꯝꯗ ꯎꯅꯁꯤ꯫ ꯑꯗꯨꯕꯨ ꯀꯗꯥꯏꯗꯅꯣ? ꯍꯣꯔꯦꯟꯁꯦ ꯑꯣꯖꯥ ꯃꯨꯕꯤꯒꯤ ꯇ꯭ꯌꯨꯁꯟ ꯀ꯭ꯂꯥꯁ ꯇꯧꯔꯣꯏ꯫ ꯁ꯭ꯀꯨꯜ ꯁꯨꯇꯤ ꯍꯦꯛ ꯊꯥꯕ ꯉꯥꯏꯍꯥꯛꯇꯪ ꯎꯅꯁꯦꯕ꯫ ꯅꯣꯏ ꯄꯥꯕꯨꯡꯗꯗꯤ ꯅꯪꯒꯤ ꯅꯃꯥꯟꯅꯕꯤꯒꯤ ꯃꯌꯨꯝꯗꯒꯤ ꯁꯖꯦꯁꯟ ꯀꯣꯏꯁꯟ ꯄꯦꯄꯔ ꯑꯃ ꯂꯧꯔꯛꯀꯅꯤ꯫ ꯍꯣꯔꯦꯟ ꯃꯣꯏ ꯊꯤꯜꯂꯛꯅꯤ ꯑꯗꯨꯝ ꯍꯥꯏꯖꯤꯜꯂꯣ꯫ ꯑꯩ ꯑꯩꯈꯣꯏ ꯄꯥꯕꯨꯡꯗ ꯑꯣꯏꯗꯕ ꯉꯥꯡꯕ ꯉꯝꯃꯣꯏꯕ꯫ ꯑꯁ, ꯑꯣꯏꯗꯕ ꯋꯥ ꯉꯥꯡꯕ ꯍꯥꯏꯕꯁꯦ ꯃꯇꯥꯡ ꯃꯇꯝꯒꯤ ꯃꯇꯨꯡ ꯏꯟꯅ ꯉꯥꯡꯒꯗꯕꯅꯤ꯫ ꯍꯤꯟꯗꯨꯒꯤ ꯋꯥꯔꯤ ꯂꯥꯏꯔꯤꯛꯇ ꯑꯆꯨꯝꯕꯒꯤ ꯅꯤꯡꯊꯧꯔꯦꯜ ꯌꯨꯙꯤꯁꯇꯤꯔ ꯐꯥꯎꯕꯅ ꯒꯨꯔꯨ ꯗ꯭ꯔꯣꯟ ꯍꯥꯠꯄ ꯌꯥꯅꯕ ꯃꯆꯥꯅꯨꯄꯥ ꯑꯁꯣꯊꯃ ꯁꯤꯔꯦ ꯍꯥꯏꯖꯤꯟꯈ꯭ꯔꯤꯕꯗꯨꯗꯤ꯫ ꯑꯗꯨꯒ ꯚꯦꯟ ꯗ꯭ꯔꯥꯏꯚꯔꯗꯨꯅ ꯀꯩ ꯍꯥꯏꯗꯣꯏꯕ? ꯑꯗꯨꯗꯤ ꯅꯪꯒꯤ ꯅꯃꯥꯟꯅꯕꯤ ꯃꯌꯨꯝꯗ ꯊꯕꯛ ꯑꯃ ꯆꯠꯂꯦ, ꯍꯣꯔꯦꯟ ꯃꯣꯏ ꯐꯦꯃꯤꯂꯤ ꯊꯤꯜꯂꯛꯅꯤꯀꯣ ꯍꯥꯏꯖꯤꯜꯂꯨ ꯀꯩꯗꯧꯔꯦ? ꯑꯩ ꯑꯣꯏꯗꯕ ꯉꯥꯡꯕ ꯉꯝꯃꯣꯏꯕ꯫ ꯑꯁ, ꯈꯪꯗꯦ, ꯑꯩꯗꯤ ꯁꯣꯏꯕ ꯌꯥꯔꯣꯏ ꯁꯤꯅꯤ꯫ ꯆꯤꯡꯂꯦꯝꯕꯤ, ꯀꯦꯟꯇꯤꯟ ꯂꯣꯝꯗ ꯑꯣꯖꯥ ꯈꯔꯁꯨ ꯂꯥꯛꯑꯦ꯫ ꯑꯗꯣ ꯑꯩ ꯆꯠꯂꯒꯦ꯫ ꯍꯣꯔꯦꯟꯗꯨ ꯁꯣꯏꯕ ꯌꯥꯔꯣꯏꯀꯣ꯫ ꯑꯩꯗꯤ ꯁꯣꯏꯕ ꯌꯥꯔꯣꯏ ꯁꯤꯅꯤ꯫ ꯉꯥꯏꯈꯣ꯫ ꯑꯁ꯫ ꯃꯁꯤꯒꯤ ꯑꯉꯥꯡꯁꯦ ꯍꯥꯏꯔꯤꯕ ꯅꯨꯄꯥ ꯑꯁꯤꯅ ꯑꯩꯉꯣꯟꯗ ꯈꯜꯂꯤꯕ ꯋꯥꯈꯜ ꯑꯁꯤꯕꯨ ꯀꯩꯅꯣꯅꯦ? ꯐꯔꯦ, ꯑꯩ ꯃꯥꯕꯨ ꯉꯥꯏꯍꯥꯛꯇꯪ ꯎꯅꯔꯒꯦ꯫ ꯃꯥꯕꯨ ꯋꯥꯈꯜ ꯇꯥꯅꯕ ꯑꯩ ꯐꯖꯅ ꯋꯥꯔꯤ ꯁꯥꯔꯒꯦ꯫ ꯀꯔꯤꯅꯣ ꯍꯧꯖꯤꯛ ꯇꯧꯗꯣꯏꯁꯤ? ꯑꯩꯅ ꯍꯧꯖꯤꯛ ꯇꯧꯗꯣꯏꯁꯤ ꯀꯔꯤ? ꯍꯜꯂꯣ꯫ ꯑꯣ.ꯁꯤ ꯁꯥꯍꯦꯕ, ꯑꯩ ꯂꯩꯔꯦꯟꯖꯥꯎꯅꯤ꯫ ꯉꯔꯥꯡ ꯑꯩꯅ ꯀꯝꯄ꯭ꯂꯦꯟ ꯑꯃ ꯇꯧꯖꯔꯝꯕꯗꯨꯕꯨ ꯀꯝꯗꯧꯕꯤꯔꯒꯦ? ꯍꯥ? ꯅꯣ, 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 ꯑꯣ.ꯁꯤ ꯁꯥꯍꯦꯕ, ꯑꯩ ꯏꯆꯥꯅꯨꯄꯤꯗꯣ ꯅꯨꯡꯁꯤ ꯅꯨꯡꯉꯣꯟ ꯏꯔꯥꯡ ꯇꯥꯎꯗꯨꯅ ꯑꯔꯦꯝꯕ ꯃꯇꯝ ꯃꯥꯡꯍꯟꯕ ꯅꯨꯄꯤ ꯃꯆꯥ ꯅꯠꯇꯦ꯫ ꯃꯦꯇ꯭ꯔꯤꯛ ꯄꯔꯤꯈꯥꯗ ꯄꯣꯖꯤꯁꯟ ꯂꯦꯞꯇꯨꯅ ꯂꯥꯏꯔꯤꯛ ꯂꯥꯏꯁꯨꯗ ꯊꯋꯥꯏ ꯌꯥꯝ ꯌꯥꯎꯖꯕ ꯑꯩ ꯏꯆꯥꯅꯤ꯫ ꯍꯣꯏ꯫ ꯃꯃꯥꯟꯅꯕ ꯃꯃꯥꯟꯅꯕꯤ ꯁꯥꯇ꯭ꯔ ꯁꯥꯇ꯭ꯔꯤ ꯀꯌꯥꯗ ꯍꯪꯕ ꯌꯥꯕ ꯍꯪꯉꯦ, ꯀꯅꯥꯝꯇꯅ ꯃꯥꯕꯨ ꯈꯪꯏ ꯎꯏ ꯍꯥꯏꯗ꯭ꯔꯤ꯫ ꯍꯣꯏ, ꯍꯣꯏ꯫ ꯌꯥꯔꯒꯗꯤ ꯑꯊꯨꯕ ꯃꯇꯝꯗ ꯃꯄꯥ ꯑꯩꯉꯣꯟꯗ ꯄꯥꯎ ꯑꯃꯇꯪ ꯄꯤꯕꯤꯔꯒꯗꯤ ꯑꯣꯟꯊꯣꯛ ꯅꯨꯡꯉꯥꯏꯖꯒꯅꯤꯗ꯫ ꯍꯣꯏ, ꯍꯣꯏ, ꯍꯣꯏ꯫ ꯐꯅꯤ, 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 ꯑꯩ ꯉꯥꯏꯖꯒꯦ, ꯑꯩ ꯉꯥꯏꯖꯒꯦ꯫ ꯏꯁ, ꯀꯔꯤꯅꯣ ꯑꯩꯅ ꯇꯧꯗꯧꯁꯤ? ꯑꯩꯅ ꯍꯧꯖꯤꯛ ꯇꯧꯗꯧꯁꯤ ꯀꯔꯤꯅꯣ? ꯉꯔꯥꯡꯗꯒꯤꯁꯨ ꯀꯩꯝꯇ ꯆꯥ ꯊꯛꯇ꯭ꯔꯤ꯫ ꯑꯩꯁꯨ ꯉꯥꯏꯍꯥꯛꯇꯪ ꯂꯩꯔꯦ ꯁ꯭ꯀꯨꯜ ꯆꯠꯄꯒꯤ ꯇꯥꯏꯃꯤꯡ ꯌꯧꯁꯤꯜꯂꯛꯑꯅꯤ꯫ ꯁꯦ, ꯆꯥ ꯊꯛꯑꯣꯁꯦ, ꯄꯥꯕꯨꯡ꯫ ꯕꯦꯝꯃ, ꯅꯆꯦꯒꯤ ꯅꯥꯈꯩ ꯁꯦꯡꯕ ꯄꯥꯎ ꯑꯃ ꯇꯥꯗ꯭ꯔꯤ ꯐꯥꯎꯕ ꯏꯄꯥ ꯀꯔꯤꯝꯇ ꯆꯥꯔꯣꯏ, ꯏꯄꯥ ꯀꯔꯤꯝꯇ꯫ ꯑꯩꯈꯣꯏ ꯂꯝꯗꯝꯁꯤ ꯃꯤ ꯐꯠꯇꯦ, ꯃꯤ ꯐꯠꯇꯦ ꯍꯥꯏꯕꯁꯦ ꯑꯆꯨꯝꯕꯅꯤ꯫ ꯏꯆꯝ ꯆꯝꯖꯕꯤ, ꯂꯥꯏꯔꯤꯛ ꯄꯥꯕꯗꯅ ꯃꯊꯧ ꯗꯥꯡ ꯑꯣꯏꯖꯕꯤ ꯑꯩꯒꯤ ꯏꯆꯥꯗꯣ ꯍꯥꯠꯇꯣꯛꯄꯤꯔꯒ ꯇꯨꯔꯦꯟꯗ ꯊꯥꯗꯕꯤꯔꯛꯀꯗꯧꯔꯤꯕ꯭ꯔꯥ? ꯂꯥꯔꯛ ꯃꯁꯣꯡꯗ, ꯂꯧꯕꯨꯛ ꯂꯝꯍꯥꯡꯗ, ꯆꯤꯡꯈꯣꯡ ꯆꯤꯡꯌꯥꯗ ꯍꯥꯠꯇꯣꯛꯄꯤꯔꯒ ꯍꯨꯟꯗꯣꯛꯄꯤꯔꯝꯒꯗꯧꯔꯤꯕ꯭ꯔꯥ? ꯋꯥꯈꯜꯁꯤꯅ ꯏꯄꯥꯕꯨ ꯄꯣꯊꯥꯐꯝ ꯈꯪꯗ꯭ꯔꯦꯅꯦ, ꯍꯦ ꯏꯄꯥꯒꯤ ꯏꯕꯦꯝꯃ꯫ ꯏꯄꯥ ꯄꯣꯊꯥꯐꯝ ꯈꯪꯗ꯭ꯔꯦ꯫ ꯅꯣꯡꯉꯥꯟꯕꯁꯨ ꯀꯨꯏꯗ꯭ꯔꯤ꯫ ꯀꯔꯤꯅ ꯀꯔꯤꯅꯣ ꯍꯥꯏꯕꯗ ꯁꯣꯏꯗꯅꯃꯛꯀꯤ ꯒ꯭ꯌꯥꯟ ꯇꯥꯔꯛꯈꯤꯅꯤ꯫ ꯀꯩꯗꯧꯔꯒꯦ, ꯄꯥꯕꯨꯡ? ꯍꯧꯖꯤꯛꯁꯦ ꯑꯌꯨꯛꯀꯤ ꯄꯨꯡ 8 ꯍꯦꯜꯂꯕꯅꯦ꯫ ꯀꯩꯔꯣꯏ ꯂꯩꯀꯥꯏ ꯃꯤꯌꯥꯝ ꯄꯨꯝꯅꯃꯛꯁꯤꯅ ꯂꯩꯔꯦꯟꯖꯥꯎꯅ ꯆꯦꯛꯁꯤꯟꯅ ꯅꯥꯑꯣꯛꯆꯕꯤ, ꯃꯄꯥꯅ ꯅꯨꯃꯤꯠ ꯆꯨꯞꯄ ꯁꯪꯖꯕꯤ ꯆꯤꯡꯂꯦꯝꯕꯤ ꯃꯥꯡꯈ꯭ꯔꯦ ꯍꯥꯏꯗꯅ ꯌꯥ, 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 ꯌꯥ ꯂꯥꯎꯅꯔꯦ꯫ ꯃꯁꯤꯗ ꯑꯩꯅ ꯇꯧꯒꯗꯕꯁꯤ ꯀꯔꯤꯅꯣ? ꯊꯤꯕ ꯌꯥꯕ ꯊꯤꯔꯦ, ꯍꯪꯕ ꯌꯥꯕ ꯍꯪꯉꯦ, ꯀꯅꯥꯝꯇꯅ ꯃꯥꯕꯨ ꯈꯪꯏ ꯎꯏ ꯍꯥꯏꯗ꯭ꯔꯦ꯫ ꯀꯅꯥꯒꯅꯣ ꯃꯥꯒ ꯆꯠꯃꯤꯟꯅꯔꯝꯒꯗꯕ? ꯀꯗꯥꯏꯗꯅꯣꯅꯦ ꯃꯥꯅ ꯂꯩꯔꯝꯒꯗꯕꯁꯤꯕꯣ? ꯏꯄꯥ ꯄꯣꯊꯥꯐꯝ ꯈꯪꯗ꯭ꯔꯦ, ꯏꯄꯥꯒꯤ ꯏꯕꯦꯝꯃ꯫ ꯃꯤ ꯈꯔ ꯆꯪꯉꯛꯑꯦ꯫ ꯏꯃꯥ, ꯄꯥꯕꯨꯡꯒ ꯇꯤꯟꯅꯕ ꯀꯀꯥ ꯁꯤꯂꯪꯕꯁꯨ ꯌꯥꯎꯔꯦ꯫ ꯀꯩꯒꯤ ꯑꯣꯏꯖꯥꯠꯅꯣ, ꯄꯥꯕꯨꯡ? ꯇꯥꯃꯣ꯫ ꯇꯥꯃꯣ, ꯅꯅꯥꯎꯅ ꯈꯨꯔꯨꯝꯖꯔꯤ, ꯇꯥꯃꯣ꯫ ꯁꯤꯂꯪꯕ꯫ ꯇꯥꯃꯣ꯫ ꯀꯔꯤꯅꯣ ꯅꯪ ꯑꯣꯏꯔꯤ ꯃꯑꯣꯡꯁꯤꯕꯣ? ꯇꯥꯃꯣ, ꯑꯩꯈꯣꯏ ꯑꯍꯨꯝ ꯂꯥꯛꯆꯕꯅꯤ꯫ ꯑꯩꯈꯣꯏ ꯇꯥꯗ ꯁꯤ ꯊꯣꯝꯕ ꯀꯧꯏ, ꯁꯤꯅꯥꯝꯅꯤ꯫ ꯇꯥꯗꯒꯤ ꯃꯅꯥꯎ ꯅꯨꯄꯥ ꯑꯃꯒ, ꯃꯥꯕꯨꯗꯤ ꯒꯥꯔꯤ ꯊꯥꯐꯝ ꯌꯦꯡꯍꯧꯔꯤ, ꯇꯥꯃꯣ꯫ ꯅꯪ ꯍꯥꯏꯗꯨ ꯁꯠ ꯁꯠ ꯍꯥꯏꯌꯨꯅꯦ꯫ ꯑꯩꯕꯨ ꯂꯥꯡꯇꯛꯅꯍꯟꯒꯅꯨꯅꯦ, ꯁꯦꯂꯨꯡꯕ꯫ ꯁꯨꯝꯗꯧꯕꯅꯤ, ꯇꯥꯃꯣ꯫ ꯇꯥꯃꯣꯒꯤ ꯏꯆꯥꯅꯨꯄꯤ ꯑꯍꯜ ꯆꯤꯡꯂꯦꯝꯕꯤꯒ ꯑꯩꯈꯣꯏ ꯇꯥꯗꯁꯤꯒꯤ ꯃꯆꯥꯅꯨꯄꯥꯒ ꯉꯔꯥꯡꯁꯤ ꯏꯆꯝ ꯆꯝꯅ ꯎꯅꯖꯕꯖꯥꯠꯅꯤ꯫ ꯃꯃꯥꯟꯅꯕ ꯑꯃꯒꯤ ꯌꯨꯝꯗ꯫ ꯑꯗꯨꯗ ꯃꯃꯥꯟꯅꯕꯗꯨꯒꯤ ꯏꯃꯨꯡꯒꯤ ꯃꯤꯒ ꯃꯃꯥꯟꯅꯕꯗꯨꯒꯅ ꯊꯧꯔꯥꯡꯁꯦ ꯍꯦꯛ ꯁꯤꯟꯕ ꯍꯩꯃꯟꯈꯤꯗꯅ ꯇꯥꯃꯣꯒꯤ ꯏꯆꯥꯅꯨꯄꯤꯗꯨ ꯑꯩꯈꯣꯏ ꯇꯥꯗꯒꯤ ꯃꯆꯥꯅꯨꯄꯥꯗ ꯆꯦꯜꯂꯦ, ꯇꯥꯃꯣ꯫ ꯍꯥ? ꯉꯔꯥꯡꯁꯦ ꯀꯔꯤ ꯍꯥꯏꯕ? ꯇꯥꯃꯣꯒꯤ ꯃꯆꯥꯅꯨꯄꯥ ꯇꯥꯗ ꯆꯦꯜꯂꯦ꯫ ꯑꯩꯒꯤ ꯏꯆꯥꯅ ꯑꯃꯨꯛ? ꯍꯣꯏ, ꯍꯣꯏ, ꯇꯥꯃꯣ꯫ ꯑꯩꯒꯤ ꯏꯆꯥꯅꯨꯄꯤ ꯆꯤꯡꯂꯦꯝꯕꯤꯁꯤ꯫ ꯄꯥꯕꯨꯡ, ꯍꯧꯖꯤꯛ ꯏꯆꯦꯒꯤ ꯆꯞ ꯆꯥꯕ ꯃꯐꯝ ꯑꯃ ꯈꯪꯂꯕꯅꯤꯅ ꯌꯥꯝ ꯍꯦꯟꯅꯁꯨ ꯈꯟꯖꯟꯕꯤꯒꯅꯨ꯫ ꯀꯩꯗꯧꯔꯒꯦ, ꯄꯥꯕꯨꯡ? ꯇꯥꯃꯣ, ꯏꯆꯥꯅꯨꯄꯤ ꯌꯥꯏꯐꯕꯤꯅ ꯍꯥꯏꯔꯤꯕ ꯋꯥꯐꯝꯁꯦ ꯑꯆꯨꯝꯕ ꯉꯥꯛꯇꯅꯤ꯫ ꯑꯩꯈꯣꯏ ꯇꯥꯗꯁꯤꯁꯨ ꯑꯗꯨꯛ ꯍꯥꯟꯅ ꯍꯩꯊꯣꯏ ꯁꯤꯡꯊꯣꯏꯕ ꯅꯠꯇꯦ꯫ ꯌꯥꯝꯅ ꯆꯝꯅ, ꯏꯆꯝ ꯆꯝꯅ ꯁꯨꯔꯒ ꯍꯤꯡꯖꯕ ꯄꯨꯟꯁꯤꯅꯤ, ꯇꯥꯃꯣ꯫ ꯁꯨꯝꯗꯧꯕ, ꯑꯩꯒꯤ ꯏꯅꯥꯎ ꯁꯦꯂꯨꯡꯕꯅ ꯇꯥꯛꯄꯤꯕ ꯄꯨꯝꯅꯃꯛ ꯑꯆꯨꯝꯕ ꯉꯥꯛꯇꯅꯤ꯫ ꯑꯩꯗꯤ ꯁꯔꯀꯥꯔꯒꯤ ꯊꯕꯛꯇꯤ ꯇꯧꯖꯗꯦꯀꯣ꯫ ꯏꯆꯝ ꯆꯝꯅ ꯁꯨꯖꯔꯒ ꯏꯆꯝ ꯆꯝꯅ ꯍꯤꯡꯖꯕ ꯁꯤꯟꯃꯤ ꯑꯃꯅꯤ꯫ ꯑꯩꯅ ꯉꯁꯥꯏ ꯑꯩꯅ ꯁꯨꯝ ꯆꯪꯖꯔꯛꯄꯗ, ꯑꯩꯅ ꯎꯖꯕꯗ, ꯆꯍꯤꯁꯦ ꯑꯩꯅ ꯈꯖꯤꯛꯇꯪ ꯂꯩꯔꯝꯒꯗꯕ ꯃꯥꯜꯂꯤ꯫ ꯏꯁꯦꯟ ꯀꯧꯖꯒꯦꯀꯣ꯫ ꯏꯁꯦꯟꯅ ꯁꯨꯝꯗꯧꯁꯤ, ꯁꯤꯅ ꯐꯅꯤ ꯇꯥꯛꯄꯤꯕꯗ ꯑꯩ ꯄꯨꯝꯅꯃꯛ ꯌꯥꯖꯩ꯫ ꯑꯉꯥꯡꯁꯤꯡ ꯑꯗꯨꯅ ꯈꯪꯗꯗꯅ ꯄꯪꯅ ꯄꯥꯡꯊꯣꯛꯈꯤꯕ ꯊꯕꯛ ꯑꯗꯨꯒꯤꯗꯃꯛꯇ ꯑꯃꯨꯛꯇ ꯉꯥꯛꯄꯤꯌꯨ, ꯑꯃꯨꯛꯇ ꯅꯨꯡꯁꯤꯕꯤꯌꯨ ꯍꯥꯏꯅ ꯈꯨꯔꯨꯝꯖꯒꯦ ꯂꯥꯛꯆꯔꯤ, ꯈꯨꯔꯨꯝꯖꯔꯤ꯫ ꯑꯩꯕꯨ ꯃꯈꯥ ꯇꯥꯅ ꯋꯥ ꯉꯥꯡꯍꯟꯕꯤꯔꯣ꯫ ꯌꯥꯔꯦ, ꯂꯦꯡꯕꯤꯔꯣ꯫ ꯑꯩ ꯀꯅꯥꯒꯤꯁꯨ ꯋꯥ ꯇꯥꯔꯣꯏ, ꯀꯅꯥꯒꯤꯁꯨ ꯋꯥ ꯂꯧꯔꯔꯣꯏ꯫ ꯑꯩꯒꯤ ꯏꯆꯥ ꯆꯤꯡꯂꯦꯝꯕꯤ, ꯑꯩꯒꯤ ꯏꯆꯥ ꯆꯤꯡꯂꯦꯝꯕꯤ ꯁꯤꯈ꯭ꯔꯦ꯫ ꯑꯗꯨꯃꯥꯏꯅ ꯍꯥꯏꯒꯅꯨ, ꯊꯃꯣꯏꯗꯤꯕ꯫ ꯁꯦꯂꯨꯡꯕ, ꯇꯥꯃꯣ꯫ ꯅꯈꯣꯏꯅ ꯊꯣꯛꯄ ꯃꯥꯒꯤ ꯐꯅꯕ ꯁꯤꯟꯕꯤꯌꯨ꯫ ꯂꯨꯍꯣꯡꯒꯦꯔꯥ ꯂꯨꯍꯣꯡꯉꯣꯏꯔꯥ ꯑꯩꯉꯣꯟꯗ ꯄꯥꯎ ꯑꯝꯇ ꯄꯤꯔꯛꯀꯅꯨ꯫ ꯉꯁꯤ ꯍꯥꯏꯕ ꯅꯨꯃꯤꯠꯁꯤꯗꯒꯤ ꯃꯥꯒ ꯑꯩꯒ, ꯃꯄꯥ ꯃꯆꯥ ꯑꯣꯏꯕꯒꯤ ꯃꯔꯤꯗꯨ ꯇꯠꯂꯕꯅꯤ꯫ ꯑꯩꯅ ꯃꯥꯕꯨ ꯏꯟꯊꯣꯛꯂꯕꯅꯤ꯫ ꯑꯝꯇ ꯇꯞꯊꯕꯤꯌꯨ, ꯑꯝꯇ ꯇꯞꯊꯕꯤꯌꯨ꯫ ꯑꯗꯨꯃꯥꯏꯅꯁꯨ ꯍꯦꯛ ꯇꯥꯛꯄꯤꯒꯅꯨ꯫ ꯏꯕꯦꯝꯃ ꯅꯨꯄꯤ ꯃꯆꯥꯗꯨ ꯍꯧꯖꯤꯛꯃꯛ ꯊꯤꯟꯖꯔꯣ ꯍꯥꯏꯕꯁꯨ ꯅꯅꯥꯏ ꯑꯩ ꯊꯤꯟꯖꯔꯛꯀꯦ꯫ ꯊꯤꯜꯍꯟꯖꯔꯛꯀꯦ ꯇꯥꯃꯣ, ꯊꯤꯜꯍꯟꯖꯔꯛꯀꯦ꯫ ꯑꯩꯁꯨ ꯇꯁꯦꯡꯅ ꯊꯃꯣꯏ ꯁꯦꯡꯅ ꯅꯨꯡꯉꯥꯏꯖꯗꯦ꯫ ꯑꯗꯨꯕꯨ ꯉꯔꯥꯡ ꯊꯣꯛꯈ꯭ꯔꯤꯕ ꯊꯧꯗꯣꯛ ꯑꯗꯨ ꯑꯉꯥꯡ ꯑꯅꯤꯗꯨꯗꯗꯤ ꯃꯪꯒ ꯆꯞ ꯌꯥꯔꯦ, ꯃꯈꯥ ꯇꯥꯕꯤꯔꯒꯅꯨ꯫ ꯌꯥꯔꯦ, ꯂꯦꯡꯕꯤꯔꯣ꯫ ꯑꯩ ꯏꯆꯥ ꯆꯤꯡꯂꯦꯝꯕꯤ ꯁꯤꯈ꯭ꯔꯦ꯫ ꯌꯨꯝ ꯑꯁꯤꯗ ꯀꯅꯥꯝ ꯂꯩꯕꯤꯅꯣ꯫ ꯌꯧꯕꯤꯔꯣ, ꯌꯧꯔꯣ, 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 ꯌꯧꯔꯣ꯫ ꯇꯥꯃꯣ, ꯈꯤꯇꯪ ꯐꯥꯊꯕꯤꯌꯨ ꯇꯥꯃꯣ꯫ ꯏꯆꯥꯅꯨꯄꯤꯒꯤ ꯃꯔꯥꯏꯕꯛ ꯍꯥꯏꯕꯁꯤꯗꯤ ꯑꯩꯈꯣꯏꯅ ꯇꯝꯕ ꯉꯝꯕ ꯅꯠꯇꯦ꯫ ꯁꯤꯗꯤ ꯃꯤꯄꯨꯝ ꯈꯨꯗꯤꯡꯃꯛꯇ ꯊꯣꯛꯄꯅꯤ꯫ ꯋꯥ ꯃꯈꯥ ꯇꯥꯅꯨ ꯁꯦꯂꯨꯡꯕ꯫ ꯑꯩꯒꯤ ꯊꯃꯣꯏꯗ ꯆꯥꯛꯂꯤꯕ ꯃꯩꯆꯥꯛ ꯑꯁꯤꯗ ꯅꯪꯒꯤ ꯋꯥꯍꯩꯗꯣ ꯊꯝꯕꯗꯨ ꯃꯩ ꯊꯥ ꯑꯣꯏꯖꯕꯒꯨꯝ ꯊꯣꯛꯑꯦ꯫ ꯅꯠꯇꯦ, ꯇꯥꯃꯣ꯫ ꯑꯩ ꯐꯠꯇꯦ ꯍꯥꯏꯒꯅꯤ꯫ ꯌꯧꯔꯣ, ꯌꯧꯔꯣ, ꯌꯧꯔꯣ꯫ ꯌꯥꯔꯦ, ꯌꯧꯔꯣ, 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 ꯌꯧꯔꯣ꯫ ꯑꯃꯨꯛꯇꯗꯤ ꯇꯞꯊꯕꯤꯌꯨ, ꯑꯃꯨꯛꯇꯗꯤ ꯇꯞꯊꯕꯤꯌꯨ꯫ ꯑꯩꯈꯣꯏꯕꯨ ꯅꯨꯡꯁꯤꯕꯤꯌꯨ꯫ ꯑꯩꯅ ꯊꯃꯣꯏ ꯁꯦꯡꯅ ꯍꯥꯏꯖꯔꯤ, ꯑꯩꯈꯣꯏꯕꯨ ꯑꯃꯨꯛꯇ ꯅꯨꯡꯁꯤꯕꯤꯌꯨ꯫ ꯑꯩꯅ ꯈꯨꯔꯨꯝ ꯌꯥꯔꯦ, ꯌꯦꯡꯉꯣ! ꯂꯩꯀꯥꯏꯒꯤ ꯃꯤ ꯂꯣꯏꯅꯃꯛ ꯇꯥꯖꯔꯅꯤ, ꯄꯥꯕꯨꯡ꯫ ꯍꯧꯖꯤꯛ ꯏꯆꯦꯒꯤ ꯂꯩꯐꯝ ꯑꯃ ꯆꯞ ꯆꯥꯕ ꯈꯪꯂꯕꯅꯤꯅ, ꯑꯩꯈꯣꯏꯒꯤ ꯏꯄꯟ ꯊꯧꯕ ꯀꯧꯔꯒ ꯋꯥ ꯇꯥꯅꯕꯒꯤ ꯃꯍꯨꯠꯇ ꯀꯩꯒꯤꯅꯣ ꯄꯥꯕꯨꯡꯅ ꯃꯤꯁꯤꯡꯁꯤꯕꯨ ꯑꯁꯨꯝꯅ ꯇꯥꯟꯊꯣꯛꯄꯤꯔꯤꯁꯤꯕꯣ? ꯑꯦ, ꯅꯪ ꯀꯔꯤ ꯈꯪꯉꯤ? ꯍꯥ? ꯅꯪ ꯀꯔꯤ ꯈꯪꯒꯦ? ꯅꯆꯦ ꯅꯨꯄꯥ ꯑꯝꯇ ꯆꯦꯟꯈꯤꯕꯗꯨ ꯅꯪꯁꯨ ꯈꯪꯕ꯭ꯔꯥ? ꯍꯥꯏꯌꯣ, ꯅꯪꯁꯨ ꯈꯪꯕ꯭ꯔꯥ? ꯀꯩꯅꯣ ꯄꯥꯕꯨꯡꯅ ꯍꯥꯏꯔꯤꯗꯨꯕꯣ? ꯏꯆꯦꯒ ꯑꯩꯒ ꯁ꯭ꯀꯨꯜ ꯄꯨꯟꯕꯁꯨ ꯅꯠꯇꯦ꯫ ꯑꯩꯅ ꯀꯩ ꯈꯪꯗꯣꯏꯅꯣ? ꯑꯩꯉꯣꯟꯗ ꯇꯥꯏꯅꯔꯤꯗꯨꯕꯨ ꯀꯩꯅꯣ? ꯑꯦ, ꯋꯥ ꯃꯈꯥ ꯇꯥꯒꯅꯨ! ꯅꯪꯅ ꯍꯦꯟꯅ ꯁꯥꯊꯤꯒꯗꯧꯔꯤꯕꯅꯤ꯫ ꯑꯩꯒꯤ ꯏꯆꯥ ꯑꯝꯇ ꯂꯩꯇꯦ꯫ ꯑꯩ ꯏꯆꯥ ꯑꯃꯠꯇ ꯂꯩꯇ꯭ꯔꯦ꯫ ꯀꯩꯔꯣꯏ ꯂꯩꯀꯥꯏ ꯏꯃꯥꯟꯅꯕꯁꯤꯡꯒꯤ ꯃꯃꯥꯡꯗ ꯑꯩꯅ ꯃꯥꯒꯤꯗꯃꯛ ꯀꯌꯥꯗ ꯆꯥꯎꯊꯣꯛꯆꯈꯤ꯫ ꯃꯥꯕꯨ ꯁꯪꯕꯗ ꯑꯩꯅ ꯑꯍꯤꯡ ꯀꯌꯥ ꯇꯨꯝꯈꯤꯗ꯭ꯔꯦ꯫ ꯅꯪꯗꯤ ꯇꯨꯝꯅ ꯂꯩꯕꯅ ꯀꯩꯁꯨ ꯈꯪꯉꯣꯏ꯫ ꯅꯃꯥ ꯂꯩꯇꯦ ꯍꯥꯏꯕꯒꯤ ꯑꯋꯥꯕ ꯈꯪꯍꯟꯗꯅ ꯇꯨꯝꯕ ꯃꯆꯦꯠ, ꯆꯥꯕ ꯃꯆꯦꯠ ꯑꯩꯅ ꯅꯈꯣꯏꯒꯤꯗꯃꯛ ꯋꯥꯅ ꯍꯣꯠꯅꯔꯛꯈꯤꯕ ꯅꯠꯇ꯭ꯔꯣ? ꯀꯔꯤꯒꯤ ꯑꯩꯕꯨ ꯍꯤꯡ ꯍꯤꯡꯅ ꯍꯥꯠꯄꯅꯣ? ꯃꯄꯥ ꯑꯩꯕꯨ ꯀꯔꯤꯒꯤ ꯍꯤꯡ ꯍꯤꯡꯅ ꯍꯥꯠꯄꯅꯣ? ꯑꯩ ꯈꯥꯡꯕ ꯉꯝꯗꯦ꯫ ꯑꯩ ꯈꯥꯡꯕ ꯉꯝꯗꯦ꯫ ꯑꯩꯈꯣꯏꯒꯤ ꯂꯝꯗꯝ ꯑꯁꯤꯗ ꯄꯥꯈꯪ ꯑꯃꯗ ꯂꯩꯁꯥꯕꯤꯅ ꯆꯦꯟꯕ ꯍꯥꯏꯕꯁꯤꯗꯤ ꯑꯩꯈꯣꯏ ꯂꯝꯗꯝ ꯑꯁꯤꯒꯤ ꯆꯠꯅꯕꯤꯅꯤ, ꯄꯥꯕꯨꯡ꯫ ꯀꯔꯤ ꯆꯠꯅꯕꯤ? ꯀꯔꯤ ꯂꯩꯁꯥꯕꯤ ꯄꯥꯈꯪ? ꯃꯥꯕꯨ ꯆꯦꯟꯕ ꯆꯣꯡꯕ ꯌꯥꯔꯕ ꯂꯩꯁꯥꯕꯤꯔꯣ? ꯄꯥꯈꯪ ꯀꯣꯏꯅꯅꯕ, ꯅꯨꯡꯁꯤ ꯅꯨꯡꯉꯣꯟ ꯏꯔꯥꯡ ꯇꯥꯎꯅꯕꯒꯤꯗꯃꯛ ꯑꯩꯅ ꯃꯥꯕꯨ ꯑꯍꯤꯡ ꯃꯤꯡꯁꯦꯟ ꯈꯥꯡꯗꯨꯅ ꯁꯦꯟꯅꯕꯔꯣ? ꯑꯩ ꯈꯥꯡꯕ ꯉꯝꯗꯦ꯫ ꯑꯩ ꯈꯥꯡꯕ ꯉꯝꯗꯦ꯫ ꯑꯦ, ꯅꯆꯦꯒꯤ ꯃꯤꯆꯪ ꯂꯦꯞꯇꯨꯅ ꯅꯄꯥꯒꯤ ꯏꯁꯤꯡꯗꯛꯇ ꯋꯥ ꯉꯥꯡꯕ ꯉꯝꯂꯤꯕ ꯅꯪꯁꯨ ꯑꯩꯕꯨ ꯍꯌꯦꯡ ꯍꯥꯠꯂꯒꯗꯕ ꯃꯤꯁꯛꯅꯦ꯫ ꯑꯩ ꯆꯠꯆꯈ꯭ꯔꯣ꯫ ꯅꯪꯁꯨ ꯑꯩ ꯃꯥꯡꯗ ꯂꯦꯞꯀꯅꯨ꯫ ꯅꯪꯁꯨ ꯑꯩ ꯏꯆꯥ ꯅꯠꯇꯦ꯫ ꯆꯠꯈ꯭ꯔꯣ, ꯆꯠꯂꯣ꯫ ꯆꯠꯈ꯭ꯔꯣ, ꯆꯠꯂꯣ꯫ ꯑꯩ ꯁꯤꯒꯅꯤ꯫ ꯑꯩ ꯁꯣꯏꯗꯅ ꯁꯤꯒꯅꯤ꯫ ꯉꯁꯤ ꯍꯥꯏꯕ ꯅꯨꯃꯤꯠꯁꯤꯗꯒꯤ ꯑꯩ ꯌꯨꯝ ꯑꯁꯤꯗꯒꯤ ꯃꯄꯥꯟ ꯊꯣꯛꯈ꯭ꯔꯔꯣꯏ꯫ ꯏꯆꯤꯟꯁꯤꯗ ꯀꯔꯤꯝ ꯆꯥꯈ꯭ꯔꯔꯣꯏ, ꯀꯔꯤꯝ ꯊꯛꯈ꯭ꯔꯔꯣꯏ꯫ ꯑꯩ ꯃꯇꯤꯛ ꯆꯥꯗꯕ ꯃꯄꯥꯅꯦ꯫ ꯑꯩ ꯁꯤꯕ ꯌꯥꯔꯕ, ꯑꯩꯁꯤ ꯃꯇꯤꯛ ꯆꯥꯗꯕ ꯃꯄꯥꯅꯦ꯫ ꯑꯗꯨꯃꯥꯏꯅ ꯍꯥꯏꯒꯅꯨ, ꯄꯥꯕꯨꯡ꯫ ꯄꯥꯕꯨꯡ ꯂꯩꯇ꯭ꯔꯕꯗꯤ ꯑꯩꯗꯤ ꯀꯅꯥꯒꯤ ꯍꯤꯡꯍꯧꯒꯅꯤ, ꯄꯥꯕꯨꯡ? ꯍꯥꯏꯕꯤꯌꯨ, ꯄꯥꯕꯨꯡ꯫ ꯄꯥꯕꯨꯡ ꯂꯩꯇ꯭ꯔꯕꯗꯤ ꯅꯆꯥ ꯑꯩꯗꯤ ꯀꯅꯥꯒꯤ ꯍꯤꯡꯍꯧꯒꯅꯤ, ꯄꯥꯕꯨꯡ? ꯏꯆꯦ ꯂꯩꯇ꯭ꯔꯕꯁꯨ ꯅꯆꯥ ꯑꯩ ꯂꯩꯔꯤꯕꯁꯤꯗꯤ, ꯄꯥꯕꯨꯡ꯫ ꯑꯩ ꯄꯥꯕꯨꯡꯅ ꯄꯣꯛꯄꯅꯤ꯫ ꯑꯩ ꯄꯥꯕꯨꯡꯒꯤ ꯏꯆꯥꯅꯨꯄꯤꯅꯤ꯫ ꯑꯩ ꯄꯥꯕꯨꯡꯒꯤꯗꯃꯛꯇ ꯍꯤꯡꯈꯤꯅꯤ, ꯄꯥꯕꯨꯡ꯫ ꯄꯥꯕꯨꯡꯅ ꯏꯆꯦꯗ ꯃꯪꯖꯈꯤꯕ ꯃꯪꯂꯥꯟ ꯈꯨꯗꯤꯡꯃꯛ ꯑꯩꯅ ꯁꯣꯏꯗꯅꯃꯛ ꯃꯪ ꯐꯥꯎꯅꯍꯟꯒꯅꯤ꯫ ꯄꯥꯕꯨꯡ, ꯅꯆꯥꯅ ꯋꯥꯁꯛꯇꯨꯅ ꯍꯥꯏꯖꯔꯤ, ꯀꯔꯤꯒꯨꯝꯕ ꯃꯪꯂꯥꯟ ꯑꯗꯨ ꯑꯩꯅ ꯃꯪ ꯐꯥꯎꯅꯍꯟꯕ ꯉꯝꯗ꯭ꯔꯕ, ꯃꯇꯝ ꯑꯗꯨꯗ ꯑꯩ ꯄꯥꯕꯨꯡꯒꯤ ꯃꯥꯡ ꯊꯥꯗꯨꯅ ꯁꯤꯒꯅꯤ꯫ ꯑꯩ ꯅꯨꯄꯥ ꯑꯃꯠꯇꯒꯤ ꯅꯨꯡꯁꯤꯕ ꯃꯔꯤ ꯑꯩ ꯊꯝꯂꯣꯏ꯫ ꯃꯤꯀꯨꯞ ꯑꯃꯠꯇꯗꯁꯨ ꯑꯩ ꯏꯊꯧ ꯅꯠꯇꯕꯗ ꯑꯩ ꯃꯥꯏ ꯑꯣꯟꯁꯤꯜꯂꯣꯏ꯫ ꯄꯥꯕꯨꯡ, ꯅꯆꯥꯕꯨ ꯊꯥꯖꯕꯤꯌꯨ, ꯄꯥꯕꯨꯡ꯫ ꯅꯆꯥꯅ ꯄꯥꯕꯨꯡꯒꯤ ꯈꯣꯡ ꯁꯣꯛꯇꯨꯅ ꯋꯥꯁꯛꯇꯨꯅ ꯍꯥꯏꯖꯒꯦ꯫ ꯅꯆꯥꯕꯨ ꯊꯥꯖꯕꯤꯌꯨꯅꯦ, ꯄꯥꯕꯨꯡ꯫ ꯅꯆꯥꯒꯤ ꯋꯥꯁꯦ ꯑꯃꯨꯛꯇ ꯇꯥꯕꯤꯈꯣ, ꯀꯩꯗꯧꯕꯒꯦ, ꯄꯥꯕꯨꯡ? ꯇꯧꯔꯒꯦ, ꯄꯥꯕꯨꯡ? ꯅꯨꯡꯉꯥꯏꯔꯦꯍꯦ꯫ ꯅꯍꯥ ꯑꯣꯏꯔꯤꯉꯩ ꯉꯟꯇꯥꯅ ꯌꯨꯝ ꯄꯥꯟꯁꯤꯜꯂꯨꯕꯁꯤꯗꯤ ꯄꯨꯛꯅꯤꯡ ꯋꯥꯈꯜꯒꯁꯦ ꯏꯅꯧ ꯅꯧꯊꯣꯛꯑꯦ ꯑꯗꯨꯅꯦ꯫ ꯉꯥꯏꯍꯥꯛ ꯃꯔꯨꯞ ꯃꯄꯥꯡ ꯎꯅꯕ ꯆꯠꯂꯨꯔꯁꯨ ꯌꯨꯝꯁꯤꯗ ꯄ꯭ꯔꯞ ꯄ꯭ꯔꯞ ꯍꯦꯛꯇ ꯍꯟꯖꯤꯟꯅꯔꯛꯄ꯫ ꯃꯅꯥꯛꯁꯤꯗ ꯁꯨꯔꯨ ꯁꯨꯔꯨ ꯅꯩꯔ ꯂꯩꯅꯤꯡꯕꯖꯥꯠꯅꯤ꯫ ꯑꯍꯜ ꯂꯃꯟꯁꯤꯡꯅ ꯍꯥꯏꯅꯕ ꯄꯨꯟꯁꯤ ꯈꯣꯡꯆꯠ ꯈꯪꯍꯧꯗꯕꯅꯤ꯫ ꯄꯨꯟꯁꯤꯗ ꯑꯣꯏꯊꯣꯛꯄ ꯌꯥꯕ ꯌꯥꯗꯕ ꯑꯃ ꯂꯩꯇꯦꯗꯣ ꯑꯣꯟꯊꯣꯛꯅ ꯆꯨꯝꯈ꯭ꯔꯕ ꯋꯥꯐꯝ ꯑꯣꯏꯔꯝꯃꯦꯗꯅ꯫ ꯑꯁꯨꯛ ꯊꯨꯅ ꯑꯩꯅ ꯆꯤꯡꯂꯦꯝꯕꯤꯕꯨ ꯂꯨꯍꯣꯡꯗꯨꯅ ꯂꯧꯒꯅꯤ ꯍꯥꯏꯕꯁꯤꯗꯤ ꯑꯩ ꯃꯪ ꯊꯣꯛꯄ ꯃꯪꯂꯨꯗꯦ꯫ ꯑꯁ, ꯃꯁꯤꯅ ꯑꯗꯨꯝ ꯐꯔꯦ꯫ ꯃꯥꯒꯤ ꯋꯥꯈꯜꯗ ꯃꯪꯗꯨꯅ ꯎꯪꯗꯨꯅ ꯁꯨꯝ ꯂꯩꯔꯝꯗꯧ ꯁꯔꯨꯛ ꯃꯥꯕꯨ ꯏꯅꯥꯛꯇ ꯊꯝꯕꯁꯤꯅ ꯋꯥꯈꯜꯁꯦ ꯃꯤ ꯍꯦꯛ ꯇꯥꯔꯦ꯫ ꯑꯁ, ꯑꯩꯁꯦ ꯍꯩꯗꯤ ꯍꯩꯔꯝꯈꯤꯗ꯭ꯔꯕꯖꯥꯠꯅꯤꯀꯣ꯫ ꯍꯧꯖꯤꯛꯇꯤ ꯑꯩꯒꯤ ꯑꯁꯦꯡꯕ ꯑꯣꯖꯥ ꯍꯥꯏꯕꯗꯨ ꯃꯥꯅ ꯑꯣꯏꯒꯗꯧꯔꯦ꯫ ꯅꯪ ꯀꯗꯥꯏ ꯆꯠꯂꯨꯏ? ꯑꯩꯅ ꯅꯪꯕꯨ ꯉꯁꯥꯏꯗꯩ ꯊꯤꯔꯤ, ꯅꯪ ꯀꯗꯥꯏ ꯆꯠꯂꯨꯏ, ꯍꯥ? ꯑꯁꯥꯏꯕꯨꯛ ꯆꯠꯊꯣꯛꯎꯕꯅꯦ, ꯕꯥꯆꯧ꯫ ꯆꯠꯂꯨ, ꯆꯠꯂꯨ, ꯏꯕꯨꯡꯉꯣ, ꯆꯠꯂꯨ, ꯆꯠꯂꯨ꯫ ꯆꯠꯂꯨꯀꯣ꯫ ꯃꯧ ꯑꯁꯤꯅ ꯉꯥꯏꯍꯥꯛ ꯁꯪꯕꯒ ꯂꯥꯏꯔꯤꯛ ꯄꯥꯒꯗꯕ ꯀꯩꯗꯧꯗꯦ ꯍꯣꯠꯅꯗꯨꯅ ꯂꯩ꯫ ꯅꯪꯅ ꯉꯥꯏꯍꯥꯛ ꯁꯪꯕꯒ ꯀꯣꯏꯕꯒ ꯅꯃꯥꯟꯅꯕ ꯌꯨꯝꯗ ꯆꯠꯂꯨ꯫ ꯆꯠꯂꯨ, ꯏꯕꯨꯡꯉꯣ, ꯆꯠꯂꯨ꯫ ꯍꯦ, ꯅꯪ ꯍꯧꯖꯤꯛ ꯃꯧ ꯂꯩꯔꯕꯅꯤ꯫ ꯅꯪ ꯀꯥꯇꯨ ꯀꯥꯔꯟ ꯌꯥꯕ ꯃꯇꯝ ꯅꯠꯇ꯭ꯔꯕꯅꯤꯀꯣ꯫ ꯁꯣꯏꯕ ꯕꯨꯖꯤ꯫ ꯑꯩꯅ ꯍꯦꯟꯅ ꯆꯠꯅꯤꯡꯈꯤꯗ꯭ꯔ ꯄꯣꯠꯅꯤ꯫ ꯂꯩꯀꯥꯏ ꯃꯌꯥꯝ ꯃꯃꯥꯡꯁꯤ ꯏꯆꯥꯁꯤ ꯃꯇꯣꯝꯇ ꯄꯣꯛꯄꯅꯤ, ꯀꯔꯤ ꯏꯆꯥꯁꯤ ꯇꯥꯖꯣꯞ ꯇꯥꯖꯣꯞ ꯍꯣꯡꯒꯗꯒꯦ ꯍꯥꯏꯗꯅ ꯅꯨꯄꯥ ꯃꯌꯨꯝ ꯅꯨꯄꯤ ꯃꯌꯨꯝ ꯑꯅꯤ ꯁꯥꯗ ꯍꯣꯡꯕꯗꯗꯤ ꯏꯄꯥꯗꯤ ꯃꯤꯒꯤ ꯁꯦꯟꯅ ꯈ꯭ꯋꯥꯡ ꯀꯣꯏꯔꯦꯅꯦ꯫ ꯑꯩ ꯋꯥ ꯍꯥꯏꯒꯦ꯫ ꯃꯧ ꯑꯁꯤ ꯊꯦꯝꯃꯨ꯫ ꯃꯧ ꯑꯁꯤ ꯅꯪꯅ ꯀꯟꯅ ꯊꯦꯝꯃꯨ꯫ ꯃꯈꯣꯏꯒꯤ ꯑꯄꯣꯛꯄ ꯃꯄꯥꯕꯨꯡ ꯈꯔ ꯊꯨꯅ ꯂꯧꯈꯠꯍꯟꯗꯗꯤ ꯏꯕꯨꯡꯉꯣ ꯏꯄꯥ ꯏꯆꯥ ꯂꯣꯏꯔꯦꯍꯦ ꯑꯉꯥꯡꯁꯥ꯫ ꯑꯦ, ꯏꯄꯥꯅ ꯍꯥꯏꯔꯤꯁꯤ ꯅꯨꯄꯤ ꯃꯔꯟ ꯌꯥꯝ ꯄꯥꯝꯕꯩ ꯋꯥ ꯅꯠꯇꯦꯅꯦꯍꯦ꯫ ꯃꯈꯣꯏꯅ ꯇꯧꯐꯝ ꯊꯣꯛꯄ ꯈꯔꯗꯪ ꯇꯧꯔꯛꯄꯗ ꯏꯄꯥꯁꯤ ꯅꯦ ꯇꯥꯅ ꯁꯣꯔ ꯍꯣꯟꯒꯗꯧꯔꯤꯕꯅꯤꯅꯦ꯫ ꯍꯣꯏ, ꯏꯄꯥ ꯄꯥꯎ ꯂꯧꯔꯕꯅꯤ꯫ ꯃꯥꯒꯤ ꯃꯄꯥꯗꯣ ꯊꯕꯛ ꯑꯆꯧꯕ ꯇꯧꯕꯗ ꯅꯠꯇꯦ, ꯁꯦꯟ ꯌꯥꯝ ꯄꯥꯏꯕ ꯃꯤꯅꯤꯅꯦꯍꯦ꯫ ꯁꯣꯏꯕ ꯕꯨꯖꯤ꯫ ꯂꯨꯍꯣꯡꯕꯁꯨ ꯊꯥ 3 ꯈꯛꯇ ꯉꯥꯏꯔꯤ꯫ ꯍꯣꯏꯅꯦ, ꯍꯣꯏꯅꯦ꯫ ꯁꯥꯎꯔꯤꯕꯅꯦ ꯍꯥꯏꯗꯨꯅ ꯀꯌꯥꯝ ꯀꯨꯏꯅ ꯏꯟꯊꯣꯛꯑ ꯊꯝ ꯉꯝꯗꯣꯏꯅꯣ? ꯍꯌꯦꯡ ꯃꯁꯨ ꯐꯪꯉꯀꯥꯟꯗ ꯑꯗꯨꯝ ꯂꯧꯈꯠꯆꯗꯧ ꯂꯩꯔꯗꯨꯕꯨ꯫ ꯑꯩꯒꯤ ꯏꯆꯥ ꯅꯨꯄꯥꯁꯤꯗꯤ ꯄꯪꯗꯦꯗꯅ꯫ ꯑꯩꯅꯗꯤ ꯄꯪꯉꯦꯅ ꯋꯥꯔꯣꯏ, ꯄꯪꯗꯦ, ꯏꯆꯥ ꯄꯪ꯫ ꯌꯥꯏ, ꯌꯥꯏ꯫ ꯏꯆꯥꯅꯕꯨ ꯑꯗꯨꯝ ꯋꯥꯈꯜꯗꯨ ꯂꯩꯔꯕꯗꯤ ꯌꯥꯏ, ꯌꯥꯏ, ꯌꯥꯏ꯫ ꯀꯩꯁꯨ ꯀꯥꯏꯗꯦ, ꯀꯩꯁꯨ ꯀꯥꯏꯗꯦ꯫ ꯑꯗꯨꯗ ꯏꯕꯨꯡꯉꯣ, ꯏꯄꯥꯁꯤ ꯏꯄꯥꯅ ꯁꯨꯝ ꯈꯟꯕꯗ ꯄꯩꯁꯥꯁꯤꯒ ꯂꯩꯇ꯭ꯔꯦ, ꯃꯤꯒꯤ ꯁꯦꯟꯒ ꯀꯣꯜꯂꯦ꯫ ꯏꯄꯥꯁꯦ ꯀꯩꯅꯣꯝ ꯈꯜꯂꯤꯅꯦ꯫ ꯁꯦ, ꯁꯦ, ꯃꯈꯥꯗꯪꯗꯤ ꯅꯪꯒꯤ ꯈꯨꯔꯥ ꯉꯧꯅ, ꯇꯥꯗ, ꯑꯩꯈꯣꯏ ꯂꯩꯀꯥꯏꯁꯤ ꯑꯔꯥꯡꯕ ꯐꯝꯃꯤꯟꯅꯕ ꯃꯁꯤꯡꯁꯤ ꯋꯥꯠꯂꯦ꯫ ꯅꯪ ꯌꯥꯎꯁꯜꯂꯣ ꯇꯥꯗ ꯀꯟꯅ ꯍꯥꯏꯔꯦꯅꯦ, ꯑꯩꯕꯨ ꯌꯥꯎꯔꯁꯤ꯫ ꯑꯁ, ꯄꯥꯖꯤ, ꯑꯗꯨ ꯊꯕꯛꯇꯣ ꯑꯩ ꯄꯥꯝꯗꯦꯗ꯫ ꯑꯔꯥꯡꯕꯝ ꯐꯝꯕ ꯍꯥꯏꯗꯣ ꯃꯊꯪ ꯃꯅꯥꯎ ꯄꯔꯤꯡ ꯀꯥ ꯌꯥꯄꯣꯟꯇꯦꯅꯦ꯫ ꯑꯣꯖꯥ ꯅꯥꯏ ꯇꯝꯗꯧꯔꯤꯕꯅꯤꯅꯦ꯫ ꯌꯨꯝ ꯁꯥꯕ ꯎ ꯁꯨꯕ ꯍꯥꯏꯗꯣ ꯑꯍꯜ ꯑꯣꯏꯁꯜꯂꯝꯅꯤ, ꯏꯄꯥꯁꯤ ꯋꯥꯔꯦꯅꯦ꯫ ꯌꯦꯡꯉꯣ, ꯃꯇꯝ ꯑꯃꯗ ꯅꯪ ꯅꯇꯣꯝꯗꯅꯤ ꯏꯄꯥꯅ ꯍꯣꯠꯅꯔꯤꯕꯁꯦ꯫ ꯍꯧꯖꯤꯛꯇꯤ ꯅꯨꯡꯁꯤꯔꯕ ꯏꯃꯧ ꯑꯃꯁꯨ ꯌꯨꯝ ꯑꯁꯤ ꯏꯆꯥꯎ ꯆꯥꯎꯅ ꯂꯩꯔꯦ꯫ ꯅꯈꯣꯏ ꯑꯅꯤ ꯁꯨꯔꯦꯅꯦ ꯏꯄꯥ ꯍꯣꯠꯅꯔꯤꯕꯁꯦ꯫ ꯄꯥꯖꯤ, ꯍꯧꯖꯤꯛꯀꯤ ꯃꯇꯝꯗ ꯃꯤꯅ ꯁꯦꯟ ꯃꯌꯥꯝ ꯄꯥꯏꯔꯒ ꯌꯨꯝꯒ ꯐꯖ ꯐꯖꯕ ꯁꯥꯟꯅꯔ ꯃꯇꯝꯁꯤꯗ ꯑꯩꯈꯣꯏꯅ ꯑꯁꯨꯛ ꯌꯥꯝ ꯋꯥꯔꯝꯃꯤꯁꯤꯅ ꯀꯩꯒꯤꯅꯣ, ꯄꯥꯖꯤ? ꯑꯦ, ꯏꯕꯨꯡꯉꯣ, ꯑꯗꯨꯗꯤ ꯏꯄꯥꯗꯤ ꯃꯤꯅꯝꯗꯦ, ꯏꯕꯨꯡꯉꯣ, ꯏꯄꯥꯗꯤ ꯍꯨꯔꯥꯟꯗꯦ꯫ ꯏꯄꯥꯗꯤ ꯏꯆꯝ ꯆꯝꯅ ꯁꯨꯖꯔꯒ ꯅꯈꯣꯏꯕꯨ ꯊꯥꯛꯄ ꯌꯨꯝ ꯑꯁꯤꯕꯨ ꯄꯨꯕꯅꯤ꯫ ꯍꯧꯖꯤꯛꯀꯤ ꯃꯇꯝꯗ ꯊꯤꯀꯥꯗꯥꯔ ꯂꯂꯣꯟꯕ MLA ꯃꯟꯇ꯭ꯔꯤ, ꯑꯔꯥꯟꯕ ꯀꯔꯤꯒꯨꯝꯕ ꯊꯕꯛ ꯑꯃ ꯇꯧꯕꯗꯨꯅ ꯌꯨꯝꯁꯦ ꯃꯊꯣꯟ ꯃꯊꯣꯟ ꯁꯥꯔꯤꯕꯅꯤ, ꯄꯩꯁꯥ ꯄꯥꯏꯔꯤꯕꯅꯤ꯫ ꯀꯅꯥꯒꯨꯝꯕ ꯑꯃꯅ ꯑꯩꯗꯤ ꯊꯕꯛ ꯌꯥꯝ ꯆꯥꯎꯔꯕꯅꯤ ꯀꯥꯏꯅ ꯅꯤꯌꯣꯝ ꯆꯨꯝꯅ ꯃꯌꯨꯝ ꯁꯥꯔꯕ, ꯏꯕꯨꯡꯉꯣ, ꯃꯌꯨꯝꯗꯣ ꯔꯪ ꯇꯩ ꯉꯝꯃꯔꯣꯏ ꯑꯗꯨꯝ꯫ ꯑꯩꯈꯣꯏꯁꯨ ꯃꯤꯃꯥꯟꯅꯅ ꯍꯤꯡꯕ ꯉꯝꯅꯕ ꯑꯩꯈꯣꯏꯁꯨ ꯃꯈꯣꯏꯒꯨꯝ ꯍꯨꯔꯥꯟꯕ ꯍꯧꯔꯁꯤ꯫ ꯍꯦ, ꯀꯩꯅꯣ ꯉꯥꯡꯉꯤꯗꯣ? ꯍꯥ? ꯑꯗꯨꯕꯨ ꯋꯥꯈꯜ ꯈꯟꯕ ꯍꯧꯅꯕ꯭ꯔꯅꯦ, ꯍꯦ? ꯅꯊꯧꯅꯥ ꯂꯩꯌꯨ, ꯎꯏꯟ ꯀꯜꯂꯨ꯫ ꯍꯧꯖꯤꯛ ꯅꯈꯣꯏꯒꯤ ꯆꯍꯤ ꯃꯇꯥꯡ ꯑꯁꯤ ꯂꯥꯟꯊꯦꯡꯅꯒꯕ ꯃꯇꯝꯅꯤꯅꯦ, ꯍꯦ꯫ ꯆꯥꯛꯁꯤ ꯃꯇꯝ ꯂꯥꯛꯀꯅꯤ꯫ ꯍꯦ, ꯑꯗꯨꯝꯕ ꯈꯟꯕ ꯌꯥꯕ ꯅꯠꯇꯦꯀꯣ꯫ ꯆꯥ ꯁꯦꯝꯖꯔꯛꯀꯦ꯫ ꯕꯦꯝꯃ, ꯏꯄꯥꯁꯤ ꯍꯜꯂꯒ ꯑꯣꯏꯅ ꯊꯛꯑꯒꯦꯗ꯫ ꯌꯦꯡꯉꯣꯏ, ꯏꯄꯥ, ꯋꯥ ꯍꯥꯏꯒꯦ꯫ ꯅꯪꯅ ꯑꯉꯥꯡ ꯆꯥꯗꯧꯅ ꯁ꯭ꯀꯨꯜ ꯆꯠꯂꯣꯏꯁꯨ ꯌꯥꯗ꯭ꯔꯕꯅꯤꯅ, ꯌꯨꯝ ꯑꯁꯤꯗ ꯀꯟꯅ ꯍꯣꯠꯅꯔꯦ ꯍꯥꯏꯔꯦꯔꯦꯒ, ꯄꯔꯤꯈꯥꯁꯤ ꯊꯥꯕ ꯉꯝꯅꯕ ꯍꯣꯠꯅꯕ ꯇꯥꯔꯦꯅꯦꯀꯣ꯫ ꯍꯣꯏ, ꯕꯥꯖꯤ꯫ ꯐꯔꯦ, ꯐꯔꯦ, ꯑꯗꯨꯅꯤ ꯏꯕꯨꯡꯁꯤ꯫ ꯏꯄꯥꯁꯤ ꯍꯜꯂꯒ ꯊꯛꯑꯒꯦ꯫ ꯌꯦꯡꯉꯣꯏ, ꯂꯩꯀꯥꯏ ꯑꯁꯤꯗ ꯁꯥꯅꯧꯕꯤ ꯍꯥꯏꯗꯅ, ꯍꯟꯗꯛ ꯃꯥꯒꯤ ꯂꯨꯍꯣꯡꯕꯗ ꯏꯃꯥ, ꯏꯃꯥ, ꯅꯨꯄꯤꯗꯨꯒꯤ ꯂꯧꯗꯒꯤ ꯒꯥꯔꯤꯗꯒꯤ, ꯏꯃꯥ, ꯏꯕꯦꯝꯃ, ꯑꯎꯟꯄꯣꯠꯁꯤꯗꯤ ꯌꯥꯝꯗꯗꯅ, ꯏꯕꯦꯝꯃ꯫ ꯃꯈꯣꯏ ꯃꯄꯥꯗꯨꯅ, "ꯏꯕꯨꯡꯉꯣ, ꯅꯪ ꯑꯝꯇ ꯆꯠꯊꯣꯔꯛꯎ꯫ ꯃꯈꯥ ꯊꯪꯕꯗꯨ ꯁꯪꯇꯞ ꯑꯃ ꯇꯣꯛꯊꯣꯛꯇ꯭ꯔꯗꯤ ꯍꯥꯟꯅ ꯂꯩꯔꯝꯕ ꯄꯣꯠ ꯆꯩꯁꯤꯡꯗꯨ ꯆꯟꯗ꯭ꯔꯦ꯫ ꯑꯝꯇ ꯂꯥꯛꯑꯣ" ꯍꯥꯏꯗꯤ ꯏꯄꯥꯗ ꯍꯥꯏꯔꯛꯄꯁꯤ ꯀꯨꯏꯔꯕ꯫ ꯏꯄꯥꯅ ꯆꯠꯄꯁꯤ ꯁꯨꯡꯉꯝ ꯍꯦꯛ ꯉꯝꯗꯕ꯫ ꯍꯜꯂꯛꯑꯒ ꯊꯛꯑꯒꯦ꯫ ꯑꯩꯒꯤ ꯅꯨꯄꯤꯁꯤ ꯃꯁꯛꯇꯤ ꯐꯖꯩ꯫ ꯍꯦ, ꯂꯩꯀꯥꯏꯁꯤꯅ ꯅꯪꯕꯨ ꯉꯥꯡꯅꯩꯁꯤ ꯅꯪ ꯇꯥꯗ꯭ꯔꯥ? ꯀꯔꯤ ꯍꯥꯏꯅꯔꯤꯕ? ꯑꯩꯈꯣꯏ ꯂꯩꯀꯥꯏꯁꯤꯒꯤ ꯂꯩꯁꯥꯕꯤ ꯃꯌꯥꯝ, ꯃꯧꯅꯥ ꯃꯌꯥꯝꯁꯤꯅ ꯂꯩꯀꯥꯏꯁꯤꯗ ꯂꯥꯛꯄ ꯃꯧꯁꯤꯡꯗꯒꯤ ꯅꯪꯅ ꯃꯁꯛ ꯐꯖꯕ ꯏꯍꯦꯜ ꯍꯦꯜꯂꯦꯅ ꯍꯥꯏꯅꯩ꯫ ꯑꯩ ꯀꯌꯥꯝ ꯍꯔꯥꯎꯏ ꯈꯪꯕ꯭ꯔꯣ? ꯅꯪꯅꯗꯤ ꯍꯔꯥꯎꯔꯤ, ꯑꯩꯅꯗꯤ ꯁꯣꯝꯗ ꯅꯨꯃꯤꯠ ꯈꯨꯗꯤꯡꯒꯤ ꯂꯩꯇꯥꯐꯝ ꯈꯪꯗꯦ꯫ ꯅꯪꯅ ꯀꯩꯗꯧꯔꯒꯦ? ꯍꯥ? ꯅꯪꯕꯨ ꯀꯩꯗꯧꯔꯒꯦ? ꯀꯩꯗꯧꯔꯒꯦ ꯅꯪꯕꯣ? ꯑꯩ ꯃꯃꯥ ꯑꯣꯏꯒꯗꯧꯔꯦ꯫ ꯍꯥ? ꯑꯆꯨꯝꯕꯔꯣ? ꯆꯤꯡꯂꯦꯝꯕꯤ! ꯑꯩ ꯌꯥꯝ ꯅꯨꯡꯉꯥꯏꯔꯦ꯫ ꯑꯩ ꯅꯪꯒꯤ ꯄꯥꯎꯁꯤ ꯇꯥꯕꯗ ꯑꯁꯨꯛꯀꯤ ꯃꯇꯤꯛ ꯅꯨꯡꯉꯥꯏꯔꯦ꯫ ꯑꯩ? ꯀꯔꯤꯒꯤꯅꯣ ꯅꯨꯡꯉꯥꯏꯕ ꯄꯥꯎ ꯑꯃ ꯇꯝꯃꯝꯃꯒ ꯇꯨꯃꯤꯟ ꯂꯩꯊꯣꯛꯈ꯭ꯔꯤꯗꯤ? ꯀꯩꯗꯧꯔꯒꯦ ꯅꯪꯕꯣ? ꯑꯗꯨꯒ ꯑꯩꯒꯤ ꯄꯔꯤꯈ꯭ꯌꯥꯗꯤ ꯑꯩꯅ ꯑꯉꯥꯡ ꯎꯅꯕ ꯃꯇꯝꯗ ꯊꯣꯛꯂꯕꯗꯤ ꯑꯩꯗꯤ ꯀꯔꯝꯅ ꯄꯔꯤꯈ꯭ꯌꯥ ꯊꯥꯒꯅꯤ? ꯑꯁ, ꯄꯔꯤꯈ꯭ꯌꯥꯗꯤ ꯃꯊꯪ ꯆꯍꯤ ꯊꯥꯔꯁꯨ ꯌꯥꯏ꯫ ꯑꯗꯨꯕꯨ ꯑꯉꯥꯡ ꯑꯗꯨꯗꯤ ꯁꯣꯏꯍꯟꯕ ꯌꯥꯕ ꯅꯠꯇꯦ꯫ ꯃꯗꯣ ꯅꯪ ꯑꯩ ꯅꯨꯡꯁꯤꯕꯒꯤ ꯁꯦꯡꯂꯕ ꯅꯨꯡꯁꯤꯕꯒꯤ ꯑꯍꯥꯟꯕ ꯈꯨꯗꯝꯅꯤ꯫ ꯆꯍꯤ ꯈꯨꯗꯤꯡꯒꯤ ꯄꯔꯤꯈ꯭ꯌꯥ ꯂꯥꯛꯀꯅꯤ꯫ ꯏꯃꯥꯟꯅꯕ ꯏꯃꯥꯟꯅꯕꯤ ꯄꯨꯝꯅꯃꯛ ꯑꯩꯒ ꯃꯥꯌꯣꯛꯅꯒꯅꯤ꯫ ꯑꯩꯅ ꯃꯀꯣꯛ ꯑꯣꯏꯒꯅꯤ ꯍꯥꯏꯅ ꯍꯔꯥꯎꯖꯈꯤꯕꯗꯣ ꯉꯁꯤꯅ ꯄꯔꯤꯈ꯭ꯌꯥ ꯃꯇꯝꯅ ꯂꯥꯛꯂꯒ ꯑꯩꯅ ꯏꯆꯥ ꯀꯣꯜꯂꯒ ꯂꯩꯒꯗꯧꯔꯤꯕ꯫ ꯑꯩ ꯃꯗꯨ ꯈꯥꯡꯕ ꯉꯝꯂꯣꯏ꯫ ꯍꯦ, ꯅꯨꯄꯤ ꯑꯣꯏꯕꯤꯒꯤ ꯄꯨꯟꯁꯤꯗ ꯃꯆꯥ ꯍꯥꯏꯕ ꯂꯟꯁꯤꯗꯒꯤ ꯍꯦꯟꯕ ꯑꯇꯣꯞꯄ ꯑꯊꯣꯏꯕ ꯂꯟ ꯑꯃ ꯂꯩꯇꯕꯅꯤ꯫ ꯑꯩ ꯇꯥꯅꯤꯡꯗꯦ꯫ ꯑꯩ ꯑꯗꯨꯒꯨꯝꯕ ꯋꯥ ꯑꯃꯠꯇ ꯇꯥꯅꯤꯡꯗꯦ꯫ ꯑꯩꯅ ꯅꯉꯣꯟꯗ ꯍꯥꯏꯗ꯭ꯔꯥ, ꯄꯔꯤꯈꯥ ꯂꯣꯏꯔꯒ ꯎꯅꯁꯤ ꯍꯥꯏꯗꯨꯅ? ꯄꯥꯕꯨꯡꯅ ꯑꯩꯕꯨꯁꯨ ꯃꯤꯔꯥꯏꯕ, ꯄꯔꯤꯈꯥ ꯊꯥꯕꯁꯨ ꯐꯪꯂꯣꯏꯗꯧꯕ꯫ ꯆꯤꯡꯂꯦꯝꯕꯤ, ꯇꯁꯦꯡꯕꯗꯤ ꯑꯩ ꯅꯪꯕꯨ ꯆꯦꯟꯅꯕ ꯍꯥꯏꯗꯨꯅ ꯇꯥ ꯃꯅꯤꯇꯣꯝꯕꯤꯒꯤ ꯌꯨꯝꯗ ꯎꯅꯈꯤꯕ ꯅꯠꯇꯦ꯫ ꯃꯁꯤ ꯅꯪ ꯑꯩꯒꯤ ꯏꯔꯥꯏꯕꯛꯀꯤꯅꯤ ꯈꯟꯗꯣꯛꯑꯁꯤ ꯀꯩꯗꯧꯔꯒꯦ? ꯂꯥꯏꯕꯛ? ꯃꯁꯤꯕꯨ ꯂꯥꯏꯕꯛꯇ ꯇꯥꯏꯅꯕ ꯌꯥꯕ꯭ꯔꯥ? ꯅꯃꯥꯟꯅꯕ ꯑꯉꯥꯎꯕꯗꯨꯅ ꯁꯣ ꯂꯣꯟꯁꯤꯟꯗꯨꯅ ꯊꯝꯂꯒ ꯃꯁꯤꯕꯨ ꯂꯥꯏꯕꯛꯇ ꯇꯥꯏꯅꯕ ꯌꯥꯕ꯭ꯔꯥ? ꯑꯩ ꯅꯪꯕꯨ ꯌꯥꯝꯅ ꯋꯥꯔꯧ, ꯅꯪꯕꯨ ꯌꯥꯝꯅ ꯁꯥꯎꯅꯤꯡꯉꯦ ꯑꯩ꯫ ꯑꯁ, ꯋꯥꯐꯝꯁꯦ ꯑꯩ ꯅꯉꯣꯟꯗ ꯍꯟꯅ ꯍꯟꯅ ꯁꯦꯡꯗꯣꯛꯈ꯭ꯔꯕꯅꯤ꯫ ꯅꯪ ꯑꯩꯕꯨꯗꯤ ꯑꯗꯨ ꯍꯟꯅꯁꯨ ꯋꯥꯔꯧꯅꯨ, ꯀꯩꯗꯧꯔꯒꯦ? ꯁꯦ, ꯑꯩꯒꯤ ꯄꯨꯟꯁꯤꯁꯦ ꯅꯪꯒꯤꯗꯃꯛꯇ ꯍꯤꯡꯂꯤꯕꯅꯤ꯫ ꯑꯩ ꯂꯩꯕꯁꯤꯅ ꯅꯉꯣꯟꯗ ꯌꯥꯝ ꯋꯥꯒꯗꯕ, ꯅꯉꯣꯟꯗ ꯌꯥꯝ ꯌꯦꯠꯀꯗꯕ ꯑꯣꯏꯔꯕꯗꯤ, ꯑꯩ ꯂꯩꯇ꯭ꯔꯕꯗꯤ ꯅꯈꯣꯏ ꯄꯥꯕꯨꯡꯅꯁꯨ ꯅꯪꯕꯨ ꯂꯧꯁꯤꯜꯂꯒꯗꯕꯅꯤꯅ, ꯅꯪꯒꯤ ꯅꯨꯡꯉꯥꯏꯅꯅꯕ ꯑꯩ ꯁꯤꯈ꯭ꯔꯣ ꯍꯥꯏꯔꯁꯨ ꯑꯩ ꯁꯤꯕ ꯉꯝꯒꯅꯤ, ꯑꯩ ꯁꯤꯕ ꯉꯝꯒꯅꯤ, ꯆꯤꯡꯂꯦꯝꯕꯤ꯫ ꯂꯩꯇ꯭ꯔꯕꯗꯤ ꯑꯩꯗꯤ ꯀꯅꯥꯒ ꯍꯤꯡꯉꯨꯒꯅꯤ? ꯀꯞꯀꯅꯨꯁꯦ꯫ ꯑꯩ ꯁꯤꯔꯣꯏ꯫ ꯑꯩꯒꯤ ꯄꯨꯟꯁꯤꯁꯦ ꯅꯪꯒꯤꯗꯃꯛꯇ ꯃꯄꯨꯡ ꯐꯥꯅ ꯍꯤꯡꯒꯅꯤ꯫ ꯑꯩ ꯁꯤꯔꯣꯏ, ꯆꯤꯡꯂꯦꯝꯕꯤ꯫ ꯑꯩ, ꯆꯤꯡꯂꯦꯝꯕꯤ! ꯆꯤꯡꯂꯦꯝꯕꯤ! ꯅꯨꯡꯁꯤꯌꯦ ꯑꯣꯏꯕ꯫ ꯃꯥꯅ ꯁꯨꯃꯥꯏꯅ ꯄꯨꯛꯅꯤꯡ ꯅꯨꯡꯁꯤꯅ ꯈꯤꯇꯪ ꯀꯞꯄꯁꯨ ꯎꯔꯒ ꯑꯩꯒꯤ ꯊꯃꯣꯏꯁꯤꯗ ꯃꯤꯍꯨꯟꯁꯦ ꯇꯤꯡ ꯇꯤꯡ ꯍꯦꯛꯇ ꯆꯣꯡꯉꯤ꯫ ꯑꯩꯅ ꯑꯩꯒꯤ ꯅꯨꯄꯤ ꯅꯨꯡꯁꯤꯕꯁꯤꯅ ꯅꯨꯡꯁꯤꯕ ꯅꯨꯄꯥ ꯑꯃ ꯃꯥꯂꯦꯝꯁꯤꯗ ꯑꯅꯤꯁꯨꯅ ꯂꯩꯔꯝꯒꯗ꯭ꯔꯥ? ꯂꯩꯔꯝꯃꯣꯏꯗ꯫ ꯄꯥꯖꯤ ꯌꯨꯝꯁꯤ ꯂꯩꯕꯒꯤ ꯆꯠꯊꯣꯛꯄꯅꯦ꯫ ꯄꯥꯖꯤꯁꯨ ꯆꯠꯊꯣꯛꯈ꯭ꯔꯕꯅꯤꯅ ꯃꯥꯅ ꯀꯜꯕꯤꯁꯨ ꯉꯥꯏꯍꯥꯛꯇꯪ ꯊꯦꯝꯂꯨꯈꯤꯒꯦ꯫ ꯃꯌꯥꯝ ꯄꯨꯝꯅꯃꯛ, ꯉꯁꯥꯏꯗ ꯄ꯭ꯔꯣꯒ꯭ꯔꯥꯝ ꯃꯊꯪ ꯃꯊꯪ ꯆꯠꯊꯔꯛꯂꯤ꯫ ꯃꯌꯥꯝ ꯄꯨꯝꯅꯃꯛ ꯄ꯭ꯔꯣꯒ꯭ꯔꯥꯝ ꯑꯁꯤ ꯅꯨꯡꯉꯥꯏꯔꯝꯒꯅꯤ ꯈꯜꯂꯤ꯫ ꯉꯁꯤ ꯗꯦꯜꯂꯤꯗ ꯂꯩꯔꯤꯕ ꯑꯩꯈꯣꯏꯒꯤ Delhi Manipuri Youth and Students Forum ꯍꯥꯏꯗꯅ ꯑꯩꯈꯣꯏꯒꯤ ꯃꯅꯤꯄꯨꯔꯒꯤ ꯁꯥꯇ꯭ꯔ ꯅꯍꯥꯔꯣꯜꯁꯤꯡꯒꯤ ꯑꯣꯏꯕ ꯆꯤꯡꯃꯤ ꯇꯝꯃꯤꯁꯤꯡꯒꯤ ꯑꯄꯨꯟꯕ ꯕꯣꯗꯤ ꯑꯃ ꯑꯣꯏꯔꯤꯕ ꯑꯩꯈꯣꯏꯒꯤ Delhi Manipuri Youth and Students Forumꯒꯤ ꯑꯔꯤ ꯑꯅꯧ ꯁꯤꯟꯅꯕ ꯒꯦꯠ ꯇꯨꯒꯦꯗꯔꯒꯤ ꯊꯧꯔꯝ ꯉꯁꯥꯏꯗꯒꯤ ꯃꯊꯪ ꯃꯅꯥꯎ ꯅꯥꯏꯅ ꯆꯠꯊꯖꯔꯛꯂꯤ꯫ ꯍꯧꯖꯤꯛ ꯃꯊꯪ ꯑꯁꯤꯗꯤ ꯃꯌꯥꯝꯗ ꯏꯁꯩ ꯑꯃꯈꯛ ꯂꯥꯟꯊꯣꯛꯍꯟꯖꯒꯦ꯫ ꯃꯍꯥꯛ ꯑꯁꯤ ꯃꯌꯥꯝꯅ ꯍꯦꯟꯅ ꯈꯪꯅꯔꯕ ꯃꯁꯛ ꯅꯥꯏꯕ ꯁ꯭ꯇꯨꯗꯦꯟꯠꯅꯤ꯫ ꯃꯌꯥꯝ ꯃꯍꯥꯛꯀꯤꯗꯃꯛꯇ ꯑꯍꯧꯕ ꯈꯨꯕꯥꯛ ꯈꯨꯗꯨꯅ ꯑꯣꯛꯃꯤꯟꯅꯁꯤ꯫ ꯍꯧꯖꯤꯛ ꯃꯌꯥꯝ ꯃꯃꯥꯡꯗ ꯀꯧꯊꯣꯛꯆꯔꯤ, ꯗꯦꯜꯂꯤ ꯌꯨꯅꯤꯚꯔꯁꯤꯇꯤꯗ ꯍꯧꯖꯤꯛ ꯃꯥꯁꯇꯔ ꯏꯀꯣꯅꯣꯃꯤꯛꯁꯇ ꯊꯥꯔꯗ ꯁꯦꯃꯤꯁꯇꯔ ꯇꯝꯂꯤꯕ ꯑꯗꯨꯒꯨꯝꯂꯕ ꯁ꯭ꯇꯨꯗꯦꯟꯠ ꯇꯤ.ꯑꯦꯁ. ꯁꯥꯃꯨꯉꯧ꯫ ꯁꯥꯃꯨꯉꯧꯕꯨ ꯃꯌꯥꯝꯅ ꯇꯔꯥꯝꯅ ꯑꯣꯛꯄꯤꯒꯅꯤ꯫ Thank you. Good evening, friends. ꯃꯌꯥꯝ ꯄꯨꯝꯅꯃꯛꯄꯨ ꯑꯩꯅ ꯅꯣꯜꯂꯨꯛꯄ ꯎꯠꯆꯔꯤ꯫ ꯑꯩ ꯏꯁꯩ ꯅꯣꯡꯃꯥꯏ ꯌꯥꯝꯅ ꯍꯩꯖꯕ ꯃꯤꯁꯛꯇꯤ ꯅꯠꯆꯗꯦ, ꯑꯗꯨꯕꯨ ꯍꯟꯗꯛ ꯃꯔꯛ ꯑꯩꯒꯤ ꯊꯃꯣꯏꯗ ꯐꯥꯎꯖꯔꯛꯄ ꯏꯍꯨꯜ ꯑꯃꯗ ꯑꯩꯅ ꯏꯁꯩ ꯃꯌꯦꯛ ꯈꯔ ꯏꯖꯩ꯫ ꯃꯗꯨꯗ ꯑꯩꯅ ꯏꯁꯩ ꯑꯣꯏꯅ ꯁꯛꯆꯒꯗꯕꯅꯤ꯫ ꯑꯩꯒꯤ ꯏꯁꯩꯁꯤꯗ ꯃꯇꯦꯡ ꯄꯥꯡꯕꯤꯗꯨꯅ ꯖꯒꯣꯏ ꯁꯥꯅꯅꯕꯒꯤꯗꯃꯛ ꯀꯧꯊꯣꯛꯆꯔꯤ ꯑꯩꯒꯤ ꯀ꯭ꯂꯥꯁꯃꯦꯠ ꯑꯅꯤꯈꯛ, ꯃꯤꯁꯇꯔ ꯏꯕꯣꯝꯆꯥ ꯑꯃꯗꯤ ꯇꯅꯧꯕꯤ꯫ ꯂꯦꯡꯊꯣꯛꯄꯤꯔꯛꯁꯤ꯫ ꯃꯌꯥꯝ ꯏꯕꯣꯝꯆꯥ ꯑꯃꯗꯤ ꯇꯅꯧꯕꯤꯒꯤꯗꯃꯛ ꯃꯌꯥꯝ ꯑꯍꯧꯕ ꯈꯨꯕꯥꯛ ꯑꯃꯇ ꯅꯤꯖꯒꯦ, please. Thank you very much. ꯇꯅꯧꯕꯤꯅ ꯃꯅꯤꯄꯨꯔ ꯀꯣꯏꯗꯥꯏꯅꯦ ꯁꯤꯕꯣ? ꯑꯩ ꯏꯁꯩ ꯍꯧꯖꯒꯦ꯫ ꯂꯝꯍꯦꯜꯂꯕ ꯑꯩꯒꯤ ꯏꯃꯤꯠ ꯑꯅꯤ, ꯀꯔꯤꯒꯤ ꯅꯍꯥꯛꯅ ꯎꯔꯨꯕꯅꯣ ꯃꯥꯕꯨ? ꯂꯝꯍꯦꯜꯂꯕ ꯑꯩꯒꯤ ꯏꯃꯤꯠ ꯑꯅꯤ, ꯀꯔꯤꯒꯤ ꯅꯍꯥꯛꯅ ꯎꯔꯨꯕꯅꯣ ꯃꯥꯕꯨ? ꯊꯃꯣꯏ ꯄꯥꯟꯗ꯭ꯔꯕꯤ ꯃꯥꯒꯤ ꯋꯥꯈꯜꯗ ꯃꯤꯀꯨꯞ ꯄꯨꯡꯖꯥ ꯈꯨꯗꯤꯡꯒꯤ, ꯊꯃꯣꯏ ꯄꯥꯟꯗ꯭ꯔꯕꯤ ꯃꯥꯒꯤ ꯋꯥꯈꯜꯗ ꯃꯤꯀꯨꯞ ꯄꯨꯡꯖꯥ ꯈꯨꯗꯤꯡꯒꯤ ꯑꯆꯧꯕ ꯏꯁꯤꯡꯗ ꯂꯩꯕꯒꯨꯝ ꯅꯨꯡꯁꯤ ꯃꯩꯁꯥ ꯂꯥꯡꯂꯛꯂꯦ, ꯅꯨꯡꯁꯤ ꯃꯩꯁꯥ ꯂꯥꯡꯂꯛꯂꯦ꯫ ꯑꯃꯨꯛꯇ ꯅꯠꯇꯦ, ꯆꯥꯝꯃꯔꯛꯅꯤ ꯅꯨꯡꯁꯤꯕꯤ ꯅꯐꯝꯗ ꯍꯥꯏꯖꯔꯨꯕ꯫ ꯑꯃꯨꯛꯇ ꯅꯠꯇꯦ, ꯆꯥꯝꯃꯔꯛꯅꯤ ꯅꯨꯡꯁꯤꯕꯤ ꯅꯐꯝꯗ ꯍꯥꯏꯖꯔꯨꯕ꯫ ꯃꯥꯏꯊꯤꯔꯕ ꯂꯥꯟꯃꯤꯒꯨꯝ ꯄꯟꯊꯨꯡ ꯈꯪꯗ, ꯂꯝꯊꯨꯡꯐꯝ ꯂꯩꯇ ꯂꯝꯕꯤꯒꯤ ꯁꯤꯗꯥꯏꯗ ꯏꯀꯥꯏ ꯅꯨꯡꯁꯤꯅ ꯏꯇꯣꯝꯇ ꯂꯦꯞꯂꯤ, ꯏꯀꯥꯏ ꯅꯨꯡꯁꯤꯅ ꯏꯇꯣꯝꯇ ꯂꯦꯞꯂꯤ꯫ ꯁꯤꯠꯂꯛꯎ ꯅꯨꯡꯁꯤꯠ, ꯆꯨꯔꯛꯎ ꯅꯣꯡꯖꯨ, ꯌꯦꯡꯉꯨ ꯆꯥꯡꯌꯦꯡ ꯑꯩꯒꯤ ꯄꯨꯛꯅꯤꯡꯒꯤ꯫ ꯁꯤꯠꯂꯛꯎ ꯅꯨꯡꯁꯤꯠ, ꯆꯨꯔꯛꯎ ꯅꯣꯡꯖꯨ, ꯌꯦꯡꯉꯨ ꯆꯥꯡꯌꯦꯡ ꯑꯩꯒꯤ ꯄꯨꯛꯅꯤꯡꯒꯤ꯫ ꯑꯩꯅ ꯃꯥꯕꯨ ꯀꯌꯥꯒꯤ ꯃꯇꯤꯛ ꯅꯨꯡꯁꯤꯖꯕ, ꯑꯩꯅ ꯃꯥꯕꯨ ꯀꯌꯥꯒꯤ ꯃꯇꯤꯛ ꯅꯨꯡꯁꯤꯖꯕ꯫ Thank you very much. Thank you. ꯊꯥꯒꯠꯆꯔꯤ꯫ Thank you. ꯃꯌꯥꯝ ꯄꯨꯝꯅꯃꯛ ꯑꯩꯈꯣꯏ ꯒꯦꯠ ꯇꯨꯒꯦꯗꯔꯒꯤ ꯊꯧꯔꯝ ꯃꯇꯥꯡ ꯑꯁꯤꯗ ꯂꯣꯏꯁꯤꯟꯖꯔꯦ꯫ ꯑꯩꯈꯣꯏ ꯍꯧꯖꯤꯛ ꯁꯣꯝꯗ ꯗꯤꯅꯔ ꯁꯤꯟꯖꯔꯤ꯫ ꯃꯌꯥꯝ ꯄꯨꯝꯅꯃꯛ ꯐꯪꯃꯤꯟꯅꯁꯤ꯫ ꯁꯣꯝꯗ ꯂꯦꯡꯁꯤꯟꯕꯤꯅꯕ ꯃꯌꯥꯝ ꯄꯨꯝꯅꯃꯛꯇ ꯊꯥꯒꯠꯆꯔꯤ꯫ Thank you. Dinner ꯆꯥꯕꯒ ꯂꯩꯔꯦ, ꯑꯝꯇ ꯂꯥꯛꯑꯣ꯫ ꯑꯃꯗꯨꯕꯨ ꯂꯥꯛꯑꯣ꯫ ꯅꯪ ꯗꯤꯅꯔ ꯆꯥꯕꯒ ꯂꯥꯏꯔꯤ꯫ ꯑꯗꯣꯝꯗꯅ ꯑꯃꯨꯛ ꯏ ꯀꯥꯔꯦ ꯑꯃꯨꯛ ꯇꯧꯈꯠꯂꯛꯏꯁꯤꯅ꯫ ꯀꯩꯅꯣ ꯅꯪꯅ ꯆꯨꯝꯅ ꯏꯁꯩ ꯁꯛꯄꯅ ꯁꯛꯄꯅꯤ꯫ ꯀꯩꯗꯧꯔꯒꯦ? ꯅꯪꯅ ꯏꯕꯣꯝꯆꯥ ꯖꯒꯣꯏ ꯁꯥꯍꯜꯂꯤ ꯀꯩꯒꯤꯅꯣ, ꯍꯥ? ꯑꯁ, ꯅꯪ ꯖꯒꯣꯏꯒꯤ ꯋꯥꯗꯤ ꯑꯩꯁꯨ ꯍꯥꯏ꯫ ꯍꯥ, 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 ꯁꯤ ꯀꯩꯁꯨ ꯅꯠꯇꯦ ꯁꯦ꯫ ꯃꯁꯤ ꯑꯣꯟꯊꯣꯛ ꯃꯊꯣꯡ ꯆꯥꯗꯦ꯫ ꯉꯥꯏꯈꯣ ꯃꯤ, ꯑꯇꯩ ꯂꯥꯏꯔꯤ ꯃꯤ ꯅꯠꯇꯦ, ꯑꯃꯗꯨꯕꯨ ꯂꯥꯛꯈꯤꯕ꯭ꯔꯣ? ꯑꯁ, ꯁꯥꯎꯕꯤꯔꯣ ꯅꯠꯇꯦ, ꯑꯃꯗꯨꯕꯨ ꯂꯥꯛꯈꯤꯕ꯭ꯔꯕ? ꯃꯌꯥꯝ ꯃꯔꯛꯇ ꯐꯝꯃꯤꯗꯨ ꯎꯗ꯭ꯔꯣ? ꯎꯗꯕꯩꯅꯦ ꯃꯤ꯫ ꯑꯁ, ꯑꯩꯁꯦ ꯃꯥꯒꯤ ꯅꯨꯡꯁꯤ ꯋꯥꯈꯜꯗ ꯂꯩꯇꯥꯐꯝ ꯈꯪꯗꯅ ꯋꯥꯕ ꯍꯥꯏꯕꯗꯨ ꯑꯣꯏꯔꯕꯅꯦ ꯃꯤ, ꯇꯥ ꯃꯅꯤꯇꯣꯝꯕ ꯅꯪꯕꯣ꯫ ꯅꯣꯏ ꯃꯌꯥꯝꯅ ꯑꯩꯉꯣꯟꯗ ꯇꯥ ꯃꯅꯤꯇꯣꯝꯕ, ꯇꯥ ꯃꯅꯤꯇꯣꯝꯕ ꯀꯧꯃꯟ ꯑꯩꯁꯦ ꯍꯅꯨꯕ ꯑꯣꯏꯅ ꯎꯔꯝꯃꯦ꯫ ꯑꯃ ꯐꯪꯉꯤ ꯇꯥ ꯃꯅꯤꯇꯣꯝꯕ, ꯑꯃ ꯐꯪꯉꯤ ꯇꯥ ꯃꯅꯤꯇꯣꯝꯕ꯫ ꯗꯦꯜꯂꯤ ꯃꯆꯥ ꯄꯪꯀꯖꯅ ꯅꯍꯥꯟ, "ꯀꯔꯤꯒꯤꯅꯣ ꯅꯣꯏ ꯃꯅꯤꯄꯨꯔꯗꯒꯤ ꯂꯥꯛꯄ ꯃꯩꯇꯩꯁꯤꯡꯁꯤꯅ ꯅꯪꯉꯣꯟꯗ ꯇꯥ ꯃꯅꯤꯇꯣꯝꯕ ꯍꯥꯏꯔꯤꯁꯦ ꯀꯩ ꯍꯥꯏꯅꯣ?" ꯍꯪꯉꯤ꯫ ꯅꯪꯅ ꯀꯔꯤ ꯍꯥꯏꯈ꯭ꯔꯕ? ꯑꯗ ꯑꯩꯅ, "ꯗ ꯒ꯭ꯔꯦꯠ, ꯗ ꯂꯤꯗꯔ" ꯍꯥꯏꯕꯅꯦ꯫ ꯑꯗꯒꯤꯗꯤ ꯑꯩ ꯎ ꯌꯥꯄꯣꯠꯇꯦ, ꯁꯥꯔ, ꯁꯥꯔ, ꯁꯥꯔ꯫ ꯃꯁꯤꯗꯤꯕ꯫ ꯁꯤ ꯃꯉꯥꯏꯔꯦ ꯑꯩꯉꯣꯟꯗ ꯇꯣꯡꯖꯕꯕꯨ꯫ ꯑꯗꯨꯕꯨ ꯃꯅꯤꯄꯨꯔꯗꯒꯤ ꯂꯥꯛꯄ ꯆꯤꯡꯃꯤ ꯇꯝꯃꯤ ꯃꯌꯥꯝꯁꯦ ꯑꯩ ꯎ ꯌꯥꯄꯣꯠꯇꯦ, ꯇꯥ ꯃꯅꯤꯇꯣꯝꯕ ꯉꯥꯛꯇ ꯉꯥꯏꯔꯦ꯫ ꯀꯩꯅꯣ, ꯑꯗꯨ ꯅꯪꯉꯣꯟꯗ ꯑꯗꯨꯃꯥꯏꯅ ꯀꯧꯏ, ꯅꯪꯕꯨ ꯅꯨꯡꯁꯤꯕꯅꯤ ꯀꯩꯗꯧꯔꯒꯦ? ꯅꯪ ꯑꯣꯟꯊꯣꯛ ꯁꯥꯎꯒꯟꯈ꯭ꯔꯦ꯫ ꯀꯔꯤ ꯍꯥꯏꯅꯣ? ꯅꯪꯅ ꯅꯨꯡꯁꯤꯕ ꯄꯜꯂ ꯀꯩꯅꯣꯝ ꯅꯤꯡꯁꯤꯡꯉꯦ꯫ ꯀꯩꯗꯧꯔꯒꯦ? ꯅꯪꯅ ꯅꯨꯡꯁꯤꯕꯗ ꯉꯥꯎꯔꯤꯅꯤ ꯀꯥꯏ ꯇꯧꯔꯤꯗꯣ, ꯑꯗꯨ ꯌꯥꯝ ꯄꯛꯇꯕ ꯑꯃ ꯌꯥꯎꯔꯤꯌꯦ꯫ ꯅꯪ ꯋꯥꯕ ꯌꯧꯗ꯭ꯔꯤꯌꯦ꯫ ꯑꯁꯦꯡꯕꯅꯤ ꯇꯥ ꯃꯅꯤꯇꯣꯝꯕ, ꯑꯩꯁꯦ ꯃꯥꯒꯤ ꯅꯨꯡꯁꯤ ꯋꯥꯈꯜꯗ ꯌꯥꯝꯅ ꯋꯥꯕ ꯍꯥꯏꯕꯗꯨ ꯑꯣꯏꯔꯕꯅꯤ꯫ ꯑꯩꯒꯤ ꯅꯨꯡꯁꯤꯕꯁꯦ ꯑꯩꯒꯤ ꯃꯔꯨꯞ ꯃꯄꯥꯡ, ꯑꯩꯒꯤ ꯏꯃꯥꯟꯅꯕꯁꯤꯡꯅ ꯑꯝꯇ ꯁꯤꯌꯥꯔ ꯇꯧꯕꯤꯗꯕꯁꯦ ꯑꯩ ꯌꯥꯝ ꯋꯥꯔꯧꯋꯦ ꯍꯥꯏꯁꯤꯅꯦ꯫ ꯌꯥꯔꯦꯀꯣ, ꯔꯤꯌꯦꯂꯤꯁꯇꯤꯛ ꯑꯦꯛꯇꯤꯡ ꯌꯥꯝ ꯂꯨꯕꯅꯤ꯫ ꯈꯤꯇꯪ ꯍꯦꯟꯖꯜꯂꯁꯨꯅꯦ ꯃꯤꯅ ꯅꯣꯛꯅꯤꯡꯕꯅꯤ꯫ ꯑꯗꯨ ꯄꯨꯝꯅꯃꯛ ꯑꯣꯏꯗꯨꯅ ꯑꯗꯨꯅ ꯋꯥ ꯉꯥꯡꯕ ꯃꯇꯝꯗ ꯃꯩꯇꯩ ꯅꯤꯡꯊꯧꯗꯧꯅ ꯃꯔꯨ ꯑꯣꯏꯕ, ꯃꯆꯪ ꯑꯣꯏꯕ ꯋꯥꯇꯃꯛ ꯉꯥꯡꯉꯨ꯫ ꯍꯣꯏꯕ, ꯑꯗꯨ ꯃꯤꯕꯨ ꯊꯥꯖꯍꯜꯂꯤ꯫ ꯑꯁ, ꯑꯗꯨ ꯄꯨꯝꯅꯃꯛ ꯑꯣꯏꯔꯁꯨ ꯅꯪ ꯑꯩꯒꯤ ꯏꯇꯦꯡ ꯑꯝꯇꯗꯤ ꯄꯥꯡꯕꯤꯌꯨ ꯀꯩꯗꯧꯔꯒꯦ? ꯄ꯭ꯂꯤꯖ, ꯄ꯭ꯂꯤꯖ, ꯇꯥ ꯃꯅꯤꯇꯣꯝꯕ, ꯅꯪ ꯑꯩ ꯑꯁꯤ ꯅꯨꯄꯤꯁꯤꯗꯗꯤꯅꯦ, ꯑꯩ ꯅꯪꯒꯤ ꯃꯇꯦꯡ ꯄꯥꯡꯕ ꯑꯩ ꯁꯨꯡꯉꯝ ꯉꯝꯃꯣꯏ꯫ ꯀꯩꯒꯤꯅꯣ ꯍꯥꯏꯁꯤꯕꯣ? ꯍꯥ? ꯑꯩꯒꯤ ꯄꯨꯟꯁꯤꯗ ꯃꯥꯒꯤ ꯍꯦꯛ ꯃꯊꯛꯇ ꯂꯩꯕ ꯃꯥꯒꯤ ꯃꯆꯦꯗꯨꯗ ꯑꯁꯣꯏꯕ ꯑꯃ ꯅꯪ ꯀꯩꯅꯣꯅꯦ ꯁꯣꯏꯕꯣ? ꯍꯥ? ꯅꯠꯇꯦ, ꯃꯥꯒꯤ ꯀꯩꯅꯣꯅꯦ? ꯃꯆꯦꯗꯣ ꯆꯤꯡꯂꯦꯝꯕꯤ ꯀꯧꯏ꯫ ꯃꯦꯇ꯭ꯔꯤꯛꯇ ꯄꯣꯖꯤꯁꯟ ꯂꯦꯞꯄ ꯅꯨꯄꯤꯅꯤ꯫ ꯃꯇꯝꯗꯨꯗ ꯃꯥꯅ ꯑꯩꯉꯣꯟꯗꯒꯤ ꯀ꯭ꯂꯥꯁ ꯑꯃ ꯍꯦꯜꯂꯤ꯫ ꯑꯩꯅ ꯇꯥꯕꯗꯗꯤ ꯃꯆꯦꯗꯨ ꯂꯨꯍꯣꯡꯈ꯭ꯔꯦꯅ ꯍꯥꯏꯗꯥꯏꯅꯦ? ꯃꯤꯅ ꯋꯥꯔꯤ ꯂꯤꯔꯤꯃꯛꯇꯗ꯫ ꯑꯁ, ꯍꯣꯏ, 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 ꯂꯤꯔꯣ, ꯂꯤꯔꯣ꯫ ꯆꯤꯡꯂꯦꯝꯕꯤꯒꯤ ꯃꯄꯥꯁꯦ ꯃꯆꯥ ꯁꯦꯝꯕꯗ ꯌꯥꯝ ꯊꯋꯥꯏ ꯌꯥꯎꯖꯕ ꯃꯄꯥꯅꯤ꯫ ꯃꯇꯝꯗꯨꯗ ꯃꯥꯁꯤ 12ꯇꯁꯨ ꯄꯣꯖꯤꯁꯟ ꯂꯦꯞꯀꯅꯤ ꯍꯥꯏꯅ ꯑꯁꯥ ꯇꯧꯖꯕ꯫ ꯑꯗꯨꯕꯨ ꯑꯩꯈꯣꯏ ꯂꯩꯀꯥꯏꯗꯒꯤ ꯏꯅꯥꯎ ꯑꯃꯈꯛꯀ ꯃꯣꯏꯅꯤꯁꯤ ꯍꯥꯏꯐꯦꯠ ꯍꯥꯏꯐꯦꯠ ꯅꯨꯡꯁꯤꯅꯕ ꯍꯧꯔꯛꯄ꯫ ꯑꯗ ꯅꯪꯅ ꯉꯁꯤ ꯑꯩꯉꯣꯟꯗ ꯍꯥꯏꯔꯤꯕ ꯁꯨꯃꯥꯏꯅ ꯃꯣꯏꯅꯤ ꯑꯝꯇ ꯎꯅꯅꯕ ꯁꯤꯟꯕꯤꯌꯨ ꯍꯥꯏꯔꯛꯄꯗꯒꯤ ꯑꯩꯈꯣꯏꯗꯤ ꯌꯨꯝꯁꯨ ꯆꯥꯎꯕꯅꯤꯅ ꯀꯥꯁꯨ ꯌꯥꯝꯕꯅꯤꯅ ꯃꯤꯅꯤꯠ 5-10ꯗꯪ ꯋꯥꯔꯤ ꯁꯥꯖꯁꯅꯨꯅ ꯑꯩꯅ ꯑꯩꯒꯤ ꯀꯥꯗ ꯎꯅꯍꯜꯂꯒ ꯃꯄꯥꯟꯗꯒꯤ ꯁꯣ ꯂꯣꯟꯖꯟ ꯊꯝꯕꯅꯤ꯫ ꯑꯗꯨꯗꯩꯗꯤ ꯀꯃꯥꯏꯅ ꯇꯧꯔꯕ? ꯍꯥ? ꯑꯗꯨꯒ ꯑꯩꯗꯤ ꯑꯩꯈꯣꯏ ꯃꯥꯒꯤ ꯀꯥꯗ ꯉꯥꯛꯇꯪ ꯄꯣꯊꯥꯕꯗꯒꯤ ꯑꯩꯗꯤ ꯎꯏꯗꯅ ꯇꯨꯝꯊꯣꯛꯈ꯭ꯔꯖꯥꯠꯅꯤ꯫ ꯑꯁ! ꯃꯥꯒꯤ ꯇꯨꯡꯒꯟꯕꯤ ꯁꯣꯏ ꯇꯧꯔꯝꯒꯅꯤ ꯃꯁꯤ꯫ ꯅꯨꯡꯗꯥꯡ ꯄꯨꯡ 9:30, 10 ꯇꯥꯔꯛꯄ ꯑꯗꯨꯋꯥꯏꯗ ꯑꯩ ꯆꯥꯛ ꯂꯥꯝꯃꯟꯈꯤꯗꯅ ꯃꯤꯀꯞ ꯊꯣꯛꯑꯦ꯫ ꯑꯩ ꯈꯪꯅꯤꯡ ꯅꯤꯡꯁꯤꯡꯉꯛꯑꯦ꯫ ꯑꯩꯅ ꯆꯦꯟꯖꯜꯂ ꯁꯣ ꯍꯥꯡꯇꯣꯛꯎꯕꯗꯗꯤ ꯀꯅꯥꯒꯤ ꯏꯁꯤꯡ ꯕꯣꯇꯜꯂꯣ ꯒꯝꯂꯥꯋꯣ ꯄꯥꯛ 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 ꯊꯥꯖꯤꯜꯂꯛꯑꯦ꯫ ꯅꯨꯄꯥꯗꯨꯕꯨꯗꯤ ꯍꯔꯥꯎꯋꯦ꯫ ꯅꯨꯄꯤꯗꯨꯗꯤ ꯑꯩꯗ ꯁꯤꯖꯈ꯭ꯔꯒꯦ, ꯑꯩꯗ ꯁꯤꯖꯈ꯭ꯔꯒꯦꯅ꯫ ꯃꯇꯝꯗꯨꯗ ꯑꯩꯈꯣꯏꯗꯤ ꯏꯃꯥ ꯌꯥꯝꯃꯤꯗꯣ꯫ ꯍꯣꯏ꯫ ꯏꯃꯥ 12, 13 ꯊꯣꯔ ꯊꯦꯝꯃꯦ꯫ ꯑꯗꯨꯕꯨ ꯑꯩꯈꯣꯏ ꯄꯥꯕꯨꯡꯅ ꯑꯩꯉꯣꯟꯗ ꯂꯤꯆꯩꯅ ꯆꯦꯠ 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 ꯀꯟꯕꯁꯤꯗꯤ ꯎꯏꯒꯟꯕꯒꯤꯅꯦ꯫ ꯄꯥꯝꯕꯅꯤ ꯇꯧ, ꯅꯪꯒꯤ ꯑꯣꯟꯊꯣꯛꯅ ꯃꯊꯣꯡ ꯆꯥꯗꯦ ꯑꯁꯦꯡꯕ꯫ ꯃꯄꯥꯅ ꯊꯥꯖꯔꯝꯕ ꯄꯨꯝꯅꯃꯛ ꯃꯥꯡꯍꯜꯂꯦ ꯍꯥꯏꯗꯅ ꯆꯤꯡꯂꯦꯝꯕꯒꯤ ꯃꯄꯥꯅ ꯃꯥꯕꯨ ꯃꯄꯨꯟꯁꯤ ꯆꯨꯞꯄ ꯏꯟꯊꯣꯛꯑꯕꯅꯦꯅ ꯏꯟꯊꯣꯛꯑꯦ꯫ ꯑꯣ, ꯏꯟꯊꯣꯛꯈ꯭ꯔꯕ? ꯅꯨꯄꯥ ꯃꯌꯨꯝꯗ ꯂꯨꯍꯣꯡꯉꯦ꯫ ꯌꯦꯡꯉꯣ, ꯉꯁꯤ ꯅꯪꯅ ꯅꯨꯡꯁꯤꯖꯔꯤꯕ ꯌꯥꯏꯐꯕꯤ ꯑꯁꯦ ꯀꯔꯤꯒꯨꯝꯕ ꯆꯤꯡꯂꯦꯝꯕꯤꯒꯤ ꯃꯅꯥꯎꯅꯨꯄꯤ ꯑꯣꯏꯔꯝꯗ꯭ꯔꯕ, ꯑꯩ ꯅꯪꯒꯤꯗꯃꯛꯇ ꯄꯥꯝꯕꯣꯝ ꯇꯤꯡꯉꯝꯕ ꯌꯥꯕ꯫ ꯑꯁ, ꯅꯪꯁꯨ ꯄ꯭ꯂꯤꯖ꯫ ꯑꯗꯨꯕꯨ ꯑꯩ ꯑꯁꯤ ꯅꯨꯄꯤꯁꯤꯗꯗꯤꯅꯦ, ꯑꯩ ꯀꯔꯤꯝꯇ ꯎꯄꯥꯏ ꯂꯩꯇꯦ꯫ ꯅꯠꯇꯦ, ꯅꯪ ꯃꯤꯀꯨꯞ ꯈꯔꯗꯪꯗꯤ ꯅꯪ ꯑꯩꯒꯤ ꯃꯇꯦꯡ ꯄꯥꯡꯕꯤꯕ ꯑꯩꯅꯦ ꯌꯥꯏ꯫ ꯇꯅꯧꯕꯤ ꯍꯥꯏꯍꯟꯗꯧ ꯉꯥꯏꯔꯦ꯫ ꯑꯩ ꯆꯨꯝꯃꯤꯅꯦ꯫ ꯃꯣꯏ ꯅꯨꯄꯤ ꯃꯁꯦꯟ ꯍꯥꯏꯅꯍꯟꯕꯁꯨ ꯈꯔ ꯀꯥꯟꯅꯒꯅꯦꯅ ꯈꯜꯂꯤ꯫ ꯇꯥꯃꯣ ꯇꯣꯝꯕꯧ꯫ ꯑꯩꯒ ꯃꯥꯒ ꯅꯪꯒꯤ ꯀꯥꯗ ꯎꯅꯔꯒ ꯉꯥꯏꯍꯥꯛꯇ ꯎꯏꯕꯤꯒꯦꯔꯣ? ꯍꯟꯗꯛ ꯑꯗꯨꯃꯥꯏꯅ ꯇꯧꯔꯗꯤ ꯆꯤꯡꯂꯦꯝꯕꯤ ꯃꯄꯥꯅ ꯅꯣꯡꯃꯩ ꯀꯥꯞ ꯁꯤꯔꯦ꯫ ꯀꯩꯅꯣ, ꯃꯣꯏ ꯑꯅꯤ ꯏꯟꯊꯣꯛꯈꯤ ꯇꯥꯔꯒꯁꯨ ꯅꯨꯡꯉꯥꯏꯅ ꯂꯩꯃꯤꯟꯅꯔꯝꯒꯅꯤ, ꯀꯩꯗꯧꯔꯒꯦ? ꯀꯅꯥꯅ ꯅꯨꯡꯉꯥꯏꯔꯨꯕꯅꯣꯗ? ꯃꯥ ꯂꯧꯔꯤꯕ ꯑꯩꯈꯣꯏ ꯂꯩꯀꯥꯏꯗꯒꯤ ꯑꯉꯥꯡ ꯃꯆꯥꯗꯨꯗꯤ ꯎꯆꯤꯟ ꯅꯥꯆꯤꯟꯅ BA pass ꯇꯧꯈ꯭ꯔꯦ꯫ ꯑꯗꯨ ꯆꯤꯡꯂꯦꯝꯕꯤꯗꯤ ꯌꯦꯡꯉꯣ꯫ ꯀꯩꯗꯧꯔꯕ? ꯑꯉꯥꯡ ꯑꯍꯨꯝ ꯂꯩꯗꯅ, ꯂꯥꯏꯔꯤꯛ ꯐꯪꯕ ꯃꯥꯅ ꯃꯆꯥ ꯁꯦꯟꯅ ꯂꯩꯔꯦꯗꯅ꯫ ꯑꯁ, ꯑꯗꯨ ꯃꯀꯨꯕꯣꯛꯇꯨꯅ ꯑꯔꯥꯡꯕꯝ ꯐꯝꯃ ꯃꯣꯏ ꯏꯃꯨꯡꯗꯣ ꯊꯥꯛꯑꯦ꯫ ꯑꯁ, ꯑꯋꯥꯕ ꯐꯤꯕꯝ ꯑꯃꯗ ꯑꯗꯨ ꯄꯨꯝꯅꯃꯛ ꯑꯣꯏꯗꯨꯅꯁꯨ ꯃꯣꯏꯒꯤ ꯏꯃꯨꯡꯗꯧꯅ ꯑꯩꯈꯣꯏ ꯏꯃꯨꯡꯗꯤ ꯋꯥꯕꯁꯨ ꯅꯠꯇꯅ, ꯑꯩꯈꯣꯏꯒꯤ ꯄꯥꯕꯨꯡ ꯍꯥꯏꯔ ꯗꯤꯄꯥꯔꯠꯃꯦꯟ ꯑꯃꯒꯤ ꯗꯥꯏꯔꯦꯛꯇꯔ ꯑꯣꯏꯔꯤ, ꯑꯩ ꯏꯁꯥ ꯍꯥꯏꯔ ꯄꯤꯕꯥ ꯏꯊꯟꯗꯅꯤ, ꯑꯩꯁꯨ ꯍꯤꯡꯖꯅꯕ ꯄ꯭ꯔꯣꯄꯔꯇꯤ ꯃꯌꯥꯝ ꯑꯃ ꯂꯩꯖꯔꯤꯁꯤꯗꯤ ꯀꯩꯗꯧꯔꯒꯦ? ꯌꯥꯔꯦ, ꯅꯪꯒꯤ ꯋꯥꯔꯤꯗꯨꯗꯤꯅꯦ, ꯑꯩꯅ ꯅꯍꯥꯟꯋꯥꯏ ꯈꯜꯂꯝꯕ ꯋꯥꯈꯜꯒꯨꯝꯕ꯫ ꯑꯩꯈꯣꯏ ꯄꯥꯕꯨꯡꯅ, ꯍꯥ, ꯆꯤꯐ ꯃꯤꯅꯤꯁꯇꯔ ꯃꯥꯒꯤ ꯃꯤ ꯑꯣꯏꯔꯤꯉꯩ ꯃꯇꯝꯗ ꯂꯨꯄꯥ ꯀ꯭ꯔꯣꯔ ꯀ꯭ꯔꯣꯔꯒꯤ ꯊꯤꯀꯥ ꯇꯧꯔꯝꯃꯤ, ꯍꯥ? ꯍꯧꯖꯤꯛ ꯑꯅꯧꯕ ꯆꯤꯐ ꯃꯤꯅꯤꯁꯇꯔ ꯂꯥꯛꯑꯦ, ꯑꯅꯧꯕ ꯋꯥꯡ ꯃꯤꯅꯤꯁꯇꯔ ꯂꯥꯛꯑꯦ, ꯑꯩꯈꯣꯏ ꯄꯥꯕꯨꯡꯒꯤ ꯃꯤ ꯑꯣꯏꯗ꯭ꯔꯦ꯫ ꯂꯨꯄꯥ ꯀ꯭ꯔꯣꯔ ꯀ꯭ꯔꯣꯔ, ꯑꯩꯒꯤ ꯑꯦꯀꯥꯎꯟꯗꯒ ꯀ꯭ꯔꯣꯔ ꯀ꯭ꯔꯣꯔ ꯌꯥꯎꯔꯝꯕꯗꯣ ꯍꯧꯖꯤꯛ ꯂꯥꯛꯇ ꯍꯟꯊꯔꯛꯏꯁꯤꯅꯤ꯫ ꯇꯥꯃꯣ ꯇꯣꯝꯕ, ꯅꯣꯏꯒꯤ ꯏꯃꯨꯡ ꯃꯅꯨꯡꯅ ꯊꯤꯀꯥꯗꯥꯔꯅꯦ, ꯑꯩꯈꯣꯏꯅ ꯑꯣꯐꯤꯁꯥꯔꯒꯤ ꯏꯃꯨꯡꯅꯤ, ꯈꯦꯠꯅꯗ꯭ꯔꯣ? ꯆꯞ ꯃꯥꯟꯅꯩ꯫ ꯇꯣꯂꯣꯞ ꯆꯥꯕꯁꯨ ꯑꯗꯨ ꯉꯥꯏ, ꯁ꯭ꯋꯥꯏꯃꯨꯛ ꯆꯥꯎꯔꯝꯕꯗꯣ ꯄꯦꯟꯁꯤꯟ ꯆꯠꯄꯗ ꯁꯨꯛꯇ ꯆꯥꯎꯗꯣꯔꯤ꯫ ꯑꯦꯔꯥ, ꯇꯥ ꯃꯅꯤꯇꯣꯝꯕ꯫ ꯅꯣꯏ ꯄꯥꯕꯨꯡ ꯐꯝꯗꯣ ꯄꯤꯕꯥ ꯐꯝ꯫ ꯅꯍꯥꯒꯤ ꯋꯥꯔꯤ ꯈꯔ ꯁꯥꯁꯤꯔ? ꯅꯍꯥꯒꯤꯅꯤ ꯑꯩꯅ ꯍꯥꯏꯔꯤꯁꯦ꯫ ꯌꯥꯝꯅ ꯍꯩ ꯁꯤꯡꯖꯤꯜꯂꯛꯄꯁꯦ꯫ ꯔꯤꯌꯦꯂꯤꯇꯤ, ꯄꯨꯟꯁꯤ ꯑꯁꯦ ꯔꯤꯌꯦꯂꯤꯇꯤꯗ ꯕꯦꯁ ꯇꯧꯒꯗꯕ, ꯈꯪꯉꯕ? ꯀꯩꯅꯣ? ꯃꯅꯤꯇꯣꯝꯕ, ꯑꯥꯗ ꯂꯥꯛꯏꯁꯦ ꯌꯥꯏꯐꯕꯤꯅꯤꯅꯦ꯫ ꯃꯥꯅꯤꯅꯦ꯫ ꯉꯥꯏꯈꯣ, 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 ꯅꯪ ꯆꯠꯈꯤꯕ ꯌꯥꯔꯣꯏ꯫ ꯑꯩ ꯆꯠꯂꯒꯦ, ꯅꯠꯇꯦ꯫ ꯅꯠꯇꯦ, ꯅꯠꯇꯦ, ꯄ꯭ꯂꯤꯖ, ꯅꯪ ꯃꯤꯀꯨꯞ ꯈꯔꯗꯪꯗꯤ ꯂꯩꯕꯤꯌꯨ꯫ ꯑꯩꯒꯤ ꯃꯔꯝꯗ ꯆꯞ ꯆꯥꯅ ꯈꯪꯍꯟꯕ ꯌꯥꯕ ꯅꯠꯇꯦꯀꯣ꯫ ꯑꯩ ꯃꯉꯣꯟꯗ ꯁꯨꯡꯍꯥꯏ ꯍꯥꯏꯔꯣꯏ, ꯄ꯭ꯂꯤꯖ꯫ ꯁꯤꯒꯤ ꯃꯇꯥꯡꯗ ꯅꯣꯏ ꯅꯁꯥ ꯅꯁꯥ ꯌꯥꯅꯅꯕ ꯍꯣꯠꯅꯧ꯫ ꯁꯤꯒꯤ ꯃꯇꯥꯡꯗꯗꯤ ꯇꯥ ꯃꯅꯤꯇꯣꯝꯕ! ꯇꯥ ꯃꯅꯤꯇꯣꯝꯕ, ꯅꯪꯕꯨ ꯀꯃꯥꯏꯅ ꯇꯧꯅꯤ ꯇꯧꯔꯤꯁꯦ? ꯑꯦꯔꯥ, ꯑꯩꯁꯨ ꯅꯨꯄꯥ ꯃꯆꯥꯅꯤꯗ꯫ ꯏꯀꯥꯏ ꯑꯀꯤ ꯋꯥꯡꯃ ꯂꯥꯜꯂꯒ ꯉꯁꯤꯗꯤ ꯍꯦꯛꯇ ꯐꯣꯡꯗꯣꯛꯂꯒꯦ꯫ ꯑꯁꯨꯛ ꯌꯥꯝꯅ ꯋꯥꯅ ꯍꯤꯡꯗꯣꯏ ꯁꯔꯨꯛꯄꯨꯗꯤ ꯍꯦꯛꯇ ꯐꯣꯡꯗꯣꯛꯑꯒꯦ ꯉꯁꯤꯗꯤ꯫ ꯍꯣꯏ꯫ ꯑꯁ, ꯌꯥꯝ ꯂꯥꯡꯉꯦ, ꯇꯥꯗꯦ, ꯅꯪ ꯀꯩ ꯍꯥꯏꯅꯣ? ꯑꯩ ꯒꯦꯠ ꯃꯌꯥꯗ ꯂꯩꯌꯦ, ꯊꯣꯛꯂꯛꯑꯣ, ꯆꯠꯁꯤ ꯂꯥꯛꯑꯣ꯫ ꯀꯔꯤ, ꯉꯥꯏꯍꯥꯛ ꯂꯩꯇ ꯀꯧꯈꯤꯒꯦ? ꯑꯁ, ꯂꯣꯏꯔꯦ ꯏꯕꯦꯝꯃ ꯅꯪꯁꯤꯁꯨ꯫ ꯐꯔꯦ, ꯑꯗꯨꯗꯤ ꯆꯠꯂꯝꯃꯒꯦ꯫ ꯍꯣꯏ, ꯌꯥꯔꯦ, ꯊꯝꯃꯣ, ꯊꯝꯃꯣ꯫ ꯆꯠꯄꯤꯒꯗꯧꯔꯕ꯭ꯔꯥ? ꯑꯩꯉꯣꯟꯗꯔꯣ? ꯍꯣꯏ, ꯁꯣꯝꯗꯅꯦ ꯍꯥꯏꯖꯔꯤꯕ꯫ ꯆꯠꯄꯤꯒꯗꯧꯔꯕ꯭ꯔꯥꯅ ꯍꯥꯏꯖꯔꯤꯁꯦ꯫ ꯌꯥꯝ ꯀꯨꯏꯅ ꯁꯔꯨꯛ ꯌꯥꯅꯕꯒꯤ ꯑꯩꯒꯤ ꯃꯇꯝ ꯂꯩꯇꯦ꯫ ꯑꯩꯒꯤ ꯏꯁꯩ ꯇꯥꯕꯤꯍꯧꯕ ꯅꯠꯇ꯭ꯔꯥ? ꯏꯁꯩ? ꯍꯣꯏ꯫ ꯍꯣꯏ, ꯇꯥꯍꯧꯋꯦ꯫ ꯀꯃꯥꯏꯅ ꯇꯧꯕꯤꯕꯒꯦ? ꯏꯁꯩ ꯍꯥꯏꯕꯁꯤꯗꯤ ꯏꯁꯩꯅꯤ ꯀꯩꯅꯣ꯫ ꯃꯌꯦꯛꯇꯨꯕꯨ ꯍꯥꯏꯖꯔꯤꯕ꯫ ꯑꯩꯗꯤ ꯏꯁꯩ ꯃꯌꯦꯛ ꯇꯥꯗꯦ꯫ ꯏꯁꯩꯒꯤ ꯁꯨꯔ ꯑꯃꯗꯤ ꯇꯥꯟ ꯈꯛꯇꯪ ꯇꯥꯕꯅꯦ꯫ ꯁꯨꯔ ꯑꯃꯁꯨꯡ ꯇꯥꯟ ꯍꯥꯏꯕꯁꯤꯗꯤ ꯏꯁꯩ ꯃꯌꯦꯛꯇ ꯌꯥꯎꯒꯗꯕꯅꯤ꯫ ꯑꯣ, ꯑꯗꯨꯃꯥꯏꯅ ꯇꯧꯕ꯭ꯔꯣ? ꯌꯥꯏꯐꯕꯤ, ꯑꯩ ꯅꯉꯣꯟꯗ ꯋꯥꯍꯩ ꯑꯝꯇꯗꯤ ꯍꯥꯏꯖꯍꯧꯒꯦꯕ꯫ ꯑꯩꯁꯦ ꯅꯪꯒꯤ ꯅꯨꯡꯁꯤ ꯋꯥꯈꯜꯗ ꯂꯩꯇꯥꯐꯝ ꯈꯪꯗꯅ ꯋꯥꯔꯦ, ꯌꯥꯏꯐꯕꯤ꯫ ꯅꯪꯒꯤ ꯑꯄꯥꯝꯕ ꯄꯟꯊꯨꯡꯐꯝ ꯑꯃ ꯌꯧꯅꯕ ꯍꯣꯠꯅꯕꯗ ꯃꯤ ꯑꯃꯒꯤ ꯄꯨꯟꯁꯤꯗ ꯈꯨꯔꯧ ꯊꯥꯡꯅꯅꯕ ꯍꯣꯠꯅꯒꯅꯨ꯫ ꯃꯤꯀꯨꯞ ꯈꯔꯗꯪꯅꯤ, ꯅꯪ ꯑꯩꯒꯤ ꯋꯥ ꯁꯤꯝꯇꯪꯗꯤ ꯇꯥꯕꯤꯈꯣ, ꯄ꯭ꯂꯤꯖ꯫ ꯑꯩ ꯅꯪꯒꯤ ꯄꯨꯟꯁꯤꯗ ꯈꯨꯔꯧ ꯊꯥꯡꯒꯦ ꯍꯥꯏꯕꯗꯤ ꯅꯠꯆꯗꯦ꯫ ꯅꯨꯡꯁꯤꯕ ꯍꯥꯏꯕꯁꯤꯗꯤ ꯍ꯭ꯌꯨꯃꯦꯟ ꯅꯦꯆꯔꯅꯤ, ꯀꯩꯗꯧꯔꯒꯦ? ꯑꯩ ꯅꯪꯒꯤ ꯋꯥ ꯇꯥꯒꯦ ꯍꯥꯏꯗꯨꯅ ꯗꯦꯜꯂꯤ ꯑꯁꯤꯗ ꯂꯥꯏꯔꯤꯛ ꯇꯝꯕ ꯂꯥꯛꯈꯤꯕ ꯅꯠꯇꯦ꯫ ꯑꯩꯒꯤ ꯄꯨꯟꯁꯤꯗ ꯈꯨꯔꯧ ꯊꯥꯡꯅꯅꯕ ꯍꯣꯠꯅꯒꯅꯨ꯫ Please listen. ꯑꯩꯅ ꯉꯥꯡꯉꯤꯁꯦ ꯃꯩꯇꯩꯂꯣꯟꯅꯤ꯫ ꯅꯪ ꯃꯩꯇꯩꯂꯣꯟ ꯉꯥꯡꯕ ꯃꯩꯇꯩ ꯃꯆꯥꯅꯤ꯫ ꯂꯧꯁꯤꯟꯕ ꯉꯝꯅꯅꯕ ꯍꯣꯠꯅꯧ꯫ ꯑꯩꯒꯤ ꯄꯨꯟꯁꯤꯗ ꯈꯨꯔꯧ ꯊꯥꯡꯅꯅꯕ ꯍꯣꯠꯅꯒꯅꯨ, ꯑꯗꯨꯒ ꯑꯩꯕꯨꯁꯨ ꯁꯥꯎꯍꯟꯅꯕ ꯍꯣꯠꯅꯒꯅꯨ꯫ ꯀꯔꯤꯒꯨꯝꯕ ꯅꯪꯅ ꯑꯩꯒꯤ ꯄꯨꯟꯁꯤꯗ ꯍꯟꯅ ꯍꯟꯅ ꯌꯦꯠꯄꯒꯤꯗꯃꯛ ꯑꯩꯅ ꯗꯦꯜꯂꯤ ꯄꯨꯂꯤꯁꯇ ꯇꯥꯛꯇꯨꯅ ꯅꯪ ꯐꯥꯍꯟꯕꯁꯨ ꯉꯝꯃꯤ꯫ ꯅꯨꯡꯁꯤꯕꯒꯤꯗꯃꯛ ꯀꯔꯝꯕ ꯑꯦꯛ ꯂꯣꯒꯤ ꯃꯈꯥꯗ ꯑꯩꯕꯨ ꯐꯥꯕ ꯉꯝꯒꯗꯧꯔꯤꯕ? ꯌꯨꯝ ꯄꯥꯟꯗ꯭ꯔꯤꯕ ꯄꯥꯈꯪ ꯑꯃꯅ ꯂꯩꯁꯥꯕꯤ ꯑꯃꯗ ꯅꯨꯡꯁꯤ ꯍꯥꯏꯕꯗ ꯄ꯭ꯔꯤꯊꯤꯕꯤꯒꯤ ꯀꯔꯝꯕ ꯑꯦꯛ ꯂꯣꯅ ꯑꯩꯕꯨ ꯐꯥꯕ ꯉꯝꯒꯗꯧꯔꯤ? ꯅꯪꯕꯨ ꯅꯨꯡꯁꯤꯕꯒꯤꯗꯃꯛ ꯑꯩꯕꯨ ꯀꯩꯁꯨꯝꯁꯪꯗ ꯂꯩꯌꯨ ꯍꯥꯏꯔꯕꯁꯨ ꯄꯨꯟꯁꯤ ꯆꯨꯞꯄ ꯍꯔꯥꯎ ꯍꯔꯥꯎ ꯑꯩ ꯀꯩꯁꯨꯝꯁꯪꯗ ꯂꯩꯒꯦ꯫ ꯑꯩꯕꯨ ꯐꯥꯁꯤ ꯇꯧꯗꯨꯅ ꯍꯥꯠꯀꯦ ꯍꯥꯏꯔꯕꯁꯨ ꯊꯃꯣꯏ ꯄꯦꯟꯅ ꯑꯩ ꯐꯥꯁꯤꯒꯤ ꯁꯒꯥꯏ ꯀꯥꯒꯦ꯫ ꯌꯥꯏꯐꯕꯤ, ꯑꯩ ꯅꯪꯕꯨ ꯊꯃꯣꯏ ꯁꯦꯡꯅ ꯅꯨꯡꯁꯤ꯫ ꯏꯅꯐ! ꯅꯪ ꯅꯁꯥꯒꯤ ꯑꯣꯟ ꯗꯦꯁꯇꯤꯅꯤꯒꯤꯗꯃꯛ ꯃꯤ ꯑꯃꯒꯤ ꯄꯔꯁꯣꯅꯦꯜ ꯂꯥꯏꯐꯇ ꯗꯤꯁꯇꯔꯕꯦꯟꯁ ꯄꯤꯕ ꯍꯥꯏꯕꯁꯦ ꯑꯦꯒꯦꯟꯁ ꯍ꯭ꯌꯨꯃꯦꯟ ꯂꯣꯅꯤ꯫ ꯅꯨꯡꯁꯤꯅꯕ ꯍꯥꯏꯕꯗꯣ ꯑꯩ ꯀꯩꯅꯣ ꯃꯁꯛ ꯈꯪꯗꯦ꯫ ꯅꯨꯄꯥ ꯅꯨꯄꯤꯒꯤ ꯔꯤꯂꯦꯁꯟ ꯍꯥꯏꯕꯗꯣ ꯑꯩꯒꯤ ꯏꯐꯝꯗ ꯅꯥꯃꯨꯡꯅꯕ ꯑꯃꯅꯤ꯫ ꯑꯗꯨꯅ ꯑꯩꯒꯤ ꯄꯨꯟꯁꯤꯗ ꯑꯃꯨꯛ ꯍꯟꯅ ꯌꯦꯠꯀꯦ ꯈꯟꯒꯅꯨ꯫ ꯀꯔꯤꯒꯨꯝꯕ ꯃꯈꯥ ꯇꯥꯅ ꯅꯪꯅ ꯑꯩꯒꯤ ꯄꯨꯟꯁꯤꯗ ꯌꯦꯠꯂꯕꯗꯤ, ꯑꯩꯅ ꯂꯣ ꯉꯥꯛꯂꯤꯕ ꯑꯦꯖꯦꯟꯁꯤꯁꯤꯡꯗ ꯋꯥꯀꯠꯀꯅꯤ꯫ ꯃꯗꯨꯒꯤ ꯆꯩꯔꯥꯛ ꯅꯪ ꯅꯦꯚꯔ ꯐꯪꯂꯣꯏ ꯍꯥꯏꯅ ꯈꯟꯒꯅꯨ꯫ So, never try to disturb me. ꯑꯁꯤꯗꯤ ꯍꯧꯖꯤꯛ ꯄꯨꯔꯥ ꯅꯨꯡꯒꯤ ꯊꯝꯃꯣꯏꯅꯤ ꯁꯤꯗꯤ꯫ ꯑꯁꯤꯕꯨ ꯑꯩꯅ ꯌꯥꯅꯕ ꯀꯃꯥꯏꯅ ꯊꯦꯝꯗꯣꯏꯅꯣ ꯇꯧꯔꯤꯁꯦ? ꯃꯥꯅ ꯁꯥꯎꯔꯒ ꯆꯩꯔꯤꯅꯤ ꯀꯥꯏꯅ ꯇꯧꯔꯤꯁꯤꯅ ꯑꯩꯒꯤ ꯊꯃꯣꯏ ꯃꯅꯨꯡꯁꯤꯗ ꯑꯗꯨꯝ ꯅꯤꯜꯂꯒ ꯂꯩꯔꯤꯁꯤꯅ ꯀꯔꯤ? ꯃꯁꯤꯕꯨ ꯅꯨꯡꯁꯤꯕ ꯍꯥꯏꯕꯗꯨ ꯅꯠꯇ꯭ꯔꯅꯦ? ꯃꯥꯅꯤꯗ꯫ ꯑꯩ ꯅꯨꯄꯥ ꯃꯆꯥꯅꯤ, ꯑꯩ ꯍꯜꯂꯣꯏ꯫ ꯑꯩ ꯅꯨꯄꯥ ꯃꯆꯥꯅꯤ, ꯑꯩ ꯍꯜꯂꯣꯏ ꯍꯥꯏꯁꯤꯅꯦ ꯑꯩ꯫ ꯑꯁꯣꯝꯗꯅꯦꯕ꯫ ꯂꯥꯛꯑꯣ ꯍꯥꯏꯕꯅꯦ꯫ ꯍꯩꯃꯥ, ꯀꯩꯗꯧꯔꯒꯦ? ꯁꯥꯎꯕꯅ ꯀꯥꯟꯅꯔꯣꯏ꯫ ꯐꯖꯕꯁꯤ ꯌꯦꯡꯉꯨꯁꯤ ꯂꯥꯛꯑꯣ꯫ ꯂꯥꯛꯑꯣ ꯍꯥꯏꯕꯅꯦ꯫ ꯌꯦꯡꯅꯤꯡꯗꯦ, ꯑꯝꯇ ꯌꯦꯡꯅꯤꯡꯗꯦ꯫ ꯀꯩꯅꯣꯅꯦ? ꯀꯩꯒꯤꯅꯣ ꯅꯪꯅ ꯄꯥꯔꯛ ꯆꯪꯕ, ꯔꯦꯁꯇꯨꯔꯦꯟꯠ ꯆꯪꯕ ꯁꯨꯝ ꯄꯥꯝꯃꯤꯁꯦ? ꯍꯥ? ꯅꯪꯅ ꯃꯤ ꯁꯤ ꯑꯁꯤ ꯑꯁꯨꯛ ꯌꯥꯝ ꯍꯔꯥꯎꯔꯤꯁꯦ ꯀꯩꯅꯣ? ꯍꯣꯏ ꯏꯕꯨꯡꯉꯣ, ꯁꯦꯜ ꯄꯥꯏꯕ ꯅꯨꯄꯥꯒ ꯀꯣꯏꯕ ꯆꯠꯃꯤꯟꯅꯕꯒꯤ ꯈꯨꯅꯨꯡꯉꯥꯏꯁꯤꯗꯤ ꯑꯅꯤ ꯁꯨꯗꯦ ꯍꯥꯏꯕ꯫ ꯑꯗꯨꯅ ꯅꯪꯅ ꯅꯍꯥꯟ ꯏꯕꯣꯝꯆꯥ ꯑꯗꯨꯒ ꯀꯨꯇꯨꯕ ꯃꯤꯅꯔꯗ ꯀꯣꯏꯕ ꯆꯠꯃꯤꯟꯅꯩ ꯍꯥꯏꯗꯣ, ꯍꯥ? ꯑꯦ, ꯀꯅꯥꯅ ꯍꯥꯏꯕ? ꯇꯨꯝꯃꯟꯕ ꯅꯪꯕꯣ꯫ ꯅꯤꯡꯊꯧ ꯃꯅꯥ ꯍꯥꯏꯁꯤ, ꯅꯤꯡꯊꯧ ꯃꯅꯥ꯫ ꯅꯪꯅ ꯅꯍꯥꯟ ꯖꯒꯣꯏ ꯁꯥꯃꯤꯟꯅꯔꯨꯕ ꯅꯨꯃꯤꯠꯇꯒꯤ ꯅꯪꯅ ꯏꯕꯣꯝꯆꯥꯗ ꯃꯤꯠꯌꯦꯡ ꯑꯃ ꯏꯇꯧ ꯇꯧꯕꯗꯣ ꯇꯧꯅꯨ꯫ ꯑꯦ, ꯃꯕꯨꯛꯁꯦ ꯀꯌꯥꯗ ꯐꯠꯇ꯭ꯔꯤꯅꯦ ꯌꯦꯡꯉꯨꯅꯦꯍꯦ꯫ ꯅꯪꯅ ꯑꯗꯨ ꯌꯥꯝ ꯈꯪꯉꯤꯗꯨꯕꯨ, ꯑꯗꯨ ꯀꯅꯥꯅ ꯍꯥꯏꯔꯛꯀꯦ? ꯅꯤꯡꯊꯧ ꯃꯅꯥ ꯍꯥꯏꯁꯤ, ꯅꯤꯡꯊꯧ ꯃꯅꯥ꯫ ꯅꯣꯏ ꯃꯩꯇꯩ ꯅꯨꯄꯤꯒꯤ ꯍꯧꯅꯕꯤꯗꯨ ꯇꯧꯅꯨꯅꯦ꯫ ꯃꯅꯤꯄꯨꯔꯗꯅ ꯁꯥꯖꯠ ꯑꯃ, ꯗꯦꯜꯂꯤ ꯌꯧꯔꯒꯅ ꯂꯤꯆꯠ ꯑꯃ꯫ ꯃꯅꯤꯄꯨꯔꯗꯅ ꯏꯪ ꯇꯞꯄ ꯁꯥꯏ, ꯗꯦꯜꯂꯤ ꯌꯧꯔꯒꯅ ꯂꯥꯏ ꯁꯥꯏ꯫ ꯌꯥꯝ ꯇꯥꯅꯤꯡꯗꯦꯀꯣ, ꯇꯥ ꯃꯅꯤꯇꯣꯝꯕ꯫ ꯃꯤ ꯑꯇꯩꯅ ꯇꯥ ꯃꯅꯤꯇꯣꯝꯕ ꯀꯧꯕꯅ ꯀꯧꯕꯅꯤ, ꯅꯪꯗꯤ ꯑꯩꯉꯣꯟꯗ ꯇꯥ ꯃꯅꯤꯇꯣꯝꯕ ꯀꯧꯔꯣ꯫ ꯑꯦ, ꯑꯗꯨꯗꯤ ꯑꯩꯗꯤ ꯀꯩ ꯀꯧꯗꯣꯏꯕ? ꯃꯣꯏ ꯇꯥꯗ꯫ ꯏꯁ! ꯃꯣꯏ ꯇꯥꯗ ꯀꯥꯏꯅ ꯁꯛꯇꯥꯁꯤꯒ꯫ ꯁꯨꯒꯠꯀꯅꯨ, ꯁꯨꯗꯖꯅꯤ꯫ ꯅꯌꯨꯝꯗꯩ ꯁꯤꯀꯤ ꯑꯃ ꯊꯥꯔꯛꯇ꯭ꯔꯁꯨ ꯅꯪꯅ ꯍꯥꯏꯔꯤꯉꯩ ꯁꯠꯄꯅꯤ꯫ ꯑꯩꯅ ꯁꯠꯂꯒ ꯃꯥꯅ ꯏꯕꯣꯝꯆꯥꯒꯤ ꯕꯥꯔꯗꯦ ꯒꯤꯐ ꯂꯩ ꯂꯩꯔꯝꯃꯤꯅꯦ ꯃꯥꯅ꯫ ꯑꯁ, ꯃꯕꯨꯛꯁꯦ ꯀꯌꯥꯗ ꯐꯠꯇ꯭ꯔꯤꯅꯣ ꯌꯦꯡꯉꯨꯅꯦ꯫ ꯅꯪꯅ ꯍꯟꯖꯟ ꯍꯟꯖꯟ ꯍꯥꯏꯗꯣ ꯀꯅꯥꯅ ꯍꯥꯏꯔꯛꯑꯦ? ꯅꯤꯡꯊꯧ ꯃꯅꯥ ꯍꯥꯏꯔꯤꯁꯦ, ꯅꯤꯡꯊꯧ ꯃꯅꯥ꯫ ꯑꯩꯈꯣꯏ ꯄꯥꯕꯨꯡꯁꯦ ꯅꯨꯄꯤ 25 ꯂꯣꯜꯂꯦ꯫ ꯑꯗꯨꯕꯨ ꯃꯥꯒꯤ ꯅꯨꯄꯤ ꯃꯌꯥꯝꯁꯦ ꯀꯗꯥꯏꯗ ꯀꯩꯗꯧꯔꯤꯁꯦ ꯑꯩꯈꯣꯏ ꯄꯥꯕꯨꯡꯅ ꯁꯤꯠ ꯅꯥꯟ ꯈꯪꯉꯦ꯫ ꯈꯪꯉꯝꯃꯅꯤ꯫ ꯑꯩꯁꯨ ꯄꯥꯕꯨꯡꯒꯤ ꯃꯆꯥꯅꯦ꯫ ꯅꯪ ꯉꯁꯥꯏ ꯑꯌꯨꯛ ꯕ꯭ꯔꯦꯛꯐꯥꯁ ꯀꯔꯤ ꯆꯥꯒꯦ ꯁꯤꯕꯨ ꯈꯪꯖꯥꯠꯅꯤ꯫ ꯑꯦ, ꯕꯨꯠꯀ ꯁꯥꯟꯅꯕ꯭ꯔꯣ ꯍꯥꯏꯁꯦ? ꯕꯨꯠ ꯅꯠꯇꯦ, ꯂꯥꯏꯔꯦꯝꯕꯤ꯫ ꯂꯥꯏꯔꯦꯝꯕꯤꯁꯦ ꯑꯩꯅ ꯇꯨꯝꯈ꯭ꯔꯁꯨ ꯃꯥꯗꯤ ꯇꯨꯝꯗꯦ꯫ ꯑꯗꯨꯅ ꯑꯩꯒꯤ ꯃꯪꯗ ꯂꯥꯛꯑꯒ ꯅꯪ ꯀꯩꯗꯧꯔꯤꯁꯦ ꯁꯤꯠ ꯅꯥꯟ ꯇꯝꯖ꯫ ꯁꯝꯅ ꯅꯤꯡꯊꯧ ꯍꯥꯏꯔꯤꯁꯤꯅꯦ, ꯅꯤꯡꯊꯧ꯫ ꯂꯥꯏꯔꯦꯝꯕꯤ ꯁꯥꯟꯅꯕ, ꯕꯨꯠ ꯁꯥꯟꯅꯕ, ꯍꯦꯂꯣꯏ ꯁꯥꯟꯅꯕ ꯃꯤꯑꯣꯏꯁꯤꯡꯁꯦ ꯀ꯭ꯔꯦꯛ ꯆꯨꯏ ꯍꯥꯏꯕꯅꯤ꯫ ꯀ꯭ꯔꯦꯛ ꯆꯨꯕ ꯅꯠꯇꯦ, ꯅꯣꯏꯗꯩ ꯈꯔ ꯍꯦꯟꯅ ꯁꯤꯡꯕ꯫ ꯅꯣꯏꯗ ꯐꯥꯏꯚ ꯁꯦꯟꯁ ꯂꯩꯕꯗꯣ, ꯑꯩꯈꯣꯏꯗ ꯁꯤꯛꯁ ꯁꯦꯟꯁ꯫ ꯌꯥꯝ ꯇꯥꯅꯤꯡꯗꯦꯀꯣ꯫ ꯑꯩꯗꯤꯅꯦ, ꯃꯨꯔꯨꯝ ꯃꯨꯔꯨꯝ ꯁꯣꯟꯕ ꯃꯤꯁꯤꯡꯁꯦ ꯌꯥꯝ ꯀꯤꯖꯩ꯫ ꯑꯣ, ꯅꯪꯅ ꯄꯥꯝꯃꯤꯁꯤꯗꯤ ꯑꯇꯩ ꯅꯠꯇꯦ꯫ ꯍꯟꯗꯛ ꯁꯨꯄ꯭ꯔꯤꯝ ꯀꯣꯔꯠꯅ ꯅꯨꯄꯥ ꯂꯩꯔꯕ ꯅꯨꯄꯤꯅ ꯑꯇꯣꯞꯄ ꯅꯨꯄꯥꯒ ꯂꯩꯃꯤꯟꯅꯕꯗ ꯀ꯭ꯔꯥꯏꯝ ꯅꯠꯇ꯭ꯔꯦꯅ ꯑꯦꯗꯜꯇꯔꯤꯕꯨ ꯁꯄꯣꯔꯠ ꯇꯧꯔꯛꯄꯗꯒꯤ, ꯍꯥ? ꯅꯪꯁꯨ ꯁꯄꯣꯔꯠ ꯇꯧꯅꯤꯡꯉꯛꯄꯩ ꯋꯥꯅꯤꯅꯦ, ꯍꯥ? ꯃꯩꯇꯩ ꯅꯨꯄꯤꯁꯦ ꯌꯨꯔꯣꯄꯤꯌꯥꯟ ꯑꯣꯟꯊꯣꯛꯄ ꯌꯥꯝ ꯄꯥꯝꯃꯛꯄꯩ ꯋꯥꯅꯦ ꯅꯪꯁꯦ, ꯍꯥ? ꯍꯣꯏ ꯏꯕꯨꯡꯉꯣ, ꯑꯩꯗꯤꯅꯦ ꯁꯨꯄ꯭ꯔꯤꯝ ꯀꯣꯔꯠꯄꯨ ꯊꯥꯒꯠꯂꯤꯕꯅꯤ꯫ ꯀꯔꯤ? ꯍꯥ? ꯑꯁ, ꯑꯩ ꯇꯨꯝꯅꯤꯡꯕꯅ ꯂꯣꯏꯔꯦꯅꯦ, ꯀꯥꯏ ꯇꯨꯝꯅꯤꯡꯕꯅ꯫ ꯇꯨꯝꯒꯤꯅꯨꯀꯣ꯫ ꯑꯁ, ꯁꯤꯒꯤ ꯅꯨꯡꯄꯥꯛ ꯃꯊꯛꯁꯤꯗ ꯇꯨꯝꯃꯒꯦ꯫ ꯂꯥꯡꯅꯨꯀꯣ, ꯑꯩ ꯉꯥꯛꯇ ꯇꯨꯝꯒꯦꯀꯣ, ꯑꯩ ꯇꯨꯝꯅꯤꯡꯕꯅ ꯂꯣꯏꯔꯦ꯫ ꯇꯥ ꯃꯅꯤꯇꯣꯝꯕ, ꯃꯤ ꯂꯣꯏ ꯌꯦꯡꯉꯦꯃꯤ꯫ ꯍꯧꯒꯠꯂꯣ ꯍꯥꯏꯕꯅꯦ ꯅꯪꯕꯨ꯫ ꯑꯁ, ꯍꯧꯒꯠꯂꯣ ꯍꯥꯏꯕꯅꯦ꯫ ꯑꯁ, ꯇꯥ ꯃꯅꯤꯇꯣꯝꯕ, ꯍꯧꯒꯠꯂꯣ ꯍꯥꯏꯕꯅꯦꯃꯤ꯫ ꯑꯁ, ꯍꯣꯏꯅꯦ, ꯃꯥꯗꯤ ꯁꯥꯎꯕ ꯌꯥꯗꯕꯅꯤꯅꯦ꯫ ꯁꯥꯎꯔꯗꯤ ꯍꯦꯛꯇ ꯇꯨꯝꯕꯅꯦꯕ ꯃꯥ꯫ ꯑꯁ, ꯃꯥꯅꯗꯤ ꯃꯔꯜ ꯂꯩꯕꯅꯤ, ꯅꯨꯡꯁꯤꯔꯤꯕꯅꯤ ꯍꯥꯏꯗꯅ ꯁꯅꯥꯒꯤ ꯂꯤꯛ, ꯁꯅꯥꯒꯤ ꯈꯨꯗꯣꯞ, ꯀꯔꯤ ꯀꯔꯤꯅꯣ ꯒꯤꯐꯅꯤ ꯍꯥꯏꯗꯅ ꯃꯌꯥꯝ ꯑꯃ ꯄꯤꯁꯜꯂꯦ꯫ ꯃꯗꯨꯗꯗꯤ ꯑꯩꯁꯨ ꯃꯤꯒꯤ ꯃꯔꯜꯗꯣ ꯂꯧꯁꯜꯂꯨꯕ ꯍꯥꯏꯕ ꯀꯧꯔꯕꯅꯤꯅ ꯅꯣ ꯍꯥꯏꯕ ꯌꯥꯗꯦꯗꯣ꯫ ꯑꯁ, ꯃꯪꯗ ꯎꯕꯗ ꯃꯪꯂꯥꯛꯅꯒꯗꯕ ꯅꯨꯄꯥꯁꯤꯕꯨ ꯅꯨꯡꯁꯤ ꯍꯥꯏꯕꯗꯅ ꯀꯃꯥꯏꯅ ꯌꯥꯔꯣꯏꯕꯅꯣ? ꯑꯩ ꯁꯤꯖꯅꯤꯡꯉꯦꯗꯀꯣ꯫ ꯁꯤꯕ ꯌꯥꯈꯤꯔꯣꯏ ꯁꯛꯍꯦꯟꯕꯤ꯫ ꯁꯤꯒꯗꯧ ꯁꯔꯨꯛ ꯅꯪꯕꯨ ꯅꯨꯡꯁꯤꯖꯕ ꯑꯩꯒ ꯂꯩꯃꯤꯟꯅꯕꯗꯤ ꯀꯩꯗꯧꯒꯦ? ꯅꯪꯗꯤ ꯃꯇꯧ ꯀꯔꯝꯅ ꯃꯐꯝꯁꯤꯗ ꯂꯥꯛꯏꯕ? ꯑꯩ ꯅꯈꯣꯏꯅ ꯄꯥꯔꯛꯇ ꯆꯪꯈꯤꯕꯗꯣ ꯑꯩ ꯎꯍꯧꯋꯦ꯫ ꯑꯩꯅ ꯅꯨꯡꯁꯤꯖꯕ ꯅꯨꯄꯤ ꯑꯃꯅ ꯑꯇꯣꯞꯄ ꯅꯨꯄꯥ ꯑꯃꯒ ꯄꯥꯔꯛꯇ ꯆꯪꯈꯤꯕ ꯎꯍꯧꯕꯗ ꯑꯩ ꯈꯥꯡꯕ ꯌꯥꯝꯅ ꯋꯥꯏ꯫ ꯏꯀꯥꯏꯖꯩꯗ ꯑꯩ꯫ ꯃꯁꯤ ꯅꯨꯄꯥꯁꯦ ꯑꯉꯥꯎꯕꯅꯦ, ꯌꯦꯡꯉꯨ ꯇꯨ꯫ ꯃꯐꯝ ꯆꯥꯏ ꯈꯪꯗꯦ, ꯆꯥꯗꯦ ꯈꯪꯗꯦ, ꯅꯨꯡꯄꯥꯛ ꯃꯊꯛꯇ ꯇꯨꯝꯃꯒ ꯂꯩꯈ꯭ꯔꯦꯕ꯫ ꯑꯩ ꯃꯥꯕꯨ ꯈꯪꯉꯤ꯫ ꯑꯩꯈꯣꯏꯅ ꯑꯉꯥꯡ ꯑꯣꯏꯔꯤꯉꯩꯗ ꯀꯣꯜꯀꯇꯥꯒꯤ ꯖꯣꯁꯦꯐ ꯁ꯭ꯀꯨꯜꯗ ꯑꯩꯈꯣꯏ ꯄꯨꯟꯅ ꯇꯝꯃꯛꯏ꯫ ꯑꯩꯅ ꯀ꯭ꯂꯥꯁ 6 ꯇꯝꯕꯗ ꯃꯥꯅ 9 ꯇꯝꯕꯅꯤ꯫ ꯄꯥꯛꯊꯔꯒ ꯗꯦꯟꯗ꯭ꯔꯥꯏ ꯆꯤꯡꯉꯝꯅꯤꯅ ꯁ꯭ꯀꯨꯜꯗꯩ ꯇꯥꯟꯊꯣꯛꯈꯤꯕꯅꯤ꯫ ꯑꯁꯦꯡꯕꯅꯤ ꯕꯣꯝꯆꯥ, ꯑꯉꯥꯡ ꯑꯣꯏꯔꯤꯉꯩꯗꯒꯤ ꯃꯃꯥ ꯃꯄꯥ ꯑꯣꯏꯕꯁꯤꯡꯅ ꯃꯄꯥꯟ ꯂꯝꯗ ꯊꯥꯗꯣꯛꯄꯁꯤꯡꯁꯦ ꯍꯣꯏ꯫ ꯑꯌꯥꯝꯕꯅ ꯂꯝꯆꯠ ꯃꯥꯡꯕꯅ ꯍꯦꯜꯂꯤ꯫ ꯑꯐꯕꯗꯤ ꯈꯔ ꯈꯛꯇꯅꯦ ꯍꯥꯏꯔꯤ꯫ ꯆꯨꯝꯃꯦ ꯅꯪꯅ ꯍꯥꯏꯕ꯫ ꯑꯩꯈꯣꯏꯒ ꯇꯝꯃꯤꯟꯅꯔꯛꯄ ꯁꯦꯜ ꯄꯥꯏꯕꯁꯤꯡꯒꯤ ꯃꯆꯥꯁꯤꯡꯗꯣ ꯑꯌꯥꯝꯕꯅ ꯅꯤꯁꯥ ꯆꯥꯕ, ꯅꯤꯁꯥꯗ ꯂꯥꯏꯆꯨꯕ ꯑꯣꯏ꯫ ꯐꯈꯤꯕꯅꯤ, 10% ꯐꯥꯈꯤꯗꯕ꯭ꯔꯥ ꯐꯥꯈꯤꯗꯕ꯭ꯔꯥ ꯂꯦꯞꯄ ꯉꯝꯗ꯭ꯔꯦ꯫ ꯑꯗꯣ ꯃꯃꯥ ꯃꯄꯥꯁꯤꯡꯅ ꯆꯦꯛꯁꯤꯟꯅ ꯄꯤꯛꯂꯤꯉꯩ ꯁꯦꯝꯖꯔꯛꯄꯗꯣ ꯃꯗꯨꯗꯤ ꯑꯐꯕ ꯑꯣꯏ꯫ ꯑꯦꯅꯤꯋꯦ, ꯉꯁꯥꯏ ꯊꯣꯛꯂꯛꯑꯣ, ꯅꯨꯡꯁꯤ ꯋꯥꯔꯤ ꯁꯥꯁꯦ꯫ ꯑꯁꯦꯡꯕꯅꯤ ꯕꯣꯝꯆꯥ, ꯅꯍꯥꯛꯀ ꯋꯥꯔꯤ ꯁꯥꯟꯅꯕꯁꯤꯅ ꯋꯥꯈꯜꯁꯤ ꯏꯪꯁꯤ꯫ ꯍꯥ? ꯃꯁꯤꯒꯤ ꯅꯨꯄꯥꯁꯤꯒ ꯋꯥꯔꯤ ꯁꯥꯟꯅꯕꯗꯤꯅꯦ, ꯈꯣꯏꯔꯥꯡ ꯈꯣꯏꯁꯥꯎꯅꯩ, ꯂꯩꯇꯥꯐꯝ ꯈꯪꯗꯦ꯫ ꯑꯩ ꯃꯤ ꯍꯥꯠꯅꯤꯡꯉꯤꯗ! ꯃꯥꯏꯁꯦ ꯇꯨꯝꯗ ꯖꯥꯠꯂꯣ? ꯍꯣ, ꯇꯨꯝꯈ꯭ꯔꯕꯅꯦ꯫ ꯃꯥꯗꯤꯅꯦ, ꯇꯨꯝꯅ ꯇꯨꯝꯅ ꯋꯥ ꯉꯥꯡꯕꯅꯦ꯫ ꯑꯣꯏ, ꯀꯩ, ꯂꯩꯃꯤꯟꯅꯔꯨꯔꯕ ꯍꯥꯏꯁꯤꯕꯣ? ꯀꯩꯅꯣ ꯅꯪ ꯍꯥꯏꯗꯨꯕꯣ? ꯑꯩꯒ ꯃꯥꯒ ꯇꯤꯟꯅꯔꯛꯏꯁꯦ ꯉꯁꯤ ꯉꯔꯥꯡ ꯈꯛꯇ ꯅꯠꯇꯦ, ꯀꯨꯏꯔꯦ ꯇꯤꯟꯅꯔꯛꯄ꯫ ꯑꯗꯨꯗꯤ ꯑꯩꯅ ꯌꯦꯠꯄ ꯑꯣꯏꯊꯣꯛꯑ ꯃꯥꯜꯂꯦꯅꯦ, ꯍꯥ? ꯑꯁ, ꯈꯜꯂꯤꯕꯅꯦ ꯑꯩꯁꯨ꯫ ꯀꯔꯤ? ꯑꯗꯨꯕꯨꯅꯦ, ꯂꯥꯏꯅꯥ ꯂꯩꯕ ꯅꯨꯄꯥꯗꯗꯤ ꯑꯩ ꯌꯨꯝ ꯁꯨꯛꯄꯥꯟ ꯍꯦꯛ ꯄꯥꯜꯂꯔꯣꯏ꯫ ꯑꯦ, ꯂꯥꯏꯅꯥ ꯂꯩꯕꯗꯨ ꯂꯥꯌꯦꯡꯊꯣꯛꯂꯒ ꯅꯨꯡꯁꯤꯅ ꯂꯩꯃꯤꯟꯅꯕꯗꯤ ꯀꯩꯗꯧꯕ? ꯑꯁ, ꯑꯩꯁꯦ ꯌꯥꯝ ꯃꯨꯟꯅ ꯍꯟꯖꯟ ꯍꯟꯖꯟ ꯈꯜꯂꯕꯅꯦ꯫ ꯑꯗꯨꯕꯨ ꯃꯁꯤꯕꯨ ꯅꯨꯄꯥꯅꯦ ꯍꯥꯏꯗꯅ ꯑꯩꯕꯨ ꯀꯃꯥꯏꯅ ꯂꯩꯃꯤꯟꯅꯗꯣꯏꯅꯣ? ꯅꯣꯏ ꯉꯥꯡꯅꯩꯗꯣ ꯑꯩ ꯂꯣꯏ ꯇꯥꯏꯀꯣ! ꯃꯥꯏꯗꯤ ꯇꯨꯝꯗ ꯃꯥꯜꯂꯦꯗ ꯃꯥꯏꯁꯦ꯫ ꯍꯣꯏ ꯏꯕꯨꯡꯉꯣ, ꯃꯃꯪꯅꯦ꯫ ꯃꯥꯗꯤꯅꯦ, ꯃꯁꯤꯒꯤ ꯋꯥꯍꯩꯁꯦ ꯆꯤꯟꯐꯥ ꯑꯣꯏꯔꯕꯅꯦ꯫ ꯐꯔꯦꯁꯦ꯫ ꯅꯨꯡꯉꯥꯏꯇꯦ꯫ ꯃꯥ ꯇꯨꯝꯖꯔꯁꯅꯨ꯫ ꯑꯩꯈꯣꯏꯅꯤ ꯃꯦꯇ꯭ꯔꯣ ꯇꯣꯡꯂꯒ ꯗꯦꯜꯂꯤ ꯀꯣꯏꯔꯨꯁꯤ ꯂꯥꯛꯑꯣ꯫ ꯑꯗꯨꯅ ꯐꯔꯗ꯭ꯔꯥ? ꯑꯗꯨ ꯉꯥꯏꯈꯣ꯫ ꯃꯥꯁꯤ ꯀꯌꯥꯝ ꯀꯨꯏ ꯇꯨꯝꯗꯣꯏꯅꯣ? ꯍꯣꯔꯦꯟ ꯄꯨꯡ 5:30, 6 ꯑꯗꯥꯏꯗꯒꯗꯤ ꯃꯤꯀꯞ ꯊꯣꯛꯂꯛꯀꯅꯤ꯫ ꯑꯁ, ꯅꯪꯁꯦ ꯌꯥꯝ ꯃꯨꯟ ꯈꯪꯉꯤ, ꯁꯣꯏ ꯂꯩꯃꯤꯟꯅꯔꯝꯃꯅꯤꯗ꯫ ꯀꯩꯅꯣ ꯅꯪ ꯉꯥꯡꯉꯤꯗꯨꯕꯣ? ꯑꯩꯁꯦ ꯂꯩꯁꯥꯕꯤꯅꯤ꯫ ꯂꯩꯁꯥꯕꯤꯅꯕꯨ ꯃꯄꯨ ꯄꯥꯟꯕ꯭ꯔꯣ, ꯁꯥꯎꯕ? ꯆꯨꯝꯃꯤꯅꯦ ꯑꯗꯨꯕꯨꯗꯤ꯫ ꯑꯦ, ꯑꯗꯣ ꯉꯥꯏꯈꯣ꯫ ꯃꯅꯤꯇꯣꯝꯕꯅ ꯇꯨꯝꯕꯩ ꯂꯥꯏꯅꯥ ꯂꯩꯁꯦ꯫ ꯁꯨꯃꯥꯏꯅ ꯑꯩꯁꯨ ꯋꯥꯟꯊꯒꯟꯕꯩ ꯂꯥꯏꯅꯥ ꯑꯃ ꯂꯩꯔꯝꯃꯗꯤ, ꯅꯪ ꯑꯩꯕꯨ ꯍꯨꯟꯗꯣꯛꯑꯒ ꯑꯇꯣꯞꯄ ꯅꯨꯄꯥ ꯑꯃꯗ ꯆꯦꯟꯈꯤꯒꯗ꯭ꯔꯥ? ꯇꯥꯅꯤꯡꯗꯦ, ꯏꯕꯣꯝꯆꯥ꯫ ꯅꯪꯁꯨꯅꯦ, ꯇꯥ ꯃꯅꯤꯇꯣꯝꯕꯒ ꯃꯥꯟꯅꯕ ꯃꯔꯩ ꯇꯧꯔꯛꯀꯅꯨ꯫ ꯅꯪꯗꯤ ꯑꯩꯅ ꯑꯍꯥꯟꯕ ꯍꯦꯛ ꯎꯕꯒ ꯅꯨꯡꯁꯤꯈ꯭ꯔꯕ ꯅꯨꯄꯥꯅꯤ꯫ ꯑꯩꯁꯦ? ꯑꯁ! ꯅꯪꯒꯤ ꯋꯥꯍꯩꯁꯤꯗꯤ ꯊꯃꯣꯏꯁꯤ ꯄꯦꯜꯂꯦ ꯑꯁꯦꯡꯕ꯫ ꯅꯣꯏ ꯇꯧꯔꯤꯗꯣ ꯑꯩ ꯂꯣꯏ ꯎꯏꯀꯣ! ꯑꯁ! ꯑꯣ, ꯐꯔꯦꯁꯦ꯫ ꯃꯥꯅ ꯇꯥꯗ ꯎꯗꯕ ꯃꯐꯝꯗ ꯎꯅꯔꯁꯤ ꯂꯥꯛꯑꯣ, ꯀꯥꯟꯗꯦ꯫ ꯑꯩꯈꯣꯏ ꯃꯥꯅꯤꯅꯦ꯫ ꯏꯃꯥ! ꯑꯩ ꯄꯥꯔꯛꯇ ꯇꯨꯝꯃꯤꯌꯦ꯫ ꯏꯃꯥꯟꯅꯕꯤ ꯑꯃꯒ ꯂꯥꯛꯃꯤꯟꯅꯕ꯫ ꯏꯃꯥ, ꯑꯃꯨꯛꯇ ꯉꯥꯏꯈꯣꯍꯦ, ꯏꯃꯥ, ꯑꯃꯨꯛꯇ ꯉꯥꯏꯈꯣꯍꯦ꯫ ꯎꯖꯔꯦ, ꯎꯖꯔꯦ꯫ ꯑꯩ ꯁꯥꯎꯅꯤꯡꯗꯅ ꯉꯥꯛꯇꯪ ꯇꯨꯝꯃꯨꯕꯅꯦ, ꯇꯅꯧꯕꯤ꯫ ꯇꯅꯧꯕꯤ ꯅꯠꯇꯦ, ꯃꯌꯥꯡ ꯅꯨꯄꯤꯅꯤꯅꯦ꯫ ꯅꯠꯇꯦ, ꯅꯥꯏꯖꯦꯔꯤꯌꯥꯒꯤ ꯂꯝ ꯀꯣꯏꯕꯁꯤꯡꯗꯨꯅ ꯒꯟ ꯄꯣꯏꯟꯠꯇ ꯅꯝꯗꯨꯅ ꯄꯨꯈ꯭ꯔꯖꯥꯠꯂꯥ? ꯅꯠꯇ꯭ꯔꯒꯅ ꯃꯥꯒꯤ ꯏꯕꯣꯝꯆꯥꯗꯨꯅ ꯐꯣꯟ ꯇꯧꯔ ꯀꯧꯈ꯭ꯔꯖꯥꯠꯂꯥ? ꯑꯗꯨ ꯑꯣꯏꯔꯝꯕ ꯇꯥꯔꯗꯤ ꯇꯅꯧꯕꯤ, ꯑꯩꯅ ꯅꯪ, ꯑꯩ ꯁꯥꯎꯗꯦ, ꯑꯩ ꯇꯨꯝꯅꯤꯡꯗꯦ, ꯑꯩ ꯁꯥꯎꯗꯦ, ꯑꯩ ꯁꯥꯎꯗꯦ, ꯑꯩ ꯁꯥꯎꯗꯦ, ꯑꯩ ꯇꯨꯝꯅꯤꯡꯗꯦ꯫ ꯕꯦꯝꯃ, ꯍꯩ, ꯂꯥꯛꯑꯣꯅꯦ, ꯂꯥꯛꯑꯣꯅꯦ, ꯍꯦ꯫ ꯅꯤꯡꯉꯣꯏ, ꯐ꯭ꯂꯥꯏꯠꯀꯤ ꯃꯇꯝꯁꯨ ꯉꯥꯏꯍꯥꯛ ꯋꯥꯠꯂꯤ꯫ ꯅꯪ ꯃꯅꯨꯡ ꯆꯪꯉꯒ ꯉꯥꯛꯇꯪ ꯉꯥꯏꯍꯧꯔꯣ, ꯏꯄꯥꯁꯦ ꯑꯣꯐꯤꯁꯇ ꯉꯥꯛꯇꯪ ꯌꯧꯔꯨꯒꯦ꯫ ꯑꯣꯐꯤꯁꯀꯤ ꯐꯥꯏꯜ ꯄꯦꯟꯗꯤꯡ ꯊꯝꯕ ꯍꯥꯏꯁꯤ ꯏꯄꯥ ꯀꯌꯥ ꯍꯩꯅꯗꯦꯅꯦꯍꯦ꯫ ꯄꯥꯕꯨꯡ, ꯁꯨꯇꯤ ꯌꯥꯝ ꯀꯨꯏꯅ ꯐꯪꯗꯕꯅꯤꯅ ꯄꯥꯕꯨꯡꯒꯤ ꯅꯥꯛꯇ ꯀꯨꯏꯅ ꯂꯩꯕꯁꯨ ꯐꯪꯗꯦ꯫ ꯑꯗꯨꯕꯨ ꯑꯦꯅꯤꯋꯦ, ꯄꯥꯕꯨꯡ ꯍꯛꯆꯥꯡ ꯅꯨꯡꯉꯥꯏꯅ ꯎꯕꯁꯦ ꯑꯩ ꯌꯥꯝ ꯍꯔꯥꯎꯋꯦ, ꯄꯥꯕꯨꯡ꯫ ꯏꯄꯥꯒꯤ ꯌꯥꯏꯐꯕꯤ, ꯏꯆꯥꯒꯤ ꯋꯥꯈꯜꯗ, ꯏꯆꯥꯒꯤ ꯃꯪꯂꯥꯟꯗ ꯏꯄꯥ ꯍꯤꯡꯂꯤꯕꯅꯤ꯫ ꯏꯄꯥ ꯅꯪꯒꯤ ꯅꯐꯝꯗ ꯋꯥꯍꯩ ꯄꯔꯦꯡ ꯑꯃꯠꯇꯁꯨ, ꯅꯪ ꯁꯤ ꯑꯣꯏꯔꯛꯎ, ꯁꯤ ꯑꯣꯏꯔꯛꯀꯗꯕꯅꯤ, ꯁꯤ ꯑꯣꯏꯔꯛꯇꯕ ꯌꯥꯗꯦ ꯍꯥꯏꯕ ꯋꯥ ꯏꯆꯥꯅ ꯏꯄꯥꯒꯤꯗꯃꯛ ꯄꯨꯔꯛꯄ ꯃꯄꯨꯡ ꯐꯥꯔꯕ ꯑꯃꯨꯟꯕ ꯎꯍꯩꯗꯣ ꯏꯄꯥꯅ ꯈꯧꯔꯥꯡꯅ ꯉꯥꯏꯔꯤ ꯍꯥꯏꯕꯁꯦ ꯅꯪ ꯈꯛ ꯀꯥꯎꯒꯅꯨꯀꯣ, ꯏꯄꯥꯒꯤ ꯕꯦꯝꯃ꯫ ꯑꯩ ꯈꯛ ꯀꯥꯎꯖꯔꯣꯏ, ꯄꯥꯕꯨꯡ꯫ ꯄꯥꯕꯨꯡ, ꯑꯩꯒꯤ ꯄꯨꯟꯁꯤꯗ ꯑꯩꯅ ꯃꯪꯈꯤꯕ ꯃꯪꯂꯥꯟ ꯑꯃꯗꯤ ꯑꯩꯅ ꯁꯛꯈꯤꯕ ꯋꯥꯁꯛ ꯑꯗꯨ, ꯃꯗꯨ ꯌꯧꯗ꯭ꯔꯤ ꯐꯥꯎꯕ ꯑꯩꯅ ꯂꯦꯞꯂꯤꯕ ꯈꯣꯡꯐꯝ ꯑꯗꯨꯗꯒꯤ ꯑꯩ ꯁꯨꯡꯍꯣꯡ ꯍꯣꯡꯉꯣꯏꯌꯦ, ꯄꯥꯕꯨꯡ꯫ ꯑꯗꯨꯅꯤ, ꯑꯗꯨꯅꯤ꯫ ꯅꯤꯡꯉꯣꯏ, ꯅꯪꯅ ꯂꯩꯅꯤꯡꯕ ꯂꯥꯏꯔꯤꯛ ꯂꯩꯅꯅꯕ, ꯅꯪꯅ ꯇꯧꯅꯤꯡꯕ ꯀꯣꯆꯤꯡ ꯇꯧꯅꯅꯕ ꯏꯄꯥꯅꯅꯦ ꯅꯪꯒꯤ ꯑꯦꯀꯥꯎꯟꯗ ꯂꯨꯄꯥ ꯂꯥꯈ 4 ꯍꯥꯞꯄꯕꯅꯤ꯫ ꯅꯪꯒꯤ ꯑꯋꯥꯠꯄ ꯑꯃꯇ ꯍꯦꯛ ꯂꯩꯔꯛꯄꯗ ꯏꯄꯥꯗ ꯄꯥꯎ ꯄꯤꯔꯛꯎ, ꯏꯄꯥ ꯈꯨꯗꯛꯇ ꯅꯪꯒꯤ ꯅꯥꯛꯇ ꯂꯥꯛꯀꯦ꯫ ꯄꯥꯕꯨꯡ, ꯅꯆꯥ ꯑꯩꯅ ꯃꯥꯏ ꯄꯥꯛꯇꯨꯅ ꯍꯜꯂꯛꯄ ꯃꯤꯀꯨꯞ ꯑꯗꯣ ꯄꯨꯛꯅꯤꯡ ꯃꯈꯥ ꯂꯥꯝꯅ ꯉꯥꯏꯕꯤꯔꯝꯃꯨꯀꯣ, ꯄꯥꯕꯨꯡ꯫ ꯉꯥꯏꯔꯝꯒꯦ, ꯉꯥꯏꯔꯝꯒꯦ꯫ ꯆꯪꯉꯣ, ꯆꯪꯉꯣ꯫ ꯑꯗꯨ ꯀꯩꯗꯧꯔꯦ? ꯑꯩ ꯄꯥꯕꯨꯡꯗ ꯋꯥ ꯑꯃꯇꯗꯤ ꯍꯥꯏꯖꯅꯤꯡꯉꯦ꯫ ꯀꯔꯤ ꯋꯥꯅꯣ? ꯍꯥꯏꯌꯨꯅꯦ, ꯍꯥꯏꯌꯨꯅꯦ꯫ ꯍꯥꯏꯌꯨ, ꯏꯄꯥꯗ ꯍꯥꯏꯌꯨ꯫ ꯏꯆꯦꯗꯣ ꯌꯥꯝ ꯋꯥꯏ ꯍꯥꯏꯅ ꯇꯥꯏ꯫ ꯃꯥꯒꯤ ꯅꯨꯄꯥꯗꯨꯁꯨ ꯁꯨꯐꯝ ꯅꯣꯝꯐꯝ ꯈꯪꯗꯕꯗꯒꯤ ꯁꯥꯖꯠ ꯌꯥꯝ ꯍꯣꯡꯉꯦ ꯍꯥꯏꯅꯁꯨ ꯇꯥꯏꯌꯦ, ꯄꯥꯕꯨꯡ꯫ ꯌꯥꯏꯐꯕꯤ, ꯅꯆꯦꯒꯤ ꯃꯄꯥꯎꯗꯣ ꯏꯄꯥꯗ ꯇꯝꯂꯛꯀꯅꯨ꯫ ꯋꯥꯖꯔꯒꯦ, ꯑꯋꯥꯕ ꯄꯨꯟꯁꯤ ꯐꯪꯖꯔꯒꯦ ꯍꯥꯏꯗꯅ ꯃꯍꯥꯛ ꯃꯁꯥꯅ ꯌꯥꯅ ꯃꯈꯣꯡ ꯊꯣꯡꯅ ꯆꯠꯈ꯭ꯔꯕꯅꯤ꯫ ꯃꯥꯒꯤ ꯆꯍꯤ ꯃꯇꯥꯡ ꯑꯗꯨꯗ ꯃꯥꯅ ꯑꯉꯥꯡ ꯑꯍꯨꯝ ꯆꯦꯟꯗꯨꯅ ꯃꯀꯣꯛ ꯃꯔꯨ ꯏꯆꯥꯎ ꯆꯥꯎ, ꯃꯁꯝ ꯃꯅꯥ ꯏꯐꯥ ꯐꯥ, ꯃꯥꯅ ꯑꯗꯨꯝꯅ ꯂꯦꯟꯕ ꯃꯇꯝꯂꯣ? ꯋꯥꯁꯅꯨ ꯃꯥ, ꯋꯥꯁꯅꯨ꯫ ꯑꯩ ꯃꯄꯥꯅꯤ꯫ ꯑꯩꯁꯨ ꯏꯆꯥ ꯅꯨꯡꯁꯤꯕꯁꯦ ꯈꯪꯉꯤ꯫ ꯑꯗꯨꯕꯨ ꯑꯩ ꯃꯥꯕꯨ ꯍꯟꯅ ꯌꯦꯡꯂꯔꯣꯏꯅ ꯂꯦꯞꯈ꯭ꯔꯦ꯫ ꯑꯗꯨꯒ ꯃꯥꯁꯨ ꯃꯊꯧꯅꯥ ꯂꯩꯇ꯭ꯔꯕꯗꯤ ꯁꯤꯖꯈꯤꯁꯅꯨ꯫ ꯑꯩ ꯃꯥꯒꯤꯗꯃꯛ ꯋꯥꯔꯔꯣꯏ, ꯑꯩ ꯃꯥꯒꯤꯗꯃꯛ ꯀꯞꯂꯔꯣꯏ꯫ ꯐꯤꯕꯝꯗꯨꯗ ꯃꯥꯒꯤ ꯃꯤꯑꯣꯏꯕꯒꯤ ꯊꯧꯅꯥ ꯏꯄꯥꯅ ꯌꯦꯡꯂꯤꯕꯅꯤꯅꯦꯍꯦ, ꯏꯄꯥꯒꯤ ꯏꯕꯦꯝꯃ꯫ ꯑꯩ ꯄꯥꯕꯨꯡꯒꯤ ꯑꯅꯤꯡꯕꯗ ꯑꯩ ꯑꯃꯨꯛ ꯍꯟꯅ ꯌꯦꯠꯆꯔꯔꯣꯏ꯫ ꯑꯗꯣ ꯄꯥꯕꯨꯡ, ꯍꯥꯏꯌꯨ꯫ ꯄꯥꯕꯨꯡꯒꯤ ꯍꯧꯅꯕꯤ ꯑꯩꯈꯣꯏ ꯀꯅꯥꯝꯇ ꯂꯩꯇꯦ ꯍꯥꯏꯗꯅ ꯆꯥꯗ ꯊꯛꯇꯕꯗꯣ ꯇꯧꯕꯤꯒꯅꯨꯀꯣ, ꯄꯥꯕꯨꯡ꯫ ꯆꯥꯏꯗ, ꯆꯥꯏꯗ, ꯏꯄꯥ ꯆꯥꯏꯗ꯫ ꯅꯅꯦ ꯇꯝꯐꯥꯒꯤ ꯃꯆꯥꯅꯨꯄꯤ ꯂꯤꯛꯂꯥꯏ ꯂꯥꯛꯑꯒ ꯏꯄꯥꯒꯤ ꯆꯥꯛ ꯍꯦꯛ ꯍꯦꯛ ꯊꯣꯡꯉꯦ꯫ ꯌꯦꯡꯉꯣꯏ, ꯏꯄꯥꯅ ꯅꯉꯣꯟꯗ ꯍꯥꯏꯒꯗꯕꯗꯤ, ꯃꯤꯔꯩꯄꯥꯛꯇ ꯂꯩꯕ ꯍꯥꯏꯕꯁꯤꯗꯤ ꯃꯇꯝ ꯈꯨꯗꯤꯡꯃꯛꯇ ꯆꯦꯛꯁꯤꯟꯒꯗꯕꯅꯤ꯫ ꯅꯪꯒ ꯊꯦꯡꯅꯗꯧꯕ ꯂꯝꯕꯥꯁꯤꯡ ꯑꯗꯣ ꯃꯤꯔꯩꯕꯥꯛ ꯃꯆꯥ ꯉꯥꯛꯇꯅꯤ꯫ ꯅꯪ ꯌꯥꯝ ꯍꯩꯁꯤꯡꯉꯨꯀꯣ, ꯏꯄꯥꯒꯤ ꯏꯕꯦꯝꯃ꯫ ꯄꯥꯕꯨꯡ, ꯑꯩ ꯄꯨꯝꯅꯃꯛ ꯈꯪꯖꯩ, ꯄꯥꯕꯨꯡ꯫ ꯄꯥꯕꯨꯡ, ꯍꯧꯖꯤꯛꯀꯤ ꯑꯣꯏꯅꯗꯤ ꯑꯩꯅ ꯇꯝꯂꯤꯕ ꯁꯕꯖꯦꯛꯁꯤꯡ ꯑꯁꯤꯗ ꯑꯩ ꯇꯣꯄꯔ ꯑꯣꯏꯗꯕ ꯌꯥꯗꯦ꯫ ꯁꯦꯃꯤꯁꯇꯔ ꯑꯍꯨꯝ ꯐꯥꯎꯕꯗꯤ ꯂꯣꯏꯔꯦ꯫ ꯂꯥꯁ ꯁꯦꯃꯤꯁꯇꯔ ꯑꯁꯤꯁꯨ ꯑꯩ ꯁꯣꯏꯗꯅꯃꯛꯀꯤ ꯃꯥꯏ ꯄꯥꯛꯀꯅꯤ꯫ ꯄꯥꯕꯨꯡ, ꯑꯩꯅ 12 ꯑꯦꯛꯖꯥꯝꯗ ꯄꯣꯖꯤꯁꯟꯃꯛ ꯂꯧꯕ ꯉꯝꯗ꯭ꯔꯕꯁꯨ, ꯑꯩ ꯕꯤ.ꯑꯦ. ꯏꯪꯂꯤꯁ ꯑꯣꯅꯔꯁꯇꯗꯤ ꯑꯩ ꯒꯣꯜ ꯃꯦꯗꯜ ꯐꯪꯉꯤ꯫ ꯄꯥꯕꯨꯡ, ꯑꯩ ꯑꯦꯝ.ꯑꯦ.ꯗꯁꯨ ꯁꯣꯏꯗꯅꯃꯛꯀꯤ ꯐꯪꯒꯅꯤꯌꯦ, ꯄꯥꯕꯨꯡ꯫ ꯒꯨꯗ꯫ ꯏꯄꯥꯅ ꯊꯥꯖꯩ꯫ ꯑꯗꯨꯕꯨ ꯀꯩꯔꯥꯛ ꯃꯇꯣꯟ ꯂꯣꯝꯗ꯭ꯔꯤꯕꯅꯤꯅ ꯏꯄꯥ ꯅꯪꯒꯤ ꯅꯐꯝꯗ ꯃꯈꯥ ꯇꯥꯅ ꯋꯥ ꯍꯥꯏꯈꯤ꯫ ꯏꯆꯥꯒꯤ ꯍꯣꯠꯅꯕ ꯀꯟꯕꯒꯤ ꯊꯧꯅꯥ ꯂꯤꯡꯖꯦꯜꯗꯣ ꯂꯝꯗꯝꯁꯤꯒꯤ ꯂꯩꯃꯥꯏꯗ, ꯂꯝꯗꯝꯁꯤꯒꯤ ꯃꯤꯌꯥꯝꯗ ꯂꯩꯈꯤꯗ꯭ꯔꯕꯤ ꯅꯃꯥꯒꯤ ꯊꯋꯥꯏ ꯃꯤꯔꯦꯜꯗ ꯏꯆꯥꯅ ꯃꯌꯦꯛ ꯁꯦꯡꯅ ꯎꯠꯂꯛꯀꯅꯤ ꯍꯥꯏꯕꯒꯤ ꯊꯥꯖꯕ ꯋꯥꯈꯜꯁꯤꯒ ꯂꯣꯏꯅꯅ ꯏꯄꯥ ꯅꯪꯕꯨ ꯈꯧꯔꯥꯡꯅ ꯉꯥꯏꯔꯝꯒꯦꯀꯣ, ꯏꯄꯥꯒꯤ ꯏꯕꯦꯝꯃ꯫ ꯌꯦꯡꯉꯣꯏ, ꯄꯨꯟꯁꯤꯒꯤ ꯄꯥꯟꯗꯝ ꯐꯪꯅꯕ ꯍꯣꯠꯅꯕꯗ ꯅꯀꯣꯛ ꯐꯥꯎꯕ ꯆꯤꯛꯇꯕ ꯑꯣꯏꯌꯨ, ꯏꯆꯥꯁꯤ꯫ ꯍꯣꯏ, ꯄꯥꯕꯨꯡ꯫ ꯆꯪꯉꯣ, ꯆꯪꯉꯣ, ꯆꯪꯉꯣ꯫ ꯏꯄꯥ ꯂꯩꯍꯧꯔꯒꯦꯀꯣ꯫ ꯍꯣꯏ, ꯄꯥꯕꯨꯡ꯫ ꯍꯜꯂꯣ, ꯌꯥꯏꯐꯕꯤ꯫ ꯗꯤꯜꯂꯤ ꯄꯥꯏꯗꯣꯏꯔꯣ? ꯈꯨꯝꯗꯦꯅꯦ꯫ ꯈꯪꯅꯕ ꯑꯩꯈꯣꯏꯒ ꯋꯥꯔꯤ ꯁꯥꯟꯅꯕꯒꯁꯤꯕꯨ ꯌꯥꯗꯕ ꯖꯥꯠꯂꯣ? ꯀꯔꯤ ꯐ꯭ꯂꯥꯏꯠꯇ ꯆꯠꯄꯤꯗꯣꯏꯅꯣ? ꯁꯤꯝꯇꯪꯗꯤ ꯍꯥꯏꯕꯤꯌꯨꯗꯅ, ꯀꯔꯤ ꯐ꯭ꯂꯥꯏꯠꯇ ꯆꯠꯄꯤꯒꯗꯣꯏꯅꯣ ꯍꯥꯏꯖꯔꯤꯕ? ꯑꯦꯌꯔ ꯏꯟꯗꯤꯌꯥꯗꯅꯦ꯫ ꯑꯗꯨꯗꯤ ꯑꯩꯒ ꯆꯞ ꯃꯥꯟꯅꯔꯦ꯫ ꯕꯣꯔꯗꯤꯡ ꯄꯥꯁ ꯂꯧꯕꯤꯔꯕꯣ? ꯂꯧꯗ꯭ꯔꯤ꯫ ꯑꯩꯅ ꯍꯦꯛꯇ ꯂꯧꯖꯔꯒꯦ, ꯁꯤꯠ ꯊꯪꯅꯅ ꯐꯝꯃꯤꯟꯅꯅꯕ꯫ ꯌꯥꯅꯤ꯫ ꯑꯩꯅ ꯇꯧꯒꯗꯕ ꯊꯕꯛ ꯑꯩ ꯃꯤꯉꯣꯟꯗ ꯁꯤꯟꯅꯗꯦ꯫ ꯄꯨꯟꯁꯤꯁꯦ ꯌꯥꯝꯅ ꯁꯦꯜꯐꯤꯁ ꯑꯣꯏꯕꯁꯨ ꯐꯠꯇꯕꯅꯤꯀꯣ꯫ ꯃꯤ ꯑꯃꯒꯤ ꯄꯔꯁꯅꯦꯜ ꯂꯥꯏꯐꯇ ꯈꯨꯠ ꯊꯤꯟꯖꯤꯟꯗꯨꯅ ꯌꯥꯎꯕ ꯍꯥꯏꯕꯁꯦ ꯃꯤꯁꯛ ꯑꯗꯣ ꯃꯔꯥꯜ ꯂꯩꯔꯕ ꯃꯤꯁꯛ ꯑꯃꯒꯤ ꯁꯥꯖꯠꯅꯤ꯫ ꯑꯩ ꯁꯦꯜꯐꯤꯁꯇꯤ ꯑꯣꯏꯗꯦ꯫ ꯑꯩ ꯅꯪꯒꯤ ꯄꯨꯟꯁꯤꯗ, ꯅꯪꯒꯤ ꯄꯔꯁꯅꯦꯜ ꯂꯥꯏꯐꯇ ꯑꯩ ꯈꯨꯠ ꯊꯤꯡꯖꯤꯟꯖꯕꯗꯤ ꯅꯠꯆꯗꯦ꯫ ꯑꯩꯒꯤ ꯊꯃꯣꯏꯗ ꯐꯥꯎꯖꯔꯛꯄ ꯅꯨꯡꯁꯤꯕꯁꯦ ꯑꯩ ꯅꯉꯣꯟꯗ ꯁꯨꯝ ꯁꯤꯌꯥꯔ ꯇꯧꯖꯕꯅꯦ꯫ ꯅꯨꯡꯁꯤꯕ, ꯅꯨꯡꯁꯤꯕ, ꯅꯨꯡꯁꯤꯕ! ꯅꯪꯅ ꯃꯇꯥꯡ ꯃꯇꯝ ꯆꯥꯏ ꯈꯪꯗꯦ, ꯆꯥꯗꯦ ꯈꯪꯗꯦ, ꯅꯨꯡꯁꯤꯕꯒꯤ ꯃꯤꯡꯗ ꯑꯩꯒꯤ ꯇꯨꯡ ꯀꯣꯏꯅ ꯏꯟꯅꯔꯤꯕꯁꯤ ꯀꯩꯅꯣ? ꯅꯨꯄꯥ ꯅꯨꯄꯤꯒꯤ ꯅꯨꯡꯁꯤꯅꯕ ꯍꯥꯏꯕꯗꯣ ꯑꯩ ꯇꯨꯀꯠꯆꯩ꯫ ꯅꯨꯡꯁꯤꯕꯒꯤ ꯋꯥ ꯇꯥꯅꯅꯕ ꯑꯩ ꯅꯥꯀꯣꯡ ꯄꯥꯟꯗꯦ꯫ ꯁꯤꯗꯒꯤ ꯍꯦꯟꯕ ꯋꯥ ꯑꯩ ꯅꯉꯣꯟꯗ ꯍꯥꯏꯔꯣꯏ꯫ ꯑꯩꯕꯨ ꯐꯨꯒꯦ ꯍꯥꯏꯕꯁꯨ ꯐꯨꯕꯤꯌꯨ, ꯃꯤ ꯅꯦꯛꯑꯒ ꯐꯨꯍꯟꯒꯦ ꯍꯥꯏꯕꯁꯨ ꯐꯨꯍꯟꯕꯤꯌꯨ, ꯄꯨꯂꯤꯁ ꯇꯥꯛꯑꯒ ꯐꯥꯍꯟꯒꯦ ꯍꯥꯏꯕꯁꯨ ꯐꯥꯍꯟꯕꯤꯌꯨ꯫ ꯑꯗꯨꯕꯨ ꯑꯩꯒꯤ ꯄꯨꯟꯁꯤꯁꯤꯗ ꯍꯦꯛ ꯍꯤꯡꯂꯤꯕ ꯃꯈꯩ ꯑꯩ ꯅꯪꯕꯨ ꯑꯗꯨꯝ ꯅꯨꯡꯁꯤꯗꯨꯅ ꯂꯩꯔꯅꯤ꯫ ꯅꯪꯒꯤ ꯑꯄꯥꯝꯕ ꯂꯝꯕꯤ ꯑꯃ ꯆꯠꯆꯕꯗ ꯑꯩꯅ ꯈꯨꯠ ꯊꯤꯡꯖꯤꯟꯗꯨꯅ ꯌꯥꯎꯕ ꯍꯥꯏꯕꯁꯦ ꯑꯩꯒꯤ ꯔꯥꯏꯠ ꯅꯠꯇꯦ꯫ ꯑꯗꯨꯕꯨ ꯑꯩꯉꯣꯟꯗ ꯏꯟꯇꯔꯐꯤꯌꯔ ꯇꯧꯔꯛꯂꯕꯗꯤ ꯑꯩ ꯃꯗꯨ ꯈꯥꯡꯗꯨꯅ ꯂꯩꯕ ꯉꯝꯃꯣꯏ꯫ ꯑꯩ ꯃꯤꯅꯤ꯫ ꯑꯩ ꯈꯪꯉꯦ, ꯅꯪ ꯃꯤꯅꯤ꯫ ꯑꯩꯈꯣꯏ ꯇꯥꯏꯕꯪ ꯃꯤꯑꯣꯏꯕꯗ ꯅꯨꯡꯁꯤꯕ ꯍꯥꯏꯕꯁꯤ ꯌꯥꯎꯕꯅꯤ꯫ ꯇꯥꯏꯕꯪꯄꯥꯟꯕꯨ ꯃꯁꯛ ꯐꯖꯍꯜꯂꯤꯕꯁꯦ ꯅꯨꯡꯁꯤꯕ ꯍꯥꯏꯕꯁꯤꯅꯅꯦ, ꯌꯥꯏꯐꯕꯤ꯫ ꯅꯪꯒꯤ ꯋꯥꯗꯣ ꯇꯥꯅꯅꯕ ꯑꯩꯒꯤ ꯅꯥꯀꯣꯡꯒꯤ ꯁꯔꯨꯛꯇ ꯑꯃꯠꯇꯁꯨ ꯌꯥꯎꯗꯦ꯫ ꯅꯨꯡꯒꯤ ꯊꯃꯣꯏ ꯅꯠꯇꯦ, ꯌꯣꯠꯀꯤ ꯊꯃꯣꯏꯅꯤ ꯃꯁꯤ꯫ ꯃꯥꯅꯒ ꯁꯥꯎꯔꯒ ꯆꯩꯔꯝꯃꯤꯅꯤ ꯀꯥꯏꯅ ꯇꯧꯔꯤꯁꯤꯅ ꯑꯩꯒꯤ ꯊꯃꯣꯏꯁꯤꯗ ꯅꯨꯡꯁꯤꯕꯁꯦ ꯁꯨꯝ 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 ꯍꯦꯟꯒꯠꯂꯛꯄ꯫ ꯑꯩꯗꯤ ꯃꯥꯒ ꯋꯥꯔꯤ ꯁꯥꯔꯤꯉꯩꯗ ꯁꯤꯗ ꯂꯩꯔꯤ ꯃꯌꯥꯝꯁꯤ ꯂꯣꯏ ꯑꯩꯉꯣꯟꯗ ꯂꯣꯏ ꯌꯦꯡ ꯂꯩꯔꯝꯃꯦꯅꯦ꯫ ꯑꯣꯟꯊꯣꯛ ꯏꯀꯥꯏꯈ꯭ꯔꯦꯗ ꯇꯧꯔꯤꯁꯦ꯫ ꯑꯦꯔꯥ, ꯑꯩ ꯏꯀꯥꯏꯕꯤꯗꯦ꯫ ꯁꯨꯡꯍꯦꯛ ꯍꯦꯛ ꯏꯀꯥꯏꯕꯤꯗꯦ ꯍꯥꯏꯁꯤꯅꯤ꯫ ꯑꯩ ꯅꯨꯄꯥ ꯃꯆꯥꯅꯤ꯫ ꯍꯜꯂꯣꯏ, ꯁꯨꯛꯍꯟꯗꯤ ꯍꯜꯂꯣꯏꯕ ꯑꯩ꯫ ꯑꯩ ꯑꯉꯥꯡꯆꯥ! ꯑꯩ ꯑꯉꯥꯡꯆꯥ! ꯀꯔꯤꯅꯣꯅꯦ ꯇꯧꯔꯤꯁꯤꯕꯣ? ꯑꯉꯥꯡ, ꯑꯩ ꯆꯤꯡꯂꯦꯝꯕꯤ! ꯀꯩꯅꯣ ꯃꯧꯁꯨ ꯂꯩꯇꯕ꯭ꯔꯥ? ꯀꯅꯥꯝ ꯂꯩꯇꯕ꯭ꯔꯥ ꯇꯧꯔꯤꯁꯤꯕꯣ? ꯑꯩ ꯏꯕꯦꯝꯃ ꯅꯣꯝꯃꯦ ꯑꯩꯈꯣꯏ꯫ ꯍꯥ? ꯑꯉꯥꯡ ꯑꯅꯤꯗꯣ! ꯀꯩꯅꯣ ꯕꯥꯖꯤ ꯃꯄꯥꯟꯗ ꯀꯣꯏꯂꯥꯎ ꯂꯥꯎ ꯂꯩꯁꯤꯕꯣ? ꯑꯉꯥꯡ ꯑꯝꯇ ꯇꯨꯝ ꯌꯥꯗ꯭ꯔꯦ꯫ ꯑꯩ ꯉꯥꯏꯈꯣ, ꯉꯥꯏꯈꯣ꯫ ꯏꯁꯨ ꯑꯆꯧ ꯑꯆꯧꯕꯁꯤ ꯀꯥꯏ ꯆꯠꯈ꯭ꯔꯦ? ꯀꯥꯏ ꯀꯥꯏꯗꯅꯣ ꯁꯥꯟꯅꯔꯝꯅꯤ꯫ ꯑꯩ ꯉꯥꯏꯈꯣꯅꯦ ꯍꯦ꯫ ꯃꯧꯗꯤ ꯂꯩꯇꯕ꯭ꯔꯣ? ꯃꯧꯅ ꯀꯗꯥꯏ ꯆꯠꯈꯤꯕ? ꯂꯩꯀꯥꯏꯗ ꯑꯉꯥꯡ ꯂꯥꯏꯔꯤꯛ ꯇꯥꯛꯄ ꯆꯠꯈꯤ꯫ ꯌꯦ! BA ꯅꯉꯣꯟꯗꯗꯤ ꯀꯅꯥꯝꯇ ꯇ꯭ꯌꯨꯁꯟ ꯇꯧꯕꯤꯌꯨ ꯍꯥꯏꯗꯦ꯫ 12 ꯈꯛ ꯄꯥꯁ ꯇꯧꯕ ꯃꯉꯣꯟꯗ ꯇ꯭ꯌꯨꯁꯟ ꯇꯧꯕꯤꯌꯨꯅ ꯑꯉꯥꯡ ꯃꯌꯥꯝꯅ ꯌꯣꯝꯃꯤꯁꯤ ꯀꯔꯤꯒꯤꯅꯣ ꯈꯪꯕ꯭ꯔꯥ? ꯄꯥꯖꯤ, ꯂꯩꯀꯥꯏ ꯃꯌꯥꯝꯁꯤꯅ ꯅꯃꯧ ꯅꯨꯄꯤꯁꯦ ꯑꯐꯕ ꯅꯨꯄꯤꯅꯦꯅ ꯈꯜꯂꯦ꯫ ꯅꯪꯗꯤ ꯐꯠꯇꯕ ꯃꯤꯔꯥ? ꯑꯗꯨꯅ ꯉꯔꯥꯡ ꯅꯃꯤꯠꯅ ꯉꯥꯡꯁꯪ ꯉꯥꯡ ꯂꯥꯛꯏꯗꯨ ꯑꯗꯨ ꯀꯩꯗꯧꯔꯤꯕ? ꯃꯤꯗꯧꯅ ꯂꯨꯄꯥ ꯂꯥꯛ ꯂꯥꯛ ꯄꯨꯊꯣꯛꯇꯅ ꯁꯔꯀꯥꯔꯒꯤ ꯊꯕꯛ ꯑꯃ ꯇꯧꯕ ꯉꯝꯕꯁꯨ ꯅꯠꯇꯦ꯫ ꯂꯅꯥꯏꯒꯤ ꯊꯕꯛ ꯑꯃ ꯇꯧꯔꯨꯏ꯫ ꯇꯣꯂꯣꯞ ꯏꯟꯊꯤ ꯅꯨꯡꯉꯥꯏꯅ ꯐꯪꯗꯕꯅꯤꯅ ꯄꯥꯖꯤꯅ ꯇꯦꯛ ꯇꯦꯛ ꯈꯔ ꯄꯨꯁꯤꯜꯂꯛꯄꯅ ꯏꯃꯨꯡꯁꯦ ꯑꯋꯥꯠꯄꯅ ꯄꯤꯛ ꯊꯜꯂꯦ꯫ ꯏꯪꯊꯝꯊꯥ ꯆꯪꯉꯛꯄꯁꯤ ꯏꯆꯥ ꯑꯍꯨꯝꯁꯤꯒꯤ ꯐꯨꯔꯤꯠ ꯑꯊꯥꯕ ꯑꯃ ꯂꯩ ꯉꯝꯃꯣꯏꯗꯧꯕ꯫ ꯍꯦ! ꯅꯪ ꯅꯨꯄꯥ ꯊꯣꯛꯇꯦ ꯍꯦ! ꯁꯔꯀꯥꯔꯒꯤ ꯊꯕꯛꯇꯅ ꯊꯕꯛꯂꯅꯦ ꯍꯦ! ꯁꯨꯕ ꯁꯨꯒꯦ, ꯅꯣꯝꯒꯦ ꯅꯣꯝꯒꯦꯗꯤ ꯊꯕꯛꯀꯤ ꯊꯕꯛ ꯉꯥꯛꯇꯅꯤꯅꯦ꯫ ꯅꯇꯟꯗꯤ ꯇꯜꯂꯦ ꯍꯥꯏꯔꯒ꯫ ꯑꯩ, ꯑꯉꯥꯡꯆꯥ, ꯅꯀꯣꯛꯇꯨ ꯁꯥꯟꯅꯧ꯫ ꯅꯀꯣꯛꯇꯨ ꯁꯥꯟꯅꯧꯅꯦ ꯍꯦ! ꯌꯦꯡꯉꯣ, ꯅꯃꯥꯟꯅꯕ ꯁꯥꯅꯧꯕꯤ ꯀꯥꯏꯁꯤꯅ ꯃꯥꯒꯤ ꯅꯨꯄꯤꯗꯨ ꯂꯥꯛꯄ ꯃꯇꯝꯗ ꯂꯧꯗꯒꯤ, ꯒꯥꯔꯤꯗꯒꯤ, ꯀꯔꯤꯗꯒꯤ ꯏꯃꯨꯡꯒꯤ ꯑꯋꯥꯠꯄ ꯃꯌꯥꯝ ꯑꯃ ꯄꯣꯔꯛꯏꯕ꯫ ꯁꯤꯗꯁꯨ ꯅꯠꯇꯦ, ꯁꯅꯥꯗꯒꯤ, ꯂꯨꯄꯥꯗꯒꯤ꯫ ꯌꯦꯡꯉꯣ, ꯃꯧ ꯑꯁꯤ ꯂꯥꯛꯄꯗꯒꯤ ꯃꯥꯏ ꯏꯃꯨꯡꯁꯤ ꯀꯩꯗꯧꯔꯦ? ꯅꯨꯡꯉꯥꯏꯔꯦꯗꯅ? ꯅꯪꯗꯤ ꯀꯔꯤ ꯑꯣꯏꯔꯦ? ꯅꯆꯥ ꯑꯍꯨꯝꯁꯤꯒ ꯅꯀꯣꯛ ꯅꯔꯨꯗꯨ ꯏꯆꯥꯎ ꯆꯥꯎꯔꯗꯅ, ꯅꯨꯃꯤꯠ ꯆꯨꯞꯄꯒꯤ ꯅꯪꯅ ꯈꯣꯏꯗꯧꯗꯨ ꯁꯤꯛ ꯁꯤꯛꯇꯅ ꯑꯩꯉꯣꯟꯗ ꯈꯠꯅ ꯍꯧꯗꯧ ꯂꯩꯗꯧ ꯁꯔꯨꯛꯄꯨꯗꯤꯅꯦ, ꯅꯀꯣꯛꯇꯨ ꯁꯥꯟꯅꯧ꯫ ꯑꯩ, ꯅꯀꯣꯛꯇꯨ ꯁꯥꯟꯅꯧ꯫ ꯌꯦꯡꯉꯣ, ꯍꯧꯖꯤꯛ ꯃꯧ ꯑꯁꯦ ꯄꯪꯊꯗꯨꯅ ꯂꯩꯍꯟꯕ ꯃꯇꯝ ꯅꯠꯇ꯭ꯔꯦ꯫ ꯃꯇꯝ ꯍꯦꯜꯂꯦ꯫ ꯅꯆꯥ ꯑꯍꯨꯝ ꯁꯨꯔꯦ꯫ ꯃꯄꯥꯝ ꯊꯥꯕ ꯌꯥꯔꯦ꯫ ꯃꯄꯥꯝꯗ ꯊꯥꯎ꯫ ꯆꯠꯂꯨ ꯌꯥꯗ꯭ꯔꯒ ꯅꯨꯄꯤꯁꯦ ꯐꯨ꯫ ꯄꯥꯖꯤ, ꯑꯩꯒꯤꯁꯨ ꯏꯔꯥꯜ ꯂꯩ꯫ ꯑꯩ ꯈꯜꯂꯨꯔꯒ ꯌꯥꯝ ꯅꯤꯡꯉꯝꯗ꯭ꯔꯦ꯫ ꯑꯩ ꯌꯥꯝ ꯋꯥꯔꯦ, ꯄꯥꯖꯤ꯫ ꯑꯗꯨꯅ ꯉꯔꯥꯡ ꯌꯨ ꯊꯛꯆꯜꯂ ꯅꯔꯥꯏꯕꯥꯛꯇꯨ ꯅꯇꯣꯝ ꯁꯨꯒꯥꯏꯖꯔꯤꯗꯣ꯫ ꯄꯥꯖꯤ꯫ ꯑꯩ, ꯅꯨꯄꯤ ꯐꯨꯕ ꯍꯥꯏꯁꯦ ꯈꯨꯠꯅ ꯐꯨꯕꯩ ꯋꯥ ꯉꯥꯛꯇ ꯅꯠꯇꯦꯅꯦ, ꯋꯥꯍꯩꯅ ꯐꯨꯕ ꯌꯥꯏꯅꯦ꯫ ꯌꯦꯡꯉꯣ, ꯃꯨꯛꯅꯔꯤꯕꯅꯦꯗꯤ ꯏꯃꯨꯡ ꯑꯅꯤꯁꯦ ꯑꯃꯒ ꯑꯃꯒ ꯆꯪꯅꯗ꯭ꯔꯦ꯫ ꯃꯧ ꯑꯁꯤꯅ ꯂꯥꯏ ꯇꯤꯟꯒꯤ ꯊꯕꯛꯁꯨ ꯌꯥꯎꯗꯦ, ꯃꯃꯥꯟꯅꯕ ꯃꯤꯔꯛꯁꯨ ꯇꯤꯟꯗ꯭ꯔ ꯇꯨꯕꯛ ꯇꯨꯕꯥꯏ ꯆꯜꯂꯤꯁꯦ ꯅꯪ ꯅꯨꯡꯉꯥꯏꯔꯤꯕ꯭ꯔꯥ? ꯍꯥ? ꯀꯩꯅꯣ ꯑꯩꯅ ꯁꯤꯒ ꯅꯣꯏꯅ ꯇꯧꯍꯧꯗꯣꯏꯁꯤꯕꯨ ꯀꯔꯤꯅꯣ, ꯍꯋꯥꯗꯤ? ꯃꯧ ꯑꯁꯤꯅ ꯇ꯭ꯌꯨꯁꯟ ꯆꯠꯂꯤꯕꯅꯦ, ꯑꯉꯥꯡ ꯑꯃꯗꯤ ꯇ꯭ꯌꯨꯁꯟ ꯇꯝꯕꯤ ꯍꯥꯏꯔꯒ ꯅꯈꯣꯏ ꯀꯌꯥꯝ ꯀꯨꯏꯅ ꯍꯤꯡꯒꯗꯧꯔꯤꯕꯅꯣ? ꯑꯩꯅ 1000 ꯄꯨꯔꯛꯄꯁꯦ ꯅꯈꯣꯏ ꯀꯌꯥꯝ ꯍꯤꯡꯗꯧꯔꯤ? ꯀꯌꯥꯝ ꯀꯨꯏꯅ ꯍꯤꯡꯗꯧꯔꯤꯒꯦꯅꯦ? ꯅꯈꯣꯏ ꯈꯜꯂꯨꯅꯦ꯫ ꯌꯥꯔꯦꯕꯣ, ꯄꯥꯖꯤ꯫ ꯌꯥꯔꯦ ꯍꯥꯏꯁꯤ ꯅꯊꯧ ꯄꯥꯡꯊꯣꯛꯑꯒꯦ ꯍꯥꯏꯕ ꯅꯠꯇ꯭ꯔꯥ? ꯍꯥ? ꯅꯊꯧ ꯄꯥꯡꯊꯣꯛꯑꯒꯦ ꯍꯥꯏꯕ ꯅꯠꯇ꯭ꯔꯥ? ꯍꯧꯖꯤꯛꯀꯤ ꯃꯇꯝꯒꯤ ꯆꯠꯅꯕꯤꯗ ꯃꯧꯒꯤ ꯃꯄꯥꯗꯨ ꯋꯥꯔꯧꯏ, ꯃꯆꯥ ꯅꯨꯡꯁꯤꯕ ꯈꯪꯗꯕꯅꯤ ꯃꯥ꯫ ꯃꯧ ꯑꯁꯤꯅ ꯃꯃꯥꯟꯅꯕ ꯃꯤꯔꯛ ꯇꯤꯟꯅ ꯂꯥꯏ ꯇꯤꯟꯒꯤ ꯊꯕꯛꯁꯨ ꯌꯥꯎꯗꯅ ꯇꯨꯕꯛ ꯇꯨꯕꯥꯏ ꯆꯜꯂꯦ ꯂꯩꯔꯤꯁꯤꯕꯨ ꯀꯌꯥꯝ ꯀꯨꯏꯅ ꯌꯦꯡꯒꯦ ꯍꯥꯏꯔꯤꯕꯅꯣꯅꯦ? ꯍꯦ! ꯍꯦ! ꯑꯩꯅ ꯍꯥꯏꯔꯤꯁꯦ ꯅꯈꯣꯏ ꯇꯨꯡ ꯏꯜꯂꯤ, ꯅꯣꯏ ꯇꯨꯡ ꯏꯜꯂꯤꯀꯣ꯫ ꯍꯦ, ꯃꯧꯁꯦ ꯃꯄꯥꯝꯗ ꯊꯥꯎ꯫ ꯃꯉꯣꯟꯗ ꯀꯥꯍꯟꯒꯅꯨ꯫ ꯁꯨꯃꯥꯡꯗꯒ ꯃꯃꯥꯏ ꯂꯩꯔꯒ ꯂꯥꯛꯍꯜꯂꯨ꯫ ꯑꯩꯅ ꯍꯥꯏꯔꯤꯁꯤꯅꯤ, ꯅꯈꯣꯏ ꯌꯥꯝ ꯃꯨꯟꯅ ꯈꯜꯂꯨꯀꯣ꯫ ꯅꯆꯥ ꯑꯍꯨꯝꯁꯤꯒ ꯅꯈꯣꯏ ꯀꯃꯥꯏ ꯍꯤꯡꯗꯧꯔꯤ? ꯅꯣꯏ ꯌꯥꯝ ꯃꯨꯟꯅ ꯈꯜꯂꯨ, ꯌꯥꯝ ꯃꯨꯟꯅ ꯈꯜꯂꯨ ꯍꯥꯏꯔꯤ꯫ ꯑꯩꯗꯤꯅꯦ, ꯑꯉꯥꯡ ꯃꯌꯥꯝꯗꯣ ꯂꯥꯏꯔꯤꯛ ꯇꯥꯛꯎꯕꯒꯤꯅꯦ, ꯆꯔꯝꯒꯁꯦ ꯈꯔ ꯈꯔ ꯀꯪꯉꯤ꯫ ꯀꯩꯗꯧꯔꯒꯦ ꯎꯪꯉꯒ ꯂꯩꯔꯤꯗꯨꯕꯣ? ꯆꯤꯡꯂꯦꯝꯕꯤ, ꯑꯩꯅ ꯅꯪꯕꯨ ꯌꯥꯝ ꯋꯥꯍꯜꯂ ꯃꯥꯜꯂꯦ꯫ ꯑꯩꯗꯤ ꯋꯥꯗꯦꯗ꯫ ꯑꯩꯅ ꯉꯁꯤ ꯐꯪꯂꯤꯕꯁꯦ ꯄꯨꯟꯁꯤꯒꯤ ꯄꯔꯥ ꯑꯃꯅꯤ꯫ ꯍꯤꯡꯕꯕꯨ ꯑꯩꯅ ꯁꯤꯡꯅꯒꯅꯤ, ꯂꯥꯏꯔꯕꯕꯨ ꯑꯩꯅ ꯂꯥꯟꯊꯦꯡꯅꯒꯅꯤ꯫ ꯅꯨꯡꯉꯥꯏꯕ ꯂꯝꯕꯤ ꯑꯃ ꯊꯤꯁꯤ꯫ ꯏꯃꯨꯡ ꯑꯁꯤꯒꯤꯗꯃꯛ ꯅꯪꯒꯤꯗꯃꯛ ꯃꯇꯦꯡ ꯄꯥꯡꯕ ꯉꯝꯅꯕ ꯑꯩ ꯌꯨꯝ ꯑꯁꯤ ꯊꯥꯗꯣꯛꯇꯨꯅ ꯁꯦꯟ ꯇꯥꯟꯕ ꯆꯠꯂꯒꯦ ꯍꯥꯏꯅ ꯂꯦꯞꯄꯦ꯫ ꯍꯥ? ꯀꯗꯥꯏꯗ? ꯀꯔꯤꯒꯤ ꯌꯨꯝ ꯊꯥꯗꯣꯛꯀꯗꯧꯔꯤꯕ? ꯂꯝꯗꯝꯁꯤꯗ ꯆꯠꯅꯔꯤꯕ ꯄꯨꯟꯁꯤ ꯃꯁꯛ ꯑꯁꯤꯗ ꯅꯪ ꯑꯩꯒꯤ ꯄꯨꯟꯁꯤꯁꯤ ꯃꯔꯦꯛ ꯃꯍꯥꯎ ꯊꯣꯛꯅ ꯍꯤꯡꯕ ꯉꯝꯒꯅꯦꯕ ꯑꯩ ꯊꯥꯖꯗ꯭ꯔꯦ꯫ ꯅꯪꯁꯨ ꯈꯪꯂꯤꯕ ꯅꯠꯇ꯭ꯔꯥ? ꯑꯩꯈꯣꯏꯅꯤꯒꯤ ꯂꯨꯍꯣꯡꯕꯗ ꯆꯪꯈꯤꯕ ꯁꯦꯜ ꯑꯗꯨ ꯁꯤꯡꯕ ꯉꯝꯗꯕꯗꯒꯤ ꯏꯪꯈꯣꯜ ꯑꯁꯤꯁꯨ ꯃꯤꯅ ꯇꯪꯈꯥꯏ ꯑꯃ ꯂꯧꯈ꯭ꯔꯦ꯫ ꯅꯪꯒꯤꯗꯃꯛ, ꯏꯆꯥꯁꯤꯡꯒꯤꯗꯃꯛ ꯑꯩꯅ ꯅꯨꯄꯥ ꯑꯃꯅꯤ ꯍꯥꯏꯗꯨꯅ ꯅꯈꯣꯏꯒꯤ ꯁꯦꯠꯄ ꯆꯥꯕ ꯅꯅꯤꯡ ꯊꯨꯡꯍꯟꯕ ꯉꯝꯕꯁꯨ ꯅꯠꯇꯦ꯫ ꯈꯥ ꯋꯥꯡ ꯃꯥꯏꯀꯩ ꯃꯔꯤꯗ ꯂꯩꯔꯤꯕ ꯃꯔꯨꯞ ꯃꯄꯥꯡꯁꯤꯡꯒꯤ ꯃꯃꯥꯡꯗ BA ꯑꯃꯅꯤ ꯍꯥꯏꯕꯒꯤ ꯋꯥꯈꯜ ꯊꯥꯗꯣꯛꯇꯨꯅ ꯑꯩ ꯌꯨꯝ ꯑꯁꯤ ꯊꯥꯗꯣꯛꯇꯨꯅ ꯆꯠꯂꯒꯦ ꯍꯥꯏꯅ ꯂꯦꯞꯂꯦ꯫ ꯀꯥꯟꯅꯗꯕ ꯋꯥ ꯉꯥꯡꯅꯨꯗ꯫ ꯀꯥꯟꯅꯗꯕ ꯍꯥꯏꯗꯤ ꯀꯩꯅꯣ? ꯀꯥꯟꯅꯗꯕ ꯍꯥꯏꯗꯤ ꯀꯩꯅꯣ? ꯑꯩꯈꯣꯏ ꯀꯌꯥꯝ ꯀꯨꯏꯅ ꯑꯋꯥꯕꯁꯤ ꯈꯥꯡꯗꯨꯅ ꯂꯩꯕ ꯉꯝꯒꯅꯤ? ꯏꯆꯥ ꯑꯍꯨꯝꯁꯦ ꯀꯔꯝꯅ ꯁꯦꯝꯒꯅꯤ? ꯀꯔꯝꯅ ꯃꯍꯩ ꯃꯁꯤꯡ ꯇꯝꯍꯟꯒꯅꯤ? ꯑꯩꯒꯤ ꯑꯁꯣꯏꯕ ꯑꯃ ꯂꯩꯈ꯭ꯔꯦ ꯍꯥꯏꯗꯨꯅ ꯅꯪꯗꯤ ꯑꯩꯒꯤ ꯑꯋꯥꯕꯁꯤ ꯀꯔꯤꯁꯨ ꯈꯪꯖꯤꯟꯅꯗꯨꯅ ꯈꯥꯡꯕ ꯀꯜꯂꯤꯕꯅꯤꯅ ꯇꯨꯃꯤꯟꯅ ꯂꯩꯁꯤꯟꯕ ꯉꯝꯃꯦ꯫ ꯅꯪꯕꯨ ꯀꯔꯝꯕ ꯅꯨꯄꯤꯅꯣ? ꯅꯣꯏ ꯄꯥꯕꯨꯡꯁꯤꯅ ꯀꯔꯝꯕ ꯃꯄꯥꯅꯣ? ꯑꯉꯥꯡ ꯑꯃꯠꯇ ꯅꯠꯇꯦ, ꯑꯉꯥꯡ ꯑꯍꯨꯝ ꯁꯨꯔ ꯐꯥꯎꯕ ꯍꯧꯖꯤꯛ ꯐꯥꯎꯕ ꯃꯥꯅ ꯅꯪꯕꯨ ꯏꯟꯊꯣꯛꯇꯨꯅ ꯊꯝꯂꯤꯕꯁꯦ ꯅꯪꯕꯨ ꯃꯥꯒꯤ ꯑꯄꯣꯛꯄ ꯃꯆꯥ ꯅꯠꯇꯦ ꯍꯥꯏꯔꯤꯕ꯭ꯔꯥ? ꯃꯄꯥ ꯑꯃꯅ ꯃꯆꯥ ꯑꯃꯒꯤꯗꯃꯛ ꯑꯩ ꯅꯣꯏ ꯄꯥꯕꯨꯡꯁꯨ ꯋꯥꯔꯧꯏ꯫ ꯀꯔꯤꯅꯣ ꯑꯩꯉꯣꯟꯗ ꯉꯁꯤ ꯑꯁꯤꯒꯨꯝꯕ ꯋꯥ ꯑꯁꯤꯕꯨ ꯇꯥꯍꯜꯂꯤꯕ? ꯑꯩ ꯈꯥꯡꯕ ꯉꯝꯃꯤ, ꯊꯧꯅꯥ ꯂꯣꯜꯒꯦ꯫ ꯀꯌꯥꯝ ꯀꯨꯏꯅ ꯊꯃꯣꯏ ꯀꯟꯈꯤꯁꯦ ꯍꯥꯏꯔꯤꯕꯅꯣ? ꯅꯣꯏ ꯄꯥꯕꯨꯡꯁꯨ ꯃꯤ ꯅꯠꯇꯕ ꯀꯔꯝꯕ ꯊꯋꯥꯏ ꯄꯥꯟꯕꯅꯣ? ꯑꯩꯈꯣꯏꯕꯨ ꯀꯌꯥꯝ ꯀꯨꯏꯅ ꯇꯥꯗꯈꯤꯒꯦ ꯍꯥꯏꯔꯤꯕꯅꯣ? ꯑꯩ ꯈꯪꯉꯤ, ꯄꯥꯕꯨꯡꯅ ꯑꯩꯕꯨ ꯀꯌꯥꯒꯤ ꯃꯇꯤꯛ ꯅꯨꯡꯁꯤꯕꯤ ꯍꯥꯏꯕ꯫ ꯅꯨꯡꯁꯤꯕꯗꯨꯅ ꯑꯁꯨꯛ ꯀꯨꯏꯕ ꯆꯍꯤ 6 ꯂꯩꯕꯁꯤ ꯅꯣꯡꯃꯗ ꯃꯁꯛ ꯎꯠꯂꯤꯗ꯭ꯔꯤꯕꯁꯦ? ꯅꯪꯕꯨ ꯅꯨꯡꯁꯤꯕꯗꯨꯅꯔꯣ ꯅꯣꯡꯃꯗ ꯃꯁꯛ ꯎꯠꯂꯤꯗ꯭ꯔꯤꯕꯁꯦ? ꯆꯤꯡꯂꯦꯝꯕꯤ, ꯀꯨꯝ ꯑꯃꯒꯤ ꯅꯤꯉꯣꯜ ꯆꯥꯛꯀꯧꯕꯅ ꯂꯥꯛꯄꯗ ꯅꯪꯅ ꯃꯤꯠꯇ ꯄꯤꯔꯥ ꯁꯤꯜꯂꯒ ꯑꯩ ꯎꯈꯤꯅꯤ ꯃꯇꯥꯒꯨꯝ ꯆꯤꯝꯕꯥꯜꯅ ꯅꯣꯛꯁꯤꯟꯅꯈꯤꯕꯗꯣ ꯑꯩ ꯀꯩꯁꯨ ꯈꯪꯂꯝꯂꯣꯏ ꯍꯥꯏꯅ ꯈꯟꯕ꯭ꯔꯣ? ꯑꯩ ꯀꯩꯁꯨ ꯈꯪꯂꯝꯂꯣꯏ ꯍꯥꯏꯅ ꯈꯟꯕ꯭ꯔꯣ? ꯑꯁꯤꯒꯤ ꯃꯥꯡꯗ ꯑꯩ ꯃꯥꯏꯁꯤ ꯇꯝꯐꯝ ꯂꯩꯇꯦ꯫ ꯏꯆꯥꯅꯨꯄꯥ ꯌꯥꯏꯃꯁꯤ ꯅꯈꯣꯏ ꯄꯥꯕꯨꯡ ꯃꯥꯜꯂꯦꯅ ꯑꯎꯕ ꯃꯤ ꯈꯨꯗꯤꯡꯃꯛꯅ ꯉꯥꯡꯅꯔꯤꯕꯁꯤ ꯃꯥ ꯀꯔꯤꯒꯤ ꯅꯣꯡꯃꯇ ꯂꯥꯛꯇꯨꯅ ꯌꯦꯡꯂꯗꯦ? ꯑꯩ ꯋꯥꯗꯨꯅ ꯁꯤꯔꯕꯁꯨ ꯀꯅꯥꯒꯤꯁꯨ ꯃꯔꯜ ꯄꯥꯝꯗꯦ꯫ ꯃꯤꯑꯣꯏꯕꯒꯤ ꯁꯥꯖꯠ ꯑꯗꯨꯅꯦ ꯑꯩꯅ ꯄꯥꯝꯂꯤꯕꯁꯦ꯫ ꯑꯩ ꯀꯩꯗꯧ ꯍꯥꯏꯕꯅꯣ? ꯍꯥ? ꯍꯧꯖꯤꯛꯄꯨ ꯑꯩ ꯀꯩꯗꯧ ꯍꯥꯏꯕꯅꯣ? ꯈꯨꯝꯃꯣ꯫ ꯍꯧꯖꯤꯛꯄꯨ ꯑꯩ ꯀꯩꯗꯧ ꯍꯥꯏꯕꯅꯣ? ꯅꯪꯒꯤ ꯑꯄꯥꯝꯕꯗꯣ ꯍꯥꯏꯌꯣ꯫ ꯍꯧꯖꯤꯛꯄꯨ ꯑꯩ ꯀꯩꯗꯧ ꯍꯥꯏꯕꯅꯣ? ꯑꯩꯒꯤ ꯑꯄꯥꯝꯕ, ꯅꯪꯒꯤꯗꯃꯛ, ꯏꯆꯥꯁꯤꯡꯒꯤꯗꯃꯛ, ꯏꯃꯨꯡ ꯑꯁꯤꯒꯤꯗꯃꯛ ꯍꯌꯦꯡ ꯑꯌꯨꯛ ꯑꯉꯟꯕꯗꯒꯤ ꯅꯈꯣꯏ ꯀꯅꯥꯁꯨ ꯎꯔꯣꯏꯗꯕ ꯃꯐꯝ ꯑꯃꯗ ꯌꯨꯝ ꯑꯁꯤ ꯊꯥꯗꯣꯛꯇꯨꯅ ꯆꯠꯂꯒꯦ ꯍꯥꯏꯅ ꯂꯦꯞꯂꯦ꯫ ꯑꯩꯅ ꯅꯈꯣꯏꯗ ꯍꯥꯏꯒꯗꯕ ꯋꯥ ꯍꯥꯏꯕꯕꯨ, ꯑꯩꯒꯤ ꯑꯄꯥꯝꯕꯗ ꯅꯈꯣꯏꯅ ꯃꯊꯧ ꯄꯥꯡꯊꯣꯛꯂꯤ ꯃꯈꯩ ꯑꯩꯅ ꯅꯈꯣꯏꯒꯤꯗꯃꯛ ꯄꯥꯝꯕꯣꯝ ꯇꯤꯡꯒꯅꯤ꯫ ꯑꯗꯨꯒ ꯅꯈꯣꯏꯅ ꯑꯩꯒꯤ ꯑꯄꯥꯝꯕ ꯃꯥꯌꯣꯛꯇ ꯂꯦꯞꯂꯕ, ꯅꯈꯣꯏ ꯑꯩꯒꯤ ꯏꯆꯥ ꯅꯠꯇꯦ, ꯑꯩꯅ ꯅꯈꯣꯏꯕꯨ ꯏꯟꯊꯣꯛꯀꯅꯤ꯫ ꯄꯥꯕꯨꯡ! ꯏꯔꯥꯜ ꯑꯗꯨꯅꯅꯦ ꯑꯁꯨꯛ ꯁꯥꯡꯂꯕ ꯃꯇꯝ ꯑꯁꯦ ꯅꯃꯥꯡꯗ ꯂꯦꯞꯄ ꯉꯝꯗ꯭ꯔꯤꯕꯁꯦ, ꯄꯥꯕꯨꯡ꯫ ꯂꯨꯔꯕ ꯂꯥꯏꯖ ꯏꯔꯣꯜꯅꯨꯡꯗ꯫ ꯀꯔꯤ ꯍꯥꯏꯕ? ꯁꯦꯡꯁꯟ ꯇꯧꯔꯝꯃꯕꯅꯦ, ꯁꯦꯡꯁꯟ ꯇꯧꯔꯝꯃꯕꯅꯦ꯫ ꯈꯪꯉꯤ, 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 ꯑꯩ ꯈꯪꯉꯤ꯫ ꯑꯩꯁꯨ ꯑꯩꯒꯤ ꯁꯥꯔꯚꯤꯁ ꯃꯇꯝ ꯈꯔ ꯂꯩꯔꯤꯉꯩꯁꯤꯗ ꯑꯩꯒꯤ ꯇꯧꯐꯝ ꯊꯣꯛꯄ ꯏꯊꯧ ꯈꯔꯗꯣ ꯑꯩꯁꯨ ꯇꯧꯔꯝꯒꯦꯅ ꯈꯜꯂꯤ꯫ ꯑꯣ, ꯍꯌꯦꯡ ꯎꯅꯔꯁꯦ꯫ ꯑꯩ ꯏꯆꯥꯅꯨꯄꯤ ꯑꯃ ꯗꯤꯜꯂꯤ ꯂꯩꯕꯗꯣ ꯃꯥꯒꯤ ꯐꯣꯟ ꯂꯥꯛꯏ, ꯁꯤ ꯑꯝꯇ ꯄꯥꯏꯒꯦ꯫ ꯕꯦꯝꯃ, ꯀꯩ ꯂꯩꯔꯦ? ꯍꯩ, ꯀꯅꯥꯁꯨ ꯅꯠꯇꯦꯗ, ꯑꯣꯐꯤꯁꯀꯤ ꯃꯤꯅꯤ, ꯏꯆꯝ ꯆꯝꯕ ꯋꯥꯔꯤ ꯑꯃ ꯁꯥꯟꯅꯔꯝꯕꯅꯤ꯫ ꯏꯆꯥꯒꯤ ꯀꯔꯤ ꯋꯥꯠꯄ ꯂꯩꯔꯒꯦ? ꯍꯥ? ꯄꯔꯤꯈꯥ ꯍꯥꯏꯗꯣꯛꯑꯦ? ꯍꯩ, ꯏꯆꯥ ꯀꯝꯗꯧꯔꯦ? ꯍꯥꯏꯌꯨ, ꯏꯆꯥ ꯀꯝꯗꯧꯔꯦ? ꯀꯔꯤ? ꯏꯆꯥꯅ ꯐꯥꯔꯁ ꯀ꯭ꯂꯥꯁ ꯐꯥꯔꯁ ꯐꯪꯂꯦ ꯍꯥꯏꯕ? ꯏꯆꯥꯗ ꯒꯣꯜ ꯃꯦꯗꯜ ꯗꯤꯀ꯭ꯂꯦꯌꯔ ꯇꯧꯔꯦ ꯍꯥꯏꯕ? ꯅꯨꯡꯉꯥꯏꯔꯦ, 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 ꯏꯄꯥ ꯅꯨꯡꯉꯥꯏꯔꯦ꯫ ꯌꯦꯡꯉꯣ, ꯍꯌꯦꯡꯗꯤ ꯏꯄꯥꯒꯤ ꯑꯣꯐꯤꯁꯇ ꯏꯄꯥꯒꯤ ꯏꯃꯥꯟꯅꯕꯁꯤꯡꯗꯅꯦ ꯑꯊꯨꯝ ꯑꯍꯥꯎꯒꯤ ꯄꯥꯔꯇꯤ ꯑꯃ ꯁꯤꯟꯒꯦ꯫ ꯅꯨꯡꯉꯥꯏꯔꯦ, ꯅꯨꯡꯉꯥꯏꯔꯦ, ꯏꯄꯥ ꯅꯨꯡꯉꯥꯏꯔꯦ꯫ ꯑꯗꯨ ꯉꯥꯏꯈꯣ, ꯏꯄꯥꯅ ꯅꯉꯣꯟꯗ ꯍꯥꯏꯒꯗꯕꯗꯤ, ꯃꯍꯩ ꯇꯝꯕꯒꯤ ꯃꯥꯏ ꯄꯥꯛꯄ ꯑꯁꯤ ꯈꯛꯇꯅ ꯄꯨꯟꯁꯤꯒꯤ ꯃꯥꯏ ꯄꯥꯛꯄ ꯑꯣꯏꯅꯗꯤ ꯏꯄꯥꯅ ꯂꯧꯗ꯭ꯔꯤꯀꯣ꯫ ꯑꯗꯨꯅꯤ, ꯑꯗꯨꯅꯤ, ꯑꯗꯨꯅꯤ꯫ ꯍꯣꯠꯅꯕ ꯀꯟꯕ ꯂꯦꯞꯇꯕꯁꯤꯡꯒꯤꯗꯤ ꯂꯥꯏ ꯂꯩꯕꯅꯤ꯫ ꯑꯗꯨ ꯉꯥꯏꯈꯣ, ꯏꯄꯥꯕꯨ ꯅꯪꯒꯤ ꯅꯥꯛꯇ ꯂꯥꯛꯎ ꯍꯥꯏꯕ꯭ꯔꯣ? ꯀꯔꯤ? ꯂꯥꯛꯑꯅꯨ? ꯌꯥꯔꯦ, ꯌꯥꯔꯦ, ꯌꯥꯔꯦ꯫ ꯍꯣꯏ, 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 ꯊꯝꯃꯣ, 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 ꯊꯝꯃꯣ꯫ ꯏꯁ! ꯑꯩ ꯏꯆꯥ ꯌꯥꯏꯐꯕꯤꯅ ꯃꯄꯥꯒꯤ ꯑꯩꯒꯤ ꯄꯥꯝꯕ ꯅꯣꯡꯃ ꯅꯣꯡꯃꯒꯤ ꯃꯌꯦꯛ ꯁꯦꯡꯅ ꯎꯠꯊꯣꯛꯄ ꯍꯧꯔꯛꯂꯤ꯫ ꯑꯗꯨꯕꯨ ꯑꯩ ꯅꯨꯡꯉꯥꯏꯊꯣꯛꯄ ꯌꯥꯗꯦ꯫ ꯇꯥꯏꯕꯪꯕꯨ ꯁꯦꯝꯕꯤꯔꯤꯕ ꯇꯦꯡꯕꯥꯡꯒꯤ ꯃꯄꯨ ꯂꯥꯏꯅꯤꯡꯊꯧ ꯏꯕꯨꯡꯉꯣ, ꯑꯩ ꯏꯆꯥ ꯌꯥꯏꯐꯕꯤꯅ ꯈꯟꯖꯔꯤꯕ, ꯃꯄꯥ ꯑꯩꯅ ꯅꯤꯡꯖꯔꯤꯕ ꯄꯨꯝꯅꯃꯛ ꯊꯨꯡꯍꯟꯕꯤꯌꯨꯀꯣ, ꯂꯥꯏꯅꯤꯡꯊꯧ꯫ ꯀꯅꯥꯅꯣ? ꯑꯩꯅꯦ, ꯅꯆꯥ ꯆꯤꯡꯂꯦꯝꯕꯤꯅꯦ꯫ ꯅꯆꯥ ꯆꯤꯡꯂꯦꯝꯕꯤꯕꯨ ꯃꯁꯛ ꯈꯪꯗ꯭ꯔꯕꯔꯣ, ꯄꯥꯕꯨꯡ? ꯅꯪꯗꯤ ꯁꯤꯗ ꯀꯩꯗꯧ ꯂꯥꯛꯏ? ꯅꯪꯅ ꯌꯨꯝꯁꯤꯗ ꯆꯪꯅꯕꯒꯤ ꯅꯪꯒꯤ ꯍꯛ ꯀꯔꯤ ꯂꯩ? ꯍꯦ, ꯍꯧꯖꯤꯛ ꯑꯩꯒꯤ ꯊꯃꯣꯏ ꯄꯦꯠꯊꯕ ꯌꯥꯗꯦ꯫ ꯆꯠꯈ꯭ꯔꯣ, ꯆꯠꯂꯣ꯫ ꯆꯠꯈ꯭ꯔꯣ, ꯆꯠꯂꯣ! ꯑꯩ ꯌꯥꯝꯅ ꯋꯥꯔꯦ꯫ ꯑꯩ ꯑꯁꯤꯕꯨ ꯄꯥꯕꯨꯡꯒꯤ ꯅꯆꯥ ꯅꯠꯇꯕꯔꯣ, ꯄꯥꯕꯨꯡ? ꯀꯔꯤ? ꯅꯪꯅ ꯅꯄꯨꯛꯅꯤꯡ ꯋꯥꯔꯛꯄ ꯉꯝꯗꯕꯗꯒꯤ ꯊꯥꯡꯈꯤꯕ ꯈꯣꯡꯊꯥꯡ ꯑꯗꯨꯅ ꯃꯄꯥ ꯑꯣꯏꯕ ꯑꯩꯒꯤ ꯊꯃꯣꯏꯗ ꯆꯨꯔꯝꯕ ꯃꯩꯔꯤꯗꯨꯒꯤ ꯃꯩꯁꯥ ꯉꯁꯤ ꯐꯥꯎꯕ ꯀꯣꯛꯇ꯭ꯔꯤ꯫ ꯃꯥꯅꯦ, ꯑꯩ ꯃꯄꯥ, ꯃꯆꯥꯕꯨ ꯅꯨꯡꯁꯤꯕ ꯃꯁꯛ ꯈꯪꯗꯕ ꯃꯄꯥ ꯑꯗꯨꯗꯤ ꯅꯠꯇꯦ꯫ ꯑꯗꯨꯕꯨ ꯑꯩ ꯈꯥꯡꯒꯦ ꯍꯥꯏꯗꯅ ꯈꯥꯡꯕꯅꯤ, ꯌꯦꯡꯂꯔꯣꯏ ꯍꯥꯏꯗꯅ ꯑꯩꯅ ꯅꯪꯕꯨ ꯍꯟꯅ ꯌꯦꯡꯗꯕꯅꯤ꯫ ꯍꯦ, ꯍꯧꯖꯤꯛ ꯑꯩꯒꯤ ꯑꯁꯥꯎꯕꯒꯤ ꯐꯤꯔꯦꯞ ꯍꯣꯡꯕ ꯌꯥꯗꯦ꯫ ꯅꯪꯒꯤ ꯅꯁꯛꯇꯣ ꯑꯩ ꯃꯥꯡꯁꯨ ꯎꯠꯀꯅꯨ꯫ ꯆꯠꯈ꯭ꯔꯣ, ꯆꯠꯂꯣ꯫ ꯊꯨꯅꯃꯛ ꯆꯠꯈ꯭ꯔꯣ! ꯄꯥꯕꯨꯡ ꯅꯠꯇꯅ ꯑꯩꯒꯤ ꯀꯅꯥꯁꯨ ꯂꯩꯇꯦ꯫ ꯄꯥꯕꯨꯡꯅ ꯑꯩꯒꯤ ꯏꯃꯥꯅꯤ, ꯏꯄꯥꯅꯤ, ꯄꯨꯝꯅꯃꯛꯅꯤ꯫ ꯆꯥꯝꯃꯔꯛ ꯈꯜꯂꯒ ꯊꯥꯡꯂꯔꯣꯏ ꯈꯜꯂꯨꯔꯕ ꯏꯈꯣꯡ ꯑꯁꯤ ꯄꯨꯛꯇꯨꯅ ꯉꯁꯤꯗꯤ ꯄꯥꯕꯨꯡꯒꯤ ꯅꯃꯥꯡꯗ ꯂꯦꯞꯂꯔꯕꯅꯦ, ꯄꯥꯕꯨꯡ꯫ ꯍꯦ, ꯏꯀꯥꯏꯊꯕꯤ! ꯅꯪꯒꯤ ꯍꯧꯖꯤꯛ ꯍꯧꯖꯤꯛ ꯑꯣꯏꯔꯤꯕ ꯄꯨꯟꯁꯤ ꯑꯗꯨꯗ ꯅꯪꯅ ꯀꯔꯝꯅ ꯍꯤꯡꯕ ꯉꯝꯒꯅꯤ? ꯑꯩꯗꯤ ꯅꯪꯒꯤ ꯅꯄꯨꯛꯅꯤꯡ ꯁꯣꯟꯊꯒꯗꯕ ꯋꯥ ꯅꯣꯡꯃꯇꯁꯨ ꯍꯥꯏꯈꯤꯗꯦ꯫ ꯊꯕꯛꯀꯤ ꯑꯦꯛꯖꯥꯝ ꯊꯥꯕ ꯈꯨꯗꯤꯡ ꯁꯦꯟ ꯄꯤꯗꯕꯅꯤꯅ ꯑꯃꯠꯇꯁꯨ ꯈꯜꯂꯛꯇꯦ꯫ ꯄꯥꯕꯨꯡ, ꯑꯩ ꯍꯧꯖꯤꯛ ꯑꯉꯥꯡ ꯇ꯭ꯌꯨꯁꯟ ꯇꯧꯔꯒ ꯁꯦꯟ ꯇꯥꯜꯂꯒ ꯑꯩ ꯌꯨꯝ ꯄꯨꯔꯦ, ꯄꯥꯕꯨꯡ꯫ ꯍꯣꯠꯅꯕ ꯇꯥꯏ꯫ ꯍꯟꯅ ꯍꯟꯅ ꯍꯣꯠꯅꯕ ꯇꯥꯏ꯫ ꯅꯄꯨꯛꯅꯤꯡ ꯆꯪꯅ ꯈꯟꯗ ꯌꯥꯗꯕꯅꯤ, ꯑꯣꯏꯗ ꯌꯥꯗꯕꯅꯤ ꯈꯜꯂꯒ ꯑꯦꯛꯖꯥꯝ ꯊꯥꯎ꯫ ꯊꯧꯅꯥ ꯂꯩꯇꯕ ꯃꯤꯗꯤ, ꯊꯧꯅꯥ ꯂꯩꯇꯕ ꯃꯤꯗꯤ ꯑꯩꯒꯤ ꯏꯆꯥ ꯅꯠꯇꯦ꯫ ꯍꯧꯖꯤꯛꯀꯤ ꯃꯇꯝꯗ ꯁꯦꯟ ꯄꯤꯗꯅ ꯀꯔꯝꯕ ꯊꯕꯛ ꯑꯣꯏꯔꯛꯀꯗꯧꯔꯤꯕꯅꯣ? ꯀꯔꯝꯅ ꯊꯕꯛ ꯐꯪꯒꯗꯧꯔꯤꯕꯅꯣ? ꯊꯧꯅꯥꯇꯅ ꯌꯥꯗꯦꯅꯦ, ꯄꯥꯕꯨꯡ꯫ ꯑꯩ ꯋꯥ ꯃꯈꯥ ꯇꯥꯒꯅꯨ꯫ ꯍꯧꯖꯤꯛ ꯍꯧꯖꯤꯛ ꯀꯧꯔꯤꯕ ꯊꯕꯛꯁꯤꯡ ꯑꯁꯤ ꯑꯦꯛꯖꯥꯝ ꯌꯥꯎꯅꯕ ꯐꯣꯝ ꯂꯧꯔꯒ ꯆꯦ ꯆꯥꯡ ꯊꯥꯖꯤꯜꯂꯨꯆꯣ꯫ ꯃꯁꯤꯗꯒꯤ ꯍꯦꯟꯕꯗꯤ ꯑꯩ ꯋꯥ ꯉꯥꯡꯈꯤꯔꯣꯏ꯫ ꯑꯗꯨꯕꯨ ꯄꯥꯕꯨꯡ, ꯅꯆꯥꯕꯨ ꯂꯧꯈꯠꯄꯤꯔꯔꯣꯏꯗ꯭ꯔꯣ, ꯄꯥꯕꯨꯡ? ꯁꯦꯂꯨꯡꯕ, ꯅꯪ ꯍꯧꯖꯤꯛ ꯀꯗꯥꯏ ꯂꯩ? ꯑꯩ ꯀꯩꯁꯨ ꯅꯠꯇꯦꯗ, ꯅꯪꯒꯤ ꯅꯀꯨꯕꯣꯛꯅ ꯗꯥꯏꯔꯦꯛꯇꯔ ꯑꯣꯏꯕ ꯗꯤꯄꯥꯔꯠꯃꯦꯟꯗꯨꯒꯤ ꯊꯕꯛ ꯈꯔ ꯀꯧꯔꯛꯑꯦꯅ ꯇꯥꯏ꯫ ꯑꯗꯨꯒꯤ ꯃꯇꯥꯡꯗ ꯅꯪꯒ ꯋꯥꯔꯤ ꯑꯝꯇ ꯁꯥꯒꯦꯅ ꯇꯧꯕꯅꯤ꯫ ꯍꯥ? ꯑꯩ, ꯐꯔꯦ ꯑꯗꯨꯗꯤ ꯅꯪ ꯉꯥꯛꯇ ꯂꯩꯔꯝꯃꯣ꯫ ꯑꯩ ꯍꯧꯖꯤꯛꯃꯛ ꯅꯪ ꯅꯅꯥꯛꯇ ꯂꯥꯛꯀꯦ꯫ ꯑꯩ ꯍꯧꯖꯤꯛꯃꯛ ꯅꯪ ꯅꯅꯥꯛꯇ ꯂꯥꯛꯀꯦ꯫ ꯍꯦ, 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 ꯌꯥꯏꯐꯕꯤ꯫ ꯀꯣꯡꯒ꯭ꯔꯦꯠꯁ꯫ Thank you. ꯅꯨꯡꯉꯥꯏꯕ ꯐꯣꯡꯗꯣꯛꯆꯔꯤ, ꯌꯥꯏꯐꯕꯤ꯫ ꯊꯥꯒꯠꯆꯔꯤ, ꯇꯅꯧꯕꯤ꯫ ꯆꯪꯉꯣ ꯂꯥꯛꯑꯣ꯫ ꯆꯪꯉꯣ, ꯆꯪꯉꯣ꯫ ꯆꯪꯉꯣ ꯂꯥꯛꯑꯣ꯫ ꯐꯝꯃꯣ꯫ ꯅꯪꯒꯤ ꯀꯥꯁꯦ ꯉꯍꯥꯟꯈꯩ ꯆꯪꯗꯕꯅꯤꯅ ꯆꯪꯉꯛꯄ ꯏꯈꯣꯏ ꯈꯣꯏꯔꯦ꯫ ꯏꯁ, ꯀꯩꯗꯧꯕ ꯈꯣꯏꯔꯒꯦ? ꯑꯩꯈꯣꯏ ꯃꯅꯤꯄꯨꯔꯗꯒꯤ ꯂꯥꯛꯄ ꯑꯩꯈꯣꯏꯁꯤꯡꯒꯤ ꯃꯔꯛꯇ ꯅꯪꯅ ꯏꯪꯂꯤꯁ ꯗꯤꯄꯥꯔꯠꯃꯦꯟꯇ ꯐꯥꯔꯁ ꯀ꯭ꯂꯥꯁ ꯐꯥꯔꯁ ꯑꯣꯏꯗꯨꯅ ꯒꯣꯜ ꯃꯦꯗꯜ ꯗꯤꯀ꯭ꯂꯦꯌꯔ ꯇꯧꯕꯁꯦ ꯑꯩꯈꯣꯏ ꯃꯅꯤꯄꯨꯔꯗꯒꯤ ꯂꯥꯛꯄ ꯑꯩꯈꯣꯏ ꯄꯨꯝꯅꯃꯛ ꯍꯔꯥꯎꯅꯔꯤ꯫ ꯑꯦꯅꯤꯋꯦ, ꯍꯣꯠꯅꯔꯤꯕ ꯈꯨꯗꯤꯡꯗꯁꯨ ꯃꯥꯏ ꯄꯥꯛꯄ ꯑꯣꯏꯕꯤꯌꯨ꯫ Thank you so much. ꯑꯩꯁꯨꯅꯦ, ꯄꯦꯜꯂꯤꯕꯅꯤ ꯏꯕꯦꯝꯃ꯫ ꯑꯗꯨꯕꯨꯗꯤ ꯅꯪꯅ ꯇꯧꯖꯕꯒꯤ ꯃꯍꯩꯅꯤꯗꯅ꯫ ꯗꯦꯜꯂꯤꯗ ꯂꯩꯔꯤꯕ ꯅꯨꯄꯤ ꯃꯌꯥꯝꯁꯤꯗꯒꯤ ꯅꯪꯅ ꯇꯣꯞ ꯇꯣꯞꯄꯅꯤꯅ ꯅꯍꯥꯛꯅ ꯐꯪꯉꯛꯄ ꯑꯦꯆꯤꯞꯃꯦꯟꯁꯨ ꯇꯣꯉꯥꯜꯂꯤ꯫ Right, right. ꯑꯩ ꯌꯥꯝ ꯅꯨꯡꯉꯥꯏ꯫ Thank you so much, ꯇꯅꯧꯕꯤ꯫ ꯑꯗꯣ ꯃꯈꯥꯗꯤ PhD ꯇꯧꯕꯤꯒꯗ꯭ꯔꯥ, MPhil ꯇꯧꯕꯤꯒꯗ꯭ꯔꯥ? ꯑꯩꯒꯤ ꯃꯦꯟ ꯍꯣꯞꯇꯤ UPSC exam ꯃꯥꯌꯣꯛꯅꯕꯅꯤ꯫ ꯑꯣꯀꯦ꯫ ꯃꯈꯥ ꯇꯥꯕ ꯁ꯭ꯇꯗꯤꯒꯤꯗꯃꯛ ꯑꯩ ꯄ꯭ꯔꯣꯐꯦꯁꯔ ꯃꯨꯈꯔꯖꯤꯒꯁꯨ ꯄꯥꯎ ꯇꯥꯟꯅꯔꯤꯌꯦ꯫ ꯉꯝꯅꯤꯗ ꯅꯪꯗꯤ꯫ ꯅꯪꯒꯤ ꯀꯥꯅꯦ ꯍꯥꯏꯗꯅ ꯇꯧꯔꯤꯕꯁꯤꯁꯨ ꯂꯥꯏꯕ꯭ꯔꯦꯔꯤ ꯑꯃꯒ ꯆꯞ ꯃꯥꯟꯅꯩ꯫ ꯃꯔꯨꯑꯣꯏꯕ ꯂꯥꯏꯔꯤꯛꯁꯤꯡꯗꯤ ꯁꯤꯗ ꯂꯣꯏꯅ ꯂꯩꯔꯦ꯫ ꯈꯪꯗ꯭ꯔꯦꯗ ꯇꯅꯧꯕꯤ, ꯂꯥꯏꯅ ꯇꯝꯃꯝꯕ ꯌꯦꯡꯕ ꯍꯥꯏꯕꯗꯨꯅꯤ꯫ ꯍꯩꯃꯥ, ꯑꯗꯨ ꯉꯥꯏꯈꯣ꯫ ꯀꯔꯤ? ꯑꯇꯣꯞꯄ ꯑꯇꯩꯗꯗꯤ ꯀꯅꯥ ꯀꯅꯥ ꯄꯥꯁ ꯇꯧꯅꯔꯒꯦ? ꯑꯣ, ꯑꯩꯈꯣꯏꯁꯦ ꯁꯦꯀꯦꯟ ꯀ꯭ꯂꯥꯁꯅꯤ꯫ ꯑꯌꯥꯝꯕꯅꯗꯤ ꯄꯥꯁ ꯇꯧꯔꯦ꯫ ꯐꯦꯜ ꯑꯣꯏꯔꯤꯕꯁꯤ ꯃꯅꯤꯇꯣꯝ ꯃꯊꯟꯗ ꯑꯣꯏꯔ ꯃꯥꯜꯂꯦ꯫ ꯍꯥ? ꯃꯥ ꯃꯊꯟꯗ? ꯍꯩꯃꯥ, ꯌꯥꯝ ꯅꯨꯡꯉꯥꯏꯇꯤꯌꯦ꯫ ꯑꯩꯁꯨꯅꯦ, 50%ꯗ ꯁꯤ ꯂꯥꯎꯅ ꯌꯥꯎꯔꯦ꯫ ꯀꯩꯁꯨ ꯀꯥꯏꯗꯦ ꯀꯩꯅꯣ꯫ ꯑꯗꯣ ꯑꯩꯗꯤ ꯁꯤꯗ ꯂꯩꯔꯔꯣꯏ꯫ ꯀꯩꯒꯤ? ꯃꯅꯤꯄꯨꯔ ꯊꯣꯛꯅꯕ ꯑꯩꯈꯣꯏꯅꯤ ꯁꯣꯄꯤꯡ ꯇꯧꯔꯨꯈꯤꯒꯦ꯫ ꯀꯩꯅꯣ ꯍꯥꯏꯁꯤꯕꯣ? ꯀꯟꯚꯣꯀꯦꯁꯟꯒ ꯑꯝꯇ ꯌꯥꯎꯔꯔꯣꯏꯗ꯭ꯔꯣ ꯍꯥꯏꯁꯦ? ꯒ꯭ꯌꯥꯟ ꯇꯥꯗꯦ ꯃꯥꯏꯁꯦ꯫ ꯑꯗꯨꯗꯤ ꯀꯩꯒꯤ ꯌꯥꯎꯗꯅꯤ? ꯑꯗꯨꯅꯦꯕ꯫ ꯍꯣꯏ ꯏꯕꯦꯝꯃ, ꯑꯇꯩꯃꯛ ꯅꯠꯇ꯭ꯔꯕꯁꯨ ꯅꯍꯥꯛꯅ ꯁꯥꯔꯇꯤꯐꯤꯀꯦꯠꯀ ꯂꯧꯕ ꯊꯣꯛꯂꯛꯄꯗꯣ ꯍꯨꯏꯁꯦꯟꯒ ꯍꯨꯏꯠ ꯍꯨꯏꯠ ꯂꯥꯎꯅ ꯈꯣꯡꯉꯛꯇꯣꯏꯅꯦ꯫ ꯌꯥꯝ ꯅꯨꯡꯉꯥꯏꯔꯤꯌꯦ ꯇꯅꯧꯕꯤꯁꯦ꯫ ꯍꯣꯏ꯫ ꯑꯗꯣ ꯑꯩꯈꯣꯏ ꯅꯉꯣꯟꯗ ꯀꯨꯏꯅ ꯗꯤꯁꯇꯔꯕ ꯇꯧꯅꯤꯡꯗ꯭ꯔꯦ꯫ ꯑꯩꯈꯣꯏ ꯑꯗꯨꯒꯤ ꯋꯥ ꯂꯩꯇꯦ꯫ ꯑꯗꯣ ꯉꯥꯏꯈꯣꯅꯦ꯫ ꯀꯩꯅꯣ? ꯅꯪꯒꯤ ꯉꯁꯤꯒꯤ ꯅꯨꯡꯉꯥꯏꯔꯕ ꯅꯨꯃꯤꯠ ꯑꯁꯤꯗ ꯁꯥꯃꯨꯉꯧꯗꯤ ꯍꯧꯖꯤꯛ ꯐꯥꯎꯕ ꯂꯥꯛꯇꯦ꯫ ꯍꯣꯏꯅꯦ꯫ ꯄ꯭ꯂꯤꯖ ꯇꯅꯧꯕꯤ, ꯑꯩꯉꯣꯟꯗ ꯅꯨꯄꯥ ꯑꯃꯠꯇꯒꯤ ꯃꯤꯡꯗ ꯋꯥ ꯑꯩꯉꯣꯟꯗ ꯍꯧꯗꯣꯔꯛꯀꯅꯨ꯫ ꯑꯩꯁꯨ ꯑꯗꯨ ꯈꯪꯗꯅ ꯅꯍꯥꯟꯈꯩꯗꯤ ꯍꯥꯏꯗꯦꯗꯅ꯫ ꯄꯥꯖꯍꯧꯔꯣ, ꯄꯥꯖꯍꯧꯔꯣ ꯅꯪꯒꯤ ꯂꯥꯏꯔꯤꯛꯁꯦ꯫ ꯑꯩꯈꯣꯏꯁꯨ ꯆꯠꯅꯕ ꯇꯧꯔꯒꯦ꯫ ꯍꯣꯏ, ꯍꯣꯏ꯫ ꯑꯗꯣ ꯗꯦꯜꯂꯤ ꯃꯆꯥꯁꯤꯡꯁꯦ ꯌꯥꯝꯅ ꯐꯠꯇꯕꯅꯤꯀꯣ꯫ ꯊꯣꯡ ꯆꯦꯠꯅ ꯂꯣꯟꯖꯜꯂꯣ꯫ ꯍꯣꯏ꯫ ꯑꯩꯈꯣꯏ ꯑꯃꯨꯛ ꯆꯠꯂꯨꯈꯤꯒꯦ꯫ ꯑꯣꯀꯦ, ꯕꯥꯏ, ꯕꯥꯏ꯫ ꯕꯥꯏ꯫ ꯑꯣꯀꯦ, ꯕꯥꯏ꯫ ꯑꯩ ꯅꯪꯕꯨ ꯀꯣꯡꯒ꯭ꯔꯦꯠ ꯇꯧꯒꯦ ꯍꯥꯏꯗꯨꯅ ꯂꯥꯛꯆꯕꯅꯤ꯫ ꯅꯪꯅ ꯄꯨꯝꯅꯃꯛꯇꯒꯤ ꯃꯀꯣꯛ ꯑꯣꯏꯅ ꯇꯥꯕꯗ ꯅꯨꯡꯉꯥꯏꯕ ꯐꯣꯡꯗꯣꯛꯆꯔꯤ꯫ ꯀꯣꯡꯒ꯭ꯔꯦꯆꯨꯂꯦꯁꯟ꯫ ꯑꯩꯒꯤ ꯆꯝꯂꯕ ꯈꯨꯗꯣꯜ ꯄꯣꯠꯁꯤ ꯑꯃꯇꯪꯗꯤ ꯂꯧꯁꯟꯕꯤꯌꯨ, ꯄ꯭ꯂꯤꯖ꯫ ꯄ꯭ꯂꯤꯖ, ꯌꯥꯏꯐꯕꯤ꯫ ꯁꯤꯝꯇꯪꯗꯤ ꯂꯧꯁꯟꯕꯤꯌꯨ, please. Please. Thank you. Most welcome. ꯑꯗꯣ, ꯑꯩ ꯉꯁꯤꯗꯤ ꯅꯉꯣꯟꯗ ꯋꯥ ꯑꯝꯇꯗꯤ ꯍꯥꯏꯖꯔꯝꯒꯦ꯫ ꯑꯩꯉꯣꯟꯗ ꯗꯤꯁꯇꯔꯕ ꯇꯧꯒꯗꯧꯕ ꯋꯥ ꯑꯣꯏꯔꯒꯗꯤ ꯑꯩ ꯇꯥꯕ ꯄꯥꯝꯗꯦ꯫ ꯅꯪ ꯀꯥꯟꯅꯗꯕ ꯋꯥꯔꯤ ꯌꯥꯝ ꯄꯥꯝꯕ ꯃꯤꯁꯛꯅꯤ꯫ ꯌꯥꯏꯐꯕꯤ, ꯑꯗꯨꯝꯅ ꯍꯥꯏꯔꯕꯁꯨ ꯑꯩ ꯌꯥꯖꯔꯤ꯫ ꯑꯗꯨꯕꯨ ꯌꯥꯏꯐꯕꯤ, ꯅꯪꯕꯨ ꯄꯨꯟꯁꯤꯒꯤ ꯑꯍꯥꯟꯕ ꯍꯦꯛ ꯎꯔꯨꯕ ꯃꯤꯀꯨꯞꯇꯨꯗꯒꯤ ꯉꯁꯤꯁꯨ ꯍꯧꯖꯤꯛꯁꯨ ꯑꯩꯒꯤ ꯊꯃꯣꯏꯅꯨꯡꯗ ꯅꯪꯒꯤ ꯅꯨꯡꯁꯤꯕꯁꯤ ꯂꯦꯡꯗꯅ ꯂꯩꯔꯤ꯫ ꯅꯨꯡꯁꯤꯕꯒꯤ ꯋꯥ ꯇꯥꯅꯅꯕ ꯑꯩꯒꯤ ꯅꯥꯀꯣꯡ ꯄꯥꯟꯗꯅ ꯅꯉꯣꯟꯗ ꯍꯥꯏꯈ꯭ꯔꯕ ꯅꯠꯇ꯭ꯔꯥ? ꯌꯥꯏꯐꯕꯤ꯫ ꯀꯌꯥꯔꯛ ꯍꯟꯖꯤꯟ ꯍꯟꯖꯤꯟ ꯍꯥꯏꯈꯣ ꯍꯥꯏꯕꯅꯣ? ꯄ꯭ꯂꯤꯖ꯫ ꯍꯥ? ꯅꯨꯡꯁꯤꯕꯒꯤ ꯋꯥ ꯇꯥꯅꯅꯕ ꯑꯩ ꯅꯥꯀꯣꯡ ꯄꯥꯟꯗꯦ ꯅꯉꯣꯟꯗ ꯍꯥꯏꯈ꯭ꯔꯕ ꯅꯠꯇ꯭ꯔꯣ? ꯄ꯭ꯂꯤꯖ, ꯌꯥꯏꯐꯕꯤ, ꯑꯩꯒꯤ ꯋꯥꯁꯤ ꯂꯣꯏꯕ ꯐꯥꯎꯕꯗꯪꯗꯤ ꯇꯥꯕꯤꯈꯣ, ꯀꯩꯗꯧꯔꯒꯦ? ꯅꯪꯕꯨ ꯅꯨꯡꯁꯤꯗꯨꯅ ꯏꯊꯟꯗ ꯂꯩꯕ ꯌꯥꯕꯒꯤ ꯑꯌꯥꯕꯗꯨ ꯐꯥꯎꯕꯗꯤ ꯅꯪꯅ ꯄꯤꯕꯤꯔꯣꯏꯗ꯭ꯔꯣ? ꯈꯨꯝꯃꯨ ꯌꯥꯏꯐꯕꯤ꯫ ꯅꯪꯕꯨ ꯅꯨꯡꯁꯤꯗꯨꯅ ꯏꯊꯟꯗ ꯂꯩꯕ ꯌꯥꯕꯒꯤ ꯑꯌꯥꯕꯗꯨ ꯐꯥꯎꯕꯗꯤ ꯅꯪꯅ ꯄꯤꯕꯤꯌꯨꯗꯅ꯫ ꯉꯁꯤꯁꯦ ꯑꯩꯒꯤ ꯔꯨꯝ ꯑꯁꯤꯗ ꯅꯪ ꯒꯦꯁ ꯑꯣꯏꯅ ꯂꯥꯛꯄꯅꯤ꯫ ꯑꯗꯨꯅ ꯑꯩ ꯅꯉꯣꯟꯗ ꯄ꯭ꯂꯤꯖ ꯍꯥꯏꯕ ꯋꯥꯍꯩꯁꯦ ꯁꯤꯖꯤꯟꯅꯒꯦ꯫ Please, you may leave now. ꯑꯩꯅ ꯍꯥꯏꯕ ꯉꯝꯕꯒꯤ ꯄꯟꯈꯩ ꯍꯧꯖꯤꯛꯇꯤ ꯑꯩ ꯂꯣꯏꯈ꯭ꯔꯦ꯫ ꯑꯩ ꯆꯠꯂꯅꯤ, ꯌꯥꯏꯐꯕꯤ꯫ ꯑꯩ ꯃꯅꯤꯄꯨꯔꯗꯁꯨ ꯂꯩꯔꯔꯣꯏ꯫ ꯏꯝꯐꯥꯜꯗ ꯑꯩꯈꯣꯏꯒꯤ ꯄꯥꯕꯨꯡꯅ ꯑꯩꯒꯤꯗꯃꯛꯇ ꯊꯕꯛ ꯑꯃ ꯍꯥꯏꯅꯕꯤꯔꯦ ꯍꯥꯏꯗꯨꯅ ꯄꯥꯎ ꯄꯤꯔꯦ꯫ ꯑꯩ ꯌꯨꯝꯗ ꯊꯣꯛꯈ꯭ꯔꯒꯅꯤ꯫ That's great. ꯑꯗꯨꯗꯤ ꯌꯥꯝ ꯐꯩ ꯀꯩꯅꯣ꯫ ꯌꯥꯏꯐꯕꯤ, ꯅꯪꯕꯨ ꯄꯨꯟꯁꯤ ꯆꯨꯞꯄ ꯀꯥꯎꯕ ꯉꯝꯕ ꯍꯥꯏꯕꯗꯨ ꯑꯩ ꯑꯣꯏꯖꯔꯒꯦ꯫ ꯑꯩꯒꯤ ꯑꯋꯥꯕꯁꯤ ꯏꯊꯟꯇ ꯑꯗꯨꯝ ꯈꯥꯡꯗꯨꯅ ꯂꯩꯖꯔꯒꯦ꯫ ꯌꯥꯏꯐꯕꯤ, ꯁꯤꯃꯇꯪꯗꯤ ꯅꯪꯅ ꯅꯤꯡꯁꯤꯡꯕꯤꯌꯨ꯫ ꯅꯪꯅ ꯇꯧꯔꯨꯕ ꯍꯤꯔꯝ ꯈꯨꯗꯤꯡ ꯃꯥꯏ ꯄꯥꯛꯅꯅꯕ, ꯃꯤꯀꯣꯛ ꯊꯣꯡꯕ ꯑꯣꯏꯅꯅꯕ, ꯅꯨꯃꯤꯠ ꯈꯨꯗꯤꯡꯒꯤ ꯑꯩꯅ ꯇꯥꯏꯕꯪ ꯁꯦꯝꯕ ꯃꯄꯨꯗ ꯅꯪꯒꯤꯗꯃꯛ ꯅꯤꯖꯔꯤ ꯍꯥꯏꯕꯁꯤꯃꯇꯪꯗꯤ ꯅꯪꯅ ꯀꯥꯎꯕꯤꯒꯅꯨꯀꯣ, ꯌꯥꯏꯐꯕꯤ꯫ ꯑꯩ ꯆꯠꯂꯒꯦ꯫ ꯊꯣꯏꯕꯤ, ꯁꯤꯃꯇꯪꯗꯤ ꯅꯪꯅ ꯅꯤꯡꯁꯤꯡꯕꯤꯌꯨꯀꯣ꯫ ꯅꯪꯅ ꯇꯧꯔꯨꯕ ꯍꯤꯔꯝ ꯈꯨꯗꯤꯡ ꯃꯥꯏ ꯄꯥꯛꯅꯅꯕ, ꯃꯤꯀꯣꯛ ꯊꯣꯡꯕ ꯑꯣꯏꯅꯅꯕ, ꯅꯨꯃꯤꯠ ꯈꯨꯗꯤꯡꯒꯤ ꯑꯩꯅ ꯇꯥꯏꯕꯪ ꯁꯦꯝꯕ ꯃꯄꯨꯗ ꯅꯪꯒꯤꯗꯃꯛꯇ ꯅꯤꯖꯔꯤ ꯍꯥꯏꯕꯁꯤꯃꯇꯪꯗꯤ ꯅꯪꯅ ꯀꯥꯎꯕꯤꯒꯅꯨꯀꯣ, ꯌꯥꯏꯐꯕꯤ꯫ ꯍꯜꯂꯣ, ꯏꯃꯥ꯫ ꯑꯩ ꯀꯥꯗ ꯂꯩꯇꯤꯌꯦ꯫ ꯑꯩ ꯀꯥꯗ ꯐꯝꯕ ꯋꯥꯔꯛꯇꯅ ꯑꯩ ꯂꯝꯕꯤꯗ ꯊꯣꯔꯛꯏꯅꯦ꯫ ꯄꯔꯤꯈꯥꯒꯤ ꯔꯤꯖꯜ ꯐꯦꯜ ꯑꯣꯏꯔꯦ, ꯏꯃꯥ꯫ ꯑꯁ, ꯃꯣꯏ ꯌꯨꯅꯤꯚꯔꯁꯤꯇꯤ ꯌꯥꯗꯦꯗ, ꯏꯃꯥ꯫ ꯁꯤꯟꯒꯦꯁꯨ ꯌꯥꯗꯦ꯫ ꯑꯁ, ꯑꯣꯖꯥ ꯐꯠꯇꯦ꯫ ꯑꯁ, ꯄ꯭ꯔꯣꯐꯦꯁꯥꯔ ꯄꯥꯟꯗꯦꯅ ꯑꯩ ꯍꯥꯠꯂꯦ, ꯏꯃꯥ꯫ ꯅꯠꯇꯤꯌꯦ, ꯃꯅꯤꯄꯨꯔ ꯊꯛ ꯈꯥ ꯑꯣꯜꯍꯟꯕ ꯄꯥꯟꯗꯦꯗꯨ ꯅꯠꯇꯤꯌꯦ꯫ ꯑꯩꯈꯣꯏꯒꯤ ꯍꯦꯗ ꯑꯣꯐ ꯗꯤꯄꯥꯔꯠꯃꯦꯟ ꯄꯥꯟꯗꯦꯅꯦ꯫ ꯏꯃꯥ, ꯑꯩꯒꯤ ꯆꯦ ꯀꯅꯥꯅ ꯌꯦꯡꯒꯦꯁꯦ ꯑꯩ ꯆꯞ ꯆꯥꯅ ꯈꯪꯉꯕꯅꯦ꯫ ꯑꯩꯅ ꯂꯨꯄꯥ ꯂꯥꯈ 3 ꯄꯤꯕꯨ ꯂꯧ ꯌꯥꯗꯦ꯫ ꯑꯗꯨꯒꯤ ꯃꯍꯨꯠꯇ ꯂꯥꯏꯔꯤꯛ ꯑꯗꯨ ꯌꯥꯝ ꯍꯩꯇꯕ ꯅꯪꯅ ꯀꯃꯥꯏꯅ ꯇꯧ ꯇꯝꯃꯛꯏꯅꯣ ꯍꯪꯉꯦ꯫ ꯑꯩꯅ ꯃꯅꯤꯄꯨꯔ ꯀꯣꯇꯥꯗ ꯆꯪꯉꯛꯄꯅꯦ, ꯃꯃꯤꯠꯇꯨ ꯈꯥꯅ ꯌꯦꯡꯉꯦ, ꯏꯃꯥ꯫ ꯏꯃꯥ, ꯀꯩꯝꯇ ꯄꯥꯈꯠꯂꯨꯅꯨ, ꯅꯆꯥ ꯐꯥꯔꯁ ꯀ꯭ꯂꯥꯁ ꯁꯥꯔꯇꯤꯐꯤꯀꯦꯠꯇꯤ ꯄꯨꯔ ꯂꯥꯛꯀꯅꯤ, ꯏꯃꯥ꯫ ꯅꯆꯥ ꯃꯅꯤꯇꯣꯝꯕꯅꯤ ꯀꯩꯗꯧꯔꯒꯦ? ꯂꯝꯕꯤꯗ ꯎꯏꯔ ꯎꯏꯔ ꯆꯠꯄꯗ ꯒꯥꯔꯤꯅ ꯊꯣꯝꯃ ꯁꯤꯕꯤꯗ꯭ꯔꯕ ꯅꯆꯥꯅꯤ ꯀꯩꯗꯧꯔꯒꯦ, ꯏꯃꯥ? ꯍꯥ? ꯍꯣꯏ, ꯕꯥꯕꯨ, ꯏꯃꯥ, ꯑꯩꯈꯣꯏ ꯄꯥꯕꯨꯡ ꯐꯣꯟ ꯇꯧꯁꯜꯂꯛꯏꯅꯦ꯫ ꯀꯔꯤ? ꯑꯩꯈꯣꯏ ꯄꯥꯕꯨꯡꯕꯣ ꯅꯨꯄꯤ ꯑꯃꯃꯨꯛ ꯄꯣꯔꯛꯑꯦꯕ? ꯑꯁ! ꯏꯃꯥ, ꯄꯥꯕꯨꯡꯁꯦ ꯐꯣꯟ ꯄꯥꯏꯗ꯭ꯔꯗꯤ ꯁꯥꯎꯔꯛꯑꯅꯤ, ꯑꯝꯇ ꯄꯥꯏꯒꯦꯀꯣ꯫ ꯍꯜꯂꯣ, ꯄꯥꯕꯨꯡ! ꯀꯣꯡꯒ꯭ꯔꯦꯆꯨꯂꯦꯁꯟ! 26 ꯁꯨꯔꯦꯌꯦ꯫ ꯑꯁ, ꯑꯩꯈꯣꯏ ꯄꯥꯕꯨꯡꯁꯦ ꯍꯩꯌꯦ꯫ ꯑꯩꯗꯤ ꯑꯃꯈꯛ ꯀꯣꯏꯕꯨ ꯃꯤꯅ ꯃꯨꯟꯈꯤꯗꯣꯔꯦ, ꯄꯥꯕꯨꯡ꯫ ꯑꯁ, ꯑꯩꯈꯣꯏ ꯄꯥꯕꯨꯡꯁꯦ ꯄꯨꯔꯥ ꯁꯨꯄꯔꯃꯦꯟꯅꯤꯍꯦ꯫ ꯍꯥ? ꯄꯥꯕꯨ? ꯅꯆꯥ ꯐꯥꯔꯁ ꯀ꯭ꯂꯥꯁ ꯁꯥꯔꯇꯤꯐꯤꯀꯦꯠꯇꯤ ꯄꯨꯔ ꯂꯥꯛꯀꯅꯤ, ꯄꯥꯕꯨꯡ꯫ ꯄꯥꯕꯨꯡ, ꯅꯠꯇꯦ, ꯀꯩꯝꯇ ꯈꯟꯕꯤꯔꯨꯅꯨ, ꯄꯥꯕꯨꯡ꯫ ꯑꯩꯅꯦ, ꯍꯥꯟꯅ ꯌꯨꯅꯤꯚꯔꯁꯤꯇꯤ ꯆꯥꯟꯅꯗ꯭ꯔꯦ꯫ ꯑꯩ ꯑꯣꯄꯟ ꯌꯨꯅꯤꯚꯔꯁꯤꯇꯤ ꯑꯃꯗ ꯃꯤꯡ ꯆꯟꯁꯤꯜꯂꯦ꯫ ꯑꯗꯩꯗꯤ ꯑꯩꯅꯅꯦ, ꯏꯟꯚꯤꯖꯤꯂꯦꯇꯔ ꯇꯥꯔꯤꯕ ꯑꯣꯖꯥꯁꯤꯡꯗ ꯂꯨꯄꯥ 50,000 50,000 ꯄꯤ꯫ ꯑꯗꯩꯗꯤ ꯃꯣꯏꯅ ꯁꯤꯗꯩ ꯁꯤꯐꯥꯎ, ꯁꯤꯗꯩ ꯁꯤꯐꯥꯎ ꯁꯤꯟꯅꯕ ꯄꯤ꯫ ꯑꯩ ꯂꯣꯏ ꯁꯤꯟꯖꯟꯕꯅꯤ, ꯄꯥꯕꯨꯡ꯫ ꯑꯣꯜ ꯏꯟꯗꯤꯌꯥ ꯆꯠꯅꯅꯤ ꯍꯥꯏꯌꯦ ꯁꯥꯔꯇꯤꯐꯤꯀꯦꯠꯇꯨ, ꯄꯥꯕꯨꯡ꯫ ꯑꯗꯨ, ꯄꯥꯕꯨꯡ, ꯏꯃꯥ ꯏꯕꯦꯇꯣꯟꯗꯣ ꯄꯥꯕꯨꯡꯅ ꯍꯟꯅ ꯌꯦꯡꯕꯤꯗ꯭ꯔꯦꯅ ꯐꯦꯁꯕꯨꯛꯇ ꯃꯦꯁꯦꯖ ꯊꯥꯔꯛꯑꯝꯃꯦ꯫ ꯀꯔꯤ? ꯃꯌꯥꯡ ꯅꯨꯄꯤ ꯏꯅꯥꯛ ꯈꯨꯟꯕꯤ ꯑꯃ ꯂꯧꯔꯣ ꯍꯥꯏꯔꯣ? ꯑꯗꯨꯕꯨꯗꯤ ꯑꯩꯈꯣꯏ ꯑꯣꯄꯟ ꯌꯨꯅꯤꯚꯔꯁꯤꯇꯤꯒꯤ ꯑꯦꯛꯖꯥꯝꯒꯤ ꯗ꯭ꯌꯨꯇꯤ ꯇꯥꯕꯤ ꯃꯗ꯭ꯔꯥꯁꯤ ꯑꯣꯖꯥ ꯅꯨꯄꯤ ꯑꯃ ꯂꯩꯌꯦ, ꯑꯩꯉꯣꯟꯗ ꯃꯨꯟꯅ ꯃꯨꯟꯅ ꯌꯦꯡꯉꯤ ꯄꯥꯕꯨꯡ꯫ ꯑꯁ, ꯃꯁꯛꯇꯤ ꯃꯨꯈ꯭ꯔꯖꯥꯠꯅꯤ ꯄꯥꯕꯨꯡ꯫ ꯃꯨꯖꯔꯁꯨ ꯃꯃꯤꯠꯇꯤ ꯂꯪꯇ꯭ꯔꯤꯛ ꯂꯪꯉꯦ꯫ ꯃꯅꯤꯄꯨꯔꯗꯒ ꯄꯣꯔꯛꯑꯗꯤ ꯁꯥ ꯊꯣꯔꯛꯑꯦꯅ ꯀꯣꯏꯆꯦꯟ ꯆꯦꯟꯅꯅꯤ ꯄꯥꯕꯨꯡ꯫ ꯍꯣꯏ, ꯑꯩ ꯂꯥꯏꯕꯛ ꯌꯦꯡꯖꯒꯦ ꯄꯥꯕꯨꯡ꯫ ꯀꯩꯝꯇ ꯈꯟꯕꯤꯔꯨꯅꯨ ꯄꯥꯕꯨꯡ꯫ ꯑꯗꯣ ꯑꯩꯒꯤ ꯑꯦꯀꯥꯎꯟꯗꯅꯦ ꯂꯨꯄꯥ ꯂꯥꯈ 10 ꯈꯛꯇ ꯍꯥꯞꯄꯤꯔꯣ ꯄꯥꯕꯨꯡ꯫ ꯑꯩ ꯐꯅ ꯐꯅꯕ ꯂꯣꯏ ꯁꯤꯜꯂꯒꯦ ꯄꯥꯕꯨꯡ꯫ ꯑꯩ ꯐꯥꯔꯁ ꯀ꯭ꯂꯥꯁ ꯁꯥꯔꯇꯤꯐꯤꯀꯦꯠꯁꯨ ꯄꯨꯔꯛꯑꯅꯤ, ꯂꯣꯏ ꯄꯨꯔꯛꯑꯅꯤ ꯄꯥꯕꯨꯡ꯫ Thank you ꯄꯥꯕꯨꯡ, thank you ꯄꯥꯕꯨꯡ꯫ ꯌꯥꯝ ꯊꯨꯅ ꯍꯥꯞꯄꯤꯔꯣꯀꯣ ꯄꯥꯕꯨꯡ, ꯑꯩ ꯉꯥꯏꯖꯔꯕꯅꯤꯀꯣ꯫ ꯊꯝꯖꯔꯦ ꯄꯥꯕꯨꯡ, ꯊꯝꯖꯔꯦ꯫ ꯑꯁ, ꯅꯨꯡꯉꯥꯏꯍꯦ꯫ ꯐꯩꯌꯦ, ꯑꯩꯈꯣꯏ ꯄꯥꯕꯨꯡꯁꯦ ꯐꯩꯌꯦ ꯑꯣꯏꯕ꯫ ꯇꯥꯅꯧꯕ! ꯀꯩꯝꯇ ꯈꯜꯂꯨꯅꯨ꯫ ꯃꯥꯗꯤ ꯁꯥꯎꯔꯗꯤ ꯇꯨꯝꯕꯅꯤ꯫ ꯇꯨꯝꯃꯤꯉꯩ ꯆꯠꯂꯣꯁꯦ ꯑꯗꯨꯗꯤ꯫ ꯑꯗꯨ ꯉꯥꯏꯈꯣꯕ, ꯃꯥ ꯀꯨꯝꯁꯅꯣꯕ꯫ ꯍꯧꯖꯤꯛꯇꯤ ꯑꯩ ꯁꯥꯎꯔꯁꯨ ꯇꯨꯝꯃꯔꯣꯏ, ꯆꯝꯄ꯭ꯔꯥ꯫ ꯇꯥ ꯃꯅꯤꯇꯣꯝꯕ, ꯅꯪꯗꯤ ꯗꯦꯜꯂꯤꯒꯤ ꯂꯝꯕꯤꯁꯤꯗ ꯅꯊꯟꯗ ꯀꯩꯗꯧꯔꯝꯃꯤꯕ? ꯑꯩ ꯅꯪꯕꯨ ꯊꯤꯔꯛꯄꯗꯤ ꯅꯠꯇꯦ, ꯑꯗꯨꯕꯨ ꯂꯥꯏꯅ ꯏꯟꯖꯗꯅ ꯉꯁꯤꯗꯤ ꯅꯪꯒꯤ ꯁꯥꯖꯠ ꯑꯩ ꯆꯞ ꯆꯥꯅ ꯈꯪꯉꯤ꯫ ꯑꯦ, ꯑꯩꯒꯤ ꯁꯥꯖꯠꯅ ꯀꯩꯗꯧꯔꯒꯦ ꯍꯥꯏꯁꯦ? ꯑꯩꯒꯤ ꯁꯥꯖꯠꯅ ꯀꯩꯗꯧꯔꯒꯦꯕ? ꯑꯍꯜ ꯂꯃꯟꯅ ꯍꯥꯏꯅꯕ ꯍꯨꯔꯥꯟꯕꯒꯤ ꯇꯔꯥꯅꯤ ꯃꯄꯨꯒꯤ ꯅꯣꯡꯃꯗꯨ ꯆꯨꯝꯈ꯭ꯔꯦꯗ꯫ ꯑꯩꯅ ꯁꯦꯟ ꯄꯨꯊꯣꯛꯑꯒ ꯃꯐꯝꯁꯤꯗ ꯏꯕꯥꯅꯤ ꯃꯥꯁꯇꯔ ꯇꯧꯃꯤꯟꯅꯁꯦꯅ ꯂꯥꯛꯈꯤꯕ ꯅꯠꯇ꯭ꯔꯥ? ꯍꯣꯏꯅꯦ, ꯆꯨꯝꯃꯤꯅꯦ꯫ ꯑꯗꯨꯕꯨ ꯑꯩꯁꯦ ꯅꯪꯅ ꯂꯧꯔꯕ ꯅꯨꯄꯤꯔꯣ? ꯑꯣ, ꯅꯪꯒꯤꯁꯤꯗꯤ "Butterflies are free" ꯒ ꯑꯗꯨꯅꯤꯅꯦ꯫ ꯅꯣꯏꯅꯤꯁꯤ ꯁꯨꯄ꯭ꯔꯤꯝ ꯀꯣꯔꯠꯅ ꯄꯤꯕ ꯑꯦꯗꯜꯇꯔꯤꯕꯨ ꯌꯥꯝ ꯁꯞꯄꯣꯔꯠ ꯇꯧꯅꯤꯡꯕ ꯀꯥꯡꯕꯨꯅꯤꯅꯦ꯫ ꯑꯁ, ꯀꯥꯟꯅꯗꯦꯁꯦ, ꯆꯠꯅꯕ ꯇꯧꯁꯦ꯫ ꯍꯣꯏ꯫ ꯆꯠꯈꯤꯕ ꯌꯥꯔꯣꯏ꯫ ꯑꯩꯅ ꯅꯉꯣꯟꯗ ꯈꯨꯗꯣꯜ ꯑꯣꯏꯅ ꯄꯤꯈꯤꯕ ꯃꯌꯥꯝꯗꯣ ꯍꯟꯗꯣꯛꯑꯝꯃꯣ꯫ ꯀꯅꯥꯒꯤ ꯂꯩ, ꯀꯅꯥꯒꯤ ꯈꯨꯗꯣꯞ, ꯀꯅꯥꯒꯤ ꯐꯨꯔꯤꯠ, ꯐꯨꯔꯤꯠꯇꯤ ꯌꯥꯔꯦ꯫ ꯑꯩ ꯄꯤꯗꯗꯤ ꯄꯤꯈ꯭ꯔꯒꯦꯗ ꯑꯩ꯫ ꯌꯥꯎꯔꯝꯗ꯭ꯔꯦꯀꯣ? ꯃꯥꯒꯤ ꯑꯃ ꯌꯥꯎꯔꯝꯗ꯭ꯔꯦ꯫ ꯂꯥꯛꯑꯣ, ꯆꯠꯁꯦ꯫ ꯉꯥꯏꯈꯣ꯫ ꯅꯪꯒꯤ ꯑꯣꯏ ꯊꯪꯕꯗ ꯁꯤꯔꯤꯕ ꯗꯥꯏꯃꯟ ꯊꯤꯟꯕ ꯈꯨꯗꯣꯞꯇꯣ ꯑꯗꯨ ꯋꯥꯠꯂꯤ꯫ ꯁꯤꯗꯤ ꯀꯩꯗꯧꯕꯩ ꯄꯤꯗꯣꯏꯕ? ꯄꯤꯗꯕ ꯌꯥꯔꯣꯏ꯫ ꯁꯤꯗꯤ ꯀꯩꯗꯧꯕꯩ ꯄꯤꯗꯣꯏꯅꯣꯕ? ꯁꯤ ꯄꯤꯕ ꯅꯨꯃꯤꯠꯇ ꯅꯪꯅ ꯑꯩꯉꯣꯟꯗ ꯀꯩꯗꯧꯈꯤ? ꯅꯣꯏꯅꯤ ꯋꯥꯔꯤꯁꯦ ꯀꯤꯕ ꯑꯃ ꯌꯥꯎꯁꯜꯂꯦꯗ, ꯑꯁꯦꯡꯕ꯫ ꯇꯥꯅꯧꯕꯤ, ꯍꯥꯜꯂꯝꯃꯒꯦ ꯑꯩ꯫ ꯉꯥꯏꯈꯣ꯫ ꯐꯤꯃꯟꯁꯦ ꯈꯨꯜꯂ ꯄꯨꯖꯈꯣ꯫ ꯃꯄꯥꯟꯗ ꯂꯩꯕ ꯅꯨꯄꯤ ꯀꯣꯏꯕꯗ ꯅꯨꯄꯤꯗꯨꯒꯤ ꯍꯤꯁꯇ꯭ꯔꯤ ꯌꯦꯡꯍꯧꯗꯕ ꯑꯩꯅ ꯂꯥꯜꯂ ꯃꯥꯜꯂꯦ꯫ ꯑꯩꯒꯤꯁꯨ ꯏꯃꯥꯅ ꯌꯨꯝꯗ ꯅꯨꯄꯤ ꯑꯃ ꯌꯦꯡꯉꯤ꯫ ꯑꯗꯨꯒꯤ ꯂꯥꯏꯕꯛ ꯌꯦꯡꯉꯨꯔꯒꯦ꯫ ꯇꯥꯅꯧꯕꯤ, ꯑꯩ ꯍꯥꯜꯂꯒꯦ꯫ ꯆꯠꯈꯤꯕ ꯌꯥꯔꯣꯏ꯫ ꯉꯁꯥꯏ ꯃꯈꯩ ꯈꯨꯗꯥꯡ ꯄꯥꯏꯗꯅ ꯂꯥꯛꯅꯔꯒ ꯈꯨꯗꯥꯡ ꯄꯥꯏꯔ ꯄꯨꯈꯣ꯫ ꯑꯩ ꯁꯤꯗꯣꯛꯈꯤꯕ ꯇꯤꯟ ꯑꯃꯨꯛ ꯍꯟꯅ ꯌꯣꯠꯁꯟꯗꯦ꯫ ꯑꯩ ꯄꯤꯗꯗꯤ ꯄꯤꯈ꯭ꯔꯒꯦꯗ ꯑꯩ꯫ ꯁꯦ꯫ ꯌꯥꯔꯦ, ꯃꯥꯒ ꯋꯥ ꯂꯣꯟꯅꯔꯦ꯫ ꯆꯠꯁꯤ ꯂꯥꯛꯑꯣ꯫ ꯂꯥꯛꯑꯣ꯫ ꯂꯥꯛꯑꯣ ꯍꯥꯏꯕꯅꯦ꯫ ꯍꯩ, ꯉꯥꯏꯈꯣ, ꯍꯩ꯫ ꯐꯨꯔꯤꯠꯀꯤ ꯋꯥꯐꯝꯗꯤ ꯌꯥꯅꯔꯕꯣ? ꯑꯁ, ꯀꯔꯤꯒꯤ ꯐꯨꯔꯤꯠꯅꯣ? ꯆꯠꯂꯣ꯫ ꯄꯪꯉꯦ ꯄꯪꯉꯗꯅ꯫ ꯍꯦ ꯋꯥꯔꯤ ꯂꯩꯕ ꯈꯨꯗꯣꯞ, ꯅꯪꯕꯨꯗꯤ ꯑꯩꯅ ꯈꯛ ꯃꯥꯡꯍꯜꯂꯣꯏ꯫ ꯃꯗ꯭ꯔꯥꯁꯤ ꯑꯣꯖꯥ ꯅꯨꯄꯤ ꯃꯨꯔꯒ ꯂꯪꯕꯤꯗꯣ, ꯃꯥꯒꯤ ꯃꯨꯔꯤ ꯃꯨꯔꯤ ꯇꯧꯕ ꯈꯨꯠꯁꯥꯗꯨꯗ ꯈꯨꯗꯣꯞ ꯅꯪꯕꯨ ꯁꯤꯔꯨꯔꯒꯦ꯫ ꯃꯝꯗ꯭ꯔꯤꯉꯩ ꯆꯠꯍꯧꯔꯒꯦ, ꯃꯥꯒꯤ ꯃꯁꯛ ꯎꯔꯤꯉꯩꯗ꯫ ꯀꯔꯤꯅꯣ ꯃꯅꯥ ꯃꯅꯤꯟ ꯑꯃꯠꯇ ꯅꯥꯏꯗꯦꯗ ꯇꯧꯔꯤꯁꯤꯕꯣ? ꯏꯆꯥꯁꯨ ꯏꯃꯧꯁꯨ ꯂꯣꯏ ꯆꯠꯈ꯭ꯔꯕꯅꯤ ꯇꯧꯔꯤꯁꯤꯕꯣ꯫ ꯅꯨꯡꯉꯥꯏꯔꯦ, ꯅꯨꯡꯉꯥꯏꯔꯦ꯫ ꯁꯤ ꯃꯉꯥꯏꯔꯦ ꯅꯨꯡꯉꯥꯏꯕ ꯍꯥꯏꯗꯣ, ꯅꯨꯡꯉꯥꯏꯔꯦ꯫ ꯍꯧꯖꯤꯛꯇꯤ ꯑꯩꯒꯤ ꯏꯃꯧ ꯅꯨꯄꯤꯁꯨ ꯂꯧꯈꯠꯄꯤꯗꯅ ꯁꯔꯀꯥꯔꯒꯤ ꯊꯕꯛ ꯃꯆꯥ ꯑꯃ ꯇꯧꯖꯗꯅ ꯇꯣꯂꯣꯞ ꯆꯥꯕ ꯍꯥꯏꯗꯨ ꯑꯣꯏꯖꯔ ꯄꯣꯠꯅꯤꯅꯦ꯫ ꯑꯩꯒꯤ ꯏꯆꯥꯅꯨꯄꯥ ꯑꯉꯥꯎꯕꯗꯨꯁꯨ ꯀꯔꯕꯥꯔ ꯃꯆꯥ ꯃꯆꯥꯒ ꯇꯧꯗꯅ ꯃꯆꯥꯁꯤꯡ ꯑꯗꯨ ꯁ꯭ꯀꯨꯜꯗ ꯇꯅꯥꯟ ꯇꯅꯥꯟꯒ ꯊꯥꯔ ꯄꯣꯠꯅꯤ꯫ ꯅꯨꯡꯉꯥꯏꯔꯦ? ꯁꯤ ꯃꯉꯥꯏꯔꯦ ꯅꯨꯡꯉꯥꯏꯕ ꯍꯥꯏꯗꯣ꯫ ꯑꯗꯨꯕꯨ ꯑꯩꯅ ꯃꯇꯝ ꯑꯃꯗ ꯑꯩꯒꯤ ꯏꯃꯧ ꯅꯨꯄꯤꯁꯤ ꯂꯧꯈꯠꯄꯤꯗꯦꯅ ꯃꯄꯥꯁꯦ ꯑꯩꯅ ꯊꯤ ꯊꯤꯅ ꯉꯥꯡ ꯃꯤꯉꯣꯟꯗ ꯍꯨꯟ ꯍꯨꯟꯅ ꯆꯩꯔꯨꯔꯦ꯫ ꯃꯁꯤ ꯈꯜꯂꯨꯔꯗꯤ ꯑꯣꯟꯊꯣꯛ ꯏꯀꯥꯏꯈ꯭ꯔꯦꯗꯀꯣ ꯁꯩꯗ꯫ ꯑꯆꯧꯕ ꯑꯣꯐꯤꯁꯥꯔꯒꯤ ꯃꯀꯣꯛ ꯍꯥꯏꯁꯦ ꯁꯤꯡꯗꯤ ꯁꯤꯡꯕꯖꯥꯠꯅꯤꯀꯣ, ꯁꯤꯡꯕꯖꯥꯠꯅꯤ ꯑꯋꯣꯏꯕ꯫ ꯍꯩꯃꯥ꯫ ꯍꯣꯏ꯫ ꯏꯕꯥꯏ ꯂꯩꯕꯤꯔꯛꯄ ꯑꯣꯟꯊꯣꯛ ꯅꯨꯡꯉꯥꯏꯖꯔꯦꯗ꯫ ꯑꯩ ꯁꯦꯟ, ꯏꯕꯥꯏꯁꯤ ꯏꯆꯥꯒ ꯏꯃꯧꯒ ꯍꯦꯛꯇ ꯄꯨꯟꯅ ꯍꯦꯛꯇ ꯂꯥꯛꯆꯕ ꯌꯥꯔꯕꯗꯤ꯫ ꯑꯗꯨꯗ ꯑꯌꯨꯛꯀꯤ ꯊꯧꯔꯝ ꯑꯃ ꯏꯕꯥꯏꯁꯤ ꯌꯥꯎꯗ ꯌꯥꯗꯅ ꯉꯥꯏꯍꯥꯛꯇꯪ ꯍꯦꯛ ꯌꯧꯔꯨꯔꯦ꯫ ꯀꯩꯁꯨ ꯀꯥꯏꯗꯦ, ꯀꯩꯁꯨ ꯀꯥꯏꯗꯦ ꯏꯕꯥꯏ꯫ ꯏꯕꯥꯏꯅ ꯂꯦꯡꯕꯤꯔꯤꯕꯁꯦ ꯃꯁꯤꯅ ꯍꯦꯟꯅ ꯅꯨꯡꯉꯥꯏꯖꯔꯦ꯫ ꯏꯁꯦ, ꯑꯐꯕ ꯑꯆꯧꯕ ꯃꯤꯒ ꯂꯣꯏꯅꯕꯗꯒꯤ ꯑꯆꯧꯕ ꯃꯤꯅ ꯑꯆꯧꯕ ꯃꯆꯥ ꯄꯣꯛꯏ꯫ ꯑꯐꯕꯒ ꯁꯪꯒ ꯇꯧꯔꯨꯕ ꯂꯣꯏꯅꯔꯨꯕꯗꯒꯤ ꯏꯁꯤꯡꯗ ꯂꯨꯞꯄ ꯌꯣꯠꯄꯤꯅ ꯏꯁꯤꯡꯗ ꯇꯥꯎꯏ ꯍꯥꯏꯗꯨꯅꯤ꯫ ꯏꯕꯥꯏ꯫ ꯏꯆꯦꯅ ꯉꯁꯤ ꯑꯩꯈꯣꯏꯕꯨ ꯅꯨꯡꯁꯤꯕꯗꯤ ꯅꯨꯡꯉꯥꯏꯔꯦ, ꯅꯨꯡꯉꯥꯏꯔꯦ, ꯑꯋꯣꯏꯕ ꯅꯨꯡꯉꯥꯏꯔꯦ꯫ ꯑꯩꯒꯤ ꯏꯃꯧ ꯅꯨꯄꯤꯗꯤ ꯇꯣꯂꯣꯞ ꯆꯥꯔꯗꯅ ꯇꯣꯂꯣꯞ ꯑꯍꯥꯟꯕ ꯐꯪꯕ ꯅꯨꯃꯤꯠꯇ ꯕꯥꯖꯤ, ꯇꯣꯂꯣꯞ ꯑꯍꯥꯟꯕ ꯐꯪꯕ ꯅꯨꯃꯤꯠꯅꯤ ꯀꯥꯏꯅ ꯄꯤꯔꯛꯄꯗꯗꯤ ꯀꯞꯄꯨꯔꯛꯄꯅꯤꯅꯦ, ꯑꯩ ꯄꯨꯛꯅꯤꯡꯁꯤ ꯅꯨꯡꯁꯤꯕꯅꯤꯗ꯫ ꯑꯗꯨꯒꯅꯦ, ꯑꯩꯒꯤ ꯏꯃꯧ ꯅꯨꯄꯤꯁꯤ ꯑꯩꯒꯤ ꯏꯆꯥꯅꯨꯄꯥꯁꯤꯒ ꯊꯦꯡꯅꯔꯝꯗ꯭ꯔꯕ, ꯁꯩꯇ ꯅꯣꯔꯣꯛ ꯇꯥꯔꯦ꯫ ꯃꯥꯒꯤ ꯃꯅꯥꯎ ꯅꯨꯄꯤꯅ ꯑꯣꯏꯔꯤꯕ ꯊꯕꯛꯁꯦ ꯃꯁꯤꯗꯒꯤ ꯍꯦꯟꯅ ꯆꯥꯎꯕ, ꯑꯆꯧꯕ ꯑꯣꯐꯤꯁꯥꯔ ꯑꯣꯏꯔꯝꯒꯗꯧꯅꯤ꯫ ꯏꯆꯥꯁꯤ ꯊꯦꯡꯅ ꯃꯥꯡꯉꯤ꯫ ꯏꯕꯥꯏꯅ ꯅꯨꯡꯁꯤꯕꯤꯗꯅ ꯄꯪꯇꯥꯛ ꯇꯥꯛꯄꯤꯕ ꯑꯣꯏꯔꯝꯒꯅꯤꯗ꯫ ꯑꯗꯨ ꯏꯕꯥꯏ ꯁꯨꯃꯥꯏꯅ ꯇꯧꯁꯦ꯫ ꯍꯥꯏꯕꯤꯌꯨ꯫ ꯑꯉꯥꯡ ꯃꯆꯥꯅ ꯃꯅꯥꯎ ꯅꯨꯄꯤ ꯑꯣꯛꯄ ꯑꯦꯌꯥꯔꯄꯣꯔꯠꯇ ꯆꯠꯈ꯭ꯔꯦ꯫ ꯑꯣ, ꯑꯣ, ꯑꯣ꯫ ꯑꯩ ꯏꯆꯥ ꯆꯤꯡꯂꯦꯝꯕꯤꯅ ꯏꯃꯨꯡꯗ ꯆꯥꯛ ꯊꯣꯡꯉꯤ꯫ ꯂꯩꯖꯁꯤ ꯂꯥꯛꯑꯣ, ꯂꯩꯖꯁꯤ ꯂꯥꯛꯑꯣ꯫ ꯁꯦ, ꯅꯪ ꯉꯁꯤꯗꯤ ꯏꯕꯥꯏꯁꯤ ꯋꯥꯔꯧ ꯌꯥꯗ꯭ꯔꯦ꯫ ꯀꯩꯗꯧꯔꯒꯦ ꯏꯕꯥꯏ? ꯑꯩꯁꯤ ꯇꯉꯥꯏ ꯐꯗꯅ ꯑꯩꯁꯦ ꯑꯔꯥꯡꯐꯝ ꯍꯥꯏꯕ ꯁꯤꯟꯐꯝꯗꯣ ꯑꯣꯏꯁꯜꯂꯨꯗꯅ ꯂꯥꯟꯅ ꯊꯧꯔꯝꯒꯤ ꯑꯔꯥꯡꯐꯝꯗꯣ ꯏꯕꯥꯏ ꯑꯩ ꯌꯥꯎꯁꯜꯂꯨꯔꯦ꯫ ꯑꯩꯒ ꯊꯧꯔꯝ ꯄꯨꯃꯤꯟꯅꯕ ꯏꯅꯥꯎꯗꯤ, "ꯏꯕꯨꯡꯉꯣ, ꯅꯪ ꯉꯥꯏꯍꯥꯛꯇꯪ ꯂꯩꯔꯝꯃꯨ꯫ ꯑꯩꯁꯤ ꯏꯆꯦꯒꯤ ꯃꯃꯥꯡꯁꯤꯗ, ꯑꯩ ꯏꯆꯦꯒꯤ ꯃꯥꯡꯁꯤꯗ ꯑꯩ ꯃꯥꯏꯁꯦ ꯑꯃꯨꯛ ꯎꯠꯇ꯭ꯔꯗꯤ ꯁꯣꯏꯗꯅ ꯏꯆꯦꯅ ꯑꯩꯁꯤ ꯋꯥꯔꯧꯈ꯭ꯔꯅꯦꯗꯅ" ꯑꯩ ꯁꯤ ꯂꯩꯕꯅꯤꯅꯦ꯫ ꯃꯇꯝꯕꯨ ꯌꯥꯁꯜꯂꯛꯇ꯭ꯔꯦ꯫ ꯅꯪ ꯋꯥꯔꯧ ꯌꯥꯗ꯭ꯔꯦ꯫ ꯑꯩꯒꯤ ꯏꯃꯧ ꯅꯨꯄꯤꯅ ꯂꯥꯛꯑꯒ ꯁꯛꯈꯪ ꯃꯥꯏꯈꯪꯗ ꯆꯥꯛ ꯆꯥꯈꯣꯝ ꯀꯔꯤꯝ ꯆꯥꯃꯤꯟꯅꯕ ꯋꯥꯔꯧꯕ ꯌꯥꯗ꯭ꯔꯦ꯫ ꯑꯩ ꯃꯇꯨꯡꯗ ꯑꯣꯏꯅ ꯏꯃꯧꯗꯨ ꯈꯪꯅꯔꯒꯦ, ꯎꯅꯔꯒꯦ꯫ ꯑꯩꯗꯤ ꯑꯩ ꯏꯆꯥ ꯌꯥꯏꯐꯕꯤꯒ ꯏꯕꯥꯏꯒ ꯁꯛꯈꯪ ꯃꯥꯏꯈꯪꯅꯕ ꯑꯣꯏꯅ ꯆꯥꯛ ꯆꯔꯥ ꯑꯝꯇꯪ ꯄꯨꯟꯅ ꯆꯥꯃꯤꯟꯅꯅꯤꯡꯕꯅꯤ꯫ ꯐꯔꯦ, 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 ꯐꯔꯦ꯫ ꯏꯕꯥꯏꯒꯤꯁꯨ ꯊꯥꯗꯣꯛꯄ ꯌꯥꯕ ꯅꯠꯇꯕꯅꯤꯅ꯫ ꯍꯣꯏ, ꯍꯣꯏ꯫ ꯂꯦꯡꯕꯤꯔꯣ, ꯂꯦꯡꯕꯤꯔꯣ꯫ ꯍꯌꯦꯡ ꯅꯣꯡꯃ ꯑꯃꯨꯛ ꯆꯥꯃꯤꯟꯅꯕ ꯍꯥꯏꯕ ꯇꯥꯔꯦꯗꯅ꯫ ꯅꯪ ꯋꯥꯔꯧ ꯌꯥꯗꯦꯀꯣ, ꯅꯨꯡꯉꯥꯏꯔꯦꯗꯀꯣ, ꯋꯥꯔꯧ ꯌꯥꯗꯦꯀꯣ꯫ ꯑꯩ ꯃꯇꯨꯡꯗ ꯑꯃꯨꯛ ꯐꯔꯦ, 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 ꯏꯕꯥꯏ, ꯂꯦꯡꯕꯤꯔꯣ꯫ ꯑꯗꯨꯗꯤ ꯏꯕꯥꯏ, ꯅꯁꯦꯟ ꯊꯤꯡꯗꯣꯛꯆꯗ꯭ꯔꯦꯀꯣ꯫ ꯄꯨꯟꯁꯤꯒꯤ ꯃꯇꯝꯗꯤ ꯍꯧꯈꯤꯕ ꯈꯪꯍꯧꯗꯦ꯫ ꯃꯇꯝ ꯃꯥꯅ ꯂꯩꯔꯤꯉꯩ ꯄꯨꯟꯁꯤꯒꯤ ꯁꯤꯟꯊꯥ ꯀꯌꯥ ꯄꯥꯡꯊꯣꯛꯅꯕ ꯃꯤꯑꯣꯏꯕꯅ ꯍꯣꯠꯅꯩ꯫ ꯑꯩ ꯏꯆꯥ ꯆꯤꯡꯂꯦꯝꯕꯤꯁꯨ ꯊꯧꯅꯥ ꯂꯩꯅ ꯂꯧꯁꯤꯡ ꯂꯩꯅ ꯍꯧꯔꯛꯈꯤꯕꯅꯤ꯫ ꯑꯗꯨꯕꯨ ꯂꯃꯈꯥ ꯇꯤꯟꯖꯪ ꯀꯥꯏꯖꯪꯕ ꯄꯨꯟꯁꯤ ꯑꯃꯗ ꯍꯦꯛ ꯇꯥꯈꯤꯗ꯫ ꯄꯥꯕꯨꯡ, ꯄꯥꯕꯨꯡꯅ ꯅꯆꯥꯗ ꯃꯪꯖꯈꯤꯕ ꯃꯪꯂꯥꯟ ꯀꯌꯥ ꯏꯕꯦꯝꯃ꯫ ꯑꯩꯅ ꯃꯪꯐꯥꯎꯅꯍꯟꯕ ꯉꯝꯗ꯭ꯔꯕꯁꯨ, ꯑꯩꯈꯣꯏ ꯌꯥꯏꯐꯕꯤꯒꯤ ꯃꯔꯥꯏꯕꯛꯇ ꯇꯝꯂꯝꯗꯨꯅ UPSCꯅ IPS ꯑꯣꯏꯅ ꯈꯜꯂꯛꯇꯨꯅ ꯉꯁꯤ ꯊꯣꯛꯂꯛꯀꯗꯧꯔꯕꯁꯤꯗꯤ ꯄꯥꯕꯨꯡꯒꯤ ꯃꯥꯏ ꯄꯥꯛꯄꯒꯤ ꯅꯨꯃꯤꯠ ꯑꯗꯣ ꯊꯣꯔꯛꯂꯕꯅꯦ, ꯄꯥꯕꯨꯡ꯫ ꯉꯁꯤꯗꯤ ꯑꯩꯒꯤ ꯃꯥꯏ ꯄꯥꯛꯄꯒꯤ ꯅꯨꯃꯤꯠ ꯊꯣꯔꯛꯂꯦ꯫ ꯑꯩ ꯏꯆꯥ ꯌꯥꯏꯐꯕꯤꯅ ꯑꯁꯨꯝꯅ ꯑꯣꯏꯔꯛꯀꯅꯤ ꯍꯥꯏꯕꯁꯦ ꯑꯩ ꯅꯣꯡꯃꯇꯁꯨ ꯊꯥꯖꯔꯨꯗꯦ꯫ ꯅꯪꯅ ꯆꯦꯟꯈꯤꯕ ꯅꯨꯃꯤꯠ ꯑꯗꯨꯗ ꯑꯩꯒꯤ ꯊꯃꯣꯏ ꯀꯥꯏꯈꯤ꯫ ꯑꯩꯒꯤ ꯑꯋꯥꯕꯗꯨ ꯎꯕꯗ ꯃꯥꯒꯤ ꯍꯣꯠꯅꯅꯤꯡꯕꯒꯤ ꯃꯇꯧ ꯑꯗꯨ ꯌꯥꯀꯥꯏꯔꯛꯈꯤ꯫ ꯃꯥꯅ ꯏꯃꯥꯡꯗ ꯋꯥꯁꯛꯇꯨꯅ ꯂꯦꯞꯂ ꯐꯥꯎꯕꯗ ꯑꯩꯅ ꯃꯥꯕꯨ ꯊꯥꯖꯈꯤꯗꯦ꯫ ꯃꯥꯒꯤ ꯍꯣꯠꯅꯕ ꯀꯟꯕꯒꯤ ꯃꯥꯏ ꯄꯥꯛꯄꯗꯣ ꯇꯞꯅ ꯇꯞꯅ ꯏꯃꯥꯡꯗ ꯎꯠꯂꯛꯈꯤ꯫ ꯉꯁꯤꯗꯤ ꯑꯩ ꯏꯆꯥ ꯌꯥꯏꯐꯕꯤ ꯃꯇꯤꯛ ꯆꯥꯕ ꯃꯤ ꯑꯃ ꯑꯣꯏꯗꯨꯅ ꯊꯣꯔꯛꯂꯦ꯫ ꯃꯁꯤꯅꯤꯅꯦ ꯍꯦ ꯃꯤꯑꯣꯏꯕꯅ ꯍꯣꯠꯅꯖꯕꯒꯤ ꯐꯪꯖꯕ ꯃꯍꯩ ꯍꯥꯏꯕꯗꯣ꯫ ꯍꯦ, ꯕꯦꯝꯃ, ꯀꯔꯤ ꯀꯞꯄꯤꯕꯅꯣ? ꯍꯥ? ꯄꯨꯝꯅꯃꯛꯁꯦ, ꯄꯨꯝꯅꯃꯛꯄꯨ ꯁꯦꯝꯕꯤꯔꯤꯕ ꯃꯄꯨ ꯃꯥꯒꯤ ꯊꯧꯔꯥꯡ ꯉꯥꯛꯇꯅꯤꯅꯦ ꯍꯦ꯫ ꯑꯩ ꯏꯆꯥ ꯌꯥꯏꯐꯕꯤ ꯆꯤꯡꯂꯦꯝꯕꯤꯁꯨ ꯈꯥꯡꯕꯗꯤ ꯀꯜꯂꯤꯗ꯫ ꯏꯄꯥꯅ ꯅꯪꯕꯨ ꯆꯍꯤ 7 ꯏꯟꯊꯣꯛꯄꯗ ꯅꯪꯁꯨ ꯈꯥꯡꯕ ꯉꯝꯈ꯭ꯔꯤꯕꯗꯨꯗꯤ꯫ ꯄꯥꯕꯨꯡ, ꯄꯥꯕꯨꯡꯅ ꯅꯆꯥꯗ ꯃꯪꯖꯈꯤꯕ ꯃꯪꯂꯥꯟ ꯀꯌꯥ ꯑꯩꯅ ꯃꯪꯐꯥꯎꯅꯍꯟꯕ ꯉꯝꯗꯕꯒꯤꯗꯃꯛ ꯅꯆꯥꯕꯨ ꯉꯥꯛꯄꯤꯌꯨꯀꯣ, ꯄꯥꯕꯨꯡ꯫ ꯏꯕꯦꯝꯃ, ꯍꯥꯏ, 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 ꯍꯥꯏ꯫ ꯏꯄꯥ ꯋꯥꯔꯧꯗꯦ, ꯏꯄꯥ ꯋꯥꯔꯧꯗꯦ꯫ ꯄꯨꯝꯅꯃꯛꯁꯦ ꯇꯥꯏꯕꯪ ꯁꯦꯝꯕꯒꯤ ꯊꯧꯔꯥꯡ ꯉꯥꯛꯇꯅꯤꯅꯦ꯫ ꯄꯥꯕꯨꯡ, ꯑꯩꯈꯣꯏ ꯌꯥꯏꯐꯕꯤ ꯌꯧꯔꯛꯑ ꯃꯥꯜꯂꯦ꯫ ꯄꯥꯕꯨꯡ, ꯏꯕꯦꯝꯃꯁꯦ ꯑꯦꯌꯥꯔꯄꯣꯔꯠꯇ ꯄꯨꯂꯤꯁ ꯃꯌꯥꯝ ꯑꯣꯛ ꯂꯩꯔꯝꯃꯦ꯫ ꯁꯦꯜꯂꯨ ꯀꯔꯤꯌꯣ, ꯀꯨꯝꯍꯩ ꯑꯃꯅꯦ꯫ ꯑꯩꯅ ꯑꯩ ꯒꯥꯔꯤ ꯇꯣꯡꯍꯜꯂꯁꯤꯒ ꯌꯥꯗ꯭ꯔꯦ꯫ ꯃꯣꯏ ꯒꯥꯔꯤ ꯑꯗꯨꯝ ꯇꯣꯡꯉꯦ, ꯇꯨꯡꯗ ꯃꯥꯡ ꯊꯧꯃꯤꯟꯅꯔꯁꯦꯅ ꯑꯗꯨꯝ ꯊꯧꯔꯕꯅꯦ꯫ ꯄꯣꯠ ꯆꯩꯕꯨꯗꯤ ꯑꯩꯉꯣꯟꯗ ꯂꯣꯏ ꯍꯥꯞꯄꯣꯔꯦ, ꯄꯥꯕꯨꯡ꯫ ꯄꯥꯕꯨꯡ, ꯏꯕꯦꯝꯃꯁꯤ ꯉꯁꯤ ꯃꯣꯏ ꯏꯝꯐꯥꯜ ꯏꯁꯇ ꯑꯦꯗꯤꯁꯅꯦꯜ SP ꯑꯣꯏꯅ ꯖꯣꯏꯟ ꯇꯧꯒꯅꯤ ꯍꯥꯏꯔꯤꯅꯦ, ꯄꯥꯕꯨꯡ꯫ ꯏꯄꯥꯗꯣ ꯄꯥꯎꯁꯨ ꯇꯥꯔꯦ, ꯄꯥꯎꯗꯣ ꯇꯥꯔꯦ, ꯄꯥꯎꯗꯣ ꯇꯥꯔꯦ꯫ ꯌꯧꯁꯟꯅꯔꯦ, ꯄꯥꯕꯨꯡ, ꯏꯕꯦꯝꯃ ꯌꯧꯔꯦ꯫ ꯃꯩ ꯑꯃꯨꯛ ꯊꯣꯛꯁꯤ, ꯃꯩ ꯑꯃꯨꯛ ꯊꯣꯛꯁꯤ, ꯃꯩ ꯑꯃꯨꯛ ꯊꯣꯛ, ꯃꯩ ꯑꯃꯨꯛ ꯊꯣꯛ꯫ ꯄꯥꯒꯤ ꯌꯥꯏꯐꯕꯤ, ꯅꯃꯥꯅ ꯇꯥꯏꯕꯪꯄꯥꯟꯁꯦ ꯊꯥꯗꯣꯛꯂꯝꯗꯥꯏꯒꯤ ꯃꯇꯝꯗ ꯑꯩꯒꯤ ꯏꯆꯥ ꯑꯅꯤꯁꯦ ꯃꯤ ꯑꯣꯏꯅꯕ ꯁꯦꯝꯂꯛꯎꯀꯣ ꯍꯥꯏꯗꯅ ꯁꯤꯟꯅꯔꯝꯕꯗꯣ, ꯉꯁꯤꯗꯤ ꯏꯆꯥꯅ ꯅꯃꯥꯒꯤ ꯋꯥ ꯉꯥꯛꯂꯦꯅꯦꯍꯦ, ꯄꯥꯒꯤ ꯕꯦꯝꯃ꯫ ꯌꯦꯡꯉꯣꯏ, ꯏꯆꯥꯅ ꯏꯄꯥꯒꯤ ꯃꯐꯝꯗ ꯁꯛꯈꯤꯕ ꯋꯥꯁꯛꯁꯤꯡ ꯑꯗꯣ ꯉꯁꯤꯗꯒꯤꯗꯤ ꯋꯥꯁꯛ ꯃꯇꯣꯟ ꯂꯣꯝꯂꯕꯅꯤꯅ ꯏꯆꯥꯒꯤ ꯋꯥꯁꯛ ꯄꯨꯝꯕ ꯀꯣꯛꯆꯔꯣꯀꯣ, ꯏꯄꯥꯒꯤ ꯕꯦꯝꯃ꯫ ꯉꯁꯤꯗꯤ ꯅꯪꯅ ꯄꯥꯕꯨꯡꯅ ꯃꯪꯖꯈꯤꯕ ꯃꯪꯂꯥꯟ ꯀꯌꯥ ꯃꯪꯐꯥꯎꯅꯍꯟꯕ ꯉꯝꯂꯦ꯫ ꯏꯆꯦ, ꯏꯆꯦ ꯍꯥꯏꯅꯤꯡꯉꯥꯏ ꯂꯩꯇꯅ ꯅꯨꯡꯉꯥꯏꯔꯦ, ꯌꯥꯏꯐꯕꯤ꯫ ꯏꯆꯦ, ꯏꯆꯦꯅ ꯑꯁꯨꯝꯅ ꯏꯇꯩꯗ ꯉꯟꯅ ꯆꯦꯜꯂꯝꯗ꯭ꯔꯕꯗꯤ ꯉꯁꯤ ꯏꯆꯦꯅ ꯐꯪꯂꯤꯕ ꯄꯨꯟꯁꯤ ꯃꯔꯦꯜ ꯑꯁꯦ ꯑꯩꯅ ꯐꯪꯂꯝꯕꯁꯨ ꯌꯥꯏꯅꯦ, ꯏꯆꯦ꯫ ꯅꯣꯏ ꯋꯥꯔꯤꯗꯣ ꯑꯩꯉꯣꯟꯗ ꯁꯣꯏꯀꯣ꯫ ꯄꯥꯕꯨꯡ, ꯄꯥꯕꯨꯡ, ꯍꯧꯖꯤꯛꯀꯤꯗꯣ꯫ ꯄꯥꯕꯨꯡ, ꯑꯩ ꯕꯦꯒꯁꯦ ꯄꯨꯁꯤꯜꯂ ꯆꯪꯉꯝꯃꯦꯕꯣ꯫ ꯆꯪꯉꯣ, ꯆꯪꯉꯣ, ꯆꯪꯉꯣ꯫ ꯕꯦꯝꯃ, ꯌꯦꯡꯉꯣꯏ, ꯅꯪꯒꯤ ꯊꯕꯛ ꯖꯣꯏꯟ ꯇꯧꯒꯅꯤꯁꯨ ꯍꯥꯏꯔꯕꯅꯤꯅ, ꯅꯆꯦꯅ ꯏꯃꯨꯡꯗ ꯆꯥꯛ ꯏꯁꯤꯡ ꯂꯣꯏꯁꯤꯟꯗꯨꯅ ꯂꯩꯔꯕꯅꯤ꯫ ꯑꯩꯈꯣꯏ ꯃꯌꯥꯝ ꯄꯨꯟꯅ ꯆꯥꯃꯤꯟꯅꯔꯁꯤ ꯂꯥꯛꯑꯣ꯫ ꯂꯥꯛꯑꯣ, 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 ꯊꯦꯡꯉꯦ, ꯂꯥꯛꯑꯣ, ꯂꯥꯛꯑꯣ꯫ ꯀꯩ ꯏꯟꯖꯥꯡ ꯊꯣꯡꯒꯦ? ꯑꯗꯨꯕꯨꯔꯣ, ꯊꯥꯏꯅ ꯑꯩꯈꯣꯏꯅꯤꯅ ꯄꯦꯡꯕꯥ ꯊꯣꯡꯕꯅ ꯍꯥꯎꯏ, ꯔꯧ ꯊꯣꯡꯕꯅ ꯍꯥꯎꯏꯅ ꯈꯟꯅꯈꯤꯕꯗꯣ, ꯉꯁꯤꯗꯤ ꯏꯆꯦꯅ ꯑꯅꯤꯃꯛ ꯊꯣꯡꯉꯤ꯫ ꯑꯁꯦꯡꯕꯒꯤ? ꯍꯣꯏ, ꯂꯥꯛꯑꯣ꯫ ꯌꯥꯝ ꯍꯥꯎꯅꯤꯌꯦ꯫ ꯆꯥꯛ ꯆꯥꯊꯔꯁꯤ꯫ ꯆꯦ, ꯑꯩ ꯁꯤꯃ ꯄꯥꯏꯔꯛꯀꯦ, ꯑꯗꯨꯒ ꯆꯪꯉꯛꯑꯒꯦ꯫ ꯍꯣꯏ, ꯍꯣꯏ꯫ ꯊꯨꯅ ꯂꯥꯛꯑꯣꯀꯣ꯫ ꯍꯣꯏ꯫ ꯆꯥꯛ ꯁꯤꯗ ꯉꯥꯏ ꯂꯩꯔꯝꯃꯒꯦ꯫ ꯆꯪꯉꯛꯑꯒꯦ, ꯆꯪꯉꯛꯑꯒꯦ꯫ Hello? Yes, sir. ꯑꯩ ꯌꯨꯝ ꯌꯧꯖꯔꯦ, sir. Okay. After 2 PM. Okay, sir. Yes. ꯑꯩ ꯁꯣꯏꯗꯅ ꯂꯥꯛꯀꯦ, ꯁꯔ꯫ ꯐꯅꯤ, ꯊꯝꯖꯔꯒꯦ꯫ ꯂꯝꯍꯦꯜꯂꯕ ꯑꯩꯒꯤ ꯅꯪꯅ UPSCꯀꯤ ꯔꯤꯖꯜꯠꯇ IPS ꯐꯪꯂꯦ ꯄꯥꯎ ꯇꯥꯕꯗ ꯑꯩ ꯌꯥꯝ ꯍꯔꯥꯎꯈꯤ꯫ ꯅꯪ ꯉꯁꯤ ꯊꯣꯛꯂꯛꯀꯅꯤ ꯄꯥꯎ ꯇꯥꯕꯗꯨꯗ ꯅꯪꯕꯨ ꯎꯅꯕ ꯂꯥꯛꯆꯕꯅꯤ꯫ ꯀꯣꯡꯒ꯭ꯔꯦꯆꯨꯂꯦꯁꯟ꯫ ꯀꯩꯅꯣ, ꯉꯁꯤꯗꯤ ꯈꯨꯠꯇ ꯂꯩ ꯆꯔꯣꯡ ꯑꯝꯇ ꯄꯥꯏꯔꯛꯇꯦꯅ? ꯍꯧꯖꯤꯛꯇꯤ ꯂꯩꯕꯥꯛꯀꯤ ꯑꯆꯧꯕ ꯑꯥꯏꯟ ꯉꯥꯛꯄ ꯑꯣꯐꯤꯁꯥꯔ ꯑꯃ ꯑꯣꯏꯒꯗꯧꯔꯕꯅꯤꯅ, ꯑꯩꯅ ꯄꯨꯔꯛꯄ ꯑꯆꯝꯕ ꯈꯨꯗꯣꯜ ꯄꯣꯠꯇꯨꯅ ꯃꯇꯤꯛ ꯆꯥꯍꯧꯗ꯭ꯔꯕꯗꯤ ꯏꯀꯥꯏꯕ ꯅꯪꯒꯗ꯭ꯔꯥ ꯈꯟꯗꯨꯅ ꯄꯨꯖꯔꯛꯇꯕꯅꯤ꯫ ꯉꯁꯤꯗꯒꯤꯗꯤ ꯁꯦꯀ꯭ꯌꯨꯔꯤꯇꯤꯅ ꯉꯥꯛ ꯁꯦꯟꯗꯨꯅ ꯎꯅꯕ ꯐꯪꯈꯤꯗꯕꯁꯨ ꯌꯥꯏ꯫ ꯎꯅꯕ ꯐꯪꯕꯒꯤ ꯅꯨꯡꯉꯥꯏꯕꯗꯨ ꯐꯣꯡꯗꯣꯛꯆꯔꯤ, ꯌꯥꯏꯐꯕꯤ꯫ ꯑꯩ ꯆꯠꯂꯒꯦ꯫ ꯉꯥꯏꯈꯣ꯫ ꯉꯁꯤꯗꯤ ꯅꯪꯒꯤ ꯑꯅꯤꯡꯕ ꯑꯄꯥꯝꯕ ꯑꯃꯇ ꯐꯣꯡꯗꯣꯛꯂꯔꯣꯏꯗ꯭ꯔꯣ? ꯅꯪꯕꯨ ꯑꯍꯥꯟꯕ ꯍꯦꯛ ꯎꯕ ꯃꯤꯀꯨꯞꯇ ꯅꯉꯣꯟꯗ ꯐꯣꯡꯗꯣꯛꯀꯦ ꯈꯟꯕ ꯋꯥꯍꯩ ꯊꯃꯣꯏꯅꯨꯡꯗ ꯄꯨꯝꯊꯟ ꯊꯟꯈ꯭ꯔꯦ꯫ ꯀꯔꯤ ꯋꯥꯍꯩꯅ ꯍꯥꯟꯅ ꯍꯥꯏꯔꯒ ꯅꯪꯒꯤ ꯀꯜꯂꯕ ꯊꯃꯣꯏꯗꯣ ꯃꯍꯤ ꯂꯥꯡꯊꯣꯛꯍꯟꯒꯗꯒꯦ ꯍꯥꯏꯕ ꯑꯩꯒꯤ ꯋꯥꯈꯜꯅ ꯂꯥꯝꯕ ꯐꯪꯗ꯭ꯔꯦ꯫ ꯑꯩꯗꯤ ꯁꯨꯞꯅꯇꯒꯤ ꯅꯉꯣꯟꯗ ꯋꯥꯍꯩ ꯑꯃ ꯐꯥꯎꯕ ꯍꯥꯏꯗ꯭ꯔꯕꯁꯨ, ꯎꯖꯅꯤꯡꯕ ꯅꯪꯒꯤ ꯁꯛꯇꯝꯁꯤ ꯎꯖꯔꯒ ꯑꯩꯒꯤ ꯑꯄꯦꯟꯕ ꯍꯥꯏꯕꯗꯣ ꯑꯣꯏꯔꯦ, ꯌꯥꯏꯐꯕꯤ꯫ ꯑꯩ ꯁꯤꯗꯒꯤ ꯍꯦꯟꯅ ꯑꯩꯒꯤ ꯊꯃꯣꯏꯒꯤ ꯑꯄꯥꯝꯕ ꯀꯔꯤꯁꯨ ꯂꯩꯇ꯭ꯔꯦ꯫ ꯗꯦꯜꯂꯤꯗ ꯂꯩꯔꯤꯉꯩꯗ ꯅꯪꯅ ꯑꯩꯒꯤ ꯄꯨꯟꯁꯤꯗ ꯍꯟꯅ ꯍꯟꯅ ꯌꯦꯠꯄꯒꯤꯗꯃꯛ ꯑꯩꯅ ꯗꯦꯜꯂꯤ ꯄꯨꯂꯤꯁꯇ FIR ꯑꯃ ꯊꯥꯗꯨꯅ ꯅꯪꯕꯨ ꯐꯥꯅꯕꯒꯤꯗꯃꯛ ꯋꯥꯀꯠꯈꯤ꯫ ꯑꯗꯨꯕꯨ ꯗꯦꯜꯂꯤ ꯄꯨꯂꯤꯁꯅ ꯑꯩꯒꯤ ꯋꯥꯀꯠ ꯑꯗꯨ ꯃꯈꯣꯏꯅ ꯇꯥꯕꯤꯈꯤꯗꯦ꯫ ꯑꯗꯨꯕꯨ ꯍꯧꯖꯤꯛ ꯑꯩ ꯏꯁꯥꯃꯛ IPS officer, ꯅꯪꯕꯨ ꯑꯍꯥꯟꯕ ꯊꯦꯡꯅꯕ ꯃꯤꯀꯨꯞꯇ ꯑꯩꯅ ꯐꯥꯕ ꯍꯥꯏꯕꯁꯦ ꯑꯩꯒꯤ ꯆꯞ ꯆꯥꯕ ꯂꯦꯞꯇ꯭ꯔꯕ ꯋꯥꯔꯦꯞꯅꯤ꯫ ꯑꯗꯨꯅ ꯑꯩꯅ ꯉꯁꯤ ꯅꯪꯕꯨ ꯁꯣꯏꯗꯅꯃꯛꯀꯤ ꯐꯥꯒꯅꯤ꯫ ꯂꯥꯎ, ꯆꯠꯁꯤ ꯂꯥꯎ꯫ ꯌꯥꯏꯐꯕꯤ, ꯑꯩꯅ ꯅꯪꯕꯨ ꯅꯨꯡꯁꯤꯔꯨꯕꯁꯦ ꯑꯩꯒꯤ ꯀꯔꯤ ꯏꯔꯥꯜ? ꯅꯨꯡꯁꯤꯕꯗꯨꯒꯤꯅꯦ ꯑꯩꯅ ꯅꯪꯕꯨ ꯐꯥꯒꯗꯧꯔꯤꯕꯁꯦ꯫ ꯂꯥꯎ, ꯆꯠꯁꯤ ꯂꯥꯎ꯫ ꯌꯥꯏꯐꯕꯤ, ꯑꯩꯕꯨ ꯀꯗꯥꯏ ꯇꯥꯟꯅ ꯄꯨꯒꯗꯧꯔꯤꯕ? ꯑꯩꯅ ꯄꯨꯒꯗꯧꯕ ꯅꯠꯇꯦ, ꯅꯪꯅ ꯄꯨꯒꯗꯧꯕꯅꯤ꯫ ꯑꯩꯁꯨ ꯅꯨꯄꯤꯅꯤ, ꯂꯩꯁꯥꯕꯤ꯫ ꯅꯨꯄꯤ ꯑꯣꯏꯕꯅ ꯇꯧꯕ ꯉꯝꯕ ꯍꯥꯏꯕꯗꯣ ꯑꯁꯤꯅꯤ꯫ ꯑꯩꯒꯤ ꯅꯨꯡꯁꯤꯕꯗꯤ ꯊꯃꯣꯏꯅꯨꯡꯗ ꯊꯝꯃꯤ, ꯆꯤꯝꯕꯥꯜ ꯊꯣꯡꯗ ꯐꯣꯡꯗꯣꯛꯇꯦ꯫ ꯑꯩ ꯅꯪꯕꯨ ꯅꯨꯡꯁꯤ꯫ ꯆꯠꯂꯣ꯫ ꯍꯧꯖꯤꯛ ꯇꯥꯕꯤꯈ꯭ꯔꯦ ꯁꯨꯃꯥꯡ ꯀꯨꯝꯍꯩ ꯁꯨꯃꯥꯡ ꯂꯤꯂꯥ ꯑꯃꯨꯕ ꯎꯍꯩ꯫ ꯂꯤꯂꯥ ꯑꯁꯤꯕꯨ ꯁꯥꯟꯅꯕꯤꯈꯤꯕ ꯄꯤꯁ ꯃꯥꯔꯛ ꯃꯦꯀꯔ ꯑꯥꯔꯇꯤꯁ ꯑꯦꯁꯣꯁꯤꯌꯦꯁꯟꯒꯤ ꯀꯥꯡꯕꯨ꯫ ꯑꯃꯨꯛ ꯇꯥꯃꯤꯟꯅꯁꯤ ꯃꯅꯤꯄꯨꯔꯤ ꯑꯦꯜꯕꯝ ꯏꯁꯩ꯫ ꯂꯩꯔꯕꯅꯤ ꯑꯩꯁꯦ꯫ ꯍꯣ, ꯅꯪꯒꯤ ꯑꯣꯏꯅ ꯂꯩꯔꯕꯅꯤ ꯑꯩꯁꯦ꯫ ꯃꯄꯨ ꯃꯥꯅ ꯁꯤꯟꯕꯤꯕꯅꯤ ꯂꯤꯄꯨꯟꯁꯦ꯫ ꯁꯤꯟꯊꯍꯜꯂꯣꯏ ꯃꯤꯠꯂꯨ ꯄꯤꯔꯥꯡ, ꯀꯥꯏꯍꯟꯖꯔꯣꯏ ꯇꯥꯏꯕꯪ ꯈꯣꯡꯆꯠꯁꯦ ꯄꯨꯟꯁꯤ ꯆꯨꯞꯄꯒꯤ꯫ ꯑꯣꯏꯔꯕꯅꯤ ꯑꯩꯁꯦ ꯅꯪꯒꯤ, ꯂꯦꯞꯂꯕꯅꯤ ꯑꯩꯁꯨ ꯅꯪꯒꯤ꯫ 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 ꯍꯧꯖꯤꯛ ꯇꯥꯕꯤꯈ꯭ꯔꯦ ꯃꯅꯤꯄꯨꯔꯤ ꯑꯦꯜꯕꯝ ꯁꯣꯡꯗꯒꯤ ꯂꯧꯈꯠꯆꯕ ꯏꯁꯩ꯫ ꯑꯇꯦꯟꯕ ꯕ꯭ꯔꯦꯛ ꯑꯃꯇꯪ ꯂꯧꯖꯒꯦ꯫ ꯑꯇꯦꯟꯕ ꯕ꯭ꯔꯦꯛꯀꯤ ꯃꯇꯨꯡꯗ ꯏꯁꯩ ꯁꯛꯅꯁꯤ ꯊꯧꯔꯝ ꯑꯣꯂꯦꯟ ꯁꯥꯄꯝꯅ ꯁꯟꯗꯣꯛꯆꯒꯅꯤ꯫ ꯃꯌꯥꯝ ꯄꯨꯟꯅ ꯁꯔꯨꯛ ꯌꯥꯃꯤꯟꯅꯁꯤ꯫ ꯍꯧꯖꯤꯛꯀꯤ ꯑꯣꯏꯅꯗꯤ ꯃꯤꯀꯨꯞ ꯈꯔꯗꯪ ꯃꯌꯥꯝꯗꯒꯤ ꯂꯥꯞꯊꯣꯛꯆꯔꯤ꯫ ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ ꯑꯗꯣꯝꯅ ꯁꯤꯚꯤꯜ ꯁꯔꯚꯤꯁ ꯑꯦꯛꯖꯥꯃꯤꯅꯦꯁꯟ ꯅꯠꯇ꯭ꯔꯒꯅ ꯕꯦꯡꯛ ꯄꯤꯑꯣꯅꯆꯤꯡꯕ ꯇꯣꯉꯥꯟ ꯇꯣꯉꯥꯟꯕ ꯑꯦꯛꯖꯥꯃꯤꯅꯦꯁꯟꯁꯤꯡꯗ ꯁꯔꯨꯛ ꯌꯥꯒꯗꯕ ꯂꯩꯔꯕ, ꯂꯣꯏꯅꯅ ꯑꯗꯣꯝ ꯃꯍꯩꯔꯣꯏ ꯑꯃ ꯑꯣꯏꯔꯕ ꯑꯃꯗꯤ ꯑꯗꯣꯝꯒꯤ ꯁ꯭ꯇꯗꯤ ꯇꯧꯅꯅꯕꯒꯤꯗꯃꯛ ꯃꯐꯝ ꯑꯃ ꯊꯤꯕ ꯑꯣꯏꯔꯕ, ꯃꯁꯤ ꯈꯛꯇ ꯅꯠꯇꯅ ꯋꯥꯔꯛ ꯐ꯭ꯔꯣꯝ ꯍꯣꯝꯒꯤꯗꯃꯛꯇ ꯌꯥꯝꯅ ꯏꯪ ꯇꯞꯄ ꯑꯃꯗꯤ ꯈꯨꯗꯣꯡꯆꯥꯕ ꯀꯌꯥ ꯐꯪꯂꯕ ꯃꯐꯝ ꯑꯃ ꯊꯤꯕ ꯑꯣꯏꯔꯕꯗꯤ ꯑꯗꯣꯝ ꯋꯥꯕꯤꯔꯨꯔꯒꯅꯨ꯫ Axon Co-working and Study Space by Foster Foundation, Thoubal Mela ground, Thoubal, Manipur. ꯍꯥꯏꯔꯤꯕ ꯃꯐꯝ ꯑꯁꯤꯗ ꯈꯨꯗꯣꯡꯆꯥꯕ ꯄꯨꯝꯅꯃꯛ ꯂꯩꯖꯔꯤ꯫ ꯂꯥꯛꯂꯤꯕ ꯐꯦꯕ꯭ꯔꯨꯋꯥꯔꯤꯒꯤ ꯇꯥꯡ 15 ꯐꯥꯎꯕꯗ ꯑꯅꯧꯕ ꯆꯍꯤꯅ ꯂꯥꯛꯄꯒꯤ 20%ꯒꯤ ꯗꯤꯁꯀꯥꯎꯟꯠ ꯄꯤꯖꯔꯤ꯫ ꯃꯐꯝ ꯑꯁꯤꯗ ꯐꯨꯜꯂꯤ ꯑꯦꯌꯔ ꯀꯟꯗꯤꯁꯟ ꯑꯣꯏꯔꯕ ꯑꯃꯗꯤ ꯃꯍꯧꯁꯥꯒꯤ ꯌꯥꯝꯅ ꯏꯪ ꯇꯞꯂꯕ ꯃꯐꯝ ꯑꯃ ꯑꯣꯏꯔꯤ꯫ ꯏꯁꯥꯒꯤ ꯄꯔꯁꯣꯅꯦꯜ ꯀꯦꯕꯤꯟ ꯑꯃꯗꯤ